ꯃꯌꯥꯝꯕꯨ ꯑꯍꯥꯟꯕꯃꯛꯇꯗ ꯃꯤꯔꯦꯜꯒꯤ ꯃꯤꯡꯁꯦꯜ ꯆꯦꯅꯦꯜ ꯑꯁꯤꯒꯤ ꯃꯥꯏꯀꯩꯗꯒꯤ ꯈꯨꯔꯨꯝꯖꯔꯤ꯫ ꯑꯍꯤꯡꯒꯤ ꯑꯆꯤꯛꯄꯗ ꯍꯥꯏꯔꯤꯕ ꯋꯥꯔꯤ ꯑꯁꯤ ꯄꯨꯗꯨꯅ ꯂꯥꯛꯆꯔꯤ꯫ ꯋꯥꯔꯤꯁꯤꯗ ꯍꯤꯡꯂꯤꯕ ꯑꯃꯗꯤ ꯁꯤꯈ꯭ꯔꯕ ꯀꯅꯥꯒꯁꯨ ꯃꯔꯤ ꯂꯩꯅꯖꯍꯟꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯇꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯁꯦꯝꯗꯣꯛꯆꯅꯕ ꯇꯥꯟꯖꯥꯗꯨ ꯄꯤꯕꯤꯌꯨ꯫ ꯍꯧꯖꯤꯛ ꯑꯃꯨꯛ ꯇꯥꯃꯤꯟꯅꯔꯁꯤ ꯑꯍꯤꯡꯒꯤ ꯑꯆꯤꯛꯄꯗ꯫ ꯂꯩꯄꯥꯛꯂꯩ ꯍꯨꯃꯥꯡ ꯁꯧꯔꯤ ꯁꯧꯔꯤ ꯃꯄꯨꯔꯣꯏꯕ ꯕꯣꯆꯥ ꯑꯗꯨꯗ ꯁꯥꯎꯔꯥꯡꯅꯅ ꯌꯦꯡꯂꯔꯒ ꯂꯥꯛꯂꯔꯤ ꯂꯝꯕꯤ ꯅꯥꯛꯆꯦꯞ ꯑꯗꯨꯗ ꯆꯠꯂꯔꯒ꯫ ꯕꯣꯆꯥꯗꯤ ꯀꯔꯤꯕꯨ ꯍꯥꯏꯔꯨꯒꯅꯤ? ꯆꯠꯂꯔꯤꯕ ꯂꯝꯕꯤ ꯑꯁꯤꯕꯨ ꯆꯨꯝꯂꯤꯕ꯭ꯔꯥ ꯍꯥꯏꯗꯅ ꯃꯥꯏꯊꯣꯡꯗꯨ ꯅꯨꯡꯍꯤꯛꯅꯕ ꯑꯃꯒ ꯂꯣꯏꯅꯅ ꯌꯦꯡꯂꯤ꯫ ꯋꯥꯈꯜꯗꯨꯁꯨ ꯃꯍꯥꯛ ꯄꯨꯛꯅꯤꯡ ꯂꯨꯝꯕ ꯅꯠꯇꯦ꯫ ꯑꯀꯤꯕꯅ ꯃꯄꯤ ꯏꯔꯥ ꯐꯥꯎꯕ ꯆꯦꯜꯂꯤꯕꯅꯤ ꯕꯣꯆꯥ꯫ ꯃꯍꯥꯛꯀꯤ ꯂꯣꯏꯅꯕꯤ ꯂꯩꯄꯥꯛꯂꯩ ꯑꯁꯤꯗꯤ ꯑꯀꯤꯕꯒꯤ ꯃꯥꯏꯊꯣꯡ ꯎꯠꯇꯦ, ꯁꯥꯎꯔꯥꯡꯅꯕ ꯃꯥꯏꯊꯣꯡꯅꯤ ꯎꯠꯂꯔꯤꯕ꯫ ꯉꯥꯏꯍꯥꯛꯀꯤ ꯃꯇꯨꯡꯗ ꯆꯠꯂꯝꯂꯤꯕꯗꯨ ꯆꯞ ꯂꯦꯞꯂꯒ ꯀꯔꯣꯝ ꯃꯥꯏꯀꯩꯗ ꯆꯠꯀꯗꯕꯅꯣ ꯍꯥꯏꯗꯅ ꯕꯣꯆꯥ ꯌꯦꯡꯂꯤ꯫ ꯂꯩꯄꯥꯛꯂꯩꯅ, "ꯅꯨꯄꯥ, ꯅꯪꯅ ꯂꯥꯛꯂꯤꯕꯁꯤꯕꯨ ꯆꯨꯝꯕꯨ ꯆꯨꯝꯂꯤꯕ꯭ꯔꯣ ꯃꯁꯤꯕꯣ? ꯑꯩ ꯈꯣꯏꯗꯧ ꯁꯥꯎꯅꯤꯡꯉꯛꯇꯅꯅꯦ꯫ ꯅꯪꯅ ꯂꯝꯕꯤ ꯑꯃꯗ ꯆꯠꯆꯈ꯭ꯔꯣ, ꯑꯩꯅ ꯂꯝꯕꯤ ꯑꯃꯗ ꯆꯠꯈ꯭ꯔꯒꯦ꯫ ꯑꯩ ꯁꯣꯏꯗꯅ ꯏꯁꯧ ꯂꯥꯡꯂꯛꯂꯅꯤ꯫" ꯕꯣꯆꯥ ꯅꯤꯡꯁꯥ ꯁꯨꯔ ꯃꯄꯤꯒ ꯍꯣꯟꯈꯩ, "ꯂꯩꯄꯥꯛꯂꯩ, ꯀꯔꯤꯅꯣ ꯅꯪꯅ ꯆꯤꯡ ꯃꯥꯟ ꯂꯝꯕꯤ ꯃꯦꯟꯃꯥꯟ ꯇꯥꯗꯕ ꯃꯐꯝ ꯑꯁꯤꯗ ꯏꯁꯧ ꯂꯥꯡꯂꯛꯂꯤꯕꯗꯨꯕꯣ? ꯋꯥꯅꯒ ꯋꯥꯕꯅꯦ꯫" ꯁꯤ ꯍꯥꯏꯔꯒ ꯃꯅꯪꯒꯜꯗ ꯄꯣꯔꯒ ꯂꯥꯛꯂꯤꯕ ꯅꯥꯝꯕꯣ ꯐꯤꯌꯣꯝ ꯑꯗꯨꯕꯨ ꯊꯥꯔꯔꯦ꯫ ꯂꯩꯄꯥꯛꯂꯩ ꯏꯁꯧ ꯂꯥꯡꯂꯤ꯫ ꯃꯄꯨꯔꯣꯏꯕꯅ ꯄꯣꯔꯒ ꯂꯥꯛꯂꯤꯕꯗꯨꯕꯨꯁꯨ ꯃꯍꯥꯛꯅ ꯄꯥꯏꯈꯠꯂꯒ ꯃꯅꯝ ꯑꯗꯨꯗ ꯅꯥꯝꯕꯣ ꯄꯣꯈ꯭ꯔꯦ꯫ ꯑꯗꯨꯒ, "ꯅꯪꯁꯨ ꯄꯨꯕꯤꯌꯨ ꯍꯥꯏꯕ꯭ꯔꯣ?" "ꯍꯩ, ꯇꯥꯅꯤꯡꯗꯦ, ꯂꯥꯡꯒꯅꯨ꯫ ꯃꯐꯝ ꯑꯁꯤ ꯅꯪ ꯀꯔꯝꯕ ꯃꯐꯝꯅꯣ ꯈꯪꯂꯕ꯭ꯔꯣ?" "ꯑꯣꯏꯅꯤꯡꯕ ꯑꯣꯏꯁꯅꯨ, ꯀꯅꯥꯕꯨ ꯀꯤꯗꯣꯏꯅꯣ? ꯃꯤ ꯍꯥꯏꯔꯦ ꯂꯩꯕ ꯅꯠꯇꯦ ꯃꯐꯝꯁꯤꯗ꯫ ꯂꯝꯂꯛꯀꯤ ꯁꯥ ꯐꯪꯉꯦ, ꯃꯐꯝ ꯑꯁꯤꯗ ꯊꯣꯛꯄ ꯅꯠꯇꯦ꯫ ꯂꯝꯍꯨꯏ ꯑꯃꯠꯇꯕꯨ ꯑꯣꯏꯔꯕꯁꯨ ꯐꯪꯂꯕꯗꯤꯗꯅ ꯅꯠꯇ꯭ꯔꯣ ꯉꯔꯥꯡ ꯅꯍꯥꯟꯗꯒꯤ ꯑꯩꯈꯣꯏ ꯑꯅꯤꯅ ꯌꯦꯡꯉꯛꯏꯗꯨꯕꯣ?" ꯁꯨꯝꯅ ꯍꯥꯏꯔꯤꯉꯩꯗ ꯈꯣꯟꯖꯦꯜ ꯑꯃꯈꯛꯁꯨ ꯇꯥꯔꯛꯂꯤ ꯃꯈꯣꯏꯅ ꯂꯥꯛꯂꯤꯕ ꯂꯝꯕꯤ ꯑꯁꯤꯒꯤ ꯅꯥꯛꯆꯦꯞ ꯋꯥꯏꯗꯨꯗ꯫ ꯕꯣꯁꯥꯗꯤ ꯇꯨꯃꯤꯟ ꯂꯩꯌꯨ ꯍꯥꯏꯗꯨꯅ ꯏꯪꯒꯤꯠ ꯇꯧꯔꯤ꯫ ꯑꯗꯨꯕꯨ ꯂꯩꯄꯥꯛꯂꯩꯗꯤ ꯃꯗꯨ ꯄꯨꯝꯅꯃꯛ ꯊꯑꯣꯏꯗꯈꯩ ꯃꯐꯝ ꯑꯗꯨꯗꯒꯤ ꯅꯨꯡꯗꯨꯝ ꯑꯃ ꯈꯨꯜꯂꯔꯦ ꯍꯥꯏꯔꯒ ꯂꯪꯁꯤꯜꯂꯤ꯫ ꯊꯪꯅꯕ ꯃꯤꯀꯨꯞꯇ ꯕꯣꯁꯥꯗꯣ, "ꯍꯩ ꯅꯨꯄꯤ, ꯃꯐꯝ ꯑꯁꯤꯗ ꯀꯨꯏꯅ ꯂꯩꯊꯕ ꯌꯥꯔꯣꯏ꯫ ꯆꯠꯂꯣ, ꯂꯥꯟꯊꯣꯛꯂꯁꯤ꯫ ꯅꯪꯅ ꯃꯥꯡ ꯊꯥꯔꯣ꯫" ꯂꯩꯄꯥꯛꯂꯩꯁꯨ, "ꯑꯩ ꯁꯥꯎꯅꯤꯡꯉꯛꯀꯅꯤꯀꯣ꯫ ꯆꯠꯂꯣꯅꯦ ꯅꯪꯕꯣ꯫ ꯄꯟꯊꯨꯡꯐꯝ ꯌꯧꯔꯀꯥꯟꯗ ꯁꯥꯎꯒꯦꯁꯨ ꯁꯥꯎꯔꯣꯕ꯫" ꯂꯩꯄꯥꯛꯂꯩ ꯍꯥꯊꯨ ꯍꯥꯊꯨ ꯃꯐꯝꯗꯨꯕꯨ ꯂꯥꯜꯂꯒ ꯆꯠꯈꯤ꯫ ꯕꯣꯁꯥꯁꯨ ꯃꯇꯨꯡ ꯏꯟꯅꯔꯤ, ꯇꯨꯡꯂꯣꯝꯗꯁꯨ ꯌꯦꯡ ꯌꯦꯡꯗꯅ꯫ ꯃꯈꯣꯏ ꯑꯅꯤꯁꯤ ꯂꯨꯍꯣꯡꯂꯛꯄ ꯀꯨꯏꯗ꯭ꯔꯤꯕ, ꯊꯥꯕꯨꯝ 3 ꯐꯥꯗ꯭ꯔꯤꯕ ꯃꯇꯩ ꯃꯅꯥꯎꯅꯤ꯫ ꯑꯗꯨꯒ ꯀꯔꯤꯒꯤꯗꯃꯛ ꯅꯨꯃꯤꯠ ꯀꯌꯥꯅꯤ ꯆꯪꯅ ꯎꯃꯪ ꯋꯥꯃꯪ ꯑꯁꯤꯗ ꯂꯥꯛꯂꯤꯕ? ꯃꯁꯤꯒꯤꯁꯨ ꯃꯔꯝ ꯆꯥꯎꯅ ꯂꯩꯔꯤ꯫ ꯌꯥꯆꯪꯂꯛꯄ ꯃꯇꯝ ꯑꯗꯨꯗ ꯆꯤꯡꯗꯨ ꯀꯨꯝꯊꯔꯛꯄꯗꯗ ꯎꯔꯔꯤ ꯐꯖꯔꯕ ꯃꯐꯝ ꯑꯃ꯫ ꯂꯧꯕꯨꯛ ꯄꯨꯝꯅꯃꯛ ꯐꯧꯅꯥꯅ ꯄꯨꯡꯁꯪ ꯁꯪꯏ꯫ ꯃꯗꯨ ꯎꯕꯗ ꯕꯣꯁꯥ ꯍꯔꯥꯎꯔꯤ꯫ ꯃꯁꯥꯗ ꯑꯀꯤꯕ ꯂꯥꯡꯇꯛꯅꯕ ꯂꯩꯔꯝꯕꯗꯨꯁꯨ ꯄꯨꯡꯐꯥ꯫ "ꯂꯩꯄꯥꯛꯂꯩ, ꯑꯩꯅ ꯍꯥꯏꯕ ꯈꯨꯜꯗꯨ ꯌꯧꯔꯦ꯫ ꯑꯆꯧ ꯈꯨꯜ ꯍꯥꯏꯕꯗꯣ ꯁꯤꯅꯤ꯫ ꯂꯥꯛꯂꯣ, ꯀꯨꯏꯔꯔꯣꯏ, ꯊꯨꯅꯃꯛ ꯆꯠꯁꯤ꯫ ꯆꯤꯡ ꯑꯁꯤꯒ ꯈꯔ ꯅꯛꯅꯔꯦ, ꯆꯤꯡꯈꯣꯡꯁꯤꯗꯒꯤ ꯈꯔ ꯆꯠꯂꯒ ꯂꯩꯔꯝꯃꯅꯤ꯫ ꯂꯥꯛꯂꯣ꯫" ꯂꯩꯄꯥꯛꯂꯩꯁꯨ ꯍꯥꯊꯨ ꯍꯥꯊꯨ ꯂꯥꯛꯂꯦ꯫ ꯀꯤꯗꯕꯗꯤ ꯅꯠꯇꯦ, ꯃꯍꯥꯛꯁꯨ ꯀꯤꯔꯤꯕꯅꯤ꯫ ꯑꯗꯨꯕꯨ ꯃꯄꯨꯔꯣꯏꯕꯁꯤꯅ ꯑꯀꯤꯕꯒꯤ ꯃꯇꯧ ꯎꯠꯄꯅꯤ꯫ ꯃꯍꯥꯛꯅ ꯑꯃꯨꯛ ꯀꯤꯁꯜꯂꯨꯔꯕꯗꯤ ꯐꯔꯛ ꯑꯃ ꯇꯥꯔꯒꯅꯤ ꯈꯟꯅ ꯀꯤꯗꯕ ꯁꯥꯔꯒꯅꯤ ꯂꯥꯛꯂꯦ꯫ ꯈꯨꯜ ꯑꯗꯨꯗ ꯆꯪꯉꯛꯂꯤ꯫ ꯃꯤꯑꯣꯏ ꯈꯔꯁꯨ ꯑꯗꯨꯃꯛ ꯎꯏ꯫ ꯑꯗꯨꯕꯨ ꯀꯅꯥ ꯑꯃꯠꯇꯗ ꯃꯍꯥꯛꯅꯁꯨ ꯍꯪꯂꯨꯗꯦ꯫ ꯃꯍꯥꯛꯅ ꯌꯥꯝꯅ ꯂꯝꯕꯤ ꯈꯪꯕꯒꯤ ꯃꯑꯣꯡꯗ ꯂꯥꯛꯂꯦ꯫ ꯈꯨꯜꯁꯤꯒꯤ ꯈꯨꯟꯌꯥꯏꯗꯨ ꯌꯧꯁꯤꯜꯂꯛꯂꯔꯦ꯫ ꯂꯝꯕꯤ ꯁꯥꯡꯅ ꯄꯔꯦꯡ ꯂꯩꯔꯤꯕꯗꯨꯗ ꯆꯨꯝꯗ꯭ꯔꯤꯡꯅ ꯑꯗꯨꯃꯛ ꯆꯠꯈꯤꯒꯗꯧꯔꯤꯕ꯭ꯔꯥ ꯍꯥꯏꯗꯅ ꯂꯩꯄꯥꯛꯂꯩꯅ ꯍꯪꯉꯤ꯫ ꯕꯣꯆꯥꯅ, "ꯉꯥꯏꯈꯣꯅꯦ ꯅꯪꯕꯣ, ꯑꯩꯒꯤ ꯏꯇꯥꯎ ꯁꯥꯃꯨ ꯍꯣꯏꯒꯤ ꯌꯨꯝꯗꯨꯕꯨ ꯑꯁ꯭ꯋꯥꯏꯗ ꯑꯣꯏꯕꯒꯨꯝ ꯇꯧꯕꯅꯤꯅꯦ꯫ ꯅꯤꯄꯥ ꯂꯪꯐꯩꯗ ꯊꯕꯛ ꯁꯨꯃꯤꯟꯅꯔꯝꯃꯦ ꯍꯥꯏꯗꯅ ꯅꯣꯡ ꯐꯥꯗꯣꯛ ꯍꯤꯗꯥꯛ ꯂꯥꯡꯊꯛ ꯉꯥꯎꯗꯨꯅ ꯃꯌꯨꯝ ꯆꯠꯂꯨꯔꯒ ꯃꯦꯟ ꯃꯥꯟ ꯇꯥꯗꯅ ꯑꯣꯏꯔꯝꯅꯤ ꯍꯥꯏꯗꯅ ꯈꯜꯂꯤꯕꯗꯨꯕꯨ꯫ ꯂꯥꯛꯑꯣ, ꯂꯥꯛꯑꯣ, ꯁꯤ ꯁꯣꯏꯗꯅ ꯑꯣꯏꯕ ꯇꯥꯔꯦ꯫" ꯇꯨꯡꯗ ꯃꯥꯡꯗ ꯃꯇꯩ ꯃꯅꯥꯎ ꯑꯗꯨ ꯆꯪꯉꯛꯂꯤ꯫ ꯎꯔꯔꯤ ꯄꯤꯛꯇꯛ ꯆꯦꯡꯇꯛ ꯏꯪꯅ ꯆꯤꯛꯅ ꯁꯥꯗꯨꯅ ꯂꯩꯔꯝꯂꯤꯕ ꯌꯨꯝ꯫ ꯂꯦꯞꯂꯔꯦ ꯍꯥꯏꯔꯒ ꯁꯨꯃꯥꯡꯗꯨꯗꯒꯤ ꯀꯧꯏ, "ꯁꯥꯃꯨ, ꯁꯥꯃꯨ" ꯍꯥꯏꯗꯅ꯫ ꯉꯥꯏꯍꯥꯛꯀꯤ ꯃꯇꯨꯡꯗ ꯁꯥꯃꯨꯗꯨ ꯊꯣꯔꯛꯂꯤ꯫ ꯑꯗꯨꯒ ꯃꯥꯏꯊꯣꯡ ꯍꯔꯥꯎꯕꯒꯤ ꯃꯑꯣꯡꯗ ꯆꯦꯟꯁꯤꯜꯂꯒ ꯕꯣꯆꯧ ꯃꯈꯣꯏ ꯑꯅꯤ ꯂꯦꯡꯒꯣꯟꯅꯈꯤ꯫ ꯂꯩꯄꯥꯛꯂꯩꯁꯨ ꯉꯛꯅ ꯌꯦꯡꯂꯤ꯫ ꯁꯥꯃꯨꯅ ꯋꯥ ꯃꯈꯥ ꯇꯥꯗꯦ꯫ "ꯏꯃꯨꯡꯗ ꯆꯪꯂꯛꯂꯣ, ꯄꯣꯊꯥꯔꯨ ꯂꯥꯛꯑꯣ" ꯍꯥꯏꯗꯅ ꯍꯥꯏꯈꯤꯕ ꯋꯥꯍꯩꯗꯨ꯫ ꯂꯩꯄꯥꯛꯂꯩꯁꯨ ꯉꯛꯏ꯫ ꯃꯐꯝ ꯑꯁꯤꯗ ꯃꯈꯣꯏꯅ ꯂꯥꯛꯂꯤꯕꯁꯤ ꯁꯥꯃꯨꯅꯁꯨ ꯍꯥꯟꯅ ꯈꯪꯂꯕ꯭ꯔꯥ ꯁꯤꯅꯤ ꯃꯍꯥꯛꯅ ꯉꯛꯂꯤꯕ꯫ ꯆꯪꯁꯤꯜꯂꯛꯂꯒ ꯏꯃꯨꯡ ꯑꯗꯨꯗ ꯏꯔꯦꯟꯖꯅ ꯄꯣꯊꯥꯔꯤ꯫ ꯁꯥꯃꯨꯒꯤ ꯅꯨꯄꯤ ꯁꯅꯥꯍꯟꯕꯤꯁꯨ ꯂꯩꯔꯝꯃꯤ꯫ ꯁꯅꯥꯍꯟꯕꯤꯁꯨ ꯆꯪꯂꯛꯂꯦ ꯍꯥꯏꯔꯒ ꯂꯥꯛꯂꯤꯕ ꯃꯤꯊꯨꯡꯂꯦꯟꯁꯤꯡ ꯑꯁꯤꯗꯕꯨ ꯍꯔꯥꯎ ꯅꯨꯡꯉꯥꯏꯕ ꯋꯥꯔꯤ ꯁꯥꯔꯤ꯫ ꯅꯨꯃꯤꯗꯥꯡꯒꯤ ꯆꯥꯛꯁꯨ ꯂꯣꯏꯁꯤꯜꯂꯔꯗꯨꯅ ꯆꯥꯛ ꯆꯥꯔꯤ꯫ ꯆꯥꯛꯆꯥ ꯇꯣꯛꯂꯕ ꯃꯇꯨꯡ ꯈꯖꯤꯛ ꯆꯤꯛꯊꯔꯛꯂꯕ ꯀꯥꯟꯗ ꯃꯌꯥꯏ ꯀꯥ ꯑꯗꯨꯗ ꯐꯛ ꯑꯣꯏꯅ ꯊꯥꯔꯔꯦ ꯍꯥꯏꯔꯒ ꯃꯇꯩ ꯃꯅꯥꯎ ꯃꯇꯩ ꯃꯅꯥꯎꯗ ꯐꯝꯂꯤ꯫ ꯅꯨꯄꯤ ꯑꯅꯤꯗꯨꯗꯤ ꯀꯔꯤꯃꯠꯇ ꯈꯪꯗꯕꯒꯤ ꯃꯑꯣꯡ ꯇꯧꯏ꯫ ꯂꯩꯄꯥꯛꯂꯩꯅ ꯁꯅꯥꯍꯟꯕꯤꯗꯁꯨ ꯌꯦꯡꯂꯤ꯫ ꯁꯅꯥꯍꯟꯕꯤꯁꯨ ꯂꯩꯄꯥꯛꯂꯩꯗ ꯉꯛꯅ ꯌꯦꯡꯂꯤ꯫ ꯃꯄꯨꯔꯣꯏꯕ ꯑꯅꯤꯅ ꯁꯥꯟꯅꯔꯤꯕ ꯋꯥꯐꯝꯗꯨꯕꯨ꯫ ꯁꯥꯃꯨꯅ, "ꯕꯣꯆꯥ, ꯅꯪꯒꯤꯗꯨꯕꯨ ꯆꯥꯅꯕꯒꯤ ꯑꯣꯏꯔꯒꯗ꯭ꯔꯣ?" ꯕꯣꯆꯥꯁꯨ, "ꯃꯔꯨꯞ, ꯁꯣꯏꯗ꯭ꯔꯕꯅꯤ꯫ ꯅꯨꯃꯤꯠ ꯀꯌꯥꯅꯤ ꯆꯤꯡꯂꯣꯟ ꯑꯁꯤꯗꯕꯨ ꯂꯥꯜꯂꯒ ꯎꯃꯪ ꯋꯥꯃꯪ ꯀꯌꯥ ꯐꯥꯎꯔꯒ ꯅꯪꯒꯤ ꯅꯅꯥꯛꯇꯕꯨ ꯂꯥꯛꯂꯤꯕꯁꯤ ꯃꯗꯨꯕꯨ ꯊꯣꯛꯅꯕ ꯅꯠꯇ꯭ꯔꯣ?" ꯅꯨꯄꯤ ꯑꯅꯤꯗꯨꯗꯤ ꯀꯔꯤꯅꯣ ꯍꯥꯏꯗꯅ ꯉꯛꯅ ꯌꯦꯡꯂꯤ꯫ ꯁꯥꯃꯨꯅ, "ꯐꯔꯦ, ꯐꯔꯦ, ꯑꯗꯨ ꯑꯣꯏꯕ ꯇꯥꯔꯕꯗꯤ ꯃꯐꯝ ꯑꯁꯤꯗꯅꯦ ꯅꯈꯣꯏ ꯅꯇꯩ ꯅꯅꯥꯎ ꯑꯗꯨꯃꯛ ꯂꯩꯔꯒꯗꯕꯅꯤ꯫ ꯑꯗꯨꯒꯅꯦ, ꯑꯩꯈꯣꯏꯒꯤꯁꯨ ꯇꯥꯡ ꯇꯥꯕꯤ ꯑꯃꯗꯤ ꯈꯪꯈꯤꯅꯕ꯫" ꯁꯅꯥꯍꯟꯕꯤꯅ, "ꯀꯔꯤꯅꯣ ꯅꯤꯄꯥ ꯅꯪꯅ ꯍꯥꯏꯔꯤꯕꯗꯨꯕꯣ?" ꯁꯥꯃꯨꯅ, "ꯅꯨꯄꯤ, ꯋꯥ ꯃꯈꯥ ꯇꯥꯔꯒꯅꯨ꯫ ꯑꯗꯨꯗꯤ ꯏꯇꯥꯎ, ꯏꯇꯥꯎ ꯑꯩꯒꯤ ꯇꯨꯝꯐꯝ ꯁꯦꯝꯂꯤꯕꯁꯤꯗ ꯄꯣꯊꯥꯅꯕ ꯇꯧꯕꯤꯔꯣ꯫ ꯑꯩꯈꯣꯏꯁꯨ ꯆꯪꯂꯒꯦ꯫" "ꯍꯣꯏ, ꯐꯔꯦ ꯏꯇꯥꯎ꯫" ꯆꯪꯈꯤ ꯁꯥꯃꯨ ꯑꯃꯗꯤ ꯁꯅꯥꯍꯟꯕꯤ꯫ ꯁꯅꯥꯍꯟꯕꯤꯗꯤ ꯉꯛꯅ ꯍꯪ ꯍꯪꯗꯨꯅ ꯆꯪꯈꯤꯕꯅꯤ꯫ ꯂꯩꯄꯥꯛꯂꯩꯁꯨ ꯍꯪꯂꯤ ꯕꯣꯆꯥꯗ꯫ ꯕꯣꯆꯥꯅ, "ꯅꯨꯄꯤ, ꯌꯨꯝ ꯑꯁꯤ ꯑꯩꯈꯣꯏꯒꯤ ꯌꯨꯝ ꯑꯣꯏꯔꯒꯗꯕꯅꯤꯅꯦ꯫" "ꯀꯔꯤꯅꯣ ꯅꯪꯅ ꯍꯥꯏꯔꯤꯕꯗꯨꯕꯨ ꯅꯤꯄꯥ? ꯑꯩ ꯋꯥꯈꯜ ꯇꯥꯕ ꯉꯝꯗ꯭ꯔꯦ꯫" "ꯍꯩ, ꯇꯞꯅ ꯇꯞꯅ ꯋꯥꯈꯜ ꯂꯥꯛꯀꯅꯤ꯫ ꯍꯧꯖꯤꯛꯀꯤꯗꯤ ꯃꯗꯨ ꯍꯦꯛ ꯍꯥꯏꯕ ꯌꯥꯗꯦ, ꯈꯪꯉꯕ꯭ꯔꯥ?" "ꯑꯗꯨꯒ ꯃꯇꯩ ꯃꯅꯥꯎ ꯑꯅꯤꯁꯤꯗꯤ?" "ꯍꯌꯦꯡ ꯅꯣꯡꯉꯥꯜꯂꯛꯄꯒꯅꯦ, ꯃꯐꯝ ꯑꯁꯤ ꯊꯥꯗꯣꯛꯂꯒ ꯃꯈꯣꯏ ꯃꯇꯩ ꯃꯅꯥꯎ ꯆꯠꯈ꯭ꯔꯒꯗꯕꯅꯤ꯫" "ꯀꯗꯥꯏꯗ?" "ꯑꯗꯨꯁꯨ ꯅꯉꯣꯟꯗ ꯍꯥꯏꯕ ꯌꯥꯗꯦ꯫" "ꯀꯔꯤꯒꯤꯅꯣ ꯏꯄꯥ? ꯑꯃꯠꯇ ꯑꯣꯏꯔꯕ ꯄꯨꯟꯁꯤ ꯂꯩꯄꯨꯜ ꯁꯦꯝꯂꯒ ꯏꯇꯩ ꯏꯅꯥꯎ ꯑꯣꯏꯔꯕꯁꯤꯗ ꯑꯔꯣꯠꯄ ꯍꯥꯏꯕꯗꯨꯃ ꯊꯝꯂꯤꯕꯁꯤꯕꯣ?" ꯕꯣꯁꯥꯅ, "ꯅꯨꯄꯤ, ꯑꯩꯅ ꯁꯣꯏꯗꯅ ꯍꯥꯏꯒꯦ ꯍꯥꯏꯕꯅꯤ꯫ ꯉꯁꯤꯗꯤ ꯋꯥꯔꯦ, ꯄꯣꯊꯥꯅꯕ ꯇꯧꯔꯁꯤ꯫" ꯁꯤ ꯍꯥꯏꯔꯒ ꯕꯣꯁꯥ ꯃꯣꯟ ꯈꯥꯡꯅꯅ ꯍꯤꯞꯈꯤ꯫ ꯈ꯭ꯔꯣꯛ ꯈ꯭ꯔꯣꯛ ꯂꯥꯈꯣꯛꯈꯤ꯫ ꯉꯥꯏꯍꯥꯛꯇꯤ ꯁꯧꯔꯥꯡꯅ ꯇꯨꯝꯊꯕ ꯌꯥꯗꯅ ꯂꯩꯔꯝꯕꯅꯤ ꯂꯩꯄꯥꯛꯂꯩꯁꯨ꯫ ꯊꯪꯅꯕ ꯃꯤꯀꯨꯞꯇ ꯃꯍꯥꯛꯁꯨ ꯈ꯭ꯔꯣꯛ ꯈ꯭ꯔꯣꯛ ꯂꯥꯈꯣꯛꯈ꯭ꯔꯦ꯫ ꯃꯊꯪꯒꯤ ꯑꯌꯨꯛ ꯑꯗꯨꯅꯤ꯫ ꯑꯌꯨꯛꯀꯤ ꯃꯇꯝꯁꯤꯗ ꯍꯧꯒꯠꯂꯛꯏ꯫ ꯃꯃꯤꯠ ꯁꯤꯡꯂꯛꯄ ꯃꯇꯝꯗ ꯂꯩꯄꯥꯛꯂꯩ ꯃꯄꯨꯔꯣꯏꯕ ꯕꯣꯆꯥ ꯂꯩꯔꯝꯗ꯭ꯔꯦ꯫ ꯍꯧꯒꯠꯂꯛꯂꯒ ꯑꯉꯛꯄ ꯑꯃꯒ ꯂꯣꯏꯅꯅ ꯃꯄꯥꯜꯗ ꯊꯣꯛꯂꯛꯏ꯫ ꯕꯣꯆꯥꯗꯤ ꯃꯄꯥꯜꯗ ꯌꯣꯠ ꯃꯈꯣꯛ ꯑꯃ ꯁꯦꯝꯗꯨꯅ ꯍꯥꯞꯆꯟꯗꯨꯅ ꯂꯩꯔꯝꯃꯤ꯫ ꯂꯩꯄꯥꯛꯂꯩꯅ, "ꯏꯄꯥ, ꯀꯔꯤꯅꯣ? ꯅꯣꯡ ꯉꯥꯜꯂꯗꯤ ꯉꯁꯥꯏꯅ ꯍꯧꯗꯣꯔꯛꯄ ꯌꯥꯗ꯭ꯔꯣ?" "ꯅꯪꯅ ꯅꯨꯡꯉꯥꯏꯅ ꯇꯨꯝꯕꯗꯨꯗ ꯍꯧꯗꯣꯔꯛꯇꯕꯅꯤꯅꯦ ꯅꯨꯄꯤ꯫" "ꯑꯗꯣ ꯃꯈꯣꯏ ꯃꯇꯩ ꯃꯅꯥꯎꯗꯤ ꯎꯗꯦꯅ?" "ꯉꯁꯥꯏꯅ ꯃꯝꯂꯤꯉꯩꯗ ꯃꯐꯝꯁꯦ ꯊꯥꯗꯣꯛꯇꯨꯅ ꯆꯠꯈ꯭ꯔꯦ꯫" "ꯀꯔꯤꯅꯣ? ꯅꯪꯅ ꯇꯧꯔꯤꯕ ꯊꯕꯛꯁꯤꯕꯨ ꯀꯔꯤꯅꯣ ꯍꯥꯏꯕꯅꯤꯗ? ꯑꯩꯒ ꯅꯪꯒꯁꯦ ꯑꯍꯜ ꯂꯃꯟꯅ ꯍꯥꯏꯅꯔꯒ ꯅꯨꯡꯁꯤꯅꯔꯛꯄ꯭ꯔꯣ? ꯀꯅꯥꯁꯨ ꯂꯩꯖꯗ꯭ꯔꯕ ꯅꯪꯒꯤꯗꯃꯛꯇ ꯑꯩꯅ ꯂꯦꯞꯄꯤꯗꯨꯅ ꯏꯕꯥꯅꯤ ꯅꯨꯡꯁꯤꯗꯨꯅ ꯂꯨꯍꯣꯡꯂꯒ ꯂꯩꯔꯛꯈꯤꯕ ꯅꯠꯇ꯭ꯔꯣ? ꯑꯗꯨꯒ ꯍꯧꯖꯤꯛ ꯐꯥꯎꯕ ꯑꯔꯣꯠꯄ ꯍꯥꯏꯕꯗꯨꯃ ꯊꯝꯂꯤꯕꯁꯤꯅ ꯀꯔꯤꯒꯤ?" ꯕꯣꯆꯥ ꯅꯣꯛꯐꯦꯠ ꯇꯧꯅ, "ꯅꯨꯄꯤ, ꯀꯔꯤꯁꯨ ꯈꯜꯂꯨꯔꯅꯨꯁꯤ꯫ ꯑꯩꯅ ꯆꯦꯡ ꯆꯥꯛ ꯈꯔ ꯈꯨꯜ ꯑꯁꯤꯒꯤ ꯀꯩꯊꯦꯜꯗ ꯆꯠꯂꯔꯒꯅꯦ ꯋꯥꯂꯨꯈꯤ꯫ ꯅꯪ ꯌꯨꯝ ꯀꯩꯁꯦ ꯅꯤꯡꯊꯤꯖꯅ ꯆꯥꯏꯔꯤ ꯈꯣꯠꯂꯤꯁꯤꯡꯁꯦ ꯁꯤꯠꯇꯣꯛꯂꯒ ꯂꯩꯔꯝꯃꯨ꯫ ꯍꯩ, ꯋꯥꯈꯜ ꯅꯨꯡꯅꯥꯡꯕ ꯇꯧꯔꯒꯅꯨꯀꯣ꯫" ꯁꯤ ꯍꯥꯏꯔꯝꯃꯒ ꯕꯣꯆꯧ ꯌꯣꯠ ꯃꯀꯣꯛ ꯍꯥꯞꯂꯝꯂꯤꯕꯗꯨ ꯂꯣꯏꯔꯗꯨꯅ ꯕꯣꯆꯥꯗꯨ ꯊꯣꯡꯒꯥꯜꯂꯣꯝꯗ ꯄ꯭ꯔꯞ ꯄ꯭ꯔꯞ ꯊꯣꯛꯈꯤ꯫ ꯂꯩꯄꯥꯛꯂꯩꯗꯤ ꯃꯁꯥꯗꯨ ꯆꯃꯝꯅꯕꯇꯅ ꯊꯜꯂꯔꯗꯨꯅ ꯂꯥꯡꯇꯛꯅꯅ "ꯀꯔꯤꯅꯣ ꯇꯧꯔꯤꯕꯁꯤꯕꯨ?" ꯍꯥꯏꯗꯨꯅ ꯂꯩꯍꯧꯔꯤ꯫ ꯀꯔꯤ ꯃꯔꯝꯒꯤꯗꯃꯛꯇꯅꯣ ꯃꯇꯩ ꯃꯅꯥꯎꯅ ꯆꯤꯡꯁꯥꯡ ꯄꯔꯦꯡ ꯂꯥꯜꯂꯔꯗꯨꯅ, ꯎꯃꯪ ꯀꯌꯥ ꯐꯥꯎꯔꯗꯨꯅ ꯅꯨꯃꯤꯠ ꯀꯌꯥꯅꯤ ꯆꯪꯅ ꯃꯐꯝ ꯑꯁꯤꯗ ꯂꯥꯛꯈꯤ꯫ ꯑꯗꯨꯒ ꯁꯥꯃꯨ ꯑꯃꯗꯤ ꯁꯅꯥꯍꯟꯕꯤ ꯃꯈꯣꯏ ꯑꯅꯤꯅꯁꯨ ꯃꯈꯣꯏ ꯍꯦꯛ ꯂꯥꯛꯄꯒ ꯅꯣꯡꯉꯥꯟꯕꯗ ꯃꯐꯝꯁꯤ ꯊꯥꯗꯣꯛꯇꯨꯅ ꯆꯠꯈ꯭ꯔꯤꯕꯒꯤ ꯃꯔꯝꯅ ꯀꯔꯤ? ꯃꯁꯤꯁꯨ ꯀꯅꯥꯁꯨ ꯈꯪꯍꯟꯗꯦ꯫ ꯃꯁꯤꯕꯨ ꯀꯅꯥꯅ ꯈꯪꯒꯗꯕ? ꯃꯐꯝ ꯑꯁꯤꯒꯤ ꯈꯨꯟꯖꯥꯁꯤꯡ ꯑꯁꯤꯒ ꯕꯣꯆꯥ ꯑꯁꯤꯒ ꯑꯗꯨꯃꯛ ꯇꯣꯔꯣꯠ ꯈꯣꯟꯗꯥꯅ ꯂꯣꯏꯅꯕꯒꯤ ꯃꯑꯣꯡꯁꯨ ꯂꯩꯄꯥꯛꯂꯩꯅ ꯎꯏ꯫ ꯉꯔꯥꯡ ꯈꯛꯇ ꯂꯥꯛꯂꯤꯕꯗ ꯉꯥꯏꯔꯤꯕꯗ ꯂꯩꯄꯥꯛꯂꯩꯁꯨ ꯉꯛꯅ ꯌꯦꯡꯂꯤ꯫ ꯕꯣꯆꯥ ꯆꯪꯁꯤꯜꯂꯛꯂꯤ꯫ ꯊꯣꯡꯒꯥꯜ ꯑꯗꯨꯗꯒꯤ ꯅꯤꯄꯥ ꯅꯍꯥꯁꯤꯡꯒ ꯋꯥꯔꯤ ꯁꯥꯟꯅꯔꯝꯕꯗꯒꯤ ꯉꯛꯅ ꯌꯦꯡꯂꯤ꯫ ꯕꯣꯆꯥꯅ, "ꯅꯨꯄꯤ, ꯃꯐꯝ ꯑꯁꯤꯗ ꯅꯧꯅ ꯂꯥꯛꯄ ꯈꯣꯏꯗꯤ ꯃꯐꯝꯁꯤꯗ ꯂꯩꯔꯤꯕ ꯃꯤꯑꯣꯏꯁꯤꯡꯁꯤꯒ ꯌꯥꯔꯤꯈꯩ ꯅꯛꯁꯤꯟꯅ ꯇꯣꯔꯣꯠ ꯈꯣꯟꯗꯥꯅ ꯂꯣꯏꯅꯅꯕ ꯍꯣꯠꯅꯒꯗꯕꯅꯤꯅꯦ꯫ ꯇꯣꯉꯥꯟꯅ ꯇꯥꯔꯒ ꯂꯩꯕ ꯌꯥꯕ ꯅꯠꯇꯦꯅꯦ꯫ ꯑꯗꯨꯒꯤꯗꯃꯛꯇꯅꯤ ꯑꯩꯅꯒ ꯍꯥꯟꯅ ꯈꯪꯅꯕ ꯃꯤ ꯑꯃꯠꯇ ꯅꯠꯇꯦꯗ꯫ ꯃꯁꯤꯃꯗꯤ ꯊꯥꯡꯉꯩ ꯁꯦꯡꯂꯕꯅꯤꯀꯣ꯫" "ꯐꯔꯦ, ꯐꯔꯦ꯫ ꯉꯁꯤꯗꯒꯤꯅꯦ ꯑꯩꯉꯣꯟꯗꯁꯨ ꯋꯥ ꯑꯃꯠꯇ ꯍꯥꯏꯔꯛꯀꯅꯨ꯫ ꯑꯩꯅ ꯍꯪꯕ ꯋꯥꯍꯪ ꯅꯍꯥꯛꯅꯁꯨ ꯄꯥꯎꯈꯨꯝ ꯄꯤꯗ꯭ꯔꯕꯅꯤꯅ ꯑꯩꯁꯨ ꯑꯩꯒꯤ ꯊꯣꯛꯄ ꯂꯩꯈꯤ꯫" "ꯂꯩꯌꯨ, ꯂꯩꯌꯨ꯫ ꯅꯪꯅꯕꯨ ꯑꯗꯨꯃꯥꯏꯅ ꯂꯩꯕ ꯉꯝꯒꯅꯤꯕꯨ ꯍꯥꯏꯔꯕꯗꯤꯅꯦ, ꯑꯩꯒꯤꯗꯤ ꯀꯦꯇꯨꯝ ꯀꯦꯠꯂꯤ꯫" ꯁꯤ ꯍꯥꯏꯔꯒ ꯀꯔꯤꯁꯨ ꯊꯧꯁꯥꯗꯅ ꯏꯃꯨꯡ ꯆꯪꯈꯤ ꯕꯣꯆꯥ꯫ ꯂꯩꯄꯥꯛꯂꯩꯁꯨ ꯆꯪꯉꯛꯂꯒ ꯆꯥꯛꯀ ꯊꯣꯡꯗꯈꯩ ꯃꯍꯥꯛꯁꯨ ꯂꯩꯔꯤ꯫ ꯅꯨꯃꯤꯗꯥꯡꯒꯤ ꯃꯇꯝ ꯊꯦꯡꯁꯤꯜꯂꯛꯂꯦ꯫ ꯂꯩꯄꯥꯛꯂꯩꯗꯤ ꯎꯏꯔꯨꯝ ꯎꯏꯔꯨꯝ ꯇꯨꯝꯊꯔꯨꯔꯕ ꯑꯣꯏꯔꯦ꯫ ꯕꯣꯆꯥꯅ ꯍꯧꯗꯣꯔꯛꯏ, "ꯂꯩꯄꯥꯛꯂꯩ, ꯅꯨꯄꯤ, ꯇꯥꯕ꯭ꯔꯣ?" ꯂꯩꯄꯥꯛꯂꯩ ꯃꯃꯤꯠ ꯁꯤꯡꯉꯛꯏ꯫ ꯆꯥꯛ ꯄꯨꯈꯝꯗ ꯑꯦꯟꯁꯥꯡꯒ ꯍꯥꯞꯂꯒ ꯄꯨꯁꯤꯜꯂꯛꯂꯤꯕꯗꯨ ꯎꯔꯦ꯫ "ꯀꯔꯤꯅꯣ ꯅꯪ ꯇꯧꯔꯤꯕꯁꯤꯕꯣ ꯑꯍꯤꯡꯒꯤ ꯃꯇꯝꯁꯤꯗ?" "ꯅꯪꯅꯗꯤ ꯊꯣꯡꯕ ꯁꯨꯡꯌꯥ ꯌꯥꯗꯦ꯫ ꯊꯦꯡꯉꯁꯨ ꯊꯦꯡꯅ ꯑꯩꯅ ꯊꯣꯡꯉꯒꯅꯤ ꯄꯨꯁꯤꯜꯂꯛꯏꯁꯤ꯫ ꯁꯦ, ꯆꯥꯔꯣꯁꯤ꯫ ꯅꯪꯗꯤ?" "ꯑꯩꯗꯤ ꯆꯥꯔꯦ, ꯉꯁꯥꯏꯈꯩ ꯅꯪ ꯍꯧꯗꯣꯛ ꯇꯥꯗꯕꯗꯨꯗ꯫ ꯅꯪꯁꯨ ꯈꯔꯁꯤ ꯆꯥꯔꯒ ꯄꯣꯊꯥꯗ꯭ꯔꯕꯗꯤ ꯍꯌꯦꯡ ꯅꯣꯡꯉꯥꯜꯂꯛꯄꯗ ꯅꯁꯥꯗꯣ ꯇꯣꯂꯥꯏꯅꯔꯅꯤ ꯇꯧꯕꯅꯤꯅ꯫" ꯂꯩꯄꯥꯛꯂꯩꯁꯨ ꯆꯥꯛꯇꯣ ꯂꯥꯝꯕ ꯀꯧꯕꯅꯤꯅ ꯆꯥꯁꯤꯟꯈ꯭ꯔꯦ꯫ ꯑꯁꯨꯝꯅ ꯃꯇꯩ ꯃꯅꯥꯎꯅ ꯂꯩꯔꯤꯉꯩꯗ ꯑꯍꯤꯡꯒꯤ ꯃꯇꯝꯗꯤ ꯊꯦꯡꯁꯤꯜꯂꯛꯂꯕꯅꯤꯅ ꯃꯤꯁꯤꯛ ꯃꯤꯔꯥꯎꯈꯣꯜ ꯑꯃꯠꯇ ꯇꯥꯗ꯭ꯔꯦ꯫ ꯃꯇꯝ ꯑꯁꯤꯗ ꯕꯣꯆꯥꯗꯣ ꯅꯪ ꯉꯥꯏꯍꯥꯛ ꯂꯩꯔꯝꯃꯨꯀꯣ, ꯑꯩ ꯃꯄꯥꯜꯗ ꯑꯃꯨꯛꯇ ꯊꯣꯛꯂꯨꯈꯤꯒꯦ꯫" ꯂꯩꯄꯥꯛꯂꯩꯅ, "ꯀꯩꯅꯣ ꯅꯤꯄꯥ, ꯀꯗꯥꯏꯗꯅꯣ? ꯑꯩ ꯏꯊꯟꯗ ꯂꯩꯍꯧꯕ ꯀꯤꯌꯦ꯫" "ꯃꯄꯥꯜ ꯊꯣꯛꯎꯒꯦ ꯍꯥꯏꯕꯅꯤꯅꯦ, ꯀꯔꯤꯕꯨ ꯀꯤꯗꯧꯔꯤꯕꯅꯣ? ꯈꯔ ꯊꯨꯔꯛꯎꯀꯣ, ꯑꯩ ꯏꯊꯟꯗ ꯂꯩꯕ ꯀꯤ꯫" ꯕꯣꯁꯥꯗꯣ ꯃꯄꯥꯜꯗ ꯊꯣꯛꯂꯛꯂꯤ꯫ ꯃꯄꯥꯜꯗ ꯍꯦꯛ ꯊꯣꯡ ꯉꯥꯁꯤꯜꯂꯒ ꯊꯣꯛꯂꯛꯄꯒ ꯃꯁꯥꯗꯣ ꯃꯤꯍꯨꯜ ꯙꯪ ꯙꯪ ꯆꯣꯡꯅ ꯑꯀꯤꯕꯅ ꯂꯥꯡꯒꯣꯏ ꯆꯟꯈ꯭ꯔꯦ꯫ ꯊꯣꯡꯒꯥꯜ ꯑꯁꯣꯝꯗꯁꯨ, ꯁꯨꯃꯥꯡ ꯊꯤꯂꯣꯡꯒꯤ ꯑꯀꯣꯏꯕꯗꯁꯨ ꯃꯨꯅ ꯃꯨꯅ ꯃꯃꯤꯠꯇꯨ ꯀꯣꯏꯑꯣꯠ ꯑꯣꯠꯂꯒ ꯌꯦꯡꯅꯔꯤ꯫ ꯑꯗꯨꯒ ꯇꯞꯅ ꯊꯣꯡꯒꯥꯜ ꯑꯗꯣꯝ ꯇꯝꯅ ꯊꯣꯛꯈꯤ꯫ ꯃꯈꯨꯠꯇꯁꯨ ꯀꯔꯤꯒꯨꯝꯕ ꯑꯃꯠꯇ ꯂꯣꯏꯅꯈꯤꯕ ꯅꯠꯇꯦ꯫ ꯃꯄꯨꯔꯣꯏꯕꯗꯨ ꯆꯪꯂꯛꯃꯟꯗꯕꯗꯨꯗ ꯃꯍꯥꯛꯁꯨ ꯊꯣꯛꯂꯛꯄꯅꯤ꯫ ꯊꯣꯡꯗꯨ ꯉꯥꯁꯤꯜꯂꯒ ꯂꯩꯔꯝꯃꯤ꯫ ꯃꯄꯥꯜꯗ ꯃꯀꯣꯛ ꯊꯤꯡꯗꯣꯛꯂꯨꯕ ꯃꯇꯝꯗ ꯑꯏꯪꯕ ꯅꯨꯡꯁꯤꯠ ꯀꯌꯥꯁꯨ ꯎꯔꯨ ꯎꯔꯨ ꯁꯤꯠꯂꯔꯤꯕꯗꯨꯗ ꯏꯪꯂꯔꯗꯨꯅ ꯃꯍꯥꯛ ꯊꯣꯡꯗꯨ ꯉꯥꯁꯤꯜꯂꯒ ꯊꯣꯡꯖꯤꯟ ꯄꯥꯟꯗꯨꯗ ꯐꯝꯂꯒ ꯂꯩꯔꯤ꯫ ꯊꯦꯡꯂꯔꯕ ꯃꯇꯝ ꯑꯁꯤꯗ ꯕꯣꯆꯥ ꯑꯆꯧ ꯈꯨꯜꯒꯤ ꯈꯨꯟꯖꯤꯜ ꯑꯁꯣꯝꯗ ꯊꯣꯔꯛꯂꯤ꯫ ꯆꯤꯡꯁꯥꯡ ꯄꯔꯦꯡ ꯃꯈꯣꯏꯅ ꯂꯥꯜꯂꯛꯂꯤꯕ ꯃꯥꯏꯀꯩꯗꯨꯗꯤ ꯄꯔꯦꯡ ꯁꯥꯅ ꯂꯩꯔꯝꯃꯤ꯫ ꯊꯪꯅꯕ ꯃꯤꯀꯨꯞꯇ ꯕꯣꯆꯥ ꯃꯥꯏꯀꯩ ꯑꯗꯨ ꯑꯣꯟꯅ ꯃꯍꯥꯛ ꯈꯣꯡꯒ꯭ꯔꯥꯏ ꯇꯥꯅ ꯃꯐꯝ ꯑꯗꯨꯗ ꯐꯝꯈ꯭ꯔꯦ꯫ ꯑꯀꯣꯏꯕꯗꯨꯗꯁꯨ ꯀꯤꯅ ꯃꯍꯥꯛ ꯅꯤꯛꯅ ꯌꯦꯡꯂꯤ꯫ ꯑꯗꯨꯒ ꯃꯆꯤꯜꯗ ꯀꯔꯤꯒꯨꯝꯕ ꯋꯥꯍꯩ ꯈꯔꯁꯨ ꯍꯥꯏꯈꯤ꯫ "ꯁꯦ, ꯁꯦ, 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 ꯅꯪꯅ ꯅꯆꯤꯟꯖꯥꯛ ꯅꯊꯥ ꯑꯣꯏꯅ ꯄꯨꯔꯣꯀꯣ꯫ ꯁꯦ, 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 ꯆꯨ, ꯆꯨ, ꯆꯨ" ꯍꯥꯏꯗꯨꯅ ꯁꯣꯟꯈꯤ꯫ ꯉꯥꯏꯍꯥꯛꯀꯤ ꯃꯇꯨꯡꯗ ꯂꯩꯄꯥꯛꯂꯩꯅ ꯎꯏꯔꯨꯝ ꯎꯏꯔꯨꯝ ꯂꯩꯔꯤꯉꯩꯗ ꯊꯣꯡꯗꯣ ꯈꯪꯍꯥꯡ ꯍꯥꯡꯗꯣꯔꯛꯏ꯫ ꯈꯪꯄ꯭ꯔꯦꯛ ꯈꯪꯂꯨꯔꯕꯅꯤ꯫ ꯑꯗꯨꯒꯗꯤ ꯀꯤꯅ ꯂꯩꯔꯤꯉꯩ ꯕꯣꯆꯥ ꯄꯔꯞ ꯆꯪꯁꯤꯜꯂꯛꯏ꯫ "ꯍꯥꯏ, ꯅꯪꯗꯤ ꯁꯤꯗ ꯀꯩꯗꯧꯔꯤꯕ? ꯀꯗꯥꯏꯗ ꯊꯣꯛꯄꯤꯔꯨꯔꯤꯕꯅꯣ?" "ꯑꯁ, ꯄꯨꯛꯁꯤ ꯅꯨꯡꯉꯥꯏꯃꯟꯗꯗꯅꯦ ꯑꯃꯥꯡꯁꯪ ꯆꯪꯂꯨꯕꯅꯤ꯫" "ꯑꯃꯥꯡꯁꯪꯕꯨ ꯃꯃꯥꯡ ꯊꯣꯡꯗꯩ ꯊꯣꯛꯅꯕ꯭ꯔꯣ? ꯃꯅꯤꯡꯂꯣꯝꯗ ꯂꯩꯔꯒ ꯃꯅꯤꯡ ꯊꯣꯡꯗꯩ ꯊꯣꯛꯄ ꯌꯥꯗꯕ꯭ꯔꯣ?" "ꯍꯩ, ꯅꯨꯡꯉꯥꯏꯇꯦꯗꯅ ꯇꯧꯕꯅꯤꯅꯦ꯫ ꯑꯩꯁꯨ ꯃꯅꯤꯡ ꯊꯣꯡ ꯊꯣꯛꯄꯗꯣ ꯊꯣꯡ ꯍꯥꯡꯗꯣꯛꯂꯒ ꯀꯔꯤ ꯀꯔꯤꯅꯣ ꯂꯩꯔꯝꯂꯗꯤꯅ ꯀꯤꯔꯤꯕ꯫" "ꯌꯥꯔꯦ, ꯈꯪꯉꯦ, ꯑꯍꯤꯡꯁꯤꯗ꯫" ꯊꯣꯡꯒꯤ ꯄꯣꯅꯥꯗꯣ ꯂꯣꯟꯁꯤꯜꯂꯒ ꯂꯩꯄꯥꯛꯂꯩ ꯁꯥꯎꯔꯥꯡꯅ ꯆꯪꯈꯤ꯫ ꯑꯗꯨꯒ ꯀꯔꯤꯁꯨ ꯍꯥꯏꯗꯅ ꯍꯤꯞꯊꯈ꯭ꯔꯦ꯫ ꯂꯩꯄꯥꯛꯂꯩꯅ ꯍꯦꯛ ꯍꯤꯞꯊꯈꯤꯕꯒ ꯃꯣꯃꯣꯟ ꯃꯤꯅꯣꯛ ꯑꯃ ꯕꯣꯆꯥꯒꯤ ꯃꯥꯏꯊꯣꯡꯗ ꯃꯀꯥ ꯐꯟꯈꯤ꯫ ꯀꯔꯤꯅꯣ ꯃꯍꯥꯛꯅ ꯃꯤꯅꯣꯛ ꯑꯃ ꯅꯣꯛꯂꯤꯕꯁꯤꯅ? ꯃꯁꯤꯒꯤꯁꯨ ꯃꯔꯝ ꯑꯃ ꯂꯩꯔꯤꯕ꯭ꯔꯥ? ꯉꯁꯤꯗꯒꯤ ꯊꯥꯕꯨꯝ 7ꯀꯤ ꯃꯃꯥꯡꯒꯤ ꯋꯥꯔꯤꯅꯤ꯫ ꯃꯇꯝ ꯑꯗꯣ ꯕꯣꯆꯥ ꯑꯃꯗꯤ ꯂꯩꯄꯥꯛꯂꯩ ꯂꯨꯍꯣꯡꯗ꯭ꯔꯤ꯫ ꯂꯨꯍꯣꯡꯕꯒꯤ ꯃꯍꯥꯛ ꯁꯦꯜ ꯇꯥꯅꯅꯕ ꯍꯣꯠꯅꯕꯗ ꯕꯣꯆꯥ ꯑꯐꯪ ꯑꯐꯪꯕ ꯊꯕꯛ ꯁꯨꯕ ꯃꯇꯝꯅꯤ꯫ ꯃꯇꯝ ꯑꯗꯨꯗ ꯃꯍꯥꯛ ꯅꯨꯡꯖꯥ ꯎꯂꯦꯞ ꯍꯥꯏꯗꯨꯅ ꯈꯪꯅꯕ ꯆꯤꯡꯒꯤ ꯃꯐꯝ ꯑꯃꯗ ꯊꯕꯛ ꯁꯨꯕ ꯂꯥꯛꯈꯤ꯫ ꯂꯥꯛꯃꯤꯟꯅꯈꯤꯕ ꯃꯔꯨꯞꯁꯤꯡ ꯑꯃꯨꯊꯣꯏ, ꯃꯉꯥꯜ, ꯐꯤꯔꯦꯞꯄ, ꯃꯈꯣꯏ ꯑꯍꯨꯝ ꯑꯃꯠꯇ ꯑꯣꯏꯅ ꯂꯥꯛꯃꯤꯟꯅꯈꯤꯕꯅꯤ꯫ ꯑꯗꯨꯕꯨ ꯑꯃꯨꯊꯣꯏ, ꯃꯉꯥꯜ, ꯐꯤꯔꯦꯞꯄ ꯃꯈꯣꯏꯁꯤꯡ ꯑꯁꯦ ꯇꯣꯉꯥꯜ ꯇꯣꯉꯥꯟꯕ ꯈꯨꯟꯗꯒꯤ ꯉꯥꯛꯇꯅꯤ꯫ ꯕꯣꯆꯥꯅ ꯈꯨꯜ ꯑꯃꯗꯒꯤ꯫ ꯅꯨꯡꯖꯥ ꯎꯂꯦꯞ ꯑꯗꯨ ꯌꯧꯕꯒ ꯁꯥꯃꯨꯒ ꯊꯦꯡꯅꯈꯤ꯫ ꯃꯐꯝ ꯑꯗꯨꯗ ꯈꯣꯂꯥ ꯁꯥꯔꯗꯨꯅ ꯆꯥꯎꯅ ꯁꯥꯃꯨ, ꯕꯣꯆꯥ, ꯑꯃꯨꯊꯣꯏ, ꯃꯉꯥꯜ, ꯐꯤꯔꯦꯞꯄ ꯃꯈꯣꯏ ꯃꯉꯥ ꯂꯩꯔꯝꯃꯤ꯫ ꯑꯗꯨꯕꯨ ꯑꯍꯜ ꯂꯃꯟꯁꯤꯡꯒꯤ ꯍꯥꯏꯅꯕꯒꯤ ꯃꯇꯨꯡ ꯏꯟꯅ ꯃꯉꯥꯒꯤ ꯈꯣꯡꯐꯝꯁꯦ ꯐꯠꯇꯦ ꯍꯥꯏꯕꯗꯨꯃꯗꯤ ꯂꯦꯡꯗ꯭ꯔꯕ ꯋꯥꯐꯝꯅꯤ꯫ ꯑꯗꯨꯕꯨ ꯃꯈꯣꯏ ꯃꯉꯥ ꯑꯁꯤꯅ ꯈꯟꯈꯤꯗꯦ꯫ ꯁꯥꯃꯨꯅ, "ꯃꯔꯨꯞ ꯃꯔꯤꯁꯨ ꯉꯁꯤ ꯅꯧꯅ ꯃꯐꯝ ꯑꯁꯤꯗ ꯊꯨꯡꯂꯛꯄꯒ ꯑꯣꯏꯔꯦ꯫ ꯑꯁ, ꯑꯩꯗꯤ ꯑꯣꯟꯊꯣꯛꯅ ꯅꯨꯡꯉꯥꯏꯈ꯭ꯔꯅꯤꯗ꯫ ꯆꯌꯣꯜ ꯑꯃꯗꯤ ꯐꯥꯔꯦ ꯃꯐꯝ ꯈꯣꯂꯥ ꯑꯁꯤꯗ ꯑꯩ ꯏꯇꯣꯝꯇ ꯅꯥꯏꯇꯣꯝ ꯂꯩꯔꯛꯂꯤꯕꯁꯤ꯫ ꯑꯩꯅ ꯆꯠꯀꯦ ꯍꯥꯏꯔꯕꯁꯨ ꯃꯍꯥꯖꯣꯟꯗꯨꯅ ꯌꯥꯗꯦ꯫ ꯅꯪꯒꯤ ꯈꯣꯡꯕꯨ ꯂꯥꯛꯂꯒꯗꯕꯅꯤ, ꯃꯇꯝ ꯑꯗꯨ ꯐꯥꯎꯕꯗꯤ ꯇꯨꯝꯕꯒ ꯆꯥꯕꯒ ꯇꯨꯝꯕꯒ ꯆꯥꯕꯒ ꯇꯧꯔꯒ ꯂꯩꯌꯨ ꯍꯥꯏꯗꯅ꯫ ꯑꯗꯨꯅ ꯋꯥꯅ ꯈꯥꯡꯉꯛꯂꯤꯕꯅꯤ꯫ ꯍꯛꯆꯥꯡꯕꯨ ꯀꯥꯝꯕꯨ ꯀꯥꯝꯈꯠꯂꯕꯅꯤꯅꯦ ꯆꯥꯕꯗ ꯑꯩꯗꯤ꯫" ꯕꯣꯆꯥꯅ, "ꯃꯔꯨꯞ ꯁꯥꯃꯨꯁꯤꯕꯨ ꯀꯔꯤ ꯈꯨꯜꯗꯩꯅꯣ?" "ꯑꯩꯗꯤ ꯑꯆꯧ ꯈꯨꯜꯗꯒꯤꯅꯤ꯫ ꯑꯗꯨꯒ ꯃꯔꯨꯞ ꯃꯔꯤꯒꯤꯗꯤ?" ꯃꯊꯪ ꯃꯊꯪ ꯃꯈꯣꯏ ꯈꯨꯜꯁꯤꯡꯗꯣ ꯍꯥꯏꯅꯔꯤ꯫ ꯁꯥꯃꯨ ꯅꯣꯛꯐꯦꯠ ꯇꯧꯅ, "ꯑꯁ, ꯅꯈꯣꯏ ꯃꯔꯤꯗꯤ ꯄꯨꯟꯅꯁꯨ ꯂꯥꯛꯃꯤꯟꯅꯩ ꯍꯥꯏꯕꯕꯨ ꯈꯨꯜꯗꯤ ꯑꯃꯠꯇ ꯄꯨꯟꯗꯕ ꯑꯣꯏꯔꯦꯀꯣ?" ꯕꯣꯆꯥꯅ, "ꯄꯨꯟꯗꯦ, ꯄꯨꯟꯗꯦ꯫ ꯑꯗꯨꯕꯨ ꯑꯩꯈꯣꯏ ꯃꯔꯤꯁꯦ ꯈꯨꯜ ꯑꯃꯠꯇ ꯄꯨꯟꯗ꯭ꯔꯁꯨꯅꯦ, ꯏꯁ, ꯀꯩꯔꯣꯜ ꯂꯩꯀꯥꯏ ꯏꯃꯥꯟꯅꯕꯁꯦ ꯃꯉꯥꯏ ꯂꯨꯅ ꯇꯤꯟꯅꯈ꯭ꯔꯕ ꯖꯥꯠꯅꯤ꯫ ꯉꯁꯤꯗꯒꯤ ꯑꯩꯁꯨ ꯌꯥꯎꯅ ꯃꯔꯨꯞ ꯑꯃ ꯑꯣꯏꯅ ꯆꯦꯠꯅ ꯇꯤꯟꯅꯔꯁꯤꯀꯣ" ꯍꯥꯏꯔꯒ ꯐꯥꯛ ꯐꯥꯛ ꯅꯣꯛꯊꯣꯛꯂꯦ꯫ ꯑꯁꯨꯝꯅ ꯃꯈꯣꯏ ꯃꯇꯝ ꯈꯔ ꯃꯐꯝ ꯑꯁꯤꯗ ꯊꯕꯛ ꯅꯨꯡꯉꯥꯏ ꯅꯨꯡꯉꯥꯏꯅ ꯁꯨꯕ ꯍꯧꯔꯛꯂꯝꯃꯤ꯫ ꯑꯗꯨꯕꯨ ꯆꯌꯣꯜ ꯑꯃꯃꯨꯛꯀꯤ ꯃꯇꯝ ꯐꯥꯔꯛꯄ ꯃꯇꯝꯗ ꯑꯃꯨꯊꯣꯏ ꯑꯗꯣ ꯃꯁꯥ ꯌꯥꯝꯅ ꯀꯟꯅ ꯉꯝꯂꯛꯂꯝꯗꯦ꯫ ꯂꯥꯡꯐꯩꯁꯤꯗ ꯕꯣꯆꯥꯅ, "ꯁꯥꯃꯨ, ꯑꯃꯨꯊꯣꯏꯁꯦ ꯃꯁꯥ ꯌꯥꯝꯅ ꯉꯝꯗ꯭ꯔꯤ꯫ ꯃꯍꯥꯛ ꯃꯐꯝ ꯑꯁꯤꯗ ꯁꯨꯝ ꯂꯩꯔꯕꯗꯤ ꯈꯨꯗꯣꯡ ꯆꯥꯔꯔꯣꯏ꯫ ꯃꯌꯨꯝꯗ ꯄꯨꯊꯔꯒꯅꯦ, ꯑꯍꯩꯕ ꯗꯣꯛꯇꯔ ꯑꯃ ꯍꯥꯏꯕ꯭ꯔꯥ ꯑꯃꯗ ꯌꯦꯡꯍꯟꯗ꯭ꯔꯕꯗꯤ ꯐꯤꯕꯝ ꯑꯃ ꯆꯥꯔꯔꯣꯏꯅꯤ꯫ ꯁꯤꯕꯨ ꯀꯃꯥꯏꯅ ꯇꯧꯁꯤ ꯍꯥꯏꯕꯅꯣ?" ꯁꯥꯃꯨ ꯃꯛꯂꯥꯛꯀ ꯅꯤꯛꯈꯩ, "ꯕꯣꯆꯥ, ꯅꯪ ꯃꯈꯣꯏꯗꯗꯤ ꯍꯥꯏꯔꯨꯅꯨꯀꯣ꯫ ꯃꯐꯝ ꯑꯁꯤꯗꯒꯤ ꯑꯃꯨꯊꯣꯏ ꯄꯨꯊꯣꯛꯄ ꯌꯥꯔꯣꯏ꯫" ꯕꯣꯆꯥ ꯉꯛꯅ, "ꯀꯔꯤꯅꯣ ꯏꯇꯥꯎ ꯁꯥꯃꯨ? ꯏꯇꯥꯎꯅ ꯍꯥꯏꯔꯤꯕꯗꯨꯕꯨ ꯀꯔꯤꯅꯣ?" ꯁꯥꯃꯨ ꯃꯈꯥ ꯇꯥꯗꯤ ꯂꯠꯂꯤ ꯂꯠꯂꯤ ꯇꯧꯔꯒ, "ꯊꯕꯛ ꯍꯧꯔꯁꯤ꯫ ꯃꯇꯝ ꯊꯦꯡꯈꯤꯅꯕꯅꯤ꯫ ꯍꯣꯔꯦꯟ ꯁꯥꯔꯁꯦꯕ꯫" ꯕꯣꯆꯥꯗꯤ ꯁꯥꯎꯔꯥꯡꯅꯩ ꯁꯥꯃꯨꯅ ꯄꯥꯎꯈꯨꯝ ꯄꯤꯗꯕꯗꯨꯗ꯫ ꯁꯨꯝꯅ ꯃꯉꯥꯜ ꯐꯤꯔꯦꯞꯄ ꯁꯥꯃꯨ ꯃꯈꯣꯏ ꯃꯔꯤ ꯊꯕꯛꯇꯨ ꯍꯧꯈ꯭ꯔꯦ꯫ ꯊꯕꯛ ꯑꯁꯤ ꯑꯇꯩ ꯀꯔꯤ ꯅꯠꯇꯦ, ꯎ ꯌꯥꯟꯕꯅꯤ꯫ ꯎ ꯌꯥꯜꯂꯔꯦ ꯍꯥꯏꯅ ꯎꯗꯨ ꯈꯛꯇꯨ ꯊꯥꯟꯕ ꯅꯠꯇꯦ꯫ ꯎꯗꯨꯕꯨ ꯃꯀꯛ ꯃꯀꯛ ꯀꯛꯂꯔꯦ ꯍꯥꯏꯔꯒ ꯃꯈꯣꯏꯅ ꯆꯤꯡꯂꯛꯂꯒ ꯈꯣꯂꯥ ꯁꯥꯔꯤꯕꯗꯨꯒꯤ ꯅꯥꯀꯜ ꯆꯤꯡꯆꯦꯞ ꯑꯗꯨꯗ ꯄꯩ ꯄꯩꯗꯨꯅ ꯊꯝꯂꯔꯤꯕꯅꯤ꯫ ꯕꯣꯆꯥꯗꯤ ꯅꯨꯃꯤꯠ ꯑꯁꯤꯃ ꯊꯕꯛ ꯁꯨꯕꯗꯨ ꯁꯥꯃꯨꯗꯇ ꯑꯗꯨꯃꯛ ꯌꯦꯡꯂꯒ ꯂꯩꯔꯤ, ꯆꯤꯡꯅ ꯃꯥꯏꯊꯣꯡꯒ ꯂꯣꯏꯅꯗꯨꯅ꯫ ꯅꯨꯃꯤꯠꯁꯤꯒꯤ ꯅꯨꯃꯤꯗꯥꯡꯒꯤ ꯃꯇꯝꯗ ꯉꯥꯏꯍꯥꯛꯇꯪ ꯑꯗꯨꯗ ꯑꯃꯨꯊꯣꯏꯗꯣ ꯃꯁꯥꯗꯣ ꯂꯦꯡꯕ ꯊꯤꯜꯂꯤ ꯍꯥꯏꯗꯅ ꯃꯉꯥꯜ ꯑꯃꯗꯤ ꯐꯤꯔꯦꯞꯄꯅ ꯂꯥꯛꯅꯔꯤ꯫ ꯕꯣꯆꯥꯗꯤ ꯁꯥꯃꯨꯕꯨ ꯀꯧ ꯀꯧꯗꯨꯅ ꯊꯣꯛꯂꯛꯏ꯫ ꯑꯗꯨꯕꯨ ꯁꯥꯃꯨꯕꯨ ꯈꯣꯂꯥ ꯑꯗꯨꯒꯤ ꯃꯄꯥꯜꯗꯁꯨ ꯂꯩꯔꯝꯗꯦ꯫ ꯀꯗꯥꯏ ꯆꯠꯈ꯭ꯔꯕꯖꯥꯠꯅꯣ ꯃꯁꯤꯕꯨ? "ꯁꯥꯃꯨ! ꯁꯥꯃꯨ!" ꯀꯧ ꯀꯧꯔꯒ ꯀꯣꯏꯕꯗꯨꯗ ꯊꯤꯔꯛꯄꯗ, ꯃꯈꯣꯏꯅ ꯎ ꯀꯛꯂꯒ ꯆꯤꯡꯃꯥꯏ ꯆꯤꯡꯆꯦꯞꯇꯨꯗ ꯄꯩꯔꯤꯕ ꯁꯤꯡ ꯑꯗꯨꯒꯤ ꯃꯊꯛꯇ ꯁꯥꯃꯨꯗꯣ ꯇꯨꯃꯤꯟꯅ ꯐꯝꯂꯒ ꯂꯩꯔꯝꯃꯤ꯫ "ꯁꯥꯃꯨ, ꯀꯩꯅꯣ ꯑꯁꯣꯝꯗ ꯑꯃꯨꯊꯣꯏꯁꯤ ꯐꯤꯕꯝ ꯑꯃ ꯇꯥꯔꯛꯇ꯭ꯔꯤ꯫ ꯑꯩꯈꯣꯏꯅ ꯁꯒꯥꯏ ꯁꯥꯔꯒꯔ ꯀꯔꯤꯅꯣ? ꯄꯨꯊꯈ꯭ꯔꯁꯤ ꯀꯩꯗꯧꯔꯒꯦ? ꯃꯁꯥꯁꯤ ꯈꯨꯗꯣꯡꯊꯤꯕꯒ ꯇꯥꯔꯕꯗꯤ ꯀꯝꯗꯧꯅꯤ ꯁꯤꯗꯤ? ꯑꯁ, ꯁꯦꯜ ꯈꯔ ꯇꯥꯅꯕ ꯂꯥꯛꯄ꯭ꯔꯥ ꯍꯥꯏꯕꯕꯣ?" ꯁꯥꯃꯨꯅ, "ꯕꯣꯆꯥ, ꯑꯩꯕꯨ ꯀꯔꯤ ꯍꯥꯏꯒꯗꯕꯅꯣ? ꯑꯩꯅ ꯉꯝꯕ ꯊꯕꯛ ꯅꯠꯇꯦ ꯑꯗꯨꯗꯤ꯫" "ꯀꯔꯤꯅꯣ ꯁꯥꯃꯨ? ꯅꯪꯅ ꯃꯐꯝ ꯑꯁꯤꯒꯤꯗꯤ ꯂꯣꯏꯅ ꯃꯍꯨꯠ ꯃꯔꯤꯟ ꯁꯤꯜꯂꯔꯒ ꯃꯀꯣꯛ ꯊꯣꯡꯂꯤꯕ ꯅꯠꯇ꯭ꯔꯣ? ꯑꯩꯈꯣꯏꯗ ꯃꯐꯝ ꯑꯁꯤꯗꯒꯤ ꯂꯥꯛꯄꯗ ꯃꯍꯥꯖꯣꯟ ꯑꯗꯨꯅ ꯊꯤꯟꯖꯤꯟꯕꯤꯔꯝꯕ ꯈꯛꯇꯅꯤ꯫ ꯃꯍꯥꯛꯁꯨ ꯉꯁꯤ ꯐꯥꯎ ꯂꯥꯛꯇꯦ꯫ ꯅꯪꯒ ꯇꯥꯟꯅꯧ ꯍꯥꯏꯗꯨꯅꯁꯨ ꯍꯥꯏꯔꯝꯃꯤꯗꯨꯅꯤ꯫ ꯑꯗꯨꯒ ꯅꯪꯅ ꯍꯧꯖꯤꯛ ꯑꯃꯨꯛ ꯂꯩꯊꯣꯛꯂꯤꯕꯁꯤꯅ ꯀꯔꯤꯅꯣ? ꯑꯗꯨꯗꯤ ꯑꯩꯈꯣꯏ ꯆꯠꯄ ꯌꯥꯕꯒꯤ ꯑꯌꯥꯕꯗꯨ ꯄꯤꯔꯣ꯫ ꯑꯩꯈꯣꯏ ꯑꯍꯨꯝꯅꯅꯦ ꯑꯃꯨꯊꯣꯏꯁꯦ ꯄꯨꯊꯈ꯭ꯔꯒꯦ꯫ ꯃꯍꯥꯛꯄꯨ ꯌꯨꯝꯗ ꯊꯝꯂꯝꯂꯦ ꯍꯥꯏꯔꯒꯅꯦ ꯑꯩꯈꯣꯏ ꯑꯃꯨꯛ ꯊꯨꯅ ꯂꯥꯛꯈꯤ꯫ ꯁꯦꯜ ꯄꯥꯊꯣꯛꯅꯒꯗꯕꯅꯤ꯫" ꯁꯥꯃꯨꯅ, "ꯑꯩꯅ ꯊꯤꯡꯕ ꯅꯠꯇꯦ, ꯃꯈꯣꯏꯅ ꯊꯤꯡꯕꯅꯤ꯫" "ꯀꯅꯥꯅꯣ ꯃꯈꯣꯏ ꯍꯥꯏꯕꯕꯨ?" ꯁꯥꯃꯨ ꯌꯥꯝꯅ ꯀꯤꯅ ꯃꯈꯣꯏꯅ ꯂꯩꯔꯤꯕ ꯈꯣꯂꯥ ꯑꯁꯤꯗꯒꯤ ꯉꯝꯈꯠꯅ ꯂꯩꯔꯤꯕ ꯆꯤꯡꯃꯥꯏ ꯑꯁꯣꯝꯗ ꯌꯦꯡꯈꯠꯂꯤ꯫ ꯕꯣꯁꯥꯁꯨ ꯀꯤꯅ ꯌꯦꯡꯈꯠꯂꯨꯕꯅꯤ, ꯑꯗꯨꯕꯨ ꯀꯔꯤꯁꯨ ꯂꯩꯇꯦ꯫ ꯆꯤꯡꯃꯥꯏꯗꯨꯗ ꯍꯧꯔꯤꯕ ꯎꯄꯥꯜ ꯋꯥꯄꯥꯜꯁꯤꯡꯗꯨ ꯅꯠꯇꯅ꯫ ꯕꯣꯁꯥꯅ, "ꯁꯥꯃꯨ, ꯁꯥꯃꯨ, ꯀꯩꯅꯣ ꯅꯪ ꯍꯥꯏꯗꯨꯕꯣ?" ꯁꯥꯃꯨꯗꯨ ꯎꯊꯛꯇꯨꯗꯒꯤ ꯀꯨꯝꯊꯔꯛꯂꯒ ꯕꯣꯁꯥꯒꯤ ꯃꯅꯥꯛ ꯆꯪꯉꯛꯑꯒ ꯅꯥꯀꯣꯡꯗꯨꯗ ꯃꯆꯤꯜꯗꯨ ꯊꯥꯡꯖꯤꯟꯅ, "ꯕꯣꯁꯥ, ꯃꯈꯣꯏꯅ ꯊꯤꯡꯏ꯫ ꯃꯈꯣꯏꯒꯤ ꯃꯥꯌꯣꯛꯇ ꯍꯦꯛ ꯂꯦꯞꯄꯨꯔꯕꯗꯤ ꯑꯩꯈꯣꯏ ꯑꯃꯠꯇ ꯍꯤꯡꯂꯣꯏ꯫" "ꯀꯅꯥꯅꯣ? ꯁꯥꯃꯨ, ꯁꯥꯃꯨ!" ꯁꯥꯃꯨꯗꯨ ꯀꯧꯕꯗꯨ ꯇꯥꯗꯈꯩ ꯄꯨꯔꯞ ꯄꯨꯔꯞ ꯆꯠꯈ꯭ꯔꯦ꯫ ꯑꯗꯨꯒ ꯈꯣꯂꯥ ꯑꯗꯨꯒꯤ ꯃꯅꯨꯡ ꯆꯪꯈꯤꯔꯝꯃꯤ꯫ ꯆꯪꯉꯛꯂꯦ ꯕꯣꯁꯥꯁꯨ꯫ ꯑꯗꯨꯒꯗꯤ ꯃꯈꯣꯏꯅ ꯆꯪꯂꯛꯄꯗ ꯑꯃꯨꯊꯣꯏꯗꯨꯗꯤ ꯀꯟꯕ ꯉꯝꯗꯅ ꯑꯗꯨꯃꯛ ꯃꯁꯥꯗꯨ ꯑꯁꯤꯕ ꯍꯥꯏꯕꯗꯨ ꯑꯣꯏꯔꯝꯃꯤ꯫ ꯃꯉꯥꯜ ꯑꯃꯗꯤ ꯐꯤꯔꯦꯞꯄ ꯀꯞꯂꯤ꯫ ꯁꯥꯃꯨꯁꯨ ꯃꯄꯤ ꯇꯥꯅ ꯀꯞꯂꯤ꯫ ꯃꯈꯣꯏ ꯑꯍꯨꯝ ꯃꯥꯟꯅꯔꯒ ꯁꯥꯃꯨꯕꯨ ꯒꯂꯥ ꯄꯥꯏꯔꯒ ꯃꯐꯝ ꯑꯗꯨꯗ ꯇꯞ ꯇꯉꯩ ꯐꯨꯔꯦ꯫ ꯑꯍꯤꯡ ꯆꯤꯛꯂꯔꯕ ꯊꯦꯡꯂꯔꯕꯒꯤ ꯃꯇꯝ꯫ ꯕꯣꯁꯥꯁꯨ ꯄꯦꯟꯗꯅ ꯃꯀꯣꯛ ꯑꯗꯨ ꯄꯥꯏꯔꯒ, "ꯀꯔꯤꯅꯣ ꯑꯩꯈꯣꯏꯅ ꯇꯧꯗꯣꯏꯁꯤꯕꯣ? ꯃꯉꯥꯜ, ꯐꯤꯔꯦꯞꯄ, ꯑꯩꯈꯣꯏ ꯑꯃꯨꯊꯣꯏꯒꯤ ꯍꯛꯆꯥꯡꯁꯤ ꯄꯨꯔꯒ ꯃꯐꯝ ꯑꯁꯤꯗꯒꯤ ꯆꯠꯈꯤꯗꯕ ꯌꯥꯗꯕꯅꯤ꯫ ꯃꯁꯤ ꯐꯠꯇꯕ ꯃꯤꯅꯤ꯫ ꯃꯍꯥꯛꯁꯨ ꯃꯈꯣꯡꯅ ꯃꯈꯨꯠ ꯑꯃ ꯀꯛꯊꯠꯂꯝꯃꯁꯤ꯫ ꯑꯐꯠꯇꯕ ꯃꯤꯅꯤ ꯃꯁꯤ꯫ ꯃꯥꯅ ꯊꯣꯛꯍꯟꯕ ꯉꯥꯛꯇꯅꯤ꯫ ꯑꯩꯈꯣꯏꯅꯗꯤ ꯃꯔꯨꯞꯅꯤ ꯍꯥꯏꯗꯅ ꯀꯌꯥꯗ ꯅꯨꯡꯁꯤꯅ ꯃꯐꯝ ꯑꯁꯤꯗ ꯂꯩꯔꯝꯃꯒ ꯇꯤꯟꯅꯔꯨꯕ, ꯑꯗꯨꯒ ꯃꯍꯥꯛꯅ ꯌꯦꯡꯉꯨ꯫" ꯁꯤ ꯍꯥꯏꯔꯒ ꯆꯪꯁꯤꯜꯂꯛꯂꯒ ꯂꯩꯕꯥꯛꯇ ꯏꯈꯦꯡ ꯑꯣꯟꯅ ꯇꯥꯔꯤ ꯁꯥꯃꯨꯒꯤ ꯃꯅꯥꯛꯇ ꯂꯦꯞꯅ ꯃꯈꯣꯏ ꯐꯨꯔꯤ꯫ ꯆꯤꯛꯂꯔꯕ ꯊꯦꯡꯂꯔꯕꯒꯤ ꯃꯇꯝꯅꯤ꯫ ꯃꯇꯝ ꯑꯁꯤꯗ ꯃꯐꯥꯜ ꯑꯁꯣꯝꯗꯒꯤ "ꯑꯥ" ꯍꯥꯏꯗꯅ ꯆꯩꯅꯥꯈꯨꯜ ꯐꯪꯅ ꯑꯀꯤꯕ ꯈꯣꯟꯖꯦꯜꯗ ꯃꯤꯑꯣꯏ ꯀꯥꯡꯂꯨꯞ ꯑꯃꯅ ꯂꯥꯎꯔꯛꯄꯒꯤ ꯃꯈꯣꯜ ꯇꯥꯏ꯫ ꯃꯗꯨ ꯇꯥꯕꯗ ꯐꯨꯔꯝꯂꯤꯕꯗꯨ ꯂꯦꯞꯂꯒ ꯊꯣꯡꯂꯥꯗꯨꯒꯤ ꯃꯄꯥꯜ ꯑꯗꯣꯝꯗ ꯌꯦꯡꯂꯤ꯫ ꯁꯥꯃꯨꯗꯨ ꯀꯤꯅ "ꯎꯝ, ꯎꯝ" ꯍꯥꯏꯗꯨꯅ ꯃꯁꯥꯗꯨ ꯁꯦꯀꯧ ꯁꯦꯀꯧ ꯍꯧꯒꯠꯂꯔꯦ ꯍꯥꯏꯔꯒ ꯈꯣꯜꯂꯥꯗꯨꯒꯤ ꯀꯥꯆꯤꯜ ꯑꯗꯨꯗ ꯆꯪꯁꯤꯜꯂꯒ ꯐꯤ ꯑꯃ ꯀꯣꯟꯁꯤꯜꯂꯒ ꯃꯁꯥ ꯏ ꯇꯥꯔꯕꯗꯨꯕꯨ ꯊꯨꯞꯁꯤꯜꯂꯒ ꯂꯩꯈ꯭ꯔꯦ꯫ ꯕꯣꯆꯥꯁꯨ ꯁꯥꯃꯨꯗꯨꯒꯤ ꯃꯑꯣꯡꯗꯨ ꯌꯦꯡꯂꯤ꯫ ꯃꯉꯥꯜ ꯐꯤꯔꯦꯞꯄꯗꯤ ꯁꯥꯎꯅ ꯃꯈꯨꯠꯇ ꯇꯥꯞ ꯇꯥꯞ ꯁꯤꯡꯀꯩꯕꯥꯛ ꯑꯃꯃꯝ ꯄꯥꯏꯈ꯭ꯔꯦ꯫ ꯑꯗꯨꯒ, "ꯂꯥꯎ, ꯊꯣꯛꯁꯤ ꯂꯥꯎ!" ꯃꯈꯣꯏ ꯑꯅꯤ ꯊꯣꯛꯂꯛꯏ꯫ ꯕꯣꯆꯥꯁꯨ ꯃꯇꯨꯡꯗꯨꯗ ꯏꯟꯅꯔꯛꯏ꯫ ꯑꯗꯨꯒꯗꯤ ꯃꯈꯣꯏ ꯑꯍꯨꯝꯅ ꯍꯦꯛ ꯈꯣꯜꯂꯥꯗꯨꯒꯤ ꯊꯣꯡꯅꯥꯛꯇꯨꯗ ꯂꯦꯞꯄꯒ ꯌꯦꯡꯂꯨꯕꯗ ꯎꯔꯔꯤ꯫ ꯈꯣꯜꯂꯥ ꯑꯁꯤ ꯂꯩꯔꯤꯕ ꯆꯤꯡꯁꯤꯞ ꯑꯁꯤꯒꯤ ꯃꯊꯛꯇ ꯆꯤꯡꯃꯥꯏ ꯑꯗꯨꯗ ꯊꯤꯕ ꯐꯪꯂꯔꯕ ꯃꯨꯁꯤꯟ ꯃꯨꯁꯤꯟ ꯃꯨꯅ ꯋꯥꯡꯊ꯭ꯔꯪ ꯋꯥꯡꯊ꯭ꯔꯪ ꯋꯥꯡꯅ ꯂꯦꯞꯂꯔꯦ ꯍꯥꯏꯔꯒ ꯈꯣꯜꯂꯥ ꯑꯁꯤꯒꯤ ꯃꯥꯏꯀꯩ ꯇꯝꯅ ꯃꯃꯤꯠꯁꯤꯡꯗꯨ ꯉꯥꯡꯁꯪ ꯉꯥꯡꯁꯪ ꯉꯥꯡꯅ ꯌꯦꯡꯂꯛꯂꯤꯕ꯫ ꯃꯗꯨ ꯎꯕꯗ ꯃꯈꯣꯏ ꯃꯁꯥ ꯊꯛ ꯊꯛ ꯅꯤꯛꯏ꯫ ꯕꯣꯆꯥꯅ, "ꯂꯥꯛꯑꯣ, ꯆꯪꯉꯁꯤ ꯂꯥꯛꯑꯣ, ꯐꯤꯕꯝ ꯑꯃꯅꯤ" ꯍꯥꯏꯈꯤꯕꯒ ꯂꯣꯏꯅꯅ ꯆꯤꯡꯃꯥꯏꯗꯨꯗꯒꯤ ꯀꯣꯏꯔꯣꯡ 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 ꯍꯥꯏꯗꯨꯅ ꯆꯦꯟꯊꯔꯛꯄꯒꯨꯝ ꯇꯧꯈꯤ꯫ ꯊꯪꯅꯕ ꯃꯤꯀꯨꯞꯇ ꯈꯣꯜꯂꯥ ꯑꯗꯨꯒꯤ ꯃꯅꯨꯡ ꯆꯪꯂꯒ ꯈꯣꯜꯂꯥ ꯑꯗꯨꯒꯤ ꯊꯣꯡꯉꯥꯛ ꯑꯣꯏꯔꯤꯕ ꯎꯕꯥꯛꯁꯤꯡꯅ ꯐꯖꯅ ꯌꯣꯠꯄꯤ ꯊꯥꯔꯒ ꯁꯦꯝꯂꯕꯗꯨ ꯉꯥꯛꯁꯜꯂꯤ꯫ ꯃꯈꯣꯏ ꯑꯍꯨꯝꯅ ꯊꯣꯡ ꯑꯗꯨꯕꯨ ꯉꯥꯛꯏ꯫ ꯗꯝ, ꯗꯝ, ꯗꯝ ꯍꯥꯏꯗꯨꯅ ꯊꯣꯡ ꯑꯁꯤꯗ ꯊꯣꯝꯖꯤꯜꯂꯛꯄ ꯂꯦꯞꯇꯦ꯫ ꯉꯥꯏꯍꯥꯛꯀꯤ ꯃꯇꯨꯡꯗ ꯇꯨꯃꯤꯟꯅ ꯑꯃꯨꯛ ꯂꯩꯈꯤ꯫ ꯁꯨꯝꯅ ꯇꯨꯃꯤꯟꯅ ꯂꯩꯈꯤꯕ ꯃꯇꯝ ꯑꯁꯤꯗ ꯃꯉꯥꯜ ꯐꯤꯔꯦꯞꯄꯗꯤ ꯃꯃꯤꯠꯇ ꯃꯄꯤ ꯇꯥꯅ "ꯀꯔꯤꯅꯣ ꯇꯧꯔꯤꯕꯁꯤꯕꯨ?" ꯍꯥꯏꯗꯨꯅ ꯀꯞꯄ ꯍꯧꯔꯛꯂꯤ꯫ ꯊꯣꯡ ꯑꯗꯨꯗꯤ ꯃꯉꯥꯜ ꯐꯤꯔꯦꯞꯄꯅ ꯉꯥꯛꯂꯤ꯫ ꯕꯣꯆꯥ ꯄ꯭ꯔꯞ ꯄ꯭ꯔꯞ ꯆꯪꯁꯤꯜꯂꯒ ꯐꯤꯅ ꯀꯨꯞꯁꯤꯜꯂꯒ ꯀꯤꯅ ꯅꯤꯛꯂꯒ ꯂꯩꯔꯤꯕ ꯁꯥꯃꯨꯗꯨꯕꯨ ꯂꯥꯛꯇꯨꯅ ꯆꯤꯡꯊꯣꯛꯏ꯫ ꯑꯗꯨꯒ ꯂꯩꯃꯥꯏꯒ ꯄꯥꯟꯅꯅ ꯅꯝꯂꯤ ꯍꯥꯏꯔꯒ, "ꯅꯪ ꯀꯅꯥꯅꯣ? ꯑꯗꯨꯒ ꯃꯐꯝ ꯑꯁꯤꯗ ꯂꯩꯔꯤꯕ ꯃꯈꯣꯏꯁꯤꯡ ꯑꯁꯤꯅ ꯀꯅꯥ ꯀꯅꯥꯅꯣ? ꯍꯥꯏꯌꯨ, ꯅꯪ ꯀꯅꯥꯅꯣ ꯍꯥꯏꯌꯨ, ꯍꯥꯏꯌꯨ, ꯅꯪ ꯀꯅꯥꯅꯣ ꯍꯥꯏꯌꯨ!" ꯁꯥꯃꯨ ꯃꯃꯤꯠꯇꯒꯤ ꯃꯄꯤ ꯇꯥꯅ ꯃꯁꯥꯗꯨ ꯀꯤꯅ ꯅꯤꯛꯂꯒ ꯂꯩ꯫ ꯃꯇꯝ ꯑꯁꯤꯗ ꯑꯁꯤꯕ ꯍꯛꯆꯥꯡ ꯑꯣꯏꯅ ꯃꯨꯁꯤꯟ ꯃꯨꯩ ꯃꯁꯥꯗꯨ ꯇꯥꯏꯐꯦꯠ ꯇꯥꯅ ꯇꯥꯔꯨꯔꯕ ꯑꯃꯨꯊꯣꯏꯒꯤ ꯐꯤꯕꯝ ꯑꯗꯨ ꯃꯃꯥꯏ ꯃꯀꯣꯛꯇꯨ ꯐꯠ ꯂꯥꯎꯅ ꯂꯩꯊꯣꯛꯂꯔꯦ ꯍꯥꯏꯔꯒ ꯁꯥꯃꯨꯗ ꯌꯦꯡꯂꯒ ꯈꯤ ꯈꯤ ꯃꯌꯥ ꯍꯤꯒꯠꯅ ꯅꯣꯛꯁꯤꯜꯂꯛꯄꯗꯨ ꯁꯥꯃꯨ ꯎꯔꯦ꯫ "ꯏꯃꯥ!" ꯍꯥꯏꯗꯨꯅ ꯁꯥꯃꯨ ꯂꯥꯎ꯫ ꯑꯗꯨꯕꯨ ꯕꯣꯆꯥ ꯃꯉꯥꯛ ꯐꯤꯔꯦꯞꯄꯅ ꯌꯦꯡꯂꯨꯕꯗꯗꯤ ꯃꯁꯤ ꯂꯦꯡꯗꯅ ꯑꯃꯨꯊꯣꯏꯒꯤ ꯍꯛꯆꯥꯡꯗꯨꯗꯤ ꯂꯩꯔꯤ꯫ "ꯀꯤ, ꯀꯤ, ꯑꯁꯤꯕ ꯍꯛꯆꯥꯡꯁꯤ ꯃꯀꯣꯛ ꯈꯨꯝꯖꯤꯜꯂꯨ, ꯃꯀꯣꯛ ꯈꯨꯝꯖꯤꯜꯂꯨ!" ꯃꯍꯥꯛꯀꯤ ꯃꯃꯤꯠꯇꯗꯤ ꯑꯗꯨꯃꯛ ꯑꯃꯨꯊꯣꯏꯒꯤ ꯐꯤꯕꯝ ꯑꯗꯨꯅ ꯃꯉꯣꯟꯗ ꯅꯣꯛꯁꯜꯂꯛꯄꯒꯨꯝ ꯇꯧꯔꯤ꯫ ꯃꯌꯥ ꯍꯤꯒꯠꯂꯒ, "ꯃꯥꯁꯨ ꯌꯥꯎꯈ꯭ꯔꯅꯤ, ꯃꯥꯁꯨ ꯌꯥꯎꯈ꯭ꯔꯅꯤ, ꯃꯀꯣꯛ ꯈꯨꯝꯖꯤꯜꯂꯨ!" ꯕꯣꯆꯥꯅ ꯆꯪꯁꯤꯜꯂꯒ ꯃꯇꯥꯎ ꯑꯃꯨꯊꯣꯏ ꯍꯛꯆꯥꯡ ꯃꯃꯥꯏꯗꯨꯗ ꯅꯥꯜꯂꯔꯒ ꯐꯤ ꯈꯨꯝꯖꯤꯟꯈ꯭ꯔꯦ꯫ ꯁꯥꯃꯨ ꯅꯤꯡꯁꯥꯁꯨ ꯇꯞꯅ ꯇꯞꯅ ꯍꯣꯜꯂꯤ꯫ ꯑꯗꯨꯒ, "ꯕꯣꯆꯥ, ꯃꯉꯥꯜ, ꯐꯤꯔꯦꯞꯄ, ꯅꯈꯣꯏ ꯑꯩꯕꯨ ꯋꯥꯔꯧꯒꯅꯨ, ꯑꯩꯕꯨ ꯁꯥꯎꯒꯅꯨ꯫ ꯑꯩꯁꯨ ꯃꯐꯝ ꯑꯁꯤꯗꯒꯤ ꯅꯥꯟꯊꯣꯛꯄ ꯉꯝꯗꯅ ꯅꯈꯣꯏ ꯂꯥꯛꯇ꯭ꯔꯤꯉꯩ ꯅꯨꯃꯤꯠ 7ꯅꯤ ꯅꯠꯇꯦ, ꯆꯍꯤ 7 ꯁꯨꯔꯦ ꯑꯩꯅ ꯃꯐꯝ ꯑꯁꯤꯗ ꯂꯩꯔꯛꯈꯤꯕ꯫" ꯃꯈꯣꯏꯁꯤꯡꯗꯨ ꯉꯛꯅ ꯌꯦꯡꯂꯤ꯫ "ꯀꯔꯤ ꯍꯥꯏꯕ? ꯀꯔꯤ ꯍꯥꯏꯕ?" ꯍꯥꯏꯗꯅ꯫ ꯁꯥꯃꯨꯅ ꯋꯥ ꯃꯈꯥꯗꯨ ꯍꯦꯛ ꯇꯥꯒꯦ ꯇꯧꯔꯛꯄ, ꯃꯀꯣꯛ ꯈꯨꯝꯖꯤꯜꯂꯒ ꯂꯩꯔꯔꯕ ꯑꯃꯨꯊꯣꯏꯒꯤ ꯍꯛꯆꯥꯡ ꯑꯗꯨꯅ ꯃꯆꯤꯜ ꯃꯄꯥꯒꯤ ꯐꯤꯗꯨ ꯂꯦꯡ ꯂꯦꯡ ꯆꯠꯂꯔꯒ, "ꯍꯥꯏꯔꯣ, ꯍꯥꯏꯔꯣ, ꯂꯤꯔꯣ, ꯂꯤꯔꯣ," ꯍꯥꯏꯗꯅ ꯈꯣꯟꯖꯦꯜ ꯆꯥꯎꯅ ꯈꯥꯡꯅ ꯈꯥꯡꯅ ꯅꯣꯛꯁꯤꯜꯂꯛꯂꯤ꯫ ꯃꯗꯨꯗꯒꯤ ꯁꯥꯃꯨ ꯃꯅꯥꯀꯣꯡꯗ ꯃꯦꯟꯁꯤꯜꯂꯒ ꯑꯃꯨꯛ ꯀꯥꯆꯤꯜ ꯑꯗꯨꯗ ꯆꯪꯁꯤꯟꯈ꯭ꯔꯦ꯫ "ꯑꯩ ꯉꯝꯂꯣꯏ, ꯑꯩ ꯉꯝꯂꯣꯏ, ꯑꯩ ꯉꯝꯂꯣꯏ, ꯑꯩ ꯌꯥꯝꯅ ꯀꯤꯌꯦ, ꯑꯩ ꯌꯥꯝꯅ ꯀꯤꯌꯦ" ꯍꯥꯏꯗꯨꯅ ꯂꯥꯎꯈꯤ꯫ ꯁꯥꯃꯨꯅ ꯆꯍꯤ 7 ꯃꯐꯝ ꯑꯁꯤꯗ ꯂꯩꯔꯛꯂꯤꯕꯁꯤꯒꯤ ꯃꯔꯝꯅ ꯀꯔꯤꯒꯨꯝꯕ ꯑꯃꯗꯤ ꯂꯩꯔꯤ ꯍꯥꯏꯕꯗꯨ ꯃꯈꯣꯏꯅ ꯈꯪꯂꯦ꯫ ꯑꯍꯤꯡ ꯑꯗꯨꯃ ꯁꯥꯃꯨꯗꯁꯨ ꯀꯔꯤꯁꯨ ꯍꯪꯂꯨꯗ꯭ꯔꯦ꯫ ꯁꯤꯔꯕ ꯑꯃꯨꯊꯣꯏꯒꯤ ꯍꯛꯆꯥꯡꯗꯨꯒꯤ ꯃꯅꯥꯛꯇ ꯃꯔꯨꯞ ꯑꯍꯨꯝ ꯑꯗꯨ ꯐꯝꯂꯔꯒ ꯃꯄꯤ ꯇꯥꯅ ꯀꯞꯂꯔꯤ꯫ ꯃꯊꯪꯒꯤ ꯑꯌꯨꯛꯇ ꯐꯥꯎꯕꯗꯤ ꯌꯥꯝꯅ ꯋꯥꯅ ꯉꯥꯏꯈꯤ꯫ ꯑꯌꯨꯛ ꯉꯟꯇꯥ ꯑꯗꯨꯗ ꯑꯃꯨꯊꯣꯏꯒꯤ ꯑꯁꯤꯕ ꯍꯛꯆꯥꯡꯗꯨ ꯈꯣꯂꯥ ꯑꯗꯨꯒꯤ ꯃꯄꯥꯜꯗ ꯊꯥꯡꯗꯣꯛꯂꯒ ꯃꯆꯤ ꯑꯃꯗ ꯐꯤꯅ ꯀꯨꯞꯁꯤꯜꯂꯒ ꯊꯝꯂꯤ꯫ ꯁꯥꯃꯨ ꯌꯦꯡꯂꯛꯄꯗ ꯕꯣꯆꯥꯅ ꯁꯥꯃꯨꯗꯤ ꯆꯤꯡꯃꯥꯏ ꯑꯁꯣꯝꯗ ꯃꯨꯟꯅ ꯂꯦꯞꯄꯒ ꯌꯦꯡꯂꯒ ꯂꯩꯔꯝꯂꯤꯕꯗꯨ ꯎꯏ꯫ ꯕꯣꯆꯥ ꯆꯪꯁꯤꯜꯂꯛꯏ, ꯑꯗꯨꯒ, "ꯁꯥꯃꯨ!" ꯁꯥꯃꯨꯁꯨ ꯄꯥꯈꯠꯄꯣꯏ ꯀꯩꯕꯣꯏ ꯃꯃꯥꯏ ꯃꯃꯤꯠ ꯏꯄꯣꯝ ꯄꯣꯝꯈꯩ ꯂꯩꯁꯜꯂꯛꯏ꯫ "ꯀꯔꯤꯅꯣ? ꯅꯪꯅ ꯍꯥꯏꯔꯤꯕꯗꯨꯕꯨ ꯀꯔꯤꯅꯣ? ꯅꯥꯈꯩ ꯑꯃ ꯁꯦꯡꯅ ꯍꯥꯏꯌꯨ꯫ ꯃꯃꯜ ꯅꯥꯏꯗ꯭ꯔꯕ, ꯁꯦꯜꯅ ꯂꯩꯕ ꯐꯪꯂꯣꯏꯗꯕ ꯃꯔꯨꯞ ꯑꯃꯅꯤ ꯂꯪꯐꯩꯁꯤꯗ ꯂꯥꯛꯂꯒ ꯂꯝꯁꯤ ꯁꯤꯕ ꯍꯥꯏꯕꯗꯨ ꯑꯣꯏꯔꯕꯅꯤ꯫ ꯑꯗꯨꯅ ꯁꯥꯃꯨ, ꯑꯁꯦꯡꯕꯗꯨ ꯍꯧꯖꯤꯛ ꯑꯩꯈꯣꯏꯗ ꯍꯥꯏꯌꯨ꯫" ꯃꯉꯥꯜ ꯐꯤꯔꯦꯞꯄꯗꯨ ꯆꯪꯁꯤꯜꯂꯛꯏ ꯁꯥꯃꯨꯒꯤ ꯃꯅꯥꯛꯇ꯫ ꯁꯥꯃꯨꯅ ꯆꯤꯡꯃꯥꯏ ꯑꯗꯨꯗ ꯑꯃꯨꯛ ꯍꯟꯅ ꯌꯦꯡꯈꯠꯂꯒ ꯆꯤꯡꯈꯥ ꯑꯁꯣꯝꯗ ꯑꯃꯨꯛ ꯌꯦꯡꯊꯩ꯫ ꯑꯗꯨꯒ, "ꯇꯥꯔꯣ ꯍꯥꯏꯔꯒꯦ, ꯕꯣꯆꯥ, ꯃꯉꯥꯜ, ꯐꯤꯔꯦꯞꯄ, ꯃꯐꯝ ꯑꯁꯤ ꯆꯤꯡꯃꯤ ꯀꯥꯡꯂꯨꯞ ꯑꯃꯅ ꯄꯥꯛ ꯁꯟꯅ ꯇꯥꯔꯝꯕ ꯃꯐꯝꯅꯤ꯫" "ꯀꯔꯤ? ꯀꯔꯤ, ꯑꯁꯦꯡꯕꯒꯤꯔꯥ?" "ꯃꯥꯅꯤ꯫ ꯄꯥꯛ ꯁꯟꯅ ꯇꯥꯔꯝꯕꯅꯤ꯫ ꯌꯦꯡꯉꯨ, ꯑꯩꯈꯣꯏꯅ ꯌꯥꯜꯂꯤꯕ ꯎꯁꯤ ꯅꯈꯣꯏ ꯑꯍꯨꯝꯕꯨ ꯀꯔꯤ ꯎꯅꯣ ꯈꯪꯖꯔꯕ꯭ꯔꯥ?" ꯕꯣꯆꯥ, ꯃꯉꯥꯜ, ꯐꯤꯔꯦꯞꯄ ꯉꯛꯅ ꯌꯦꯡꯂꯤ꯫ "ꯑꯗꯨꯗꯤ ꯈꯪꯗꯦ꯫ ꯑꯩꯈꯣꯏꯁꯨ ꯃꯁꯤꯕꯨ ꯀꯔꯤꯅꯣ, ꯁꯥ ꯁꯟꯗꯜꯂ ꯍꯥꯏꯗꯅ ꯈꯜꯂꯝꯂꯤꯕꯅꯤ꯫" ꯁꯥꯃꯨꯅ, "ꯅꯠꯇꯦ, ꯑꯒꯣꯔ ꯄꯥꯝꯕꯤ ꯍꯥꯏꯕꯗꯨꯅꯤ꯫ ꯃꯃꯜ ꯌꯥꯝꯅ ꯇꯥꯡꯂꯕ ꯎ ꯄꯥꯝꯕꯤꯅꯤ꯫ ꯃꯁꯤꯒꯤ ꯃꯅꯝꯅ ꯑꯀꯣꯏꯕꯁꯤ ꯁꯔꯥꯁꯟꯕꯅꯤ꯫ ꯃꯐꯝ ꯑꯁꯤꯗ ꯆꯤꯡꯃꯤ ꯀꯥꯡꯂꯨꯞꯁꯤꯡ ꯑꯁꯤꯒꯤ ꯃꯐꯝꯗ ꯑꯩꯈꯣꯏꯒꯤ ꯃꯍꯥꯖꯣꯟꯅ ꯃꯈꯣꯏꯅ ꯄꯤꯌꯨ ꯍꯥꯏꯕ ꯁꯦꯜꯗꯨ ꯄꯤꯔꯒꯦ꯫ ꯅꯈꯣꯏ ꯃꯐꯝ ꯑꯁꯤꯒꯤ ꯎꯁꯤꯡꯁꯤ ꯂꯣꯏꯅ ꯂꯩꯔꯒꯦ ꯍꯥꯏꯕꯗ ꯆꯤꯡꯃꯤꯁꯤꯡ ꯑꯗꯨꯅ ꯌꯥꯗꯕꯗꯒꯤ ꯑꯍꯤꯡ ꯑꯃꯠꯇꯗ ꯑꯆꯤꯛꯄ ꯑꯍꯤꯡ ꯄꯣꯊꯥꯅꯕ ꯃꯇꯝ ꯑꯗꯨꯗ ꯑꯩꯈꯣꯏ ꯃꯍꯥꯖꯣꯟꯅ ꯈꯨꯅꯦꯛ ꯇꯧꯔꯒ ꯈꯨꯟꯖꯥ ꯃꯤꯑꯣꯏ ꯄꯨꯝꯅꯃꯛ ꯇꯨꯝꯅ ꯍꯥꯠꯈꯤ꯫" ꯕꯣꯆꯥ, ꯃꯉꯥꯜ, ꯐꯤꯔꯦꯞꯄ ꯑꯀꯤꯕ ꯑꯃꯒ ꯂꯣꯏꯅꯅ ꯌꯦꯡꯂꯤ꯫ ꯁꯥꯃꯨꯅ, "ꯃꯗꯨꯗꯒꯤ ꯃꯐꯝ ꯑꯁꯤꯗ ꯎ ꯌꯥꯟꯕ ꯃꯤꯑꯣꯏ ꯀꯌꯥ ꯈꯨꯅꯦꯛ ꯇꯧꯔꯒ ꯊꯝꯈꯤ꯫ ꯃꯗꯨꯒꯤ ꯃꯅꯨꯡꯗ ꯑꯩꯁꯨ ꯑꯃꯅꯤ꯫ ꯑꯩꯈꯣꯏ 11 ꯃꯐꯝ ꯑꯁꯤꯗ ꯎ ꯌꯥꯟꯕ ꯂꯥꯛꯈꯤ꯫ ꯑꯗꯨꯕꯨ ꯃꯈꯣꯏꯁꯤꯡ ꯂꯣꯏꯅꯃꯛ ꯑꯁꯤꯕꯒꯤ ꯀꯌꯥꯠꯇ ꯇꯥꯈꯤ꯫ ꯑꯩ ꯈꯛꯇꯃꯛ ꯍꯤꯡꯍꯧꯔꯤꯕꯁꯤꯅꯤ꯫ ꯑꯩꯁꯨ ꯃꯐꯝ ꯑꯁꯤꯗꯒꯤ ꯅꯥꯟꯊꯣꯛꯄ ꯉꯝꯗꯗꯅ ꯋꯥꯅ ꯂꯩꯔꯛꯂꯤ꯫ ꯃꯔꯝ ꯑꯗꯨꯅꯅꯤ ꯑꯩꯈꯣꯏꯒꯤ ꯃꯍꯥꯖꯣꯟ ꯑꯗꯨꯅ ꯅꯈꯣꯏꯕꯨ ꯆꯤꯡ ꯑꯁꯤꯒꯤ ꯆꯤꯡꯈꯣꯡꯐꯥꯎ ꯊꯤꯜꯂꯝꯂꯒ ꯅꯈꯣꯏ ꯅꯁꯥꯅ ꯃꯐꯝ ꯑꯁꯤꯗ ꯀꯥꯔꯛꯈꯤꯕꯗꯨ꯫ ꯃꯍꯥꯛ ꯃꯐꯝ ꯑꯁꯤꯗ ꯁꯨꯡꯆꯪ ꯆꯪꯉꯛꯂꯣꯏ꯫ ꯃꯔꯝ ꯑꯗꯨꯅꯅꯤ ꯑꯩꯅꯁꯨ ꯅꯈꯣꯏꯕꯨ ꯎꯕꯗ ꯈꯟꯈꯤ, ꯅꯈꯣꯏꯁꯨ ꯑꯩꯒꯤ ꯃꯔꯨꯞꯀꯨꯝꯅ ꯑꯋꯥꯕ ꯅꯪꯂꯗ꯭ꯔꯥ, ꯑꯩꯒꯨꯝꯅ ꯃꯐꯝ ꯑꯁꯤꯗꯒꯤ ꯅꯥꯟꯊꯣꯛꯄ ꯉꯝꯂꯔꯣꯏꯗ꯭ꯔꯥ ꯍꯥꯏꯗꯅ꯫ ꯑꯗꯨꯒ ꯑꯃꯨꯛꯁꯨ ꯍꯔꯥꯎꯖꯈꯤ꯫ ꯅꯈꯣꯏ ꯃꯔꯤꯕꯨ ꯑꯩꯒꯤ ꯃꯔꯨꯞ ꯑꯣꯏꯅ ꯃꯇꯝ ꯀꯌꯥ ꯏꯊꯟꯇ ꯂꯩꯔꯛꯂꯕ ꯑꯩꯒꯤ ꯅꯥꯛꯇ ꯃꯔꯨꯞ ꯅꯧꯅ ꯐꯪꯖꯅ ꯂꯩꯔꯛꯂꯒꯅꯤ ꯍꯥꯏꯗꯨꯅ ꯈꯜꯂꯔꯗꯨꯅ꯫ ꯕꯣꯆꯥꯅ, "ꯑꯗꯨꯗꯤ ꯁꯃꯨ, ꯅꯍꯥꯛꯀꯤꯁꯤꯗ ꯆꯥꯅ ꯊꯛꯅꯕꯗꯤ ꯀꯔꯝ ꯇꯧꯅ ꯀꯅꯥꯅ ꯊꯤꯡꯒꯠꯂꯛꯂꯤꯕ? ꯅꯪꯅ ꯍꯥꯏꯔꯤꯕ ꯋꯥꯗꯨ ꯊꯥꯖꯗꯦ꯫ ꯁꯦꯝꯖꯤꯟ ꯁꯥꯖꯤꯟꯕ ꯋꯥ ꯍꯥꯏꯒꯅꯨ꯫ ꯅꯪꯅ ꯃꯐꯝ ꯑꯁꯤꯒꯤ ꯎꯁꯤꯡ ꯑꯁꯤꯕꯨ ꯌꯥꯜꯂꯤꯕ ꯃꯍꯥꯖꯣꯟꯗꯨ ꯅꯠꯇ꯭ꯔꯣ?" ꯕꯣꯆꯥꯅ ꯍꯥꯏꯔꯤꯕꯗꯨꯗ ꯁꯃꯨ ꯄꯥꯈꯠꯂꯤ꯫ ꯃꯉꯥꯜ ꯑꯃꯗꯤ ꯐꯤꯔꯦꯞꯄꯁꯨ ꯁꯧꯔꯥꯡꯗꯨꯅ ꯈꯨꯗꯨꯝ ꯁꯤꯡꯂꯤ꯫ ꯃꯉꯥꯜꯅ, "ꯑꯩꯈꯣꯏꯒꯤꯗꯤ ꯑꯩꯈꯣꯏ ꯑꯍꯨꯝꯅꯤ ꯁꯃꯨ, ꯅꯪꯒꯤꯗꯤ ꯅꯇꯣꯝꯇꯅꯤ꯫ ꯅꯪꯅ ꯑꯩꯈꯣꯏ ꯑꯍꯨꯝꯕꯨ ꯀꯣꯛ ꯁꯥꯟꯅꯕ ꯉꯝꯒꯅꯤ ꯈꯟꯅꯨ꯫ ꯐꯤꯔꯦꯞꯄꯅꯁꯨ ꯌꯥꯝꯅ ꯎꯁꯤꯜꯂꯛꯇ꯭ꯔꯗꯤꯅꯦ, ꯀꯣꯛ ꯁꯥꯟꯅꯕ ꯀꯟꯕ꯭ꯔꯕꯨ ꯁꯃꯨꯅ ꯑꯩꯈꯣꯏ ꯑꯍꯨꯝ ꯆꯪꯂꯒ ꯍꯥꯠꯇꯣꯛꯂꯝꯒꯅꯤ꯫ ꯑꯩꯈꯣꯏꯒꯤ ꯃꯔꯨꯞꯄꯨꯁꯨ ꯅꯪꯅ ꯃꯔꯝ ꯑꯣꯏꯔꯒ ꯁꯤꯕꯅꯤ꯫" ꯕꯣꯆꯥꯅ, "ꯌꯥꯔꯦ, ꯃꯉꯥꯜ ꯐꯤꯔꯦꯞꯄ, ꯃꯈꯥ ꯇꯥꯔꯒꯅꯨ꯫ ꯐꯤꯡꯀꯠꯄꯅ ꯀꯥꯟꯅꯕ ꯐꯪꯂꯣꯏ꯫ ꯍꯥꯏꯔꯣ ꯁꯃꯨ, ꯑꯩꯒꯤ ꯄꯥꯎꯈꯨꯝ ꯄꯤꯔꯣ꯫" ꯁꯃꯨꯅ, "ꯑꯩꯅ ꯆꯥꯅ ꯊꯛꯅꯕꯗꯤ ꯆꯤꯡꯈꯣꯡ ꯑꯁꯤ ꯐꯥꯎꯕ ꯀꯨꯝꯊꯔꯔꯒ ꯂꯣꯏꯅꯃꯛ ꯂꯧꯕꯅꯤ꯫ ꯆꯤꯡꯈꯣꯡ ꯑꯁꯤꯗꯒꯤ ꯑꯩꯁꯨ ꯍꯦꯟꯗꯣꯛꯄ ꯉꯝꯗꯦ꯫ ꯍꯦꯟꯗꯣꯛꯂꯨꯕꯗ ꯑꯩꯒꯤ ꯑꯔꯣꯏꯕ ꯍꯥꯏꯕꯗꯨ ꯁꯣꯏꯗꯅ ꯑꯣꯏꯒꯅꯤ꯫ ꯆꯤꯡꯈꯣꯡ ꯑꯁꯤ ꯐꯥꯎꯕ ꯃꯍꯥꯖꯣꯟꯗꯨꯅ ꯃꯤ ꯊꯥꯔꯛ ꯊꯥꯔꯛꯂꯒ ꯊꯤꯡꯒꯠꯂꯛꯈꯤꯕꯅꯤ꯫ ꯑꯗꯨꯗꯒꯤ ꯑꯩꯅ ꯉꯁꯤ ꯐꯥꯎꯕ ꯃꯐꯝ ꯑꯁꯤꯗ ꯄꯥꯡꯅ ꯄꯥꯡꯅꯕ ꯂꯦꯜꯂꯛꯈꯤꯕꯅꯤ꯫" ꯕꯣꯆꯥꯅ, "ꯁꯃꯨ, ꯃꯗꯨꯒꯨꯝꯂꯕ ꯑꯣꯏꯔꯣꯏ ꯄꯥꯔꯣꯏꯗꯕ ꯋꯥꯗꯣ ꯅꯪꯅ ꯉꯥꯡꯒꯅꯨꯅꯤ꯫ ꯍꯧꯖꯤꯛ ꯃꯇꯝꯗꯕꯨ ꯀꯗꯥꯏꯗꯒꯤ ꯂꯥꯏꯇꯤꯟꯅꯣ? ꯉꯔꯥꯡ ꯃꯐꯝ ꯑꯁꯤꯒꯤ ꯆꯤꯡꯃꯥꯏꯗ ꯂꯦꯞꯂꯝꯂꯤꯕꯁꯤꯡ ꯑꯗꯨꯁꯨ, ꯃꯗꯨꯁꯨ ꯎ ꯌꯥꯟꯕ ꯑꯁꯣꯝ ꯅꯥꯀꯜꯒꯤ ꯆꯤꯡꯃꯥꯏꯗ ꯂꯩꯕ ꯃꯤ ꯉꯥꯛꯇ ꯑꯣꯏꯔꯝꯒꯅꯤ꯫ ꯅꯪꯕꯨ ꯑꯩꯈꯣꯏꯁꯤꯡꯅ ꯐꯨꯔꯦ ꯇꯥꯕꯗꯒꯤ ꯑꯩꯈꯣꯏꯕꯨꯁꯨ ꯐꯨꯔꯒꯦꯗꯅ ꯂꯥꯛꯄ ꯑꯣꯏꯗꯣꯔꯤꯕꯅꯤ꯫ ꯑꯗꯨꯕꯨ ꯊꯣꯡꯁꯦ ꯑꯩꯈꯣꯏꯅ ꯀꯟꯅ ꯉꯥꯛꯄꯗꯒꯤ ꯃꯈꯣꯏ ꯆꯪꯕꯗꯤ ꯉꯝꯍꯧꯗ꯭ꯔꯦꯗꯅ꯫" ꯁꯃꯨꯅ, "ꯕꯣꯆꯥ, ꯅꯠꯇꯦ, ꯃꯗꯨ ꯅꯠꯇꯦ꯫ ꯑꯩꯅ ꯂꯤꯔꯤꯕ ꯋꯥꯔꯤꯁꯦ ꯀꯅꯥꯅꯁꯨ ꯊꯥꯖꯕ ꯉꯝꯂꯣꯏ ꯍꯥꯏꯕ ꯑꯩ ꯈꯪꯏ꯫ ꯏꯁꯥꯗ ꯊꯣꯛꯂꯕ ꯀꯥꯟꯗꯗ ꯈꯪꯒꯗꯕꯅꯤ꯫ ꯐꯔꯦ, ꯅꯈꯣꯏꯅ ꯊꯥꯖꯗ꯭ꯔꯕꯗꯤ ꯅꯈꯣꯏ ꯑꯍꯨꯝ ꯑꯃꯨꯊꯣꯏꯒꯤ ꯍꯛꯆꯥꯡꯁꯤ ꯄꯨꯔꯒ ꯃꯐꯝꯁꯤ ꯊꯥꯗꯣꯛꯇꯨꯅ ꯆꯠꯀꯦ ꯍꯥꯏꯔꯕꯁꯨ ꯆꯠꯈ꯭ꯔꯣ꯫ ꯑꯗꯨꯒ ꯕꯣꯆꯥ, ꯐꯠꯇꯅꯨꯡꯗ ꯊꯣꯛꯂꯛꯂꯕꯗꯤ ꯃꯗꯨꯒꯤ ꯗꯥꯏꯗ ꯑꯩ ꯄꯨꯕ ꯉꯝꯂꯣꯏ꯫ ꯑꯩꯗꯤ ꯃꯐꯝ ꯑꯁꯤꯗ ꯄꯨꯟꯁꯤ ꯆꯨꯞꯄ ꯑꯃ ꯂꯦꯜꯂꯕꯁꯨ ꯂꯦꯜꯍꯧꯔꯒꯦ꯫" ꯁꯤ ꯍꯥꯏꯔꯒ ꯁꯃꯨ ꯀꯞꯅ ꯃꯃꯥꯏꯗꯨ ꯂꯩꯊꯣꯛꯅ ꯎ ꯀꯌꯥ ꯄꯩꯔꯤꯕ ꯁꯣꯝꯗ ꯆꯠꯈ꯭ꯔꯦ꯫ ꯕꯣꯖꯥ ꯑꯃꯗꯤ ꯃꯉꯥꯜ ꯐꯤꯔꯦꯞꯄ ꯃꯈꯣꯏ ꯑꯍꯨꯝꯁꯨ "ꯑꯗꯨꯅ ꯐꯔꯒꯅꯤ, ꯆꯠꯂꯁꯤ꯫ ꯁꯦꯜꯒ ꯄꯥꯝꯃꯨꯕꯒꯤ ꯃꯇꯥꯡ ꯅꯠꯇ꯭ꯔꯦ" ꯍꯥꯏꯗꯨꯅ ꯃꯥꯏ ꯂꯩꯊꯣꯔꯛꯂꯒ ꯑꯃꯨꯊꯣꯏꯒꯤ ꯍꯛꯆꯥꯡ ꯂꯩꯍꯧꯔꯤꯕ ꯑꯗꯣꯝꯗ ꯆꯪꯁꯤꯜꯂꯛꯄꯗꯗꯤ ꯍꯛꯆꯥꯡꯗꯨ ꯂꯩꯔꯝꯗ꯭ꯔꯦ꯫ ꯍꯛꯆꯥꯡ ꯀꯨꯞꯈꯤꯕ ꯐꯤ ꯑꯗꯨ ꯈꯛ ꯁꯥꯡꯅ ꯇꯥꯔꯒ ꯂꯩꯔꯝꯃꯤ꯫ ꯃꯈꯣꯏ ꯑꯍꯨꯝꯗꯨ ꯃꯤꯍꯨꯜ ꯁ꯭ꯋꯥꯏ ꯁ꯭ꯋꯥꯏ ꯂꯥꯎꯏ꯫ "ꯀꯔꯤꯅꯣ? ꯀꯔꯤꯅꯣ?" ꯍꯥꯏꯗꯨꯅ ꯑꯀꯣꯏꯕꯗꯨꯗ ꯊꯤ꯫ ꯑꯗꯨꯕꯨ ꯐꯪꯕ ꯀꯧꯕ ꯂꯩꯇꯦ꯫ ꯃꯇꯝ ꯑꯁꯤꯗ ꯆꯤꯡ ꯑꯁꯤꯒꯤ ꯆꯤꯡꯗꯣꯜ ꯃꯥꯏꯀꯩꯗꯨ ꯇꯝꯅ ꯎ ꯀꯌꯥ ꯃꯔꯛꯇꯨꯗ ꯑꯁꯤꯕ ꯑꯃꯨꯊꯣꯏꯒꯤ ꯍꯛꯆꯥꯡ ꯑꯗꯨ ꯑꯍꯤꯡꯕ ꯑꯃꯒꯨꯝ ꯀꯥꯈ꯭ꯔꯤꯕꯗꯨ ꯃꯈꯣꯏꯅꯗꯤ ꯎꯍꯧꯗ꯭ꯔꯦꯗꯣ꯫ ꯑꯃꯨꯗꯤ ꯑꯁꯣꯝꯗ ꯃꯍꯥꯛ ꯃꯄꯨꯟꯁꯤ ꯆꯨꯞꯄ ꯑꯁꯨꯝꯅ ꯂꯦꯜꯂꯒꯗ꯭ꯔꯥ ꯈꯟꯕꯗ ꯎ ꯑꯗꯨꯒꯤ ꯃꯊꯛꯇ ꯐꯝꯂꯔꯒ ꯀꯞꯂꯤ꯫ ꯁꯨꯝꯅ ꯍꯧꯈ꯭ꯔꯕ ꯄꯨꯟꯁꯤꯒꯤ ꯋꯥꯔꯤ ꯀꯌꯥ ꯑꯁꯤ ꯃꯁꯤ ꯑꯔꯣꯠꯄ ꯑꯣꯏꯅ ꯂꯩꯔꯤꯕ ꯑꯣꯏꯔꯦ ꯕꯣꯆꯥ꯫ ꯊꯥ 6ꯀꯤ ꯃꯇꯨꯡ ꯃꯈꯣꯏꯅ ꯑꯆꯧ ꯈꯨꯜꯗ ꯂꯩꯔꯕꯗꯨꯗꯅꯤ꯫ ꯆꯌꯣꯜꯃꯨꯛꯇꯤ ꯐꯥꯖꯤꯜꯂꯛꯂꯤ ꯃꯐꯝ ꯑꯁꯤꯗ ꯕꯣꯆꯥ ꯂꯩꯔꯛꯄ꯫ ꯕꯣꯆꯥꯗꯤ ꯌꯥꯝꯅ ꯅꯨꯡꯉꯥꯏꯕ ꯄꯨꯟꯁꯤ ꯃꯔꯦꯜ ꯑꯃꯗ ꯂꯩꯕꯒꯨꯝ ꯇꯧꯔꯤ꯫ ꯑꯗꯨꯕꯨ ꯂꯩꯄꯥꯛ ꯂꯩꯗꯤ ꯃꯄꯨꯔꯣꯏꯕ ꯕꯣꯆꯥꯒꯤ ꯃꯥꯏꯊꯣꯡ ꯑꯁꯤꯅ ꯅꯨꯡꯉꯥꯏꯖꯔꯕꯁꯨ ꯃꯍꯥꯛꯇꯤ ꯄꯪꯀꯤꯗ ꯀꯤꯕ, ꯅꯨꯡꯁꯨꯛ ꯅꯨꯡꯖꯥꯅꯕ, ꯑꯗꯨꯒ ꯃꯃꯪ ꯃꯍꯥꯁꯨ ꯅꯣꯡꯃꯇ ꯅꯨꯡꯉꯥꯏꯕ ꯃꯃꯪ ꯑꯃꯠꯇ ꯃꯪꯗꯦ꯫ ꯃꯍꯥꯛꯅ ꯃꯐꯝ ꯑꯁꯤꯗ ꯂꯥꯛꯄꯗ ꯎꯃꯪ ꯋꯥꯃꯪ ꯀꯌꯥ ꯐꯥꯎꯔꯒ ꯂꯥꯛꯈꯤꯕꯗꯨꯒꯤ ꯃꯪꯂꯥꯟ ꯃꯪꯕ ꯌꯥꯎꯏ꯫ ꯑꯗꯨꯒ ꯃꯄꯨꯔꯣꯏꯕꯁꯤꯅ ꯃꯍꯥꯛꯄꯨ ꯉꯛꯁꯝ ꯃꯦꯠꯂꯒ ꯍꯥꯠꯂꯤ ꯍꯥꯏꯗꯨꯅ ꯇꯧꯔꯝꯕ ꯀꯣꯡꯒꯥꯏ꯫ ꯁꯤꯗꯁꯨ ꯅꯠꯇꯅ ꯌꯨꯝ ꯑꯁꯤꯗ ꯃꯇꯩ ꯃꯅꯥꯎ ꯑꯅꯤ ꯈꯛꯇ ꯅꯠꯇꯕ ꯑꯇꯣꯞꯄ ꯃꯤꯑꯣꯏ ꯈꯔ ꯑꯃꯁꯨ ꯄꯨꯟꯅ ꯂꯩꯃꯤꯟꯅꯕꯒꯤ ꯃꯑꯣꯡꯗ ꯇꯠꯇꯅ ꯃꯁꯥꯗ ꯐꯥꯎꯔꯤ꯫ ꯑꯀꯤ ꯑꯈꯪꯗꯤ ꯊꯣꯏꯗꯣꯛꯅ ꯅꯪꯍꯟꯗ꯭ꯔꯕꯁꯨ ꯃꯪꯂꯥꯟ ꯑꯁꯤꯅꯗꯤ ꯁꯈꯤꯅꯥ ꯀꯌꯥꯅꯤ ꯄꯤꯔꯂꯤꯕ꯫ ꯑꯁꯨꯃꯛ ꯂꯩꯔꯛꯄꯅ ꯍꯞꯇꯥ ꯑꯃꯗꯒꯤ ꯑꯅꯤ, ꯑꯅꯤꯗꯒꯤ ꯑꯍꯨꯝ, ꯑꯍꯨꯝꯗꯒꯤ ꯃꯔꯤ ꯊꯥꯕꯨꯝ ꯑꯃ ꯍꯥꯏꯕꯗꯨ ꯐꯥꯖꯤꯟꯈ꯭ꯔꯦꯗꯣ ꯑꯆꯧ ꯈꯨꯜꯗ ꯂꯩꯔꯛꯄꯗ꯫ ꯅꯣꯡꯃꯒꯤ ꯅꯨꯃꯤꯠꯅꯤ꯫ ꯕꯣꯆꯥꯒ ꯂꯩꯄꯥꯛꯂꯩꯒ ꯋꯥ ꯈꯟꯅꯩ꯫ ꯂꯩꯄꯥꯛꯂꯩ ꯃꯄꯨꯔꯣꯏꯕꯗ ꯋꯥ ꯀꯌꯥ ꯍꯥꯏꯗꯦ, ꯍꯪꯂꯨꯗ꯭ꯔꯦ꯫ ꯍꯥꯟꯅ ꯃꯄꯨꯔꯣꯏꯕꯗ ꯍꯥꯏꯔꯛꯎ, ꯀꯔꯤꯅꯣ ꯍꯥꯏꯗꯅ ꯃꯔꯝ ꯍꯪꯂꯨꯕꯗ ꯁꯨꯡꯍꯥꯏ ꯍꯥꯏꯔꯛꯈꯤꯗꯕꯗꯨꯗꯒꯤ ꯕꯣꯆꯥꯅ, "ꯂꯩꯄꯥꯛꯂꯩ, ꯑꯁꯨꯝꯅ ꯁꯨꯝ ꯌꯨꯝꯗ ꯑꯩꯅ ꯂꯩꯁꯟꯕꯁꯦ, ꯂꯩꯔꯛꯂꯤꯕ ꯁꯦꯜꯁꯤꯡꯁꯤꯁꯨ ꯈꯖꯤꯛꯇꯗ ꯉꯥꯏꯁꯤꯜꯂꯛꯂꯤ ꯆꯥꯕꯗ꯫ ꯑꯗꯨꯅꯅꯦ, ꯑꯩ ꯑꯐꯪ ꯑꯐꯪꯕ ꯊꯕꯛ ꯁꯨꯕ ꯍꯧꯔꯒꯅꯤ꯫ ꯂꯥꯡꯐꯩꯗ ꯆꯠꯄꯅ ꯈ꯭ꯋꯥꯏꯗꯒꯤ ꯑꯐꯕ ꯑꯃ ꯑꯣꯏꯔꯒꯅꯤ ꯍꯥꯏꯕꯁꯤꯅ ꯑꯩꯅ ꯈꯜꯂꯤ꯫ ꯍꯥꯟꯅ ꯃꯥꯡꯖꯧꯅꯅ ꯁꯦꯜ ꯈꯔꯁꯨ ꯂꯧꯊꯣꯛꯄ ꯌꯥꯔꯒꯅꯤ꯫" ꯂꯩꯕꯥꯛꯂꯩꯅ, "ꯀꯅꯥ ꯀꯅꯥꯅꯣ ꯆꯠꯇꯧꯔꯤꯗꯨꯕꯣ?" "ꯑꯃꯨꯊꯣꯏ, ꯃꯉꯥꯜ, ꯅꯠꯇꯦ, ꯅꯠꯇꯦ꯫ ꯑꯩꯈꯣꯏ ꯈꯨꯜꯁꯤꯒꯤꯅꯦ, ꯏꯕꯣꯇꯣꯟ ꯍꯣꯏꯒ ꯆꯠꯀꯗꯕꯅꯤ꯫" ꯑꯃꯨꯊꯣꯏ ꯃꯉꯥꯜ ꯄꯜꯂꯛꯂꯝꯕꯗꯨꯗ ꯂꯩꯕꯥꯛꯂꯩ ꯁ꯭ꯋꯥꯏ ꯂꯥꯎꯏ, ꯑꯗꯨꯒ ꯃꯥꯏꯊꯣꯡ ꯅꯨꯡꯉꯥꯏꯇꯅ ꯂꯩꯔꯤ꯫ ꯕꯣꯁꯥꯅ, "ꯂꯩꯕꯥꯛꯂꯩ, ꯑꯩꯒ ꯂꯨꯅ ꯆꯥꯟꯅ ꯇꯤꯟꯅꯔꯝꯕ ꯃꯔꯨꯞꯅꯤ꯫ ꯃꯈꯣꯏꯗꯤ ꯃꯔꯥꯏꯕꯛ ꯊꯤꯈ꯭ꯔꯦꯗꯅ꯫ ꯑꯗꯨꯕꯨ ꯃꯈꯣꯏꯒꯤ ꯃꯤꯡꯁꯤꯡꯁꯦ ꯉꯁꯤꯐꯥꯎ ꯑꯩꯒꯤ ꯂꯩꯇꯣꯟꯁꯤꯗ ꯑꯗꯨꯃꯛ ꯅꯞꯇꯨꯅ ꯂꯩ꯫ ꯑꯗꯨꯕꯨ ꯅꯨꯄꯤ, ꯁꯤ ꯑꯣꯏꯔꯦ ꯍꯥꯏꯗꯅ ꯄꯨꯟꯁꯤꯁꯤ ꯃꯔꯦꯛ ꯃꯍꯥꯎ ꯑꯃꯗ ꯍꯤꯡꯕ ꯉꯝꯅꯕꯗꯤ ꯍꯣꯠꯅꯗꯕ ꯌꯥꯗꯕꯅꯤ꯫ ꯐꯔꯦ, ꯍꯌꯦꯡ ꯍꯪꯆꯤꯠꯀꯤ ꯃꯅꯨꯡꯗꯅꯦ ꯆꯠꯀꯗꯕ ꯃꯐꯝ ꯑꯗꯨꯒꯤ ꯑꯃꯗꯤ ꯃꯔꯝ ꯑꯗꯣ, ꯊꯕꯛ ꯑꯗꯨ ꯀꯔꯤ ꯊꯕꯛꯅꯣ ꯍꯥꯏꯕꯗꯨ ꯈꯪꯅꯔꯒꯅꯤ꯫ ꯑꯩꯅ ꯇꯥꯟꯗꯤ ꯇꯥꯟꯅꯈ꯭ꯔꯕꯅꯤ꯫" ꯁꯤ ꯍꯥꯏꯔꯒ ꯕꯣꯁꯥ ꯆꯪꯈꯤ꯫ ꯂꯩꯕꯥꯛꯂꯩꯗꯤ ꯎꯈꯣꯡ ꯇꯤꯟꯗꯨꯅ ꯉꯥꯔꯒ ꯐꯝꯂꯒ ꯂꯩꯔꯤ꯫ ꯅꯨꯡꯊꯤꯜ ꯅꯨꯃꯤꯗꯥꯡ ꯋꯥꯏꯔꯝ ꯄꯨꯡ 3ꯒ ꯇꯥꯁꯤꯜꯂꯛꯂꯕ ꯃꯇꯝꯅꯤ꯫ ꯉꯥꯏꯍꯥꯛꯀꯤ ꯃꯇꯨꯡꯗ ꯕꯣꯁꯥ ꯏꯃꯨꯡꯗ ꯉꯥꯏꯍꯥꯛ ꯄꯣꯊꯥꯔꯨꯔꯒ ꯊꯣꯛꯂꯛꯏ꯫ ꯂꯩꯕꯥꯛꯂꯩꯗꯤ ꯉꯁꯥꯏ ꯃꯐꯝ ꯑꯗꯨꯗ ꯑꯗꯨꯃꯛ ꯃꯪꯂꯒ ꯂꯩ꯫ ꯃꯗꯨꯗꯒꯤ ꯕꯣꯁꯥꯁꯨ ꯋꯥꯈꯜ ꯅꯨꯡꯉꯥꯏꯔꯛꯇ꯭ꯔꯕ ꯃꯥꯜꯂꯤ, ꯆꯪꯁꯤꯜꯂꯛꯂꯒ, "ꯂꯩꯕꯥꯛꯂꯩ꯫" ꯂꯩꯕꯥꯛꯂꯩ ꯏꯈꯪ ꯈꯪꯅ, "ꯅꯪ ꯑꯩꯕꯨ ꯌꯥꯝꯅ ꯋꯥꯔꯧꯔꯝꯒꯅꯤ ꯍꯥꯏꯕ ꯈꯪꯏ꯫ ꯐꯔꯦ, ꯑꯩ ꯅꯉꯣꯟꯗ ꯋꯥꯐꯝ ꯈꯔ ꯍꯥꯏꯔꯒꯦ꯫" ꯂꯩꯕꯥꯛꯂꯩ ꯉꯛꯅ ꯌꯦꯡꯂꯤ꯫ ꯉꯦꯛ ꯂꯥꯎꯅ ꯂꯩꯃꯥꯏꯗ ꯐꯝꯊꯔꯒ ꯕꯣꯁꯥꯅ, "ꯃꯐꯝ ꯑꯗꯨꯗ ꯑꯩꯈꯣꯏꯅ ꯀꯨꯏꯅ ꯀꯔꯝꯅ ꯂꯩꯊꯕ ꯉꯝꯒꯅꯤ? ꯅꯪꯁꯨ ꯈꯪꯂꯛꯂꯕ ꯅꯠꯇ꯭ꯔꯥ? ꯃꯩꯕꯨ ꯐꯤꯅ ꯀꯨꯞꯇꯨꯅ ꯀꯌꯥꯝ ꯀꯨꯏꯅ ꯂꯩꯕ ꯉꯝꯒꯗꯕꯅꯣ? ꯑꯩꯒꯤ ꯃꯔꯨꯞ ꯑꯍꯨꯝ ꯐꯤꯕꯝ ꯃꯑꯣꯡ ꯆꯥꯗꯅ ꯊꯣꯛꯈꯤꯕ ꯊꯧꯗꯣꯛꯁꯤꯡꯗꯨꯗꯒꯤ ꯑꯩ ꯅꯣꯡꯃꯇ ꯇꯨꯝꯐꯝ ꯆꯥꯐꯝ ꯈꯪꯈꯤꯗꯦ꯫ ꯅꯤꯄꯥ, ꯑꯗꯨꯒꯤ ꯋꯥꯐꯝꯗꯨꯒꯤ ꯑꯣꯏꯔꯕꯗꯤ ꯑꯩꯉꯣꯟꯗ ꯍꯥꯏꯔꯛꯂꯒꯅꯨ꯫ ꯑꯩ ꯇꯥꯅꯤꯡꯗꯦ꯫" ꯕꯣꯁꯥꯅ, "ꯐꯔꯦꯁꯦ, ꯑꯗꯣ ꯅꯪꯅ ꯑꯩꯉꯣꯟꯗ ꯈꯪꯅꯤꯡꯂꯤꯕꯁꯤ ꯀꯔꯤꯅꯣ ꯍꯥꯏꯌꯨ꯫ ꯅꯪꯒꯤ ꯃꯔꯨꯞ ꯁꯥꯃꯨ ꯑꯃꯗꯤ ꯃꯍꯥꯛꯀꯤ ꯅꯨꯄꯤ ꯁꯅꯥꯍꯟꯕꯤꯅ ꯑꯩꯈꯣꯏꯅ ꯃꯌꯨꯝꯁꯤ ꯌꯧꯔꯛꯂꯒ ꯃꯈꯣꯏꯅ ꯊꯥꯗꯣꯛꯂꯒ ꯆꯠꯈꯤꯕꯒꯤ ꯃꯔꯝꯗꯣ ꯃꯗꯨ ꯈꯪꯅꯤꯡꯏ꯫" ꯕꯣꯁꯥꯅ, "ꯍꯥꯏꯔꯒꯦ ꯇꯥꯔꯣ꯫ ꯑꯗꯨꯒꯤ ꯑꯣꯏꯔꯦ ꯅꯪꯅ ꯑꯗꯨꯃꯛ ꯄꯩꯊꯣꯛꯂꯒ ꯂꯩꯔꯛꯂꯤꯕꯁꯦ꯫ ꯑꯩꯒꯤ ꯃꯔꯨꯞ ꯁꯥꯃꯨꯅꯅꯦ ꯑꯩꯉꯣꯟꯗ ꯍꯥꯏꯈꯤꯕꯅꯤ, ꯏꯇꯥꯎ ꯅꯍꯥꯛꯅ ꯈꯣꯡꯅ ꯊꯣꯡꯅ ꯌꯨꯝꯁꯤꯗ ꯂꯩꯒꯦꯗꯅ ꯂꯥꯛꯄ ꯅꯨꯃꯤꯠꯇꯨꯗ ꯑꯩꯒꯤ ꯌꯨꯝ ꯏꯪꯈꯣꯜꯁꯦ ꯅꯪꯉꯣꯟꯗ ꯄꯤꯊꯣꯛꯂꯝꯒꯅꯤ꯫ ꯑꯗꯨꯒ ꯑꯩ ꯑꯃꯗꯤ ꯑꯩꯒꯤ ꯂꯣꯏꯅꯕꯤꯗꯤ ꯃꯐꯝꯁꯤ ꯊꯥꯗꯣꯛꯇꯨꯅ ꯆꯠꯈ꯭ꯔꯒꯅꯤ꯫ ꯑꯩꯒꯤ ꯅꯨꯄꯤꯒꯤ ꯃꯄꯥꯝꯗ ꯂꯝ ꯏꯪꯈꯣꯜ ꯆꯥꯎꯅ ꯂꯩ, ꯃꯗꯨꯗ ꯑꯣꯏꯅ ꯂꯩꯔꯨꯒꯦ꯫ ꯑꯁꯤꯅ ꯃꯔꯨꯞ ꯑꯃ ꯑꯣꯏꯕꯒꯤ ꯑꯆꯦꯠꯄ ꯃꯔꯤ ꯑꯃꯁꯨ ꯑꯣꯏꯈ꯭ꯔꯁꯅꯨ ꯍꯥꯏꯗꯅ ꯑꯩꯉꯣꯟꯗ ꯍꯥꯏꯔꯝꯈꯤꯕꯅꯤ꯫" ꯂꯩꯄꯥꯛꯂꯩꯅ, "ꯅꯠꯇꯦ, ꯇꯥꯅꯤꯡꯗꯦ꯫ ꯃꯗꯨꯒꯤ ꯃꯔꯝꯃꯛ ꯑꯣꯏꯔꯣꯏ꯫ ꯂꯃꯈꯥꯡꯗ ꯊꯦꯡꯅꯔꯤꯕ ꯅꯃꯥꯟꯅꯕ, ꯊꯕꯛ ꯁꯨꯃꯤꯟꯅꯕꯗ ꯊꯦꯡꯅꯕꯗꯨꯅ ꯑꯁꯤꯒꯨꯝꯅ ꯌꯨꯝ ꯏꯪꯈꯣꯜꯁꯤ ꯅꯉꯣꯟꯗ ꯄꯤꯔꯝꯒꯗꯕ ꯅꯠꯇꯦ꯫ ꯋꯥꯐꯝ ꯑꯗꯨ ꯅꯔꯣꯜꯁꯤꯡꯅꯦ ꯅꯪ꯫ ꯑꯩ ꯇꯥꯅꯤꯡꯗꯦ, ꯆꯠꯂꯣ꯫ ꯍꯧꯖꯤꯛꯃꯛ ꯆꯠꯀꯦꯒ ꯆꯠꯈ꯭ꯔꯣ ꯅꯪꯒꯤ ꯂꯥꯡꯐꯩꯗꯣ꯫ ꯑꯩ ꯏꯇꯣꯝꯇ ꯌꯨꯝꯁꯤꯗ ꯂꯩꯍꯧꯔꯒꯦ꯫ ꯑꯗꯨꯒ ꯅꯪꯅ ꯍꯜꯂꯛꯄꯗ ꯑꯩ ꯌꯨꯝꯁꯤꯗ ꯍꯤꯡꯂꯒ ꯂꯩꯔꯝꯒꯅꯤ ꯍꯥꯏꯕꯗꯨꯗꯤ ꯅꯪ ꯈꯜꯂꯨꯅꯨ꯫" ꯋꯥꯐꯝꯗꯨ ꯇꯥꯕꯗ ꯕꯣꯁꯥ ꯈꯪꯍꯧꯗꯅ ꯃꯃꯤꯠꯇꯒꯤ ꯄꯤꯔꯥ ꯏꯔꯥ ꯆꯦꯟꯊꯔꯛꯈꯤ꯫ ꯑꯗꯨꯒ, "ꯂꯩꯄꯥꯛꯂꯩ, ꯅꯪ ꯑꯗꯨꯝꯅ ꯑꯃꯨꯛ ꯍꯟꯅ ꯅꯆꯤꯟꯗ ꯄꯟꯒꯅꯨ꯫ ꯑꯩꯒꯤꯗꯤ ꯇꯥꯏꯕꯪꯄꯥꯜꯁꯤꯗ ꯅꯪ ꯅꯠꯇꯅ ꯍꯧꯖꯤꯛ ꯀꯅꯥ ꯂꯩꯔꯤꯕꯒꯦ? ꯑꯩꯒꯤ ꯄꯨꯛꯅꯤꯡꯒꯤ ꯑꯋꯥꯕ, ꯑꯩꯉꯣꯟꯗ ꯐꯥꯎꯔꯨꯔꯤꯕ ꯄꯨꯝꯅꯃꯛ ꯅꯪ ꯅꯠꯇꯅ ꯈꯪꯕꯤꯅꯕ ꯀꯅꯥ ꯂꯩꯕꯒꯦ? ꯅꯪ ꯑꯩꯉꯣꯟꯗ ꯑꯗꯨꯝꯅ ꯍꯥꯏꯅꯨ" ꯍꯥꯏꯗꯅ ꯀꯞꯂꯤ꯫ ꯂꯩꯄꯥꯛꯂꯩꯁꯨ ꯂꯩꯊꯣꯛꯂꯒ ꯀꯞꯂꯤ꯫ "ꯐꯔꯦ, ꯃꯝꯁꯨ ꯃꯝꯁꯤꯜꯂꯛꯀꯗꯧꯔꯦ꯫ ꯏꯃꯨꯡꯗ ꯆꯪꯉꯁꯤ ꯂꯥꯛꯑꯣ꯫ ꯉꯁꯤꯗꯤ ꯑꯁꯦꯡꯕ ꯄꯨꯝꯅꯃꯛꯇꯣ ꯑꯃꯠꯇ ꯆꯤꯊꯗꯅ ꯅꯪꯅ ꯈꯪꯅꯤꯡꯂꯤꯕꯗꯣ ꯑꯩ ꯅꯉꯣꯟꯗ ꯂꯤꯔꯒꯦ꯫ ꯃꯗꯨꯒ ꯅꯪꯅ ꯑꯩꯕꯨ ꯂꯤꯕ ꯂꯣꯏꯔꯛꯄꯗ ꯐꯠꯇꯅ ꯈꯟꯒꯦ ꯍꯥꯏꯔꯕꯁꯨ ꯈꯟꯕꯤꯌꯨ, ꯑꯗꯨꯒ ꯑꯩꯕꯨ ꯊꯥꯗꯣꯛꯂꯒ ꯆꯠꯈꯤꯒꯦ ꯍꯥꯏꯔꯕꯁꯨ ꯑꯩꯅ ꯑꯊꯤꯡꯕ ꯄꯤꯕꯒꯤ ꯄꯥꯡꯒꯜ ꯂꯩꯇꯦ, ꯂꯩꯄꯥꯛꯂꯩ꯫" ꯁꯤ ꯍꯥꯏꯔꯒ ꯕꯣꯁꯥ ꯆꯪꯈꯤ꯫ ꯂꯩꯄꯥꯛꯂꯩꯁꯨ ꯏꯃꯨꯡꯗ ꯆꯪꯂꯒ ꯃꯝꯁꯤꯜꯂꯛꯂꯔꯕꯅ ꯊꯣꯡ ꯂꯣꯟꯁꯤꯟꯈ꯭ꯔꯦ꯫ ꯐꯨꯡꯒꯥ ꯅꯥꯛ ꯑꯗꯨꯗ ꯃꯩ ꯍꯧꯒꯠꯇꯨꯅ ꯕꯣꯆꯥ ꯐꯝꯂꯝꯃꯤ꯫ ꯆꯪꯁꯤꯜꯂꯛꯂꯒ ꯂꯩꯄꯥꯛꯂꯩꯁꯨ ꯐꯝꯂꯤ꯫ ꯁꯥꯎꯔꯥꯡꯗꯅ ꯃꯇꯝ ꯑꯁꯤꯗ ꯕꯣꯆꯥꯅ, "ꯍꯥꯏꯔꯒꯦ ꯇꯥꯔꯣ ꯅꯨꯄꯤ, ꯑꯗꯨꯝꯅ ꯑꯩꯈꯣꯏ ꯊꯥꯕꯨꯝ 3 ꯆꯨꯞꯅ ꯆꯤꯡ ꯑꯗꯨꯗ ꯂꯩꯔꯛꯈꯤ꯫ ꯑꯩꯒꯤ ꯃꯔꯨꯞ ꯑꯃꯨꯊꯣꯏꯗꯤ ꯅꯨꯃꯤꯠ ꯑꯗꯨꯗ ꯑꯁꯤꯕ ꯍꯛꯆꯥꯡ ꯑꯣꯏꯅ ꯐꯪꯈꯤꯗꯕꯗꯨꯗꯒꯤ ꯑꯗꯨꯃꯛ ꯀꯔꯣꯝ ꯆꯠꯈ꯭ꯔꯕꯅꯣ ꯈꯪꯗꯦ꯫ ꯑꯗꯨꯕꯨ ꯑꯩꯈꯣꯏ ꯈꯣꯂꯥ ꯑꯗꯨꯗ ꯊꯥꯕꯨꯝ 3 ꯆꯨꯞꯅ ꯂꯩꯔꯛꯈꯤꯕꯗꯨ ꯅꯣꯡꯃꯇ ꯑꯍꯤꯡ ꯑꯃꯗ ꯄꯣꯊꯥꯕ ꯇꯨꯝꯕ ꯐꯪꯂꯝꯗꯦ꯫ ꯀꯔꯤ ꯃꯔꯝꯒꯤꯅꯣ ꯑꯗꯨꯗꯤ? ꯑꯍꯤꯡꯒꯤ ꯃꯇꯝꯗ ꯃꯐꯝ ꯑꯗꯨꯗ ꯍꯥꯏꯔꯒ ꯊꯣꯛꯈꯤꯕꯁꯤꯡꯗꯨ ꯋꯥꯔꯤ ꯃꯈꯥ ꯇꯥꯅ ꯂꯤꯊꯔꯛꯂꯤꯗꯨ꯫ ꯊꯥꯕꯨꯝ 3 ꯁꯨꯔꯛꯂꯕꯗꯨꯗ ꯃꯉꯥꯜ ꯐꯤꯔꯦꯞꯄ ꯕꯣꯆꯥ ꯃꯈꯣꯏ ꯑꯍꯨꯝ ꯃꯌꯥꯡ ꯑꯗꯨꯃꯛ ꯀꯪꯂꯤ, ꯐꯖꯅ ꯁꯤꯀꯪ ꯀꯪꯂꯤ꯫ ꯃꯉꯥꯜ, ꯁꯦ, ꯌꯣꯠꯄꯤ ꯊꯥꯖꯤꯜꯂꯛꯑꯣ, ꯃꯁꯤꯗꯤ ꯌꯣꯠꯄꯤ ꯊꯥꯖꯤꯜꯂꯛꯑꯣ꯫ ꯃꯉꯥꯜꯅ ꯅꯨꯡꯖꯥꯎ ꯑꯃ ꯄꯥꯏꯔꯒ ꯊꯣꯡ ꯑꯗꯨꯗ ꯌꯣꯠꯄꯤ ꯊꯥꯖꯤꯜꯂꯤ꯫ ꯊꯣꯡꯃꯥꯏꯗꯨꯁꯨ ꯌꯣꯠꯄꯤ ꯊꯥ ꯊꯥꯗꯅ ꯉꯥꯛꯄꯒꯤ ꯌꯣꯠꯄꯤ ꯊꯥꯐꯝ ꯐꯥꯎꯕ ꯂꯩꯁꯤꯜꯂꯛꯇ꯭ꯔꯕꯅꯤ꯫ ꯁꯥꯃꯨꯅ ꯁꯣꯝꯗ ꯆꯥꯎꯔꯞ ꯇꯧꯕ ꯎꯒꯤ ꯃꯁꯥ ꯑꯃ ꯄꯥꯏꯔꯦ ꯍꯥꯏꯔꯒ ꯊꯣꯡ ꯑꯗꯨꯕꯨ ꯉꯥꯛꯅ ꯂꯩꯃꯥꯏꯗ ꯅꯝꯂꯒ ꯂꯩꯔꯤ꯫ ꯃꯄꯥꯜ ꯑꯁꯤꯗꯅ ꯑꯃꯨꯛꯇ ꯑꯣꯏꯕ ꯑꯍꯤꯡꯒꯤ ꯃꯇꯝ ꯑꯁꯤꯗ ꯍꯔꯥꯎ ꯀꯨꯝꯍꯩ ꯄꯥꯡꯊꯣꯛꯄꯒꯨꯝꯅ ꯍꯔꯥꯎ ꯊꯔꯥꯎꯗꯅ ꯈꯣꯂꯥ ꯑꯁꯤꯒꯤ ꯃꯃꯥꯡꯃꯛꯇꯗ ꯐꯥꯎꯕ ꯋꯥ, ꯍꯦꯛꯇ ꯋꯥ, ꯋꯥ ꯂꯥꯎꯗꯅ ꯑꯀꯤꯕ ꯃꯑꯣꯡ ꯑꯃꯗ ꯇꯝꯅꯔꯤꯕ꯫ ꯁꯤ ꯈꯛꯇꯁꯨ ꯅꯠꯇꯦ, ꯃꯈꯣꯏꯒꯤ ꯂꯩꯈꯤꯗ꯭ꯔꯤꯕ ꯃꯇꯥꯎ ꯑꯃꯨꯊꯣꯏꯅ "ꯊꯣꯡ ꯍꯥꯡꯉꯧ, ꯊꯣꯡ ꯍꯥꯡꯉꯧ" ꯍꯥꯏꯗꯅ ꯊꯣꯡ ꯑꯁꯤ ꯃꯄꯥꯜ ꯑꯁꯣꯝꯗꯒꯤ ꯅꯝꯂꯛꯄꯒꯤ ꯁꯕ꯭ꯗ ꯀꯌꯥ ꯑꯅꯤ ꯇꯧꯔꯛꯂꯤꯕ꯫ ꯅꯣꯡ ꯍꯦꯛ ꯉꯥꯜꯂꯒꯅ ꯀꯔꯤꯁꯨ ꯇꯧꯗꯦ, ꯃꯍꯧꯁꯥꯒꯤ ꯐꯤꯕꯝ ꯑꯣꯏ꯫ ꯑꯗꯨꯕꯨ ꯅꯨꯃꯤꯠ ꯍꯦꯛ ꯇꯥꯕ ꯃꯝꯁꯤꯟꯈꯤꯕꯗꯒꯤ ꯃꯈꯣꯏ ꯈꯣꯂꯥ ꯑꯁꯤꯒꯤ ꯃꯅꯨꯡꯗ ꯅꯠꯇ꯭ꯔꯕꯗꯤ ꯍꯤꯡꯐꯝ ꯂꯩꯐꯝ ꯂꯩꯇꯦ꯫ ꯃꯊꯪꯒꯤ ꯑꯌꯨꯛ ꯌꯦꯟꯗꯥ ꯑꯉꯟꯕꯗꯅꯤ꯫ ꯃꯉꯥꯜ ꯀꯞꯂꯔꯦ ꯍꯥꯏꯔꯒ ꯕꯣꯆꯥꯒꯤ ꯃꯐꯝꯗ, "ꯕꯣꯆꯥ, ꯑꯩꯈꯣꯏꯕꯨ ꯀꯌꯥꯝ ꯀꯨꯏꯅ ꯁꯨꯝꯅ ꯂꯩꯗꯣꯔꯤꯕꯅꯣ? ꯑꯩ ꯍꯤꯡꯅꯤꯡꯕꯒꯤ ꯑꯁꯥ ꯂꯩꯇ꯭ꯔꯦ꯫ ꯃꯐꯝ ꯑꯁꯤ ꯊꯥꯗꯣꯛꯂꯒ ꯆꯠꯈ꯭ꯔꯒ ꯑꯩ ꯏꯅꯤꯡ ꯊꯨꯡꯅ ꯁꯤꯖꯈꯤꯕꯅ ꯍꯦꯟꯅ ꯐꯔꯒꯅꯤ ꯈꯜꯂꯤ꯫" ꯐꯤꯔꯦꯞꯄꯅꯁꯨ, "ꯕꯣꯆꯥ, ꯁꯥꯃꯨꯅ ꯍꯥꯏꯕꯒꯨꯝꯅ ꯃꯐꯝꯁꯤꯗ ꯂꯩꯔꯝꯈꯤꯕ ꯆꯤꯡꯃꯤ ꯀꯥꯡꯂꯨꯞ ꯑꯗꯣ ꯀꯌꯥꯗ ꯋꯥꯅ ꯁꯤꯔꯝꯒꯗꯕ? ꯃꯈꯣꯏꯒꯤ ꯍꯛꯆꯥꯡꯁꯤꯡ ꯑꯗꯨꯕꯨ ꯀꯔꯣꯝꯗ ꯊꯝꯈꯤꯕꯖꯥꯠꯅꯣ? ꯑꯍꯜꯁꯤꯡꯅ ꯍꯥꯏꯅꯕꯗꯗꯤ ꯍꯛꯆꯥꯡ ꯐꯖꯅ ꯄꯣꯠꯂꯣꯏꯗ꯭ꯔꯕꯗꯤ ꯊꯋꯥꯏꯅ ꯑꯁꯨꯝꯅ ꯇꯝꯅꯕ ꯑꯀꯤꯕ ꯄꯤꯕꯁꯤꯃꯗꯤ ꯑꯗꯨꯃꯛ ꯁꯣꯏꯗ꯭ꯔꯕꯅꯤ ꯍꯥꯏꯗꯨꯅ ꯍꯥꯏꯅꯩ꯫ ꯕꯣꯆꯥꯅ, "ꯁꯥꯃꯨ, ꯁꯥꯃꯨ!" ꯁꯥꯃꯨ ꯂꯦꯞꯂꯒ ꯆꯤꯡꯃꯥꯏ ꯁꯣꯝꯗ ꯌꯦꯡꯂꯤꯕꯗꯨꯕꯨꯅꯤ꯫ ꯁꯥꯃꯨ ꯆꯪꯁꯤꯜꯂꯛꯂꯒ, "ꯃꯔꯨꯞ ꯑꯍꯣ, ꯉꯜꯂꯤꯉꯩꯁꯤꯗ ꯎ ꯈꯔ ꯀꯛꯍꯧꯔꯁꯤ꯫ ꯀꯔꯤꯒꯨꯝꯕ ꯑꯩꯈꯣꯏꯅ ꯎ ꯀꯛꯂꯔꯦ ꯍꯥꯏꯔꯒ ꯍꯌꯦꯡꯗꯤ ꯆꯤꯡꯃꯥꯏ ꯁꯣꯝꯗ ꯏꯟꯊꯈꯤꯕꯒꯤ ꯅꯨꯃꯤꯠꯅꯤ꯫ ꯎ ꯏꯟꯊꯗ꯭ꯔꯕꯗꯤ ꯑꯩꯈꯣꯏꯒꯤ ꯆꯥꯅ ꯊꯛꯅꯕ ꯁꯨꯡꯄꯤ ꯄꯤꯔꯛꯂꯔꯣꯏ꯫ ꯍꯥꯟꯅ ꯂꯩꯔꯝꯕ ꯎꯁꯤꯡꯁꯤꯁꯨ ꯂꯣꯏꯅ ꯏꯟꯊꯈ꯭ꯔꯦ꯫" ꯕꯣꯆꯥꯅ, "ꯅꯪ ꯀꯌꯥꯝ ꯀꯨꯏꯅ ꯃꯐꯝꯁꯤꯗ ꯎ ꯏꯟꯊꯔꯒ ꯅꯊꯤꯕꯣꯡ ꯆꯥꯔꯒ ꯍꯤꯡꯈꯤꯒꯗꯕꯅꯣ? ꯎꯗꯤ ꯑꯃꯅꯤ ꯈꯛꯇ ꯉꯥꯏꯔꯕꯅꯤ꯫ ꯀꯗꯥꯏꯗꯒꯤ ꯃꯁꯤ ꯂꯣꯏꯈ꯭ꯔꯕꯗꯤ ꯏꯟꯊꯒꯅꯤ ꯅꯪ?" ꯑꯁꯨꯝꯅ ꯕꯣꯆꯥ, ꯃꯉꯥꯜ ꯐꯤꯔꯦꯞꯄ, ꯁꯥꯃꯨ, ꯃꯈꯣꯏ ꯃꯔꯤ ꯑꯗꯨ ꯀꯟꯅ ꯃꯔꯩ ꯌꯦꯠꯅꯔꯛꯂꯤ꯫ ꯁꯥꯃꯨ ꯃꯊꯟꯇꯅꯤ ꯅꯥꯀꯜ ꯑꯃꯗ ꯃꯔꯩ ꯌꯦꯠꯂꯔꯤꯕꯁꯤ꯫ ꯃꯈꯣꯏ ꯑꯍꯨꯝꯗꯨꯗꯤ ꯁꯥꯎꯔꯤ꯫ ꯃꯉꯥꯜ ꯐꯤꯔꯦꯞꯄꯅ ꯆꯪꯁꯤꯜꯂꯒ ꯁꯥꯃꯨꯕꯨ ꯒꯂꯥ ꯄꯥꯏꯔꯒ ꯏꯟꯊꯨꯔꯤ꯫ ꯐꯨꯒꯗꯕꯒꯤ ꯐꯤꯔꯦꯞꯄꯗꯨꯅꯁꯨ ꯃꯈꯨꯠ ꯃꯁꯥꯗꯣ ꯈꯨꯇꯨꯝ ꯇꯥꯔꯒ ꯇꯧꯔꯤ꯫ ꯕꯣꯆꯥꯅ ꯆꯪꯁꯤꯜꯂꯛꯂꯒ, "ꯉꯥꯏꯈꯣ, ꯉꯥꯏꯈꯣ ꯅꯈꯣꯏꯕꯨ꯫ ꯌꯦꯡꯉꯨ, ꯆꯤꯡꯃꯥꯏꯗ ꯎ ꯌꯥꯟꯈꯤꯕꯒꯤ ꯃꯁꯥ ꯃꯔꯦꯟ ꯃꯅꯥꯛꯁꯤꯗ ꯂꯦꯞꯂꯤꯕꯁꯤ ꯀꯅꯥꯅꯣ?" ꯃꯈꯣꯏ ꯑꯅꯤꯗꯨ ꯐꯨꯒꯦ ꯇꯧꯔꯝꯕꯗꯨꯗꯒꯤ ꯂꯦꯞꯈ꯭ꯔꯦ꯫ ꯁꯥꯃꯨꯗꯤ ꯃꯁꯥꯗꯨ ꯅꯤꯛꯂꯤ꯫ ꯌꯦꯡꯂꯤ ꯃꯉꯥꯜ ꯑꯃꯗꯤ ꯐꯤꯔꯦꯞꯄ꯫ ꯑꯗꯨꯒ ꯃꯈꯨꯠ ꯑꯗꯨ ꯍꯥꯏ꯫ ꯃꯈꯣꯏ ꯑꯍꯨꯝꯅ ꯃꯈꯨꯠ ꯍꯥꯏꯔꯛꯄꯒ ꯑꯔꯥꯞꯄꯗ ꯆꯤꯡꯗꯣꯜ ꯃꯅꯥꯛ ꯑꯗꯨꯗ ꯎꯁꯥ ꯎꯔꯦꯟ ꯀꯌꯥ ꯂꯩꯔꯤꯕꯗꯨꯒꯤ ꯃꯅꯥꯛꯇ ꯂꯦꯞꯂꯤꯕ ꯃꯤꯁꯛ ꯑꯗꯨꯅꯁꯨ ꯃꯈꯣꯏꯒ ꯆꯞ ꯃꯥꯟꯅꯅ ꯃꯈꯨꯠ ꯍꯥꯏꯔꯛꯄꯒꯨꯝ ꯇꯧꯏ꯫ "ꯕꯣꯆꯥ, ꯂꯥꯛꯂꯣ, ꯑꯩꯈꯣꯏ ꯀꯥꯈꯠꯂꯒ ꯌꯦꯡꯂꯨꯔꯁꯤ꯫" ꯁꯤ ꯍꯥꯏꯔꯒ ꯃꯈꯣꯏ ꯑꯍꯨꯝ ꯃꯗꯨꯒꯤ ꯃꯥꯏꯀꯩ ꯇꯝꯅ ꯀꯥꯈꯠꯈꯤ꯫ ꯁꯥꯃꯨꯗꯤ ꯊꯪꯅꯕ ꯃꯤꯀꯨꯞꯇ ꯍꯧ ꯊꯥꯡꯉꯩ ꯈꯣꯂꯥ ꯑꯗꯨꯒꯤ ꯃꯅꯨꯡ ꯇꯝꯅ ꯆꯦꯟꯁꯤꯟꯈꯤꯔꯝꯃꯤ꯫ ꯃꯈꯣꯏ ꯑꯍꯨꯝ ꯀꯥꯈꯠꯂꯛꯂꯤ꯫ ꯅꯨꯡꯁꯤꯠꯁꯨ ꯂꯤꯔꯤ ꯂꯤꯔꯤ ꯁꯤꯠꯂꯤ ꯑꯗꯨꯕꯨ ꯍꯧꯖꯤꯛꯇ ꯂꯦꯞꯂꯝꯈꯤꯕꯗꯨꯒꯤ ꯃꯅꯥꯛ ꯌꯧꯔꯛꯄꯗꯗꯤ ꯀꯅꯥꯁꯨ ꯑꯃꯨꯛ ꯂꯩꯔꯝꯗ꯭ꯔꯦ꯫ ꯑꯀꯣꯏꯕꯗꯨꯗ ꯀꯣꯏꯌꯦꯡ ꯌꯦꯡꯉꯤ, ꯀꯣꯏꯊꯤ ꯊꯤ꯫ ꯊꯪꯅꯕ ꯃꯤꯀꯨꯞꯇ ꯆꯤꯡꯗꯣꯜ ꯑꯗꯨ ꯇꯝꯅ ꯐꯥꯎꯕ ꯀꯥꯔꯛꯂꯕꯅꯤ꯫ ꯆꯤꯡꯗꯣꯜ ꯑꯗꯨꯗꯒꯤ ꯑꯃꯨꯛ ꯌꯦꯡꯊꯔꯛꯄ ꯃꯇꯝꯗ ꯆꯤꯡꯃꯥꯏ ꯆꯤꯡꯆꯦꯞ ꯅꯥꯀꯜ ꯑꯗꯨꯗ ꯂꯩꯔꯤꯕ ꯃꯈꯣꯏꯒꯤ ꯈꯣꯂꯥꯒꯤ ꯃꯃꯥꯡꯃꯛꯇꯗ ꯁꯛꯇꯝ ꯑꯗꯨ ꯂꯦꯞꯄꯒ ꯂꯩꯕꯗꯨ ꯎꯔꯛꯂꯦ꯫ ꯑꯃꯨꯛꯀꯁꯨ ꯃꯈꯣꯏꯗ ꯃꯈꯨꯠ ꯍꯥꯏꯔꯛꯂꯦ꯫ ꯃꯈꯣꯏ ꯑꯍꯨꯝꯗꯨ ꯐꯤꯕꯝ ꯑꯗꯨ ꯎꯕꯗ ꯉꯛꯂꯤ꯫ ꯐꯤꯔꯦꯞꯄꯅ, "ꯕꯣꯆꯥ, ꯑꯩꯈꯣꯏꯅ ꯀꯥꯔꯛꯂꯤꯕꯁꯤꯗ ꯃꯍꯥꯛꯅ ꯑꯃꯨꯛ ꯀꯨꯝꯊꯔꯛꯂꯕ ꯃꯥꯜꯂꯤ꯫ ꯂꯥꯛꯂꯣ, ꯆꯠꯁꯤ꯫" ꯕꯣꯆꯥꯅ, "ꯍꯣꯏꯅꯦ, ꯂꯥꯛꯎꯅꯦ, ꯀꯨꯝꯊꯔꯛꯎꯅꯦ꯫ ꯆꯠꯂꯁꯤ ꯂꯥꯛꯑꯣ꯫" ꯃꯉꯥꯜ ꯑꯃꯗꯤ ꯐꯤꯔꯦꯞꯄ ꯀꯨꯝꯊꯈꯤ꯫ ꯕꯣꯆꯥꯁꯨ ꯋꯥꯈꯜꯗꯨ ꯈꯟꯅ ꯈꯟꯅ ꯃꯈꯥꯗꯨꯗ ꯌꯦꯡꯂꯒ ꯀꯨꯝꯊꯔꯛꯂꯤ꯫ ꯁꯨꯝ ꯁꯨꯝ ꯋꯥꯈꯜ ꯑꯗꯨꯗ ꯅꯤꯡꯁꯤꯡꯂꯛꯂꯤ꯫ "ꯃꯥꯅꯤ, ꯑꯃꯨꯊꯣꯏꯅꯤ, ꯑꯃꯨꯊꯣꯏꯅꯤ!" ꯃꯈꯣꯏ ꯑꯅꯤꯗꯤ ꯍꯥꯏꯔꯝꯂꯤ ꯍꯥꯏꯔꯛꯂꯤꯕꯗꯨ ꯇꯥꯕꯗ ꯆꯞ ꯂꯦꯞꯂꯒ ꯕꯣꯆꯥꯗ ꯌꯦꯡꯉꯤ꯫ ꯕꯣꯆꯥꯅ, "ꯃꯥꯅꯤ, ꯑꯩꯈꯣꯏꯒꯤ ꯃꯔꯨꯞ ꯑꯃꯨꯊꯣꯏ ꯅꯠꯇ꯭ꯔꯣ ꯑꯥꯗꯒꯤꯁꯤꯕꯣ?" ꯃꯈꯣꯏꯁꯨ ꯌꯦꯡꯂꯨꯕꯗ ꯑꯃꯨꯊꯣꯏꯒꯤ ꯐꯤꯕꯝ ꯑꯗꯨ ꯃꯥꯜꯂꯛꯄꯗꯨꯗ ꯈꯪꯂꯤ꯫ ꯃꯗꯨꯗꯒꯤ ꯃꯈꯣꯏ ꯑꯍꯨꯝ ꯈꯪꯀꯤ ꯀꯤꯔꯛꯏ꯫ ꯑꯃꯨꯊꯣꯏꯗꯤ ꯁꯤꯈ꯭ꯔꯕꯅꯤ꯫ ꯑꯁꯤꯕ ꯍꯛꯆꯥꯡꯗꯨ ꯐꯥꯎꯕ ꯃꯈꯣꯏꯅ ꯐꯪꯈꯤꯗꯦ꯫ ꯁꯨꯛ ꯀꯨꯏꯔꯛꯂꯕ ꯃꯐꯝ ꯑꯁꯤꯗ ꯊꯥꯕꯨꯝ ꯑꯍꯨꯝꯃꯨꯛ ꯂꯩꯔꯛꯂꯕꯁꯤꯗ ꯉꯁꯤ ꯎꯔꯛꯄꯁꯤꯗ ꯃꯉꯥꯜ ꯐꯤꯔꯦꯞꯄꯅ, "ꯑꯣꯖꯥ, ꯑꯃꯨꯊꯣꯏꯗꯨꯕꯨ ꯍꯤꯡꯂꯤꯕ ꯖꯥꯠꯂꯣ? ꯍꯛꯆꯥꯡ ꯐꯥꯎ ꯑꯩꯈꯣꯏꯅ ꯊꯤꯕ ꯈꯪꯈꯤꯗ꯭ꯔꯤꯕꯗꯣ?" ꯕꯣꯆꯥꯅ, "ꯅꯠꯇꯦ, ꯃꯗꯨ ꯑꯣꯏꯊꯣꯛꯇꯕꯅꯤ꯫ ꯃꯍꯥꯛꯀꯤ ꯑꯁꯤꯕ ꯍꯛꯆꯥꯡꯗꯨꯒꯤ ꯃꯅꯥꯛꯇ ꯑꯩꯈꯣꯏ ꯑꯍꯨꯝ ꯑꯍꯤꯡ ꯑꯗꯨ ꯐꯥꯎꯕ ꯂꯦꯟꯈꯤꯕ ꯅꯠꯇ꯭ꯔꯣ? ꯇꯍꯤꯡ ꯇꯍꯤꯡꯂꯗꯅ ꯃꯤꯍꯨꯜ ꯐꯥꯎꯕ ꯍꯨꯟꯈꯤꯗꯕꯅꯤ꯫ ꯃꯁꯤ ꯃꯥꯒꯤ ꯐꯠꯇ꯭ꯔꯕ ꯊꯋꯥꯏ ꯑꯣꯏꯔꯝꯒꯅꯤ꯫ ꯃꯍꯥꯛꯅꯁꯨ ꯑꯩꯈꯣꯏꯕꯨ ꯇꯠꯇꯅ ꯅꯨꯃꯤꯗꯥꯡꯒꯤ ꯃꯇꯝꯗ ꯑꯣꯜꯂꯔꯤꯕꯗꯨꯗꯤ꯫" ꯃꯉꯥꯜ ꯐꯤꯔꯦꯞꯄꯗꯨ ꯈꯪꯀꯤ ꯀꯤꯔꯛꯂꯤ꯫ ꯃꯐꯝ ꯑꯗꯨꯒꯤ ꯑꯀꯣꯏꯕꯗꯁꯨ ꯀꯣꯏꯔꯩ ꯂꯩꯔꯒ ꯌꯦꯡꯂꯤ꯫ ꯃꯗꯨꯗꯒꯤ ꯐꯤꯔꯦꯞꯄꯅ ꯊꯪꯅꯕ ꯃꯤꯀꯨꯞꯇ ꯃꯁꯥꯗꯨ ꯅꯤꯛꯄ ꯑꯃ ꯌꯥꯎꯁꯤꯜꯂꯛꯂꯔꯗꯨꯅ ꯈꯣꯂꯥꯗꯨꯒꯤ ꯃꯥꯏꯀꯩ ꯇꯝꯅ ꯆꯦꯟꯊꯈꯤ꯫ ꯈꯣꯂꯥ ꯃꯅꯥꯛ ꯌꯧꯔꯛꯄꯗꯨꯗ ꯂꯩꯔꯝꯗ꯭ꯔꯦ ꯑꯃꯨꯊꯣꯏ ꯑꯗꯨꯗꯤ꯫ ꯈꯣꯂꯥ ꯑꯗꯨꯒꯤ ꯃꯅꯨꯡꯗ ꯄꯔꯞ ꯄꯔꯞ ꯆꯪꯉꯛꯄ ꯃꯇꯝꯗ ꯁꯥꯃꯨꯗꯤ ꯀꯤꯅ ꯀꯥꯆꯤꯜ ꯑꯗꯨꯗ ꯅꯤꯛꯂꯒ ꯂꯩꯔꯝꯂꯤꯕꯗꯨ ꯎꯔꯦ꯫ ꯐꯤꯔꯦꯞꯄ ꯆꯪꯁꯤꯜꯂꯛꯂꯒ ꯁꯥꯃꯨꯕꯨ ꯒꯂꯥ ꯄꯥꯏꯔꯒ ꯆꯤꯡꯈꯠꯂꯤ꯫ ꯑꯗꯨꯒ ꯇꯞ ꯇꯥꯉꯣꯏ ꯁꯥꯃꯨꯕꯨ ꯃꯍꯥꯛꯅ ꯐꯨꯊꯔꯦ꯫ ꯃꯗꯨꯗꯒꯤ ꯃꯉꯥꯜ ꯕꯣꯆꯥꯗ ꯁꯥꯎꯅ ꯌꯦꯡꯂꯒ, "ꯕꯣꯆꯥ, ꯅꯪ ꯃꯐꯝ ꯑꯁꯤꯗ ꯂꯩꯒꯦ ꯂꯩꯍꯧꯔꯣ꯫ ꯏꯇꯥꯎ ꯐꯤꯔꯦꯞꯄ, ꯅꯪꯁꯨ ꯂꯩꯍꯧꯔꯣ꯫ ꯑꯩꯗꯤ ꯍꯧꯖꯤꯛꯃꯛ ꯃꯐꯝ ꯑꯁꯤꯒꯤ ꯃꯤꯑꯣꯠ ꯃꯤꯅꯩꯗ ꯈꯥꯡꯕ ꯉꯝꯗ꯭ꯔꯦ꯫ ꯁꯨꯛ ꯀꯨꯏꯔꯕ ꯊꯥꯕꯨꯝ ꯑꯍꯨꯝ ꯑꯁꯤ ꯈꯥꯡꯂꯛꯄꯅꯤ꯫ ꯅꯈꯣꯏ ꯇꯁꯦꯡꯅ ꯑꯩꯅ ꯍꯥꯏꯕ ꯑꯩꯒꯤ ꯏꯇꯨꯡ ꯏꯜꯂꯛꯂꯔꯣꯏ ꯍꯥꯏꯕ ꯅꯠꯇ꯭ꯔꯣ? ꯑꯩꯅ ꯍꯥꯏꯕ ꯏꯜꯂꯔꯣꯏ ꯍꯥꯏꯕ ꯅꯠꯇ꯭ꯔꯣ? ꯅꯈꯣꯏ ꯑꯅꯤ ꯂꯩꯍꯧꯔꯣꯀꯣ꯫ ꯐꯠꯇ꯭ꯔꯕ ꯃꯤꯅꯨꯈꯥꯡꯁꯤꯒꯤ ꯃꯅꯥꯛꯇ ꯂꯩꯍꯧꯔꯣ꯫" ꯁꯤ ꯍꯥꯏꯔꯒ ꯆꯤꯡꯈꯥ ꯁꯣꯝꯗ ꯍꯥꯊꯨ ꯍꯥꯊꯨ ꯈꯣꯂꯥ ꯑꯗꯨꯒꯤ ꯃꯄꯥꯜ ꯊꯣꯛꯂꯒ ꯆꯦꯟꯊꯈꯤ꯫ ꯕꯣꯆꯥ ꯑꯃꯗꯤ ꯐꯤꯔꯦꯞꯄꯅꯁꯨ "ꯃꯉꯥꯜ, ꯃꯉꯥꯜ" ꯍꯥꯏꯗꯨꯅ ꯀꯧꯏ꯫ ꯑꯗꯨꯕꯨ ꯃꯉꯥꯜ ꯇꯥꯗꯦ꯫ ꯌꯥꯝꯅ ꯊꯨꯅ ꯑꯉꯝꯕꯗꯨꯗ ꯆꯦꯟꯊꯈꯤꯕꯅꯤ꯫ ꯑꯉꯝꯕꯗ ꯆꯦꯟꯊꯕ ꯍꯥꯏꯔꯦꯗꯅ ꯑꯣꯟꯊꯣꯛꯅ ꯊꯨꯅ ꯁꯤꯡꯈꯥ ꯁꯨꯝ ꯌꯧꯈꯤꯕ ꯃꯈꯣꯏ ꯑꯅꯤꯅ ꯎꯏ꯫ ꯁꯥꯃꯨꯗꯤ ꯃꯗꯨꯕꯨ ꯀꯤꯅ ꯈꯥꯡꯕ ꯉꯝꯗꯕꯗꯒꯤ ꯈꯣꯂꯥ ꯑꯗꯨꯒꯤ ꯃꯅꯨꯡꯗꯒꯤ ꯑꯣ ꯈꯣꯡꯅ ꯀꯞꯂꯛꯂꯤ꯫ ꯃꯇꯝ ꯑꯁꯤꯗꯅꯤ ꯑꯀꯤꯕ, ꯇꯥꯍꯟꯅꯤꯡꯗꯕ ꯈꯣꯟꯖꯦꯜ ꯀꯌꯥꯁꯨ ꯇꯥꯕ ꯍꯧꯔꯛꯂꯤꯕ꯫ ꯕꯣꯆꯥꯗꯤ ꯃꯃꯤꯠ ꯑꯗꯨ ꯂꯀꯛ ꯂꯀꯛ ꯌꯦꯡꯂꯤ, ꯃꯉꯥꯜ ꯃꯉꯥꯜ ꯀꯧꯔ ꯀꯧꯔꯒ꯫ ꯃꯉꯥꯜ ꯁꯤꯡꯈꯥꯗꯨ ꯌꯧꯈ꯭ꯔꯦ꯫ ꯁꯤꯡꯈꯥꯗꯨ ꯍꯦꯛ ꯌꯧꯈꯤꯕꯒ ꯃꯉꯥꯜꯒꯤ ꯃꯅꯥꯛꯇ ꯀꯔꯤꯅꯣ ꯃꯃꯤ ꯁꯥꯃꯤ ꯈꯔ ꯊꯣꯛꯂꯛꯈꯤꯕꯒꯨꯝ ꯎꯏ꯫ ꯃꯉꯥꯜ, "ꯅꯈꯣꯏ ꯂꯩꯍꯧꯔꯣ, ꯅꯈꯣꯏ ꯂꯩꯍꯧꯔꯣ" ꯍꯥꯏꯗꯨꯅ ꯃꯈꯨꯠ ꯑꯅꯤꯗꯨ ꯈꯟꯖꯤꯜꯂꯒ ꯂꯥꯎꯔꯛꯂꯤ꯫ ꯊꯪꯅꯕ ꯃꯤꯀꯨꯞꯇ ꯃꯉꯥꯜꯗꯨ ꯃꯃꯥꯏ ꯂꯩꯊꯣꯛꯂꯦ ꯍꯥꯏꯔꯒ ꯈꯣꯡ ꯂꯝꯕꯤ ꯂꯩꯔꯤꯕ ꯁꯣꯝꯗ ꯆꯦꯟꯈꯤ꯫ ꯃꯉꯥꯜꯒꯤ ꯃꯇꯨꯡꯗꯁꯨ ꯐꯠꯇ꯭ꯔꯕ ꯊꯋꯥꯏ ꯃꯤꯔꯦꯜꯒꯨꯝꯂꯕ ꯃꯃꯤ ꯁꯥꯃꯤ ꯀꯌꯥ ꯏꯟꯅꯈꯤ꯫ ꯐꯤꯔꯦꯞꯄꯁꯨ ꯃꯗꯨ ꯎꯔꯗꯨꯅ ꯃꯀꯧꯕ ꯉꯥꯡꯕ ꯉꯝꯗꯈꯩ ꯃꯃꯤꯠ ꯄꯥꯡꯊꯣꯛꯂꯒ ꯌꯦꯡꯂꯤ꯫ ꯕꯣꯆꯥꯗꯤ ꯑꯉꯥꯎꯕꯒ ꯄꯪꯀꯛ ꯑꯣꯏꯈ꯭ꯔꯦ꯫ ꯇꯔꯪ ꯑꯃꯗ ꯃꯆꯤꯜ ꯑꯗꯨꯗ ꯃꯨꯔꯨꯝ ꯃꯨꯔꯨꯝ ꯁꯣꯜꯂꯤ꯫ ꯁꯥꯃꯨꯅ ꯀꯞꯅ ꯀꯞꯅ ꯂꯥꯎꯔꯛꯂꯤ ꯈꯣꯂꯥ ꯃꯅꯨꯡꯗꯒꯤ, "ꯁꯣꯏꯔꯔꯣꯏ, ꯃꯍꯥꯛ ꯁꯣꯏꯗꯅ ꯁꯤꯔꯒꯅꯤ, ꯃꯍꯥꯛ ꯁꯣꯏꯗꯅ ꯁꯤꯔꯒꯅꯤ, ꯁꯣꯏꯔꯔꯣꯏ, ꯀꯟꯕ ꯉꯝꯂꯔꯣꯏ" ꯍꯥꯏꯗꯅ ꯂꯥꯎꯔꯛꯂꯤ꯫ ꯁꯨꯝꯅ ꯃꯇꯝꯗꯤ ꯍꯧꯈꯤ꯫ ꯅꯨꯃꯤꯠꯁꯤꯒꯤ ꯅꯨꯃꯤꯗꯥꯡꯒꯤ ꯃꯇꯝ ꯍꯥꯏꯕꯗꯨ ꯑꯣꯏꯔꯛꯂꯤ꯫ ꯉꯁꯤ ꯅꯨꯃꯤꯗꯥꯡ ꯑꯁꯤꯗꯤ ꯃꯈꯣꯏꯗ ꯑꯀꯤ ꯑꯈꯪꯁꯨ ꯀꯔꯤꯁꯨ ꯄꯤꯔꯛꯇꯦ꯫ ꯇꯝꯅꯅꯤꯡꯉꯥꯏꯒꯤ ꯃꯑꯣꯡꯁꯨ ꯎꯗꯦ꯫ ꯁꯥꯃꯨꯗꯤ ꯀꯤꯅ ꯑꯗꯨꯃꯛ ꯀꯥꯆꯤꯗꯨꯗ ꯂꯩꯔꯤ꯫ ꯐꯤꯔꯦꯞꯄ ꯑꯃꯗꯤ ꯕꯣꯆꯥ ꯃꯈꯣꯏ ꯑꯅꯤ ꯇꯨꯝꯐꯝ ꯊꯥꯔꯤꯕ ꯃꯐꯝ ꯑꯗꯨꯗ ꯐꯝꯂꯒ ꯂꯩ꯫ ꯃꯇꯝ ꯑꯁꯤꯗ ꯆꯦꯛꯁꯤꯟꯅ ꯂꯣꯜꯂꯔꯤꯕ ꯈꯣꯂꯥꯒꯤ ꯊꯣꯡꯗꯨ ꯃꯄꯥꯜꯗꯒꯤ ꯀꯣꯛ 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 ꯍꯥꯏꯗꯅ ꯊꯤꯜꯂꯛꯂꯤ꯫ ꯑꯃꯨꯛ ꯑꯃꯨꯛꯁꯨ ꯍꯥꯡꯇꯣꯛꯀꯦ ꯍꯥꯏꯕꯒꯤ ꯃꯑꯣꯡꯗ ꯇꯧꯔꯛꯂꯤ꯫ ꯕꯣꯆꯥ ꯐꯤꯔꯦꯞꯄ ꯍꯧꯒꯠꯂꯤ꯫ ꯊꯣꯡꯗꯨꯒꯤ ꯃꯅꯥꯛ ꯆꯪꯁꯤꯜꯂꯒ ꯉꯥꯛꯂꯤ꯫ ꯁꯥꯃꯨꯗꯤ ꯑꯁꯣꯝꯗ ꯀꯤꯅ ꯅꯤꯛꯂꯤ꯫ ꯃꯄꯥꯜ ꯑꯁꯣꯝꯗꯒꯤ ꯃꯉꯥꯜꯒꯤ ꯈꯣꯟꯖꯦꯜꯗ, "ꯕꯣꯆꯥ, ꯐꯤꯔꯦꯞꯄ, ꯊꯣꯡ ꯍꯥꯡꯇꯣꯛꯎ, ꯊꯣꯡ ꯍꯥꯡꯇꯣꯛꯎ, ꯑꯩ ꯑꯃꯨꯛ ꯍꯜꯂꯛꯂꯦ꯫" ꯕꯣꯆꯥ ꯑꯃꯗꯤ ꯐꯤꯔꯦꯞꯄ ꯃꯛꯂꯥꯡ ꯅꯤꯛꯂꯤ꯫ ꯀꯔꯤꯅꯣꯅꯦ ꯍꯥꯏꯗꯅ ꯕꯣꯆꯥꯅ, "ꯃꯉꯥꯜ, ꯅꯪ ꯑꯁꯦꯡꯃꯛꯀꯤ ꯍꯜꯂꯛꯂꯤꯕ꯭ꯔꯣ?" "ꯎꯝ, ꯑꯩ ꯍꯜꯂꯛꯂꯦ꯫ ꯊꯣꯡ ꯍꯥꯡꯇꯣꯛꯎ꯫" ꯊꯪꯅꯕ ꯃꯤꯀꯨꯞꯇ ꯀꯔꯤꯁꯨ ꯇꯧꯔꯛꯇꯕꯗꯨꯗ ꯕꯣꯁꯥꯅ ꯊꯣꯡꯗꯨ ꯍꯥꯡꯗꯣꯛꯂꯨꯕꯅꯤ꯫ ꯃꯄꯥꯜ ꯑꯗꯨꯗꯗꯤ ꯀꯅꯥꯁꯨ ꯂꯩꯔꯝꯗꯦ꯫ ꯃꯗꯨꯗꯒꯤ ꯕꯣꯆꯥ, "ꯃꯉꯥꯜ! ꯃꯉꯥꯜ!" ꯍꯥꯏꯗꯨꯅ ꯀꯧ ꯀꯧꯔꯒ ꯊꯣꯔꯛꯂꯒ ꯑꯀꯣꯏꯕꯗꯨꯗ ꯌꯦꯡꯂꯤ꯫ ꯃꯇꯝꯁꯤꯗ ꯈꯪꯍꯧꯗꯅ ꯃꯍꯥꯛꯀꯤ ꯍꯦꯛ ꯃꯇꯨꯡ ꯑꯗꯨꯗ ꯀꯅꯥꯒꯨꯝꯕ ꯑꯃ ꯐ꯭ꯔꯞ ꯐ꯭ꯔꯞ ꯆꯪꯁꯤꯜꯂꯛꯂꯒ ꯆꯞ ꯂꯦꯞꯈꯤꯕꯒꯨꯝ ꯁꯥꯃꯦꯜ ꯐꯪꯏ꯫ ꯕꯣꯆꯥ ꯂꯩꯊꯣꯛꯂꯨꯕ ꯃꯇꯝꯗ ꯑꯃꯨꯊꯣꯏ ꯑꯗꯨ ꯂꯦꯞꯄꯒ ꯂꯩꯔꯝꯃꯤ꯫ "ꯏꯃꯥ!" ꯍꯥꯏꯗꯅ ꯈꯪꯄ꯭ꯔꯦꯛ ꯈꯪꯕꯅꯤ꯫ ꯐꯤꯔꯦꯞꯄꯗꯤ ꯑꯁꯣꯝꯗ ꯈꯣꯜꯂꯥ ꯑꯗꯨꯒꯤ ꯃꯄꯥꯜꯗ ꯊꯣꯛꯂꯛꯇꯕꯤꯗ "ꯕꯣꯆꯥ, ꯕꯣꯆꯥ" ꯍꯥꯏꯗꯅ ꯀꯧꯔꯤ ꯃꯅꯨꯡꯗꯒꯤ꯫ ꯑꯃꯨꯊꯣꯏꯗꯣ ꯃꯌꯥꯗꯨ ꯍꯤꯒꯠꯂꯒ ꯈꯤ ꯈꯤ ꯅꯣꯛꯂꯤ꯫ ꯃꯌꯥꯗꯨꯗꯒꯤꯁꯨ ꯃꯨꯁꯤꯟ ꯃꯨꯕ ꯃꯍꯤ ꯀꯌꯥ ꯑꯃꯁꯨ ꯑꯣꯊꯔꯛꯂꯤ, ꯇꯥꯊꯔꯛꯂꯤ꯫ ꯕꯣꯆꯥ ꯃꯗꯨ ꯎꯕꯗ ꯃꯛꯂꯥꯛ ꯅꯤꯛꯈ꯭ꯔꯦ꯫ ꯊꯪꯅꯕ ꯃꯤꯀꯨꯞꯇ ꯑꯃꯨꯊꯣꯏ ꯑꯗꯨ ꯇꯨꯡ ꯍꯟꯅ ꯆꯤꯡꯊꯛ ꯑꯁꯣꯝꯗ ꯀꯥꯈꯠꯈꯤꯔꯝꯃꯤ꯫ ꯕꯣꯆꯥ ꯑꯀꯤꯕ ꯑꯃꯒ ꯂꯣꯏꯅꯅ ꯌꯦꯡꯂꯤ꯫ ꯃꯇꯝ ꯑꯁꯤꯗ ꯇꯨꯡꯂꯣꯝꯗꯒꯤ ꯑꯃꯨꯛ ꯃꯉꯥꯜꯅ "ꯕꯣꯆꯥ!" ꯈꯪꯀꯧ ꯀꯧꯔꯛꯏ꯫ ꯕꯣꯆꯥ ꯂꯩꯊꯣꯛꯂꯨꯕ ꯃꯇꯝꯗ ꯃꯉꯥꯜꯗꯣ ꯆꯞꯇꯤꯡ ꯇꯤꯡꯉꯩ ꯂꯦꯞꯄꯒ ꯂꯩꯔꯝꯃꯤ꯫ "ꯃꯉꯥꯜ, ꯂꯥꯛꯑꯣ, ꯈꯣꯜꯂꯥ ꯃꯅꯨꯡꯗ ꯆꯪꯉꯁꯤ ꯂꯥꯛꯑꯣ꯫ ꯍꯧꯔꯛꯀꯗꯧꯔꯦ, ꯅꯨꯡꯇꯤꯒꯤ ꯍꯧꯕꯤꯗꯣ ꯍꯧꯔꯛꯀꯗꯧꯔꯦ꯫" ꯃꯉꯥꯜ, "ꯅꯠꯇꯦ, ꯑꯩꯒꯤ ꯇꯨꯡ ꯏꯜꯂꯛꯂꯣ꯫ ꯃꯐꯝ ꯑꯁꯤꯗꯒꯤ ꯑꯩꯈꯣꯏ ꯊꯥꯗꯣꯛꯂꯒ ꯆꯠꯈ꯭ꯔꯁꯦꯕ꯫" "ꯀꯔꯤꯅꯣ ꯃꯉꯥꯜ ꯅꯪꯅ ꯍꯥꯏꯔꯤꯕꯗꯣ? ꯆꯠꯈ꯭ꯔꯒ ꯅꯍꯥꯛꯅ ꯍꯜꯂꯛꯂꯦ, ꯑꯗꯨꯒ ꯑꯃꯨꯛ ꯆꯠꯂꯁꯤ ꯍꯥꯏꯔꯤꯕꯗꯨꯕꯨ ꯀꯗꯥꯏꯗꯅꯣ?" "ꯇꯨ, ꯌꯦꯡꯉꯣ" ꯍꯥꯏꯗꯅ ꯆꯤꯡꯃꯥꯏ ꯑꯁꯣꯝꯗ ꯃꯈꯨꯠ ꯊꯤꯡꯒꯠꯂꯤ꯫ ꯑꯗꯨꯒꯗꯤ ꯆꯤꯡꯃꯥꯏ ꯑꯁꯣꯝꯗ ꯑꯀꯤꯕ ꯐꯤꯕꯝ ꯑꯃꯗ ꯃꯨꯁꯤꯟ ꯃꯨꯔꯕ ꯀꯌꯥ ꯑꯗꯨ ꯆꯞꯇꯤꯡ ꯇꯤꯡꯅ ꯂꯦꯞꯄꯒ ꯃꯉꯣꯜ ꯇꯝꯅ ꯌꯦꯡꯂꯛꯂꯤ꯫ ꯕꯣꯆꯥ ꯑꯃꯨꯛ ꯃꯉꯥꯜꯗ ꯂꯩꯁꯤꯜꯂꯛꯄꯗ ꯃꯉꯥꯜꯒꯤ ꯐꯤꯕꯝ ꯑꯗꯨꯗꯤ ꯃꯊꯕꯥꯛꯇꯒꯤꯅ ꯄꯨꯡꯂꯣꯠ ꯐꯥꯎꯕ ꯇꯪꯈꯥꯏ ꯀꯔꯤꯒꯨꯝꯕ ꯑꯃꯅ ꯌꯥꯅ ꯈꯥꯏꯊꯈꯤꯕꯒꯤ ꯃꯑꯣꯡ ꯇꯧꯅ ꯃꯊꯤꯕꯣꯡ ꯃꯔꯤꯜꯒꯗꯨ ꯂꯣꯏꯅ ꯍꯩꯊꯔꯒ ꯊꯔꯥꯛ ꯊꯔꯥꯛ ꯌꯥꯜꯂꯒ ꯂꯩꯔꯝꯃꯤ꯫ ꯕꯣꯆꯥ ꯀꯟꯅ ꯂꯥꯎꯔꯔꯦ ꯍꯥꯏꯔꯒ ꯈꯣꯜꯂꯥ ꯑꯗꯨꯒꯤ ꯃꯅꯨꯡ ꯇꯝꯅ ꯆꯦꯟꯁꯤꯟꯈꯤ꯫ ꯊꯪꯅꯕ ꯃꯤꯀꯨꯞꯇ ꯊꯣꯡ ꯘꯝ ꯂꯥꯎꯅ ꯐꯤꯔꯦꯞꯄꯅ ꯂꯣꯟꯁꯤꯟꯈꯤ꯫ ꯑꯗꯨꯕꯨ ꯀꯔꯤꯁꯨ ꯃꯈꯣꯜ ꯃꯋꯥ ꯇꯥꯔꯛꯈꯤꯗꯦ꯫ ꯃꯇꯝ ꯑꯁꯤꯗ ꯐꯤꯔꯦꯞꯄ ꯆꯪꯁꯤꯜꯂꯛꯂꯤ, ꯑꯗꯨꯒ ꯁꯥꯃꯨꯕꯨ ꯑꯃꯨꯛ ꯂꯥꯛꯇꯨꯅ ꯆꯤꯡꯊꯣꯛꯂꯒ ꯇꯥꯏꯅꯐꯝ ꯈꯪꯗꯈꯩ ꯁꯥꯃꯨꯁꯤꯗ ꯇꯥꯏꯅꯅ ꯈꯨꯠꯇꯨꯝꯅ ꯊꯤꯟꯖꯤꯟꯕ ꯈꯣꯡꯄꯥꯛꯅ ꯀꯥꯎꯁꯤꯟꯕ ꯀꯟꯅ ꯀꯟꯅ ꯐꯨꯔꯤ꯫ ꯕꯣꯆꯥ ꯆꯪꯁꯤꯜꯂꯛꯂꯒ ꯐꯤꯔꯦꯞꯄꯕꯨ ꯈꯥꯝꯇꯣꯛꯂꯤ꯫ ꯐꯤꯔꯦꯞꯄ, ꯅꯪꯅ ꯁꯥꯃꯨꯗ ꯐꯨꯔꯒ ꯀꯔꯤꯕꯨ ꯀꯥꯟꯅꯒꯗꯕꯅꯣ? ꯃꯍꯥꯛꯀꯤ ꯃꯔꯥꯜ ꯀꯔꯤꯅꯣ?" ꯐꯤꯔꯦꯞꯄꯅ, "ꯃꯥꯗ ꯍꯥꯠꯂꯒ ꯐꯒꯗꯕꯅꯤ꯫ ꯃꯥꯅ ꯊꯣꯛꯍꯜꯂꯤꯕ ꯉꯥꯛꯇ ꯅꯠꯇ꯭ꯔꯣ? ꯃꯥꯅ ꯃꯐꯝ ꯑꯁꯤꯗ ꯑꯁꯤꯒꯨꯝꯕ ꯊꯧꯗꯣꯛ ꯑꯃ ꯊꯣꯛꯂꯦ ꯍꯥꯏꯔꯕꯗꯤ ꯀꯔꯤꯒꯤ ꯑꯩꯈꯣꯏꯗ ꯍꯥꯟꯅꯅ ꯈꯪꯍꯜꯂꯛꯇ꯭ꯔꯤ?" ꯒꯣꯁꯥꯅ, "ꯌꯥꯔꯦ ꯐꯤꯔꯦꯞꯄ, ꯇꯣꯛꯑꯣ꯫ ꯑꯩꯈꯣꯏ ꯑꯁꯨꯝꯅ ꯁꯨꯝ ꯂꯩꯕ ꯌꯥꯔꯣꯏ꯫ ꯅꯪꯅꯁꯨ ꯅꯅꯥꯃꯛꯅ ꯇꯥꯔꯤꯕ ꯅꯠꯇ꯭ꯔꯣ? ꯃꯄꯥꯜ ꯑꯁꯣꯝꯗ ꯍꯧꯖꯤꯛ ꯀꯧꯔꯛꯈꯤꯕꯗꯣ ꯑꯩꯅꯗꯤ ꯏꯃꯤꯠꯃꯛꯅ ꯎꯔꯕꯅꯤ꯫ ꯃꯉꯥꯜꯒꯤ ꯑꯁꯤꯕ ꯍꯛꯆꯥꯡ꯫ ꯀꯔꯤꯒꯨꯝꯕ ꯎꯁꯥ ꯑꯃꯅ ꯂꯦꯡꯅ ꯈꯥꯏꯊ ꯌꯥꯟꯊꯈꯤꯕꯒꯤ ꯃꯑꯣꯡꯗ ꯃꯊꯕꯥꯛꯇꯒꯤꯅ ꯄꯨꯡꯂꯣꯞ ꯐꯥꯎꯕ ꯇꯧꯏ꯫" ꯕꯣꯆꯥꯅ ꯐꯅ ꯍꯥꯏꯔꯕꯁꯨ ꯐꯤꯔꯦꯞꯄꯗꯨꯗꯤ ꯃꯊꯃꯣꯏꯗꯨꯅ ꯁꯨꯡꯌꯥ ꯌꯥꯅꯤꯡꯗꯕꯒꯨꯝ ꯃꯑꯣꯡ ꯇꯧꯔꯤ꯫ ꯁꯥꯃꯨꯁꯨ ꯃꯇꯝ ꯑꯁꯤꯗ ꯀꯥꯆꯤꯟꯗꯨꯗꯒꯤ ꯍꯧꯒꯠꯂꯛꯂꯒ ꯄꯔꯞ ꯄꯔꯞ ꯕꯣꯆꯥꯒꯤ ꯃꯅꯥꯛꯇ ꯆꯪꯉꯛꯏ꯫ ꯐꯤꯔꯦꯞꯄꯗꯤ ꯁꯥꯃꯨ ꯑꯗꯨꯗ ꯃꯃꯤꯠ ꯑꯗꯨ ꯄꯩꯅ ꯌꯦꯡꯂꯦ꯫ ꯁꯥꯃꯨꯅ, "ꯕꯣꯆꯥ, ꯃꯔꯨꯞ, ꯐꯤꯔꯦꯞꯄ, ꯅꯪꯁꯨ ꯑꯩꯉꯣꯟꯗ ꯈꯜꯂꯤꯕ ꯋꯥꯈꯜ ꯑꯗꯨ ꯊꯥꯗꯣꯛꯎ꯫ ꯑꯩꯈꯣꯏ ꯃꯐꯝ ꯑꯁꯤꯗ ꯑꯁꯨꯝꯅ ꯀꯌꯥꯝ ꯀꯨꯏꯅ ꯂꯩꯕ ꯉꯝꯒꯗꯧꯔꯤꯕꯅꯣ? ꯁꯤꯗꯁꯨ ꯅꯠꯇꯅ ꯑꯩꯈꯣꯏ ꯑꯍꯨꯝ ꯑꯁꯤꯕ ꯍꯥꯏꯕꯗꯣ ꯃꯈꯣꯏꯒꯨꯝꯅ ꯑꯣꯏꯔꯒꯗ꯭ꯔꯥ?" ꯐꯤꯔꯦꯞꯄꯅ, "ꯀꯔꯤ? ꯅꯪꯅ ꯑꯗꯨꯃꯥꯏꯅ ꯍꯥꯏꯕ ꯌꯥꯕ꯭ꯔꯥ?" ꯆꯪꯁꯤꯜꯂꯛꯂꯒ ꯈꯨꯠꯇꯨꯝꯅ ꯊꯤꯟꯒꯦ ꯇꯧ꯫ ꯕꯣꯆꯥꯅ ꯈꯥꯝꯗꯣꯛꯂꯤ꯫ ꯃꯇꯝ ꯑꯁꯤꯗ ꯃꯈꯣꯏ ꯈꯣꯂꯥ ꯑꯁꯤꯒꯤ ꯃꯄꯥꯜ ꯑꯁꯣꯝꯗ ꯍꯦꯛꯇ ꯅꯨꯡꯁꯤꯠꯅ ꯎꯔꯨ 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 ꯀꯟꯅ ꯈꯥ ꯋꯥꯡ ꯈꯪꯗꯉꯩ ꯁꯤꯠꯄ ꯍꯧꯔꯛꯂꯤ꯫ ꯃꯈꯣꯏꯒꯤ ꯈꯣꯂꯥ ꯑꯁꯤꯁꯨ ꯌꯨꯝꯕꯤ ꯈꯔ ꯂꯤꯡꯅ ꯐꯖꯅ ꯁꯥꯈꯤꯕ ꯑꯣꯏꯕꯅꯤ꯫ ꯁꯔꯨ ꯏ ꯀꯌꯥꯅ ꯀꯨꯞꯂꯒ ꯃꯗꯨꯅ ꯀꯔꯤꯁꯨ ꯊꯣꯏꯗꯣꯛꯄ ꯇꯧꯗꯕꯒꯤ ꯋꯥꯅꯤ꯫ ꯄꯥꯜ ꯑꯁꯣꯝꯗꯗꯤ ꯂꯣꯏ꯫ ꯈꯣꯂꯥ ꯑꯁꯤꯒꯤ ꯃꯥꯏꯀꯩ ꯇꯝꯅ ꯅꯨꯡꯁꯤꯠ ꯀꯌꯥꯅ ꯍꯨꯝꯖꯤꯜꯂꯛꯄꯁꯨ ꯂꯦꯞꯇꯦ꯫ ꯑꯀꯤꯕꯒꯤ ꯃꯁꯛ꯫ ꯁꯥꯃꯨꯗꯤ ꯃꯗꯨ ꯀꯤꯔꯕ꯭ꯔꯥ ꯈꯪꯗꯦ, ꯃꯈꯣꯏꯒꯤ ꯇꯨꯝꯐꯝꯗꯨꯗ ꯆꯪꯁꯤꯜꯂꯒ ꯐꯩꯖꯨꯞ ꯑꯗꯨꯅ ꯁꯨꯞꯆꯤꯜꯂꯒ ꯂꯩ꯫ ꯑꯗꯨꯒꯁꯨ ꯃꯃꯤꯠꯇ ꯅꯍꯥꯟꯋꯥꯏ ꯑꯃꯨꯊꯣꯏꯅ ꯑꯍꯥꯟꯕ ꯁꯤꯕ ꯃꯇꯝꯗ ꯍꯤꯞꯂꯝꯂꯤꯕ ꯃꯐꯝ ꯑꯗꯨꯗ ꯌꯦꯡꯂꯤ꯫ ꯑꯃꯨꯊꯣꯏꯒꯤ ꯑꯁꯤꯕ ꯍꯛꯆꯥꯡꯗꯨꯅ ꯃꯉꯣꯟꯗ ꯀꯤꯍꯟ ꯈꯪꯍꯜꯂꯛꯈꯤꯕꯗꯣ ꯃꯗꯨꯁꯨ ꯃꯃꯤꯠꯇ ꯎꯔꯔꯤ꯫ ꯕꯣꯆꯥꯁꯨ ꯃꯅꯥꯛ ꯆꯪꯁꯤꯜꯂꯒ ꯐꯝꯂꯤ꯫ ꯐꯤꯔꯦꯞꯄꯗꯤ ꯁꯥꯎꯔꯥꯡꯅꯅ ꯊꯣꯡꯗꯨꯒꯤ ꯃꯅꯥꯛꯇ ꯐꯝꯂꯤ ꯃꯥ꯫ ꯁꯨꯝꯅ ꯂꯩꯔꯔꯤꯉꯩ ꯁꯥꯃꯨꯅ, "ꯕꯣꯆꯥ, ꯑꯩ ꯉꯁꯤꯗꯤ ꯅꯈꯣꯏ ꯑꯅꯤꯒꯤ ꯃꯐꯝꯗ ꯋꯥꯐꯝ ꯑꯃ ꯍꯥꯏꯒꯦ꯫ ꯑꯩꯕꯨ ꯅꯈꯣꯏꯅ ꯂꯥꯟꯅ ꯈꯜꯂꯤꯕꯗꯨ ꯈꯪꯏ꯫ ꯑꯗꯨꯕꯨ ꯑꯩꯗꯤ ꯍꯧꯖꯤꯛ ꯐꯥꯎꯕ ꯂꯩꯈꯤꯗ꯭ꯔꯕ ꯃꯈꯣꯏꯁꯨ, ꯂꯩꯔꯤꯕ ꯅꯈꯣꯏ ꯑꯅꯤꯃꯛꯁꯨ ꯑꯩꯒꯤ ꯅꯨꯡꯁꯤꯔꯕ ꯃꯔꯨꯞꯅꯤ ꯍꯥꯏꯗꯨꯅ ꯈꯜꯂꯤꯕꯅꯤ꯫ ꯁꯤꯗꯁꯨ ꯅꯠꯇꯅ ꯑꯩꯈꯣꯏꯅ ꯃꯐꯝ ꯑꯁꯤꯗ ꯂꯩꯔꯤꯕꯁꯤ ꯄꯨꯡꯆꯥ ꯆꯥ, ꯄꯨꯡꯊꯛ ꯊꯛ, ꯄꯨꯟꯁꯤ ꯃꯍꯤꯡ ꯑꯃꯗ ꯂꯩꯔꯤ꯫ ꯅꯈꯣꯏ ꯑꯅꯤꯅꯁꯨ ꯅꯣꯡꯃꯇ ꯑꯩꯉꯣꯟꯗꯁꯨ ꯍꯥꯏꯗꯦ, ꯃꯐꯝ ꯑꯁꯤꯗꯒꯤ ꯑꯩꯈꯣꯏ ꯀꯔꯝꯅ ꯅꯥꯟꯊꯣꯛꯂꯒ ꯆꯠꯀꯗꯒꯦ, ꯂꯝꯕꯤ ꯊꯤꯁꯤ ꯍꯥꯏꯗꯅ꯫ ꯑꯗꯨꯒꯤ ꯃꯍꯨꯠꯇ ꯊꯣꯛꯂꯤꯕ ꯊꯧꯗꯣꯛꯁꯤꯡ ꯑꯁꯤꯒꯤ ꯃꯥꯏꯑꯣꯟ ꯑꯩꯉꯣꯟꯗ ꯑꯣꯟꯁꯤꯜꯂꯔꯗꯨꯅ ꯇꯥꯏꯅꯕ ꯉꯥꯛꯇꯅꯤ꯫" ꯕꯣꯆꯥꯁꯨ ꯁꯥꯃꯨ ꯑꯗꯨꯗ ꯌꯦꯡꯉꯤ꯫ ꯐꯤꯔꯦꯞꯄꯗꯤ ꯇꯥꯁꯤꯟꯅꯗ ꯊꯣꯡ ꯑꯗꯨꯗ ꯉꯥꯔꯒ ꯃꯃꯤꯠ ꯎꯏꯁꯟꯅ ꯀꯞꯂꯒ ꯂꯩ꯫ ꯇꯥꯟ ꯑꯁꯤꯗ ꯕꯣꯆꯥꯅ, "ꯁꯥꯃꯨ, ꯅꯪꯅ ꯍꯥꯏꯅꯤꯡꯂꯤꯕ ꯋꯥꯐꯝꯗꯣ ꯃꯌꯦꯛ ꯁꯦꯡꯅ ꯍꯥꯏꯌꯨ꯫" ꯕꯣꯆꯥꯅ ꯍꯥꯏꯔꯤꯕꯗꯨꯒꯤ ꯃꯇꯨꯡ ꯏꯟꯅ ꯁꯥꯃꯨꯅ, "ꯍꯥꯏꯔꯒꯦ ꯇꯥꯔꯣ ꯃꯔꯨꯞ ꯑꯅꯤꯃꯛ꯫ ꯑꯩꯈꯣꯏ ꯃꯐꯝ ꯑꯁꯤꯗ ꯑꯁꯨꯝꯅ ꯁꯨꯝ ꯂꯩꯕ ꯍꯥꯏꯕꯗꯨꯗꯤ ꯌꯥꯔꯣꯏ꯫ ꯃꯐꯝ ꯑꯁꯤꯒꯤ ꯑꯀꯤ ꯇꯝꯅꯕ, ꯅꯨꯃꯤꯗꯥꯡꯒꯤ ꯃꯇꯝꯗꯅ ꯈꯣꯂꯥꯗ ꯂꯩꯕ, ꯑꯌꯨꯛ ꯅꯨꯡꯊꯤꯜꯒꯤ ꯃꯇꯝꯗꯅ ꯃꯄꯥꯜꯗ ꯂꯩꯕ ꯊꯕꯛ ꯁꯨꯕ, ꯃꯁꯤꯅ ꯑꯩꯈꯣꯏ ꯀꯌꯥꯝ ꯀꯨꯏꯅ ꯂꯩꯕ ꯉꯝꯒꯗꯧꯔꯤꯕꯅꯣ? ꯍꯌꯦꯡꯒꯤ ꯅꯨꯃꯤꯠꯁꯤꯗꯗꯤ ꯅꯈꯣꯏ ꯑꯅꯤꯒꯤ ꯅꯃꯥꯡ ꯊꯥꯅ ꯑꯩ ꯃꯐꯝ ꯑꯁꯤꯕꯨ ꯊꯥꯗꯣꯛꯇꯨꯅ ꯆꯠꯈꯤꯒꯅꯤ꯫" ꯁꯥꯃꯨꯅ ꯍꯥꯏꯔꯤꯕꯗꯨ ꯇꯥꯕꯗ ꯐꯤꯔꯦꯞꯄꯁꯨ ꯃꯃꯤꯠ ꯎꯏꯁꯤꯜꯂꯝꯕꯗꯨꯗꯒꯤ ꯁꯥꯃꯨꯗ ꯌꯦꯡꯉꯤ꯫ ꯕꯣꯆꯥꯅ, "ꯁꯥꯃꯨ, ꯑꯔꯦꯝꯕꯗ ꯊꯋꯥꯏ ꯃꯥꯡꯂꯒ ꯇꯣꯛꯀꯅꯤ꯫ ꯑꯗꯨꯝꯅ ꯍꯥꯏꯒꯅꯨ꯫" ꯁꯥꯃꯨꯅ, "ꯕꯣꯆꯥ, ꯑꯩ ꯑꯁꯨꯝꯅ ꯍꯤꯡꯒꯗꯕꯒꯤ ꯁꯔꯨꯛꯄꯨꯗꯤ ꯁꯤꯈꯤꯕꯅ ꯁꯔꯨꯛ 100 ꯍꯦꯟꯅ ꯐꯩ ꯍꯥꯏꯗꯅ ꯈꯜꯂꯤ꯫ ꯍꯌꯦꯡꯁꯦ ꯃꯈꯣꯏ ꯃꯤ ꯈꯔ ꯁꯣꯏꯗꯅꯃꯛꯀꯤ ꯑꯩꯈꯣꯏꯒꯤ ꯆꯥꯅ ꯊꯛꯅꯕ ꯆꯤꯡꯈꯣꯡꯗ ꯊꯤꯜꯂꯛꯄ ꯂꯥꯛꯀꯅꯤ꯫ ꯃꯗꯨ ꯀꯨꯝꯊꯔꯔꯦ ꯍꯥꯏꯔꯒ ꯑꯩꯅ ꯄꯣꯠꯂꯝ ꯆꯩꯔꯝꯗꯣ ꯅꯈꯣꯏ ꯑꯅꯤꯒꯤ ꯅꯐꯝꯗ ꯊꯤꯟꯀꯠꯂꯝꯈꯤ꯫ ꯑꯗꯨꯒ ꯐꯠꯇ꯭ꯔꯕ ꯃꯈꯣꯏꯅ ꯑꯩꯈꯣꯏꯕꯨ ꯃꯐꯝ ꯑꯁꯤꯗ ꯊꯝꯕꯒꯤꯗꯃꯛ ꯃꯈꯣꯏꯕꯨꯁꯨ ꯀꯔꯤꯒꯨꯝꯕ ꯄꯔꯥ ꯑꯃꯗꯤ ꯑꯩꯅ ꯇꯝꯕꯤꯔꯒꯅꯤ ꯍꯌꯦꯡꯗꯤ꯫" ꯁꯤ ꯍꯥꯏꯔꯒ ꯁꯥꯃꯨ ꯃꯍꯥꯛ ꯍꯤꯞꯈꯤ꯫ ꯕꯣꯆꯥꯗꯤ ꯐꯤꯔꯦꯞꯄꯒꯤ ꯃꯅꯥꯛ ꯆꯪꯁꯤꯜꯂꯒ, "ꯐꯤꯔꯦꯞꯄ, ꯁꯥꯃꯨꯅ ꯍꯥꯏꯔꯤꯕ ꯊꯕꯛ ꯑꯁꯤꯃꯛ ꯏꯕꯥꯅꯤ ꯇꯧꯈꯤꯕꯅ ꯐꯒꯅꯤ ꯈꯜꯂꯤ꯫ ꯀꯔꯤꯒꯨꯝꯕ ꯁꯥꯃꯨ ꯃꯊꯟꯗ ꯆꯠꯍꯜꯂꯕꯗꯤ ꯍꯌꯦꯡꯒꯤ ꯊꯕꯛ ꯑꯁꯤ ꯁꯣꯏꯗꯅ ꯐꯠꯇ꯭ꯔꯕ ꯃꯤꯁꯤꯡ ꯑꯗꯨꯅ ꯃꯔꯨꯞ ꯁꯥꯃꯨ ꯑꯁꯤꯕꯨ ꯍꯥꯠꯈꯤꯒꯅꯤ, ꯂꯥꯏꯅ ꯍꯥꯠꯇ꯭ꯔꯕꯁꯨ꯫ ꯑꯗꯨꯅꯅꯦ, ꯊꯣꯛꯄꯒꯤ ꯊꯣꯛꯄ ꯑꯩꯈꯣꯏ ꯄꯨꯂꯞ ꯃꯥꯟꯅꯅ ꯃꯐꯝ ꯑꯁꯤꯗꯒꯤ ꯊꯣꯛꯂꯒ ꯊꯤꯜꯂꯛꯀꯗꯧꯔꯤꯕ ꯑꯆꯥ ꯑꯊꯛꯁꯤꯡ ꯑꯗꯨ ꯂꯧꯔꯨꯔꯁꯤ꯫" ꯐꯤꯔꯦꯞꯄꯁꯨ ꯋꯥꯍꯩꯗꯨ ꯃꯉꯛ ꯅꯣꯝꯅ ꯍꯥꯏ꯫ ꯉꯥꯏꯍꯥꯛꯀꯤ ꯃꯇꯨꯡꯗ ꯃꯈꯣꯏ ꯑꯍꯨꯝ ꯆꯪꯁꯜꯂꯔꯦ ꯍꯥꯏꯔꯒ ꯍꯤꯞꯐꯝꯗꯨꯗ ꯇꯨꯝꯃꯤ꯫ ꯅꯨꯃꯤꯗꯥꯡ ꯇꯨꯝꯂꯤꯕꯅꯤꯅ ꯇꯧꯔꯤꯕꯗꯨꯁꯨ ꯒ꯭ꯌꯥꯟ ꯃꯦꯟ ꯇꯥꯕ ꯅꯠꯇꯦ꯫ ꯃꯃꯤꯠꯀ ꯀꯨꯏꯅꯒ ꯎꯏꯁꯜꯂꯨꯕ ꯌꯥꯕ ꯅꯠꯇꯦ꯫ ꯃꯄꯥꯜꯗ ꯇꯧꯔꯛꯂꯤꯕꯁꯤꯅ ꯀꯤꯗꯅ ꯊꯣꯡ ꯑꯗꯨꯁꯨ ꯍꯧꯖꯤꯛꯇꯤ ꯃꯜꯂꯛꯂꯕꯅꯤ꯫ ꯑꯀꯤꯕ ꯑꯃꯒꯤ ꯃꯁꯛ ꯑꯣꯏꯔꯕꯅꯤ꯫ ꯊꯣꯡ ꯑꯁꯤꯒꯤ ꯃꯥꯏꯀꯩꯁꯤꯗꯕꯨ ꯌꯦꯡꯅꯅꯕ ꯍꯣꯠꯅꯕꯗ ꯃꯈꯣꯏꯅ ꯌꯥꯜꯂꯤꯕ ꯎꯁꯤꯡ ꯑꯗꯨꯕꯨ ꯈꯥꯏꯗꯣꯛꯂꯔꯦ ꯍꯥꯏꯔꯒ ꯌꯣꯠꯄꯤ ꯊꯥꯖꯤꯟꯅ ꯁꯦꯝꯕꯨꯗꯤ ꯁꯦꯝꯃꯦ ꯍꯥꯏꯕꯕꯨ ꯀꯌꯥꯝ ꯐꯖꯅ ꯃꯗꯨꯅ ꯁꯦꯝꯃꯨꯒꯅꯤꯒꯦ? ꯄꯩꯌꯥ ꯈꯔꯅ ꯀꯤꯔꯦ, ꯑꯗꯨꯒ ꯑꯔꯩ ꯑꯔꯩꯕ ꯎꯔꯤ ꯋꯥꯔꯤꯅ ꯀꯤꯁꯜꯂꯒ ꯁꯦꯝꯕꯁꯨ ꯌꯥꯎꯔꯤꯕꯅꯤ, ꯌꯣꯠꯄꯤ ꯀꯣꯟꯅꯔꯛꯇꯕꯗꯒꯤ꯫ ꯁꯨꯝꯅ ꯑꯍꯤꯡꯒꯤ ꯃꯇꯝ ꯍꯥꯏꯕꯗꯨꯃ ꯑꯣꯏꯁꯤꯜꯂꯛꯂꯝꯃꯤ꯫ ꯑꯍꯤꯡ ꯆꯕꯨꯛꯀꯤ ꯃꯇꯝ ꯑꯁꯤꯗ ꯃꯈꯣꯏ ꯁꯪ ꯑꯁꯤꯒꯤ ꯃꯅꯨꯡꯃꯛꯇꯗ ꯃꯈꯣꯏ ꯑꯍꯨꯝ ꯑꯗꯨꯗꯤ ꯅꯨꯡꯉꯥꯏꯅ ꯇꯨꯝꯂꯒ ꯂꯩꯔꯔꯦ꯫ ꯃꯈꯣꯏ ꯑꯍꯨꯝꯒꯤ ꯃꯃꯥꯡꯗ ꯀꯔꯤꯅꯣ ꯁꯑꯣꯡ ꯃꯦꯟꯃꯥꯟ ꯇꯥꯗꯕ ꯑꯃꯈꯛ ꯆꯨꯝꯗ꯭ꯔꯤꯡꯅ ꯂꯦꯞꯄꯒ ꯂꯩ꯫ ꯁꯥꯃꯨ ꯃꯃꯤꯠ ꯈꯪꯄꯥꯡ ꯄꯥꯡꯊꯣꯔꯛꯏ꯫ ꯑꯗꯨꯒꯗꯤ ꯀꯔꯤꯁꯨ ꯂꯩꯔꯝꯗꯦ꯫ ꯃꯪ ꯑꯣꯏꯔꯕ ꯃꯥꯜꯂꯦ꯫ ꯉꯥꯏꯍꯥꯛꯇꯪꯗꯤ ꯃꯍꯥꯛ ꯃꯤꯠꯇꯨ ꯄꯥꯡꯂꯒ ꯍꯧꯒꯠꯂꯒ ꯐꯝꯂꯒ ꯂꯩꯔꯤ꯫ ꯁꯨꯝꯅ ꯂꯩꯔꯤꯉꯩꯗ ꯃꯈꯣꯏꯒꯤ ꯁꯪ ꯑꯁꯤ ꯃꯩ ꯊꯥꯒꯠꯂꯛꯄꯒꯨꯝꯅ ꯋꯥꯔꯣꯡ ꯋꯥꯔꯣꯡ ꯃꯩ ꯆꯥꯛꯈꯠꯂꯛꯄꯒꯤ ꯈꯣꯟꯖꯦꯜ ꯇꯥꯏ꯫ ꯁꯥꯃꯨ ꯄꯥꯈꯠꯄꯅ ꯃꯁꯥꯗꯨ ꯀꯔꯤꯒꯨꯝꯕ ꯑꯃ ꯇꯧꯔꯤ꯫ ꯆꯪꯁꯤꯜꯂꯛꯂꯔꯦ ꯍꯥꯏꯔꯒ ꯃꯍꯥꯛꯅ, "ꯇꯥꯕ꯭ꯔꯣ? ꯕꯣꯆꯥ! ꯕꯣꯆꯥ! ꯐꯤꯔꯦꯞꯄ! ꯑꯩꯈꯣꯏꯒꯤ ꯈꯣꯂꯥꯁꯦ ꯃꯩ ꯊꯥꯔꯛꯄꯒꯨꯝ ꯇꯧꯏ꯫ ꯁꯦ, ꯍꯧꯒꯠꯂꯣ, ꯍꯧꯒꯠꯂꯣ!" ꯉꯥꯏꯍꯥꯛꯀꯤ ꯃꯇꯨꯡꯗ ꯕꯣꯆꯥ ꯑꯃꯗꯤ ꯐꯤꯔꯦꯞꯄ ꯍꯧꯒꯠꯂꯛꯂꯦ꯫ ꯑꯗꯨꯒꯗꯤ ꯊꯣꯡ ꯑꯗꯨꯒꯤ ꯑꯍꯣꯕ ꯀꯥꯔꯛ ꯀꯥꯔꯛꯇꯒꯤ ꯃꯄꯥꯜꯗ ꯃꯩꯉꯥꯜ ꯐꯅ ꯆꯥꯛꯂꯤꯕꯗꯨ ꯎꯔꯛꯄꯅꯤ꯫ ꯃꯗꯨ ꯎꯔꯛꯄꯗꯅꯤ ꯂꯩꯇꯥꯐꯝ ꯈꯪꯗ꯭ꯔꯤꯕ, ꯀꯔꯤ ꯇꯧꯒꯗꯕꯅꯣ ꯈꯪꯁꯤꯜꯂꯛꯇ꯭ꯔꯤꯕ꯫ ꯃꯊꯃꯣꯏ ꯊꯥꯉꯩ ꯅꯤꯛꯂꯔꯤꯗꯣ꯫ ꯀꯔꯤꯅꯣ ꯁꯪ ꯑꯁꯤꯒꯤ ꯃꯄꯥꯜ ꯑꯁꯣꯝꯗ ꯇꯧꯔꯛꯂꯤꯕꯁꯤꯕꯣ? ꯀꯔꯤꯅꯣ? ꯃꯈꯣꯏ ꯑꯍꯨꯝ ꯑꯔꯩ ꯑꯔꯩꯕ ꯄꯣꯠ ꯄꯥꯏꯔꯔꯦ ꯍꯥꯏꯔꯒ ꯁꯪꯗꯨꯒꯤ ꯃꯅꯥꯛꯇ ꯂꯦꯞꯂꯒ ꯂꯩ꯫ ꯃꯇꯝ ꯑꯁꯤꯗ ꯏꯈꯪ ꯈꯪꯍꯧꯗꯅ ꯃꯈꯣꯏꯒꯤ ꯁꯪ ꯑꯁꯤꯒꯤ ꯊꯣꯡ ꯑꯁꯤꯗ ꯆꯥꯎꯔꯕ ꯎꯖꯥꯎꯔꯦꯜ ꯆꯤꯡꯃꯥꯏ ꯆꯤꯡꯊꯛꯇꯨꯗꯒꯤ ꯒ꯭ꯔꯣꯡ ꯒ꯭ꯔꯣꯡ ꯑꯣꯟꯊꯔꯛꯂꯒ ꯗꯣꯝ ꯍꯥꯏꯗꯨꯅ ꯁꯨꯖꯜꯂꯛꯄꯅꯤ꯫ ꯂꯩꯔꯤꯕ ꯁꯪ ꯑꯗꯨ ꯃꯆꯤ ꯈꯔ ꯂꯦꯡꯕꯒꯨꯝ ꯇꯧ, ꯆꯤꯡꯈꯥ ꯁꯣꯝꯗ ꯄꯩꯊꯔꯛꯄꯒꯨꯝ ꯇꯧꯔꯦ꯫ ꯃꯅꯨꯡꯗ ꯂꯩꯔꯤꯕ ꯆꯤꯡꯒꯩꯕꯥꯛꯁꯤꯡ ꯑꯗꯨꯅ ꯊꯣꯡꯗꯨꯗ ꯉꯥꯛ꯫ ꯃꯄꯥꯜ ꯑꯁꯣꯝꯗ ꯆꯥꯎꯔꯔꯕ ꯑꯒꯣꯔ ꯄꯥꯝꯕꯤ ꯑꯃꯅ ꯇꯨꯊꯔꯛꯂꯦ, ꯇꯦꯛꯊꯔꯛꯂꯦ ꯍꯥꯏꯔꯒ ꯁꯪꯗꯨꯒꯤ ꯊꯣꯡ ꯑꯗꯨꯕꯨ ꯉꯥꯛꯁꯤꯜꯂꯒ ꯂꯩꯈ꯭ꯔꯦ꯫ ꯑꯗꯨꯕꯨ ꯉꯥꯏꯍꯥꯛꯀꯤ ꯃꯃꯥꯡꯗ ꯃꯈꯣꯏꯅ ꯎꯔꯝꯕ ꯃꯩ ꯆꯥꯛꯄꯒꯤ ꯐꯤꯕꯝ ꯑꯗꯨꯗꯤ ꯎꯈꯤꯗ꯭ꯔꯦ ꯑꯃꯨꯛ꯫ ꯑꯁꯨꯝꯅ ꯂꯩꯔꯤꯉꯩ ꯆꯩꯔꯛ ꯑꯁꯤꯗꯅꯤ ꯏꯈꯪ ꯈꯪꯍꯧꯗꯅ ꯃꯈꯣꯏꯒꯤ ꯃꯔꯨꯞ ꯂꯩꯈꯤꯗꯕ ꯃꯨꯊꯣꯏ ꯑꯃꯗꯤ ꯃꯉꯥꯜꯅ ꯎꯔꯥꯎ ꯊꯔꯥꯎꯅ ꯀꯞ ꯂꯥꯎꯕꯒꯤ ꯈꯣꯟꯖꯦꯜ ꯇꯥꯔꯛꯂꯤ꯫ ꯑꯗꯨꯒꯁꯨ ꯆꯤꯡꯗꯣꯜ ꯑꯁꯣꯝꯗꯒꯤ ꯇꯥꯔꯛꯂꯤꯕ ꯈꯣꯟꯖꯦꯜ ꯑꯗꯨꯒꯤ ꯃꯔꯛꯇ ꯑꯁꯨꯝꯅ ꯃꯈꯣꯏꯗ ꯌꯥꯋꯥ ꯄꯥꯎ ꯈꯔ ꯇꯝꯂꯛꯄꯒꯤ ꯃꯑꯣꯡ ꯇꯧꯏ꯫ ꯃꯉꯥꯜꯒꯤ ꯈꯣꯟꯖꯦꯜꯗ, "ꯅꯈꯣꯏ ꯆꯠꯂꯣ, ꯅꯈꯣꯏ ꯆꯠꯂꯣ, ꯃꯐꯝ ꯑꯁꯤꯗ ꯂꯩꯔꯒꯅꯨ꯫ ꯑꯩꯒꯤ ꯊꯋꯥꯏꯅ ꯏꯪꯅ ꯆꯤꯛꯅ ꯂꯩꯈ꯭ꯔꯕ ꯃꯐꯝ ꯑꯁꯤꯗ ꯅꯈꯣꯏꯅ ꯀꯔꯤꯒꯤ ꯀꯨꯏꯊ ꯁꯥꯡꯊꯅ ꯂꯩꯅꯤꯡꯂꯤꯕꯅꯣ? ꯆꯠꯂꯣ, ꯅꯈꯣꯏ ꯆꯠꯂꯣ, ꯑꯩ ꯌꯥꯝ ꯋꯥꯔꯦ꯫" ꯊꯪꯅ ꯃꯤꯀꯨꯞꯇ ꯑꯃꯨꯊꯣꯏꯅꯁꯨ, "ꯅꯈꯣꯏꯕꯨ ꯀꯅꯥ ꯉꯥꯏ? ꯆꯠꯂꯣ, ꯆꯠꯂꯣ" ꯍꯥꯏꯔꯒ ꯊꯪꯅꯕ ꯃꯤꯀꯨꯞꯇ ꯈꯥꯡꯅ ꯈꯥꯡꯅ ꯑꯃꯨꯛ ꯅꯣꯛꯂꯛꯂꯤ꯫ ꯀꯔꯤꯅꯣ ꯃꯈꯣꯏꯅ ꯍꯥꯏꯅꯤꯡꯂꯤꯕꯁꯤꯕꯨ ꯍꯥꯏꯗꯅ ꯊꯣꯡ ꯃꯅꯥꯛ ꯑꯗꯨꯗ ꯉꯥꯛꯂꯔꯦ ꯍꯥꯏꯔꯒ ꯕꯣꯁꯥ, ꯐꯤꯔꯦꯞꯄ ꯑꯃꯗꯤ ꯁꯃꯨ ꯃꯈꯣꯏ ꯑꯍꯨꯝ ꯇꯪꯉꯛ ꯇꯪꯉꯛ ꯌꯦꯡꯂꯒ ꯂꯩꯔꯤ꯫ ꯁꯨꯝꯅ ꯂꯩꯔꯤꯉꯩ ꯃꯇꯝ ꯑꯁꯤꯗ ꯈꯪꯍꯧꯗꯦ, ꯆꯤꯡꯈꯥ ꯑꯁꯣꯝꯗꯒꯤ ꯀꯔꯤꯒꯨꯝꯕ ꯃꯤꯑꯣꯏ ꯀꯌꯥ ꯂꯥꯛꯈꯤꯕꯒꯤ ꯈꯣꯟꯖꯦꯜ ꯑꯃꯃꯨꯛ ꯇꯥꯔꯛꯏ꯫ ꯆꯤꯡꯊꯛ ꯑꯁꯣꯝꯗ ꯀꯥꯈꯠꯂꯛꯄꯒꯤ꯫ ꯁꯃꯨꯅ, "ꯏꯇꯥꯎ ꯃꯌꯥꯝ, ꯑꯩꯈꯣꯏ ꯄꯥꯛꯊꯔꯒ ꯂꯩꯁꯤ, ꯄꯥꯛꯊꯔꯒ ꯂꯩꯁꯤ꯫" ꯊꯪꯅꯕ ꯃꯤꯀꯨꯞꯇ ꯃꯃꯥꯏ ꯃꯀꯣꯛ ꯏꯉꯥꯎ ꯉꯥꯎꯈꯩ ꯕꯣꯆꯥ ꯑꯃꯗꯤ ꯐꯤꯔꯦꯞꯄꯁꯨ ꯄꯥꯛꯊꯔꯒ ꯂꯩ꯫ ꯑꯁꯨꯝꯅ ꯂꯩꯔꯤꯉꯩ ꯆꯩꯔꯛꯇ ꯁꯪ ꯑꯁꯤꯒꯤ ꯃꯥꯏꯀꯩ ꯇꯝꯅ ꯃꯤꯑꯣꯏ ꯀꯌꯥ ꯆꯤꯡꯈꯥ ꯑꯁꯣꯝꯗꯒꯤ ꯆꯦꯟꯈꯠꯂꯛꯄꯒꯤ ꯃꯑꯣꯡꯗ ꯇꯧꯔꯛꯂꯤꯕ꯫ ꯑꯗꯨꯒ ꯁꯪ ꯑꯁꯤ ꯆꯤꯡꯈꯥ ꯑꯁꯣꯝꯗ ꯄꯨꯂꯞ ꯐꯛꯂꯔꯦ ꯍꯥꯏꯔꯒ ꯊꯥꯔꯣ ꯃꯥꯔꯣ ꯑꯣꯟꯊꯈꯤ꯫ ꯑꯗꯨꯕꯨ ꯃꯈꯣꯏ ꯑꯍꯨꯝꯗꯨꯗꯤ ꯄꯥꯛꯊꯔꯒ ꯂꯩꯍꯧꯕꯅ ꯀꯔꯤꯁꯨ ꯇꯧꯗꯦ꯫ ꯁꯥꯃꯨꯅ ꯅꯤꯡꯁꯥꯁꯨꯔ ꯃꯄꯤ ꯍꯣꯅ ꯏꯪꯒꯤꯠ ꯇꯧꯅ ꯍꯥꯏ, "ꯃꯆꯤ ꯂꯦꯡꯒꯅꯨ, ꯃꯋꯥꯈꯣꯜ ꯃꯄꯥꯎꯈꯣꯜ ꯊꯣꯛꯀꯅꯨ, ꯇꯨꯃꯤꯟꯅ ꯂꯩꯌꯨ" ꯍꯥꯏꯗꯨꯅ꯫ ꯃꯈꯣꯏ ꯑꯍꯨꯝ ꯄꯥꯛꯊꯔꯒ ꯂꯩꯔꯤꯕ ꯃꯐꯝ ꯑꯗꯨꯗꯒꯤ ꯃꯆꯤ ꯂꯦꯡꯗꯦ꯫ ꯃꯈꯣꯏ ꯃꯅꯥꯛꯇꯨꯗ ꯎꯖꯥ ꯎꯔꯦꯜ ꯁꯪꯗꯨꯗ ꯑꯣꯟꯊꯔꯒ ꯉꯥꯏꯔꯝꯕꯗꯨꯁꯨ ꯇꯞꯅ ꯇꯞꯅ ꯃꯆꯤ ꯂꯦꯡꯅ ꯅꯛꯁꯤꯜꯂꯛꯄꯒꯨꯝ ꯇꯧꯏ꯫ ꯁꯨꯝꯅ ꯂꯩꯔꯤꯉꯩ ꯆꯦꯔꯛꯇ ꯈꯪꯍꯧꯗꯦ, ꯃꯈꯣꯏꯒꯤ ꯃꯅꯥꯛ ꯇꯝꯅ ꯈꯣꯡꯊꯥꯡ ꯃꯈꯣꯜ ꯈꯔ ꯇꯥꯅ ꯆꯪꯁꯤꯜꯂꯛꯄꯒꯨꯝ ꯇꯧꯔꯛꯏ꯫ ꯃꯤꯑꯣꯏ ꯀꯌꯥꯅꯣ ꯆꯪꯁꯤꯜꯂꯛꯂꯤꯕ? ꯐꯅ ꯌꯥꯝꯅ ꯌꯥꯝꯃꯤ꯫ ꯃꯈꯣꯏ ꯑꯍꯨꯝꯗꯨꯒꯤ ꯃꯅꯥꯛꯇ ꯐꯝꯂꯔꯦ ꯍꯥꯏꯔꯒ ꯎꯔꯥꯎ ꯊꯔꯥꯎꯅꯁꯨ ꯑꯃꯨꯛꯁꯨ ꯀꯞꯄꯤ꯫ ꯐꯤꯔꯦꯞꯄꯗꯤ ꯀꯤꯕꯅ ꯃꯁꯥꯗꯣ ꯊꯛ ꯊꯛ ꯅꯤꯛꯂꯤ꯫ ꯁꯥꯃꯨꯗꯤ ꯑꯀꯤꯕ ꯄꯨꯝꯅꯃꯛꯇꯨ ꯈꯪꯖꯤꯜꯂꯒ ꯃꯍꯥꯛ ꯃꯌꯥ ꯀ꯭ꯔꯛ ꯀ꯭ꯔꯛ ꯆꯤꯛꯅ ꯂꯩ꯫ ꯃꯁꯥꯗꯨ ꯃꯆꯤ ꯂꯦꯡꯕ ꯌꯥꯄꯣꯠꯇꯦ꯫ ꯃꯅꯥꯀꯣꯡ ꯃꯌꯥꯗꯨꯗꯒ ꯄꯥꯛꯊ ꯄꯥꯛꯊꯗꯅ ꯀꯔꯤ ꯀꯔꯥꯅꯣ ꯈꯪꯗꯕ ꯈꯣꯟꯖꯦꯜ ꯀꯌꯥ, ꯋꯥꯍꯩ ꯀꯌꯥ ꯍꯥꯏꯅ ꯁꯣꯜꯂꯛꯂꯤ꯫ ꯁꯤ ꯈꯛꯇꯁꯨ ꯅꯠꯇꯅ ꯕꯣꯆꯥꯒꯤ ꯃꯅꯥꯛꯇꯅ ꯑꯃꯨꯊꯣꯏ ꯑꯃꯗꯤ ꯃꯉꯥꯜꯒꯤ ꯈꯣꯟꯖꯦꯜꯗ ꯅꯥꯀꯣꯡ ꯑꯣꯏ ꯌꯦꯠ ꯑꯗꯨꯗ ꯄꯥꯛꯊꯔꯒ ꯉꯔꯪ ꯉꯔꯪ ꯉꯪꯂꯛꯄ ꯈꯣꯟꯖꯦꯜ ꯀꯌꯥꯅꯤ꯫ "ꯃꯐꯝ ꯑꯁꯤꯕꯨ ꯊꯥꯗꯣꯛꯅ ꯆꯠꯈ꯭ꯔꯣ, ꯃꯐꯝ ꯑꯁꯤꯗ ꯂꯩꯔꯒꯅꯨ, ꯆꯠꯈ꯭ꯔꯣ, ꯆꯠꯈ꯭ꯔꯣ" ꯍꯥꯏꯗꯨꯅꯁꯨ ꯂꯥꯎꯁꯤꯜꯂꯛꯂꯤ꯫ ꯉꯥꯏꯍꯥꯛꯀꯤ ꯃꯇꯨꯡꯗ ꯃꯈꯣꯏ ꯑꯍꯨꯝꯒꯤ ꯃꯥꯏꯀꯩ ꯇꯝꯅ ꯎꯖꯥꯎ ꯎꯔꯦꯜꯗꯣ ꯒꯣꯔꯣꯡ ꯒꯣꯔꯣꯡ ꯍꯥꯏꯗꯨꯅ ꯆꯦꯟꯊꯕ ꯍꯧꯔꯛꯂꯤ꯫ ꯈꯣꯜ ꯑꯗꯨ ꯍꯦꯛ ꯇꯥꯕꯒ ꯁꯥꯃꯨꯅ ꯐꯨꯛ ꯂꯥꯎꯅ ꯍꯧꯒꯠꯂꯒ "ꯍꯧꯒꯠꯂꯣ" ꯍꯥꯏꯗꯨꯅ ꯂꯥꯎꯔꯛꯏ꯫ ꯃꯗꯨꯗꯒꯤ ꯃꯈꯣꯏ ꯑꯅꯤꯁꯨ ꯍꯧꯒꯠꯂꯛꯂꯒ ꯃꯐꯝ ꯑꯗꯨꯗꯒꯤ ꯐꯜ ꯂꯥꯎꯅ ꯅꯥꯀꯜ ꯑꯁꯣꯝꯗ ꯆꯣꯡꯊꯣꯛꯍꯧꯔꯦ꯫ ꯕꯣꯆꯥ ꯅꯤꯡꯁꯥꯁꯨ ꯃꯄꯤ ꯍꯣꯜꯂꯤ꯫ ꯃꯈꯨꯗ ꯃꯈꯨꯠ ꯅꯝꯂꯒ ꯑꯀꯣꯏꯕꯗꯨꯗ ꯌꯦꯡꯂꯤ꯫ ꯑꯀꯣꯏꯕꯗꯨꯗꯗꯤ ꯀꯔꯤꯁꯨ ꯑꯃꯨꯛ ꯂꯩꯔꯝꯗꯦ꯫ ꯁꯥꯃꯨ ꯕꯣꯆꯥꯒꯤ ꯃꯅꯥꯛꯇ ꯆꯪꯉꯛꯑꯒ ꯄꯥꯈꯠꯅ ꯅꯤꯡꯁꯥꯁꯨ ꯃꯄꯤ ꯍꯣꯜꯂꯤ꯫ ꯕꯣꯆꯥꯅ, "ꯐꯤꯔꯦꯞꯄ, ꯐꯤꯔꯦꯞꯄ!" ꯂꯩꯊꯣꯔꯛꯄꯗ ꯐꯤꯔꯦꯞꯄ ꯂꯩꯔꯝꯗ꯭ꯔꯦ꯫ ꯎꯖꯥ ꯎꯔꯦꯜꯗꯣ ꯊꯔꯣ ꯃꯔꯣ ꯑꯣꯟꯊꯈ꯭ꯔꯦ ꯍꯥꯏꯔꯒ ꯆꯤꯡꯈꯥ ꯁꯣꯝꯗ ꯌꯧꯈꯤꯕꯗꯣ ꯃꯈꯣꯏꯅ ꯎꯔꯛꯂꯦ꯫ ꯐꯤꯔꯦꯞꯄ ꯍꯥꯏꯗꯨꯅ ꯂꯥꯎꯔꯒ ꯕꯣꯆꯥ ꯑꯣ ꯈꯣꯡꯅ ꯀꯞꯂꯤ꯫ ꯁꯥꯃꯨꯅ, "ꯕꯣꯆꯥ, ꯕꯣꯆꯥ, ꯈꯣꯟꯖꯦꯜ ꯊꯣꯛꯂꯒꯅꯨ꯫ ꯑꯃꯨꯛ ꯑꯀꯤ ꯇꯝꯅꯔꯥꯏꯗꯨ ꯍꯧꯔꯛꯂꯒꯅꯤ꯫ ꯍꯧꯖꯤꯛꯇꯤ ꯑꯩꯈꯣꯏ ꯀꯗꯥꯏꯗ ꯂꯣꯠꯀꯅꯤ? ꯁꯪꯁꯨ ꯂꯩꯇ꯭ꯔꯦ꯫ ꯂꯥꯛꯂꯣ, ꯃꯐꯝ ꯑꯁꯤꯗꯒꯤ ꯊꯨꯅꯃꯛ ꯆꯤꯡꯈꯥ ꯀꯨꯝꯊꯅꯕ ꯇꯧꯔꯁꯤ꯫ ꯂꯥꯛꯂꯣ꯫" ꯍꯥꯏꯈꯤꯕꯒ ꯂꯣꯏꯅꯅ ꯁꯥꯃꯨ ꯑꯃꯗꯤ ꯕꯣꯆꯥ ꯃꯐꯝ ꯑꯁꯤꯗꯒꯤ ꯆꯤꯡꯈꯥ ꯁꯣꯝꯗ ꯑꯗꯨꯃꯛ ꯀꯨꯝꯊꯔꯛꯂꯦ꯫ ꯃꯇꯝ ꯑꯁꯤꯗ ꯈꯪꯍꯧꯗꯅ ꯃꯈꯣꯏꯒꯤ ꯃꯇꯨꯡꯗ ꯍꯦꯛꯇ ꯆꯤꯡꯃꯥꯏ ꯑꯁꯤꯗꯒꯤ ꯎꯔꯥꯎ ꯊꯔꯥꯎꯅ ꯏꯟꯅꯔꯛꯄꯒꯨꯝ ꯇꯧꯏ꯫ ꯉꯥꯏꯍꯥꯛꯀꯤ ꯃꯇꯨꯡꯗꯗꯤ ꯅꯣꯡ ꯉꯥꯜꯂꯛꯂꯦ꯫ ꯃꯈꯣꯏꯅ ꯆꯤꯡꯈꯥꯗꯨ ꯍꯦꯛ ꯌꯧꯔꯛꯄꯒ ꯂꯩꯔꯤꯕ ꯆꯥꯎꯔꯕ ꯑꯣꯟꯊꯔꯛꯂꯤꯕ ꯎꯖꯥꯎꯗꯨꯒꯤ ꯃꯅꯥꯛꯇ ꯆꯪꯁꯤꯜꯂꯒ ꯌꯦꯡꯂꯤ꯫ ꯎꯔꯔꯤ ꯐꯤꯔꯦꯞꯄꯒꯤ ꯃꯀꯣꯛ ꯃꯔꯦꯟ ꯄꯨꯡꯆꯥꯏ ꯆꯥꯏꯔ ꯄꯨꯡꯇꯩ ꯇꯩꯔꯕ ꯍꯛꯆꯥꯡ ꯃꯆꯦꯠ ꯃꯆꯦꯠ ꯎꯖꯥꯎ ꯎꯔꯦꯜꯗꯨꯗ ꯅꯞꯇꯅ ꯂꯩꯔꯝꯂꯤꯕ꯫ ꯆꯤꯡꯈꯥ ꯁꯣꯝꯗ ꯌꯥꯝꯅ ꯁꯥꯡꯅ ꯑꯣꯟꯊꯈꯤꯕ ꯅꯠꯇꯦ, ꯈꯖꯤꯛ ꯑꯣꯟꯊꯔꯒ ꯃꯆꯤꯗꯨꯗ ꯂꯩꯕꯅꯤ꯫ ꯃꯅꯥꯛꯇꯁꯨ ꯆꯪꯕ ꯉꯝꯗꯒꯨꯝ ꯇꯧꯕ ꯕꯣꯆꯥ ꯑꯣ ꯈꯣꯡꯉꯤ ꯀꯞꯂꯤ꯫ ꯃꯇꯝ ꯑꯁꯤꯗ ꯁꯥꯃꯨ ꯆꯪꯁꯤꯜꯂꯛꯂꯒ, "ꯕꯣꯆꯥ, ꯕꯣꯆꯥ!" ꯕꯣꯆꯥꯒꯤ ꯃꯔꯦꯡꯕꯥꯜꯗꯣ ꯄꯥꯏꯔꯒ ꯅꯤꯛꯂꯤ꯫ "ꯑꯩꯈꯣꯏ ꯄꯟꯊꯕꯒꯤ ꯃꯇꯝ ꯅꯠꯇ꯭ꯔꯦ꯫ ꯂꯥꯛꯂꯤ꯫ ꯌꯦꯡꯉꯨ, ꯑꯥꯗ ꯍꯋꯥ ꯒꯥꯔꯤ ꯑꯃ ꯊꯧꯖꯤꯜꯂꯛꯂꯤꯕꯁꯤ ꯌꯦꯡꯉꯨ, ꯌꯦꯡꯉꯨ꯫" ꯕꯣꯆꯥꯁꯨ ꯃꯃꯥꯏ ꯂꯩꯊꯣꯛꯂꯒ ꯌꯦꯡꯕꯗ ꯎꯏ꯫ ꯃꯗꯨꯗꯒꯤ, "ꯅꯍꯥꯛ ꯑꯁꯥꯎꯕꯒꯤ ꯃꯥꯏꯊꯣꯡ ꯎꯠꯄ ꯌꯥꯗꯦꯀꯣ꯫ ꯃꯈꯣꯏ ꯀꯌꯥ ꯂꯥꯛꯀꯦꯗꯣ ꯌꯦꯡꯁꯤ꯫" ꯃꯈꯣꯏꯁꯨ ꯃꯣꯡ ꯍꯥꯗꯅ ꯆꯤꯡꯈꯣꯡ ꯑꯗꯨꯗ ꯂꯦꯞꯂꯔꯦ ꯍꯥꯏꯔꯒ ꯆꯤꯡꯊꯛ ꯑꯗꯣꯝꯗꯁꯨ ꯌꯦꯡꯈꯠꯂꯤ꯫ ꯁꯨꯝꯅ ꯂꯩꯔꯤꯉꯩ ꯍꯋꯥ ꯒꯥꯔꯤꯗꯨ ꯈꯥꯝꯈ꯭ꯔꯦ꯫ ꯑꯗꯨꯒ ꯒꯥꯔꯤ ꯊꯧꯔꯛꯂꯤꯕꯗꯨꯒ ꯃꯤꯑꯣꯏ ꯑꯃꯒ ꯅꯤꯄꯥ ꯃꯈꯣꯏ ꯑꯅꯤ ꯀꯨꯝꯊꯔꯛꯏ꯫ ꯃꯗꯨ ꯎꯕꯗ ꯁꯥꯃꯨꯅ ꯕꯣꯆꯥꯗ ꯏꯪꯒꯤꯠ ꯄꯤꯈꯤ꯫ ꯃꯈꯣꯏ ꯑꯅꯤ ꯄꯣꯠꯇꯣ ꯄꯥꯏꯔꯒ ꯁꯥꯃꯨ ꯑꯃꯗꯤ ꯕꯣꯆꯥ ꯂꯩꯔꯤꯕꯗꯨ ꯆꯪꯁꯤꯟꯗꯦ, ꯈꯔ ꯂꯥꯞꯇꯛꯅ ꯍꯦꯛ ꯊꯝꯕꯒ ꯁꯥꯃꯨ ꯑꯃꯗꯤ ꯕꯣꯆꯥ ꯆꯦꯟꯁꯤꯜꯂꯛꯂꯦ ꯍꯥꯏꯔꯒ ꯆꯣꯡꯁꯤꯜꯂꯛꯂꯒ ꯅꯤꯄꯥ ꯑꯅꯤꯃꯛꯇꯨꯕꯨ ꯈꯨꯗꯛꯇ ꯅꯝꯂꯒ ꯃꯈꯣꯏꯅ ꯂꯩꯃꯥꯏꯗ ꯊꯝꯃꯤ꯫ ꯕꯣꯆꯥꯗꯤ ꯄꯦꯟꯗꯅ, "ꯅꯈꯣꯏꯅ ꯇꯧꯔꯤꯕꯁꯤ ꯀꯔꯤꯅꯣ? ꯅꯈꯣꯏꯅ ꯇꯧꯔꯤꯕꯁꯤ ꯀꯔꯤꯅꯣ?" ꯁꯥꯃꯨꯅ, "ꯅꯠꯇꯦ, ꯅꯠꯇꯦ, ꯕꯣꯆꯥ, ꯑꯗꯨꯒꯤ ꯃꯇꯝ ꯅꯠꯇꯦ꯫ ꯑꯥꯗ ꯑꯔꯥꯞꯄꯗꯁꯨ ꯍꯋꯥ ꯒꯥꯔꯤ ꯑꯃ ꯂꯥꯛꯂꯦ꯫ ꯃꯈꯣꯏ ꯑꯅꯤꯁꯦ ꯆꯤꯡꯁꯤ ꯏꯟꯁꯤꯜꯂꯝꯂꯁꯤ꯫ ꯂꯥꯛꯂꯣ꯫" ꯕꯣꯆꯥꯗꯤ ꯅꯝꯗꯅ ꯈꯨꯇꯨꯝꯅꯒ ꯊꯤꯜꯂꯤ꯫ ꯅꯤꯄꯥ ꯑꯃꯗꯤ ꯂꯦꯛꯊꯒꯗꯕꯒꯤ ꯃꯑꯣꯡꯗ ꯃꯃꯥꯏ ꯉꯥꯎꯔ ꯉꯥꯎꯗꯔꯦ꯫ "ꯅꯠꯇꯦ, ꯅꯠꯇꯦ, ꯕꯣꯆꯥ, ꯅꯪꯅ ꯐꯨꯔꯤꯕ ꯅꯤꯄꯥ ꯑꯗꯨ ꯁꯤꯗꯣꯛꯈ꯭ꯔꯕꯗꯤ ꯂꯣꯏꯔꯦ꯫ ꯑꯩꯈꯣꯏ ꯑꯅꯤ ꯆꯦꯟꯕ ꯅꯪꯂꯔꯣꯏ꯫ ꯂꯥꯛꯂꯣ꯫" ꯁꯥꯃꯨꯅ ꯅꯝꯂꯒ ꯊꯝꯂꯤꯕ ꯅꯤꯄꯥ ꯑꯗꯨ ꯂꯥꯛꯇꯨꯅ ꯆꯤꯡꯈꯣꯡ ꯑꯗꯣꯝꯗ ꯂꯪꯁꯤꯟꯈ꯭ꯔꯦ꯫ ꯅꯤꯄꯥ ꯑꯗꯨꯗꯤ ꯎꯔꯥꯎ ꯊꯔꯥꯎꯅ ꯀꯞꯂꯒ ꯆꯤꯡꯈꯣꯡ ꯑꯗꯨꯗꯒꯤ ꯆꯦꯟꯊꯣꯔꯛꯅꯕ ꯇꯧꯔꯦ꯫ ꯁꯥꯃꯨꯅ ꯆꯦꯟꯁꯤꯜꯂꯒ ꯑꯃꯨꯛ ꯃꯊꯕꯥꯛꯇ ꯀꯥꯎꯈꯤ꯫ ꯊꯨꯞꯆꯤꯜꯂꯒ ꯆꯤꯡꯃꯥꯏꯗꯨꯗ ꯉꯥꯔꯒ ꯃꯊꯕꯥꯛꯇꯨ ꯄꯥꯏꯔꯒ ꯂꯩꯈꯤ꯫ ꯃꯇꯝ ꯑꯁꯤꯗ ꯕꯣꯆꯥꯅ ꯅꯝꯂꯒ ꯐꯨꯔꯤꯕꯗꯨ ꯕꯣꯆꯥꯗꯨ ꯏꯟꯊꯣꯛꯂꯔꯦ ꯍꯥꯏꯔꯒ ꯅꯤꯄꯥꯗꯨꯕꯨ ꯒꯂꯥ ꯄꯥꯏꯔꯒ ꯂꯥꯛꯇꯨꯅ ꯏꯟꯁꯤꯟꯈꯤ꯫ ꯃꯈꯣꯏ ꯑꯅꯤꯃꯛ ꯆꯤꯡ ꯑꯗꯨꯒꯤ ꯈꯖꯤꯛ ꯀꯥꯈꯠꯐꯝ ꯑꯗꯨꯗ ꯃꯁꯥꯗꯨ ꯇꯔꯪ ꯆꯠꯂꯒ ꯂꯩꯔꯦ꯫ ꯃꯗꯨꯗꯒꯤ ꯁꯥꯃꯨꯅ ꯕꯣꯆꯥꯕꯨ ꯂꯥꯛꯇꯨꯅ ꯆꯤꯡꯂꯒ, "ꯂꯥꯛꯂꯣ, ꯂꯥꯛꯂꯣ!" ꯍꯋꯥ ꯒꯥꯔꯤ ꯃꯊꯛ ꯑꯗꯨꯗ ꯀꯥꯈꯠꯈ꯭ꯔꯦ꯫ ꯑꯗꯨꯒ ꯍꯋꯥ ꯒꯥꯔꯤ ꯑꯗꯨꯒꯤ ꯁꯣ ꯌꯥꯎꯔꯝꯂꯤꯕꯗꯨꯕꯨ ꯂꯩꯔꯦ ꯍꯥꯏꯔꯒ ꯁꯥꯃꯨꯅ ꯊꯧꯔꯒ ꯃꯐꯝ ꯑꯁꯤꯗꯒꯤ ꯊꯧꯗꯣꯔꯛꯂꯦ꯫ ꯅꯤꯄꯥ ꯑꯅꯤꯃꯛꯇꯨ ꯑꯣ ꯈꯣꯡꯅ ꯎꯔꯥꯎ ꯊꯔꯥꯎꯅ ꯂꯥꯎꯅ ꯀꯞꯍꯧꯔꯤ꯫ ꯃꯈꯣꯏꯅ ꯂꯝꯕꯤ ꯅꯥꯀꯜ ꯑꯃꯗ ꯊꯧꯗꯣꯔꯛꯂꯤ꯫ ꯂꯥꯛꯂꯤꯕ ꯍꯋꯥ ꯒꯥꯔꯤꯒꯤ ꯃꯤꯑꯣꯏꯁꯤꯡ ꯑꯗꯨꯅ ꯃꯈꯣꯏ ꯆꯠꯈꯤꯕ ꯂꯝꯕꯤꯗꯨ ꯎꯍꯧꯗ꯭ꯔꯦ꯫ ꯃꯈꯣꯏ ꯍꯋꯥ ꯒꯥꯔꯤꯗ ꯂꯥꯛꯂꯤꯕ ꯃꯤꯑꯣꯏꯁꯤꯡꯁꯨ ꯂꯥꯞꯅ ꯈꯥꯝꯂꯔꯒ ꯆꯤꯡꯒꯤ ꯃꯈꯣꯏꯅ ꯍꯦꯟꯖꯟꯕ ꯌꯥꯔꯣꯏꯗꯕ ꯖꯒꯥ ꯂꯩ ꯁꯥꯡꯅ ꯃꯔꯝ ꯑꯣꯏꯅ ꯆꯤꯡꯅꯔꯤꯕꯗꯨ, ꯃꯗꯨꯗ ꯃꯈꯣꯏꯒꯤ ꯈꯣꯡꯕꯨ ꯑꯅꯤꯗꯨ ꯍꯦꯟꯖꯟꯈꯤꯕꯗꯨꯕꯨ ꯌꯦꯡꯂꯒ ꯄꯟꯊꯦꯗꯤ ꯃꯈꯣꯏꯁꯨ ꯃꯐꯝ ꯑꯁꯤꯕꯨ ꯊꯥꯗꯣꯛꯂꯒ ꯑꯃꯨꯛ ꯍꯟꯈꯤꯔꯝꯃꯤ꯫ ꯁꯥꯃꯨ ꯃꯁꯥꯗꯣ ꯑꯃꯨꯛꯇ ꯑꯣꯏꯕ ꯄꯥꯈꯠꯄꯅ ꯂꯣꯏ꯫ ꯕꯣꯆꯥꯗꯤ ꯎꯔꯥꯎ ꯊꯔꯥꯎꯅ ꯒꯥꯔꯤꯁꯤꯗꯒꯤ ꯆꯣꯡꯊꯒꯗꯕꯒꯤ ꯇꯧꯏ꯫ ꯁꯥꯃꯨꯅ ꯇꯥꯞ ꯇꯥꯞ ꯐꯥꯔꯒ ꯕꯣꯆꯥꯗꯨ ꯃꯍꯥꯛꯅ ꯅꯝꯐꯨꯗ ꯐꯅ ꯁꯥꯡꯅ ꯊꯧꯔꯛꯂꯦ꯫ ꯅꯨꯃꯤꯠꯁꯤꯒꯤ ꯅꯨꯡꯊꯤꯜ ꯅꯨꯃꯤꯗꯥꯡ ꯋꯥꯏꯔꯝ ꯄꯨꯡ 3ꯒ ꯇꯥꯔꯛꯄ ꯃꯇꯝ ꯑꯗꯨꯗ ꯂꯝꯕꯤ ꯂꯝꯈꯥꯡ ꯑꯃꯗ ꯈꯣꯡꯅꯥꯡ ꯄꯥꯝꯕꯤ ꯑꯃ ꯍꯧꯔꯒ ꯂꯩꯔꯤꯕꯗꯨꯒꯤ ꯃꯅꯥꯛꯇ ꯒꯥꯔꯤꯗꯨ ꯈꯥꯝꯃꯤ꯫ ꯕꯣꯆꯥ ꯀꯨꯝꯊꯔꯛꯂꯦ ꯍꯥꯏꯔꯒ ꯃꯈꯨ ꯑꯅꯤꯗꯨ ꯂꯩꯃꯥꯏꯗ ꯅꯝꯂꯒ ꯀꯞꯂꯤ꯫ ꯁꯥꯃꯨꯁꯨ ꯆꯪꯁꯤꯜꯂꯛꯂꯒ, "ꯕꯣꯆꯥ, ꯃꯗꯨꯒꯤ ꯃꯇꯝ ꯍꯧꯖꯤꯛꯇꯤ ꯍꯦꯜꯂꯔꯕꯅꯤ꯫" ꯕꯣꯆꯥꯅ, "ꯑꯩꯈꯣꯏ ꯑꯅꯤꯅ ꯀꯌꯥꯝ ꯁꯥꯡꯅ ꯆꯦꯟꯒꯗꯧꯔꯤꯕ? ꯁꯤꯕꯒꯤ ꯈꯦꯠꯇ ꯇꯥꯔꯒꯗꯕꯅꯤ ꯑꯩꯈꯣꯏ ꯑꯅꯤꯁꯨ꯫" "ꯅꯠꯇꯦ ꯕꯣꯆꯥ, ꯑꯩꯈꯣꯏ ꯑꯅꯤꯗ ꯀꯔꯤꯁꯨ ꯐꯠꯇ꯭ꯔꯕ ꯂꯥꯏꯁꯤꯡ ꯑꯗꯨꯅ ꯌꯦꯜꯂꯛꯂꯔꯣꯏ꯫ ꯑꯩꯈꯣꯏ ꯑꯅꯤꯒꯤ ꯃꯍꯨꯠ ꯎꯁꯤꯟꯅꯤ ꯃꯈꯣꯏ ꯃꯤꯑꯣꯏ ꯑꯅꯤ ꯊꯝꯍꯧꯔꯤꯕꯗꯨ꯫ ꯂꯥꯏꯕꯛ ꯐꯕꯅ ꯃꯌꯥꯡ ꯀꯪꯂꯔꯕ ꯑꯩꯈꯣꯏꯅ ꯇꯔꯥꯏꯅ ꯅꯝꯁꯤꯜꯂꯒ ꯐꯨꯕ ꯉꯝꯕ ꯃꯤꯑꯣꯏ ꯑꯅꯤ ꯑꯣꯏꯔꯝꯕꯗꯒꯤ ꯑꯩꯈꯣꯏꯅ ꯎꯆꯤꯟꯗ ꯇꯧꯕ ꯉꯝꯂꯦꯗꯅ꯫ ꯍꯧꯖꯤꯛꯇꯤ ꯃꯐꯝ ꯑꯗꯨꯗ ꯑꯩꯈꯣꯏ ꯑꯃꯨꯛ ꯍꯟꯅ ꯆꯠꯂꯔꯣꯏꯗꯕꯅꯤ꯫" ꯕꯣꯁꯥꯝ ꯋꯥꯍꯩ ꯑꯗꯨ ꯇꯥꯕꯗ ꯁꯥꯃꯨꯗ ꯌꯦꯡꯂꯤ꯫ ꯁꯥꯃꯨꯅ ꯕꯣꯆꯥꯕꯨ ꯀꯣꯟꯁꯤꯜꯂꯤ, ꯑꯗꯨꯒ, "ꯃꯔꯨꯞ, ꯑꯩꯒꯤ ꯑꯁꯦꯡꯕ ꯃꯔꯨꯞꯅꯤ ꯅꯪꯗꯤ꯫ ꯃꯐꯝ ꯑꯁꯤꯗ ꯑꯩꯈꯣꯏ ꯀꯌꯥꯝ ꯀꯨꯏꯅ ꯂꯩꯊꯕ ꯌꯥꯔꯣꯏ꯫ ꯂꯥꯛꯂꯣ꯫ ꯀꯨꯏꯔꯦ, ꯆꯍꯤ 7 ꯍꯦꯜꯂꯛꯂꯦ ꯑꯩꯒꯤ ꯏꯈꯨꯜ ꯆꯠꯅ ꯌꯨꯝ ꯃꯥꯏꯀꯩ ꯄꯥꯡꯈꯤꯗꯕ꯫ ꯉꯁꯤꯗꯤ ꯆꯠꯂꯁꯤ ꯂꯥꯛꯂꯣ ꯏꯇꯥꯎ, ꯑꯩꯒꯤ ꯈꯨꯜꯗ ꯆꯠꯂꯨꯁꯤ꯫" ꯑꯁꯨꯝꯅ ꯁꯥꯃꯨ ꯑꯃꯗꯤ ꯕꯣꯆꯥ ꯃꯈꯨꯜ ꯃꯥꯏꯀꯩ ꯇꯝꯅ ꯂꯥꯛꯂꯝꯃꯤ꯫ ꯃꯌꯨꯝ ꯌꯧꯔꯔꯦ꯫ ꯃꯌꯨꯝꯗꯗꯤ ꯀꯅꯥꯅꯁꯨ ꯃꯁꯛ ꯈꯪꯉꯝꯗꯦ꯫ ꯃꯁꯝ ꯃꯈꯣꯏ ꯏꯁꯥꯡ ꯁꯥꯡꯅ ꯁꯥꯃꯨ ꯂꯥꯛꯂꯤꯕꯗꯨꯗ ꯆꯍꯤ ꯀꯌꯥꯒꯤ ꯃꯃꯥꯡꯗꯒꯤ ꯍꯨꯟꯗꯣꯛꯂꯝꯂꯕ ꯃꯍꯥꯛꯀꯤ ꯅꯨꯄꯤ ꯑꯗꯨ ꯑꯣ ꯈꯣꯡꯒꯩ ꯀꯞ ꯁꯥꯃꯨꯕꯨ ꯆꯦꯠꯅ ꯀꯣꯜꯂꯔꯒ꯫ ꯕꯣꯆꯥ ꯑꯃꯗꯤ ꯁꯥꯃꯨ ꯅꯨꯃꯤꯗꯥꯡ ꯑꯁꯤ ꯃꯃꯩ ꯃꯌꯨꯝ ꯑꯁꯤꯗ ꯂꯦꯛꯂꯔꯦ꯫ ꯁꯥꯃꯨꯒꯤ ꯅꯨꯄꯤ ꯁꯅꯥꯍꯟꯕꯤꯁꯨ ꯍꯔꯥꯎꯕꯒꯤ ꯄꯟꯈꯩ ꯂꯩꯈꯤꯗ꯭ꯔꯦ꯫ ꯁꯥꯃꯨꯅ ꯁꯅꯥꯍꯟꯕꯤꯗ, "ꯁꯅꯥꯍꯟꯕꯤ, ꯅꯪꯅ ꯑꯩꯕꯨ ꯑꯁꯨꯛ ꯌꯧꯅ ꯅꯨꯡꯁꯤꯔꯝꯒꯅꯤ ꯍꯥꯏꯕꯗꯤ ꯑꯩꯅ ꯊꯥꯖꯔꯨꯗꯕꯅꯤ꯫ ꯁꯥꯡꯈ꯭ꯔꯕ ꯆꯍꯤ 7 ꯍꯦꯜꯂꯛꯂꯕꯁꯤ ꯐꯥꯎꯕ ꯅꯪꯗꯤ ꯑꯩꯕꯨ ꯋꯥꯅ ꯉꯥꯏꯗꯨꯅ ꯂꯩꯔꯝꯂꯤ꯫" ꯁꯥꯃꯨꯗ ꯁꯅꯥꯍꯟꯕꯤꯅꯁꯨ, "ꯏꯄꯥ, ꯀꯔꯤꯒꯤꯗꯃꯛꯇ ꯑꯩꯅ ꯅꯍꯥꯛꯄꯨ ꯉꯥꯏꯔꯣꯏ? ꯅꯣꯡꯃ ꯅꯠꯇ꯭ꯔꯒ ꯅꯣꯡꯃꯗꯤ ꯅꯍꯥꯛ ꯁꯣꯏꯗꯅ ꯍꯜꯂꯛꯈꯤꯅꯤ ꯈꯟꯅ ꯌꯨꯝ ꯑꯁꯤꯗ ꯅꯍꯥꯛꯄꯨ ꯋꯥꯅ ꯉꯥꯏꯔꯝꯂꯤꯕꯅꯤ꯫ ꯃꯔꯝ ꯑꯗꯨꯅꯅꯤ ꯉꯁꯤ ꯐꯥꯎꯕ ꯑꯩꯅ ꯅꯍꯥꯛꯄꯨ ꯂꯥꯛꯈꯤꯅꯤ ꯍꯥꯏꯕꯒꯤ ꯊꯥꯖꯕꯒ ꯂꯣꯏꯅꯅ ꯃꯆꯨ ꯃꯃꯦꯜ ꯐꯤꯖꯣꯜ ꯁꯦꯠꯅ ꯋꯥꯅ ꯉꯥꯏꯔꯝꯂꯤꯕ꯫" ꯅꯨꯃꯤꯗꯥꯡ ꯑꯍꯤꯡꯒꯤ ꯃꯇꯝ ꯊꯦꯡꯂꯔꯦ꯫ ꯁꯥꯃꯨꯗꯨ ꯊꯣꯔꯛꯂꯦ꯫ ꯇꯨꯝꯕ ꯌꯥꯗꯅ ꯃꯄꯥꯜꯗ ꯐꯝꯂꯒ ꯂꯩꯔꯤꯕ ꯕꯣꯆꯥꯒꯤ ꯃꯅꯥꯛꯇ ꯐꯝꯊꯔꯛꯏ꯫ ꯑꯗꯨꯒ, "ꯕꯣꯆꯥ, ꯅꯪꯅ ꯈꯜꯂꯤꯕ ꯋꯥꯐꯝꯗꯨꯗꯁꯨ ꯑꯩꯉꯣꯟꯗ ꯍꯥꯏꯔꯨ ꯀꯩꯗꯧꯔꯕꯒꯦ?" "ꯁꯥꯃꯨ, ꯊꯥ 3 ꯍꯦꯟꯅ ꯅꯪꯒ ꯂꯩꯃꯤꯟꯅꯔꯛꯄꯅꯤ꯫ ꯑꯗꯨꯕꯨ ꯑꯩꯒꯤ ꯃꯔꯨꯞꯁꯤꯡ ꯑꯗꯨꯃꯗꯤ ꯀꯟꯕ ꯉꯝꯍꯧꯗ꯭ꯔꯦ꯫ ꯅꯪꯗꯤ ꯑꯩꯒꯤ ꯃꯔꯨꯞꯁꯤꯡ ꯑꯗꯨꯒꯤ ꯀꯔꯤꯁꯨ ꯈꯜꯂꯝꯂꯣꯏꯀꯣ?" "ꯀꯔꯤꯅꯣ ꯕꯣꯆꯥ? ꯃꯈꯣꯏꯁꯨ ꯑꯩꯒꯤ ꯃꯔꯨꯞ ꯉꯥꯛꯇꯅꯤ꯫ ꯀꯔꯤꯒꯤꯗꯃꯛ ꯈꯜꯂꯣꯏꯗꯧꯔꯤꯕꯅꯣ? ꯑꯃꯨꯊꯣꯏ, ꯃꯉꯥꯜ, ꯐꯤꯔꯦꯞꯄ ꯑꯩꯒꯤ ꯑꯁꯦꯡꯕ ꯃꯔꯨꯞꯅꯤ ꯃꯈꯣꯏꯁꯨ꯫ ꯀꯔꯤꯒꯤꯅꯣ ꯅꯪꯅ ꯑꯍꯤꯡꯁꯤꯗ ꯃꯄꯥꯜꯗ ꯐꯝꯂꯒ ꯂꯩꯔꯝꯂꯤꯕꯁꯤ? ꯏꯔꯦꯟꯖꯅ ꯄꯣꯊꯥꯕ ꯌꯥꯗꯕ꯭ꯔꯣ?" ꯃꯈꯣꯏ ꯑꯍꯨꯝꯅ ꯑꯩꯕꯨ ꯀꯌꯥꯒꯤ ꯃꯇꯤꯛ ꯋꯥꯔꯧꯅ ꯑꯩꯕꯨ ꯇꯥꯊꯤ ꯇꯥꯊꯤꯅ ꯆꯩꯔꯝꯃꯤ꯫ ꯃꯗꯨꯗꯒꯤ ꯑꯩ ꯃꯪꯐꯥꯎꯅꯔꯛꯇꯨꯅ ꯃꯄꯥꯜꯗ ꯊꯣꯛꯂꯛꯂꯤꯕꯅꯤ꯫" ꯁꯥꯃꯨꯅ, "ꯐꯔꯦꯁꯦ ꯕꯣꯁꯥ, ꯃꯐꯝ ꯑꯁꯤꯗ ꯅꯍꯥꯛꯅ ꯂꯩꯅꯤꯡꯕ ꯃꯈꯩ ꯂꯩꯔꯣ꯫" "ꯅꯠꯇꯦ ꯁꯥꯃꯨ, ꯍꯌꯦꯡ ꯑꯌꯨꯛꯇ ꯑꯩ ꯃꯐꯝ ꯑꯁꯤ ꯊꯥꯗꯣꯛꯂꯒ ꯑꯩꯒꯤ ꯌꯨꯝ ꯃꯥꯏꯀꯩ ꯇꯝꯅ ꯆꯠꯀꯅꯤ꯫" "ꯐꯔꯦ, ꯃꯐꯝ ꯑꯗꯨ ꯐꯥꯎꯕ ꯑꯩ ꯑꯃꯗꯤ ꯑꯩꯒꯤ ꯂꯣꯏꯅꯕꯤꯅ ꯊꯤꯟꯒꯅꯤ, ꯅꯪꯒꯤ ꯅꯌꯨꯝꯁꯨ ꯈꯪꯕ ꯑꯣꯏꯅ꯫ ꯑꯗꯨꯒ ꯕꯣꯁꯥ, ꯅꯪꯒꯤ ꯃꯐꯝꯗ ꯑꯩꯅꯁꯨ ꯀꯔꯤꯒꯨꯝꯕ ꯁꯥꯔꯤ ꯋꯥꯁꯛ ꯑꯃꯁꯨ ꯊꯝꯒꯅꯤ꯫ ꯊꯕꯛ ꯁꯨꯔꯤꯕꯗꯨꯒꯤ ꯑꯔꯒꯣꯠ ꯄꯥꯝꯕꯤ ꯌꯥꯜꯂꯤꯕꯗꯨꯒꯤ ꯃꯍꯥꯖꯣꯟꯅ ꯑꯩꯒꯤ ꯂꯝ, ꯑꯩꯒꯤ ꯌꯨꯝ ꯈꯪꯗꯦ꯫ ꯑꯗꯨꯕꯨ ꯅꯪꯒꯤꯗꯤ ꯃꯃꯨꯠ ꯁꯦꯡꯅ ꯈꯪꯂꯝꯒꯅꯤ ꯍꯥꯏꯕꯁꯤ ꯑꯩꯒꯤ ꯊꯥꯖꯕꯅꯤ꯫" ꯕꯣꯁꯥꯅꯁꯨ ꯁꯥꯃꯨꯗ ꯑꯣꯟꯁꯤꯜꯂꯛꯂꯒ ꯌꯦꯡꯂꯦ, ꯈꯪꯈꯤ ꯍꯥꯏꯕꯒꯤ ꯃꯇꯥꯒꯨꯝ꯫ ꯁꯥꯃꯨꯅ, "ꯑꯗꯨꯃꯛꯅꯤ꯫ ꯅꯪꯅ ꯌꯨꯝꯗ ꯍꯟꯈ꯭ꯔꯕꯁꯨ, ꯀꯔꯤꯒꯨꯝꯕ ꯈꯨꯗꯣꯡ ꯆꯥꯗ꯭ꯔꯕꯗꯤ ꯑꯩꯒꯤ ꯌꯨꯝꯁꯤꯗ ꯂꯥꯛꯎ, ꯑꯩꯒꯤ ꯅꯥꯛꯇ ꯂꯥꯛꯎ꯫ ꯅꯍꯥꯛꯅ ꯍꯦꯛ ꯂꯥꯛꯄꯒ ꯑꯩꯒꯤ ꯌꯨꯝ ꯏꯪꯈꯣꯜ ꯅꯪꯒꯤ ꯅꯐꯝꯗ ꯑꯩꯅ ꯀꯠꯆꯒꯅꯤ꯫ ꯑꯩꯅ ꯂꯣꯏꯅ ꯅꯪ ꯄꯤꯒꯅꯤ꯫ ꯑꯩꯒꯤ ꯁꯥꯔꯤ ꯋꯥꯁꯛꯅꯤ꯫" "ꯅꯍꯥꯛꯅ ꯀꯗꯥꯏꯗ ꯂꯩꯒꯗꯧꯔꯤꯕ ꯁꯥꯃꯨ ꯑꯗꯨꯗꯤ? ꯑꯣꯏꯗ ꯄꯥꯗꯕ, ꯃꯀꯣꯛ ꯃꯃꯩ ꯁꯝꯅꯗꯕ ꯋꯥ ꯉꯥꯡꯒꯅꯨ꯫ ꯑꯩꯗꯤ ꯑꯩꯒꯤ ꯂꯣꯏꯅꯕꯤ ꯁꯅꯥꯍꯟꯕꯤ, ꯃꯍꯥꯛꯀꯤ ꯃꯌꯨꯝ ꯂꯝꯗꯝꯗ ꯃꯐꯝ ꯑꯁꯤ ꯊꯥꯗꯣꯛꯇꯨꯅ ꯆꯠꯈ꯭ꯔꯒꯅꯤ꯫ ꯑꯩꯒꯤ ꯍꯧꯈ꯭ꯔꯕ ꯄꯨꯟꯁꯤ ꯋꯥꯔꯤ ꯀꯌꯥꯅ ꯍꯧꯔꯛꯐꯝ ꯑꯣꯏꯔꯤꯕ ꯈꯨꯜꯁꯤꯗ ꯑꯩ ꯄꯨꯟꯁꯤꯒꯤ ꯑꯣꯏꯅ ꯊꯥꯗꯣꯛꯂꯒ ꯆꯠꯈ꯭ꯔꯒꯅꯤ꯫" ꯋꯥꯍꯩꯗꯣ ꯃꯈꯥ ꯇꯥꯅ ꯕꯣꯆꯥꯅ ꯂꯤꯔꯛꯂꯤ ꯃꯍꯥꯛꯀꯤ ꯅꯨꯄꯤꯗ꯫ ꯂꯩꯄꯥꯛꯂꯩ ꯃꯗꯨ ꯇꯥꯔꯒ ꯍꯧꯖꯤꯛ ꯐꯥꯎꯕ ꯊꯥꯖꯗꯕꯒꯨꯝ ꯎꯠꯂꯤ꯫ "ꯅꯤꯄꯥ, ꯑꯩꯅ ꯈꯜꯂꯨꯔꯤꯕꯁꯤꯒ ꯅꯪꯅ ꯇꯝꯊꯣꯛꯂꯤꯕꯗꯨꯒ ꯑꯩ ꯊꯥꯖꯗꯦ꯫ ꯑꯗꯨꯒ ꯅꯍꯥꯛꯅ ꯀꯔꯤꯒꯤꯅꯣ ꯑꯩꯕꯨ ꯈꯪꯂꯣꯏ ꯍꯥꯏꯗꯅ ꯈꯟꯕ꯭ꯔꯥ? ꯑꯍꯤꯡ ꯑꯍꯤꯡ ꯌꯨꯝꯁꯤꯗꯒꯤ ꯊꯣꯛꯂꯔꯦ ꯍꯥꯏꯔꯒ ꯅꯪꯅ ꯇꯧꯔꯤꯕ ꯅꯆꯠꯇꯣ, ꯃꯗꯨ ꯑꯩꯈꯣꯏꯒꯤ ꯈꯨꯜꯗꯨꯗ ꯂꯩꯔꯤꯉꯩ ꯃꯇꯝꯗꯁꯨ ꯅꯍꯥꯛ ꯑꯗꯨꯃꯛ ꯃꯇꯣꯏꯅ ꯇꯧꯏ꯫ ꯑꯩꯒꯤ ꯏꯃꯤꯠꯁꯤꯅ ꯍꯟꯖꯤꯟ ꯍꯟꯖꯤꯟ ꯅꯍꯥꯛꯀꯤ ꯃꯇꯨꯡ ꯏꯟꯅꯔꯒ ꯎꯅꯅꯕ ꯌꯦꯡꯅꯅꯕ ꯍꯣꯠꯅꯕꯅꯤ꯫ ꯑꯗꯨꯕꯨ ꯑꯩꯅ ꯎꯕ ꯐꯪꯈꯤꯗꯦ꯫ ꯀꯅꯥꯒꯅꯣ ꯅꯍꯥꯛꯅ ꯑꯍꯤꯡꯗ ꯊꯣꯛꯂꯒ ꯋꯥꯔꯤ ꯁꯥꯟꯅꯔꯤꯕ? ꯃꯗꯨ ꯑꯩꯒꯤ ꯏꯐꯝꯗ ꯈꯪꯍꯟꯐꯝ ꯊꯣꯛꯇꯕ꯭ꯔꯥ?" ꯕꯣꯆꯥ ꯃꯁꯤ ꯌꯧꯅ ꯃꯍꯥꯛꯀꯤ ꯅꯨꯄꯤ ꯂꯩꯄꯥꯛꯂꯩꯅ ꯍꯥꯏꯔꯛꯄꯗꯨꯗ ꯁ꯭ꯋꯥꯏ ꯂꯥꯎꯈ꯭ꯔꯦ ꯃꯍꯥꯛꯇꯤ꯫ "ꯃꯗꯨꯒꯤ ꯋꯥꯐꯝꯗꯨꯃꯗꯤ ꯑꯩꯉꯣꯟꯗ ꯍꯥꯏꯔꯛꯂꯒꯅꯨ꯫ ꯃꯗꯨ ꯅꯉꯣꯟꯗ ꯇꯝꯊꯣꯛꯄꯗ ꯈ꯭ꯋꯥꯏꯗꯒꯤ ꯈꯨꯗꯣꯡ ꯊꯤꯅꯤꯡꯉꯥꯏ ꯑꯃꯗꯤ ꯑꯣꯏꯔꯒꯅꯤ꯫ ꯐꯔꯦ, ꯉꯁꯥꯏꯉꯣꯏ ꯅꯍꯥꯛꯅ ꯁꯦꯝꯖꯤꯟ ꯁꯥꯖꯤꯟꯅ ꯉꯥꯡꯂꯤꯕ ꯋꯥꯍꯩ ꯃꯌꯥꯝꯗꯣ ꯑꯩꯅ ꯊꯥꯖꯔꯝꯒꯅꯤ ꯈꯟꯕ꯭ꯔꯥ? ꯂꯩꯕꯥꯛꯂꯩ, ꯑꯩꯒꯤ ꯄꯨꯟꯁꯤꯗ ꯊꯣꯛꯈꯤꯕ ꯑꯁꯦꯡꯕꯅꯤ꯫ ꯑꯩꯁꯨ ꯈꯪꯏ, ꯑꯩꯅ ꯍꯥꯏꯈ꯭ꯔꯤꯕ ꯂꯤꯈ꯭ꯔꯤꯕ ꯋꯥꯔꯤ ꯑꯗꯣ ꯀꯅꯥꯅꯁꯨ ꯊꯥꯖꯕꯤꯔꯣꯏ ꯍꯥꯏꯕ꯫ ꯑꯗꯨꯕꯨ ꯅꯪꯅ ꯊꯥꯖꯗ꯭ꯔꯒꯗꯤ ꯑꯩ ꯀꯩꯗꯧ ꯍꯥꯏꯕꯅꯣ? ꯂꯩꯕꯥꯛꯂꯩꯅ, ꯃꯐꯝ ꯑꯗꯨꯗ ꯑꯩꯈꯣꯏ ꯑꯅꯤ ꯆꯠꯂꯨꯒꯗꯕꯅꯤ, ꯑꯩꯕꯨ ꯊꯥꯖꯍꯟꯅꯤꯡꯂꯕꯗꯤ꯫ ꯕꯣꯆꯥꯅ, ꯂꯩꯕꯥꯛꯂꯩ, ꯅꯠꯇꯦ, ꯄꯥꯞ ꯆꯦꯜꯂꯔꯕ ꯃꯐꯝ ꯑꯗꯨꯗ ꯆꯠꯁꯤꯗꯤ ꯍꯥꯏꯔꯛꯀꯅꯨ꯫ ꯃꯐꯝ ꯑꯗꯨꯒꯤ ꯃꯥꯏꯀꯩ ꯐꯥꯎꯕ ꯑꯩ ꯊꯃꯣꯏ ꯂꯩꯀꯥꯅꯨꯡ ꯑꯁꯤꯗꯒꯤ ꯀꯥꯎꯊꯣꯛꯅꯕ ꯍꯥꯏꯗꯅ ꯍꯟꯖꯤꯟ ꯍꯟꯖꯤꯟ ꯍꯣꯠꯅꯔꯤꯕꯅꯤ꯫ ꯂꯩꯕꯥꯛꯂꯩꯅ, ꯃꯗꯨꯗꯤ ꯅꯪꯅ ꯉꯥꯡꯂꯤꯕ ꯋꯥꯗꯣ ꯑꯩ ꯊꯥꯖꯗꯦ꯫ ꯑꯗꯨꯒ ꯅꯍꯥꯛꯅ ꯍꯦꯛ ꯍꯦꯛ ꯑꯍꯤꯡ ꯊꯣꯛꯂꯤꯕꯒꯤ ꯃꯔꯝꯗꯨꯅ ꯀꯔꯤ? ꯑꯗꯨꯒ ꯑꯩꯈꯣꯏꯅ ꯃꯐꯝ ꯑꯁꯤꯗ ꯌꯨꯝ ꯍꯣꯡꯂꯛꯅ ꯂꯥꯛꯂꯤꯕꯒꯤ ꯃꯔꯝꯅ ꯀꯔꯤ? ꯕꯣꯆꯥꯗꯣ ꯃꯥ ꯑꯁꯥꯎꯕ ꯑꯃꯒ ꯂꯣꯏꯅꯅ ꯑꯐ ꯐꯠꯇ ꯈꯟꯊꯗꯕꯤ ꯍꯥꯏꯔꯛꯂꯤ꯫ ꯑꯩꯒꯤ ꯁꯤꯈ꯭ꯔꯕ ꯃꯔꯨꯞ ꯑꯍꯨꯝꯒꯤ ꯊꯋꯥꯏꯗꯨꯅ ꯑꯩꯕꯨ ꯀꯣꯏꯁꯦꯟ ꯁꯦꯟꯅꯔꯒ ꯀꯣꯏꯏꯟ ꯏꯟꯅꯗꯨꯅ ꯂꯩꯔꯤ ꯍꯥꯏꯕꯁꯤ ꯅꯪꯅ ꯉꯁꯤ ꯐꯥꯎꯕ ꯈꯪꯈ꯭ꯔꯕ꯭ꯔꯥ? ꯋꯥꯐꯝꯗꯨ ꯇꯥꯕꯗ ꯂꯩꯕꯥꯛꯂꯩ ꯇꯨ ꯁꯨꯡꯈꯤꯕ ꯈꯪꯍꯧꯗꯦ꯫ ꯅꯪꯁꯨ ꯇꯥꯖꯧ ꯈꯪꯖꯧ, ꯑꯩꯒꯤ ꯃꯔꯨꯞꯁꯤꯡ ꯑꯗꯨꯅ ꯑꯩꯕꯨ ꯉꯁꯤ ꯐꯥꯎꯕ ꯀꯣꯏꯁꯦꯟ ꯁꯦꯟꯅꯗꯨꯅ ꯀꯣꯏꯏꯟ ꯏꯟꯅꯗꯨꯅ ꯂꯩꯔꯤ꯫ ꯃꯈꯣꯏ ꯑꯍꯨꯝꯒꯤ ꯇꯝꯊꯤꯔꯕ ꯑꯀꯤꯕ ꯐꯪꯂꯔꯕ ꯁꯛꯇꯝꯁꯤꯡ ꯃꯗꯨꯅ ꯑꯩꯕꯨ ꯇꯠꯇꯅ ꯑꯣꯠꯂꯔꯗꯨꯅ ꯑꯍꯤꯡ ꯇꯨꯝꯕ ꯌꯥꯗꯈꯩ ꯑꯩ ꯌꯨꯝꯒꯤ ꯃꯄꯥꯜꯗ ꯊꯣꯛꯂꯒ ꯃꯈꯣꯏ ꯑꯍꯨꯝꯕꯨ ꯑꯩꯅ ꯑꯩꯕꯨ ꯊꯥꯗꯣꯛꯂꯒ ꯆꯠꯈꯤꯅꯕ ꯄꯨꯛꯃꯦꯟ ꯄꯥꯎꯃꯤꯟꯅꯕꯅꯤ꯫ ꯃꯁꯤꯗ ꯅꯪꯅ ꯑꯁꯨꯛ ꯌꯥꯝꯅ ꯑꯩꯕꯨ ꯋꯥꯔꯧꯔꯤꯕꯁꯤꯅ ꯀꯔꯤ? ꯍꯥꯏꯗꯣ ꯍꯦꯛ ꯍꯥꯏꯕꯒꯅꯤ ꯃꯈꯣꯏꯅ ꯂꯩꯔꯤꯕ ꯌꯨꯝ ꯑꯁꯤ ꯁꯨꯛ ꯁꯨꯛꯄꯒꯨꯝ, ꯀꯔꯤꯒꯨꯝꯕ ꯏꯍꯩ ꯍꯩꯅꯔꯛꯇꯕꯒꯨꯝ ꯂꯩꯕꯥꯛꯂꯩꯒꯤ ꯃꯁꯥꯗ ꯐꯥꯎꯅ ꯑꯀꯣꯏꯕꯗ ꯀꯣꯏꯂꯩ ꯂꯩꯔꯒ ꯌꯦꯡꯉꯤ꯫ ꯕꯣꯆꯥꯗꯤ ꯐꯨꯡꯒꯥꯒꯤ ꯃꯩ ꯑꯗꯨꯗ ꯌꯦꯡꯉꯤ꯫ ꯍꯥꯏꯔꯒꯦ ꯇꯥꯔꯣ ꯂꯩꯕꯥꯛꯂꯩ, ꯑꯩꯈꯣꯏꯒꯤ ꯈꯨꯜ ꯑꯗꯨ ꯊꯥꯗꯣꯛꯂꯒ ꯂꯥꯛꯈꯤꯕꯒꯤ ꯃꯔꯝꯗꯤ ꯑꯩꯕꯨ ꯐꯠꯇ꯭ꯔꯕ ꯃꯤꯑꯣꯏꯁꯤꯡ ꯑꯗꯨꯅ ꯈꯣꯡꯒꯨꯜ ꯂꯤꯔꯛꯈꯤ꯫ ꯑꯩꯕꯨ ꯁꯣꯏꯗꯅ ꯈꯨꯗꯣꯡꯊꯤꯕꯗ ꯇꯥꯔꯒꯅꯤ ꯍꯥꯏꯗꯅ ꯈꯜꯂꯤ꯫ ꯑꯗꯨꯒꯤꯗꯃꯛꯇꯁꯨꯅꯤ꯫ ꯑꯗꯨꯒ ꯑꯃꯨꯊꯣꯏ ꯃꯉꯥꯜ ꯐꯤꯔꯦꯞꯄ ꯃꯈꯣꯏ ꯑꯍꯨꯝꯒꯤ ꯊꯋꯥꯏꯅ ꯑꯩꯕꯨ ꯇꯠꯇꯅ ꯑꯀꯤ ꯑꯈꯪ ꯀꯌꯥ ꯄꯤꯔꯛꯇꯨꯅ ꯇꯨꯝꯕ ꯆꯥꯕ ꯈꯪꯍꯟꯗꯦ꯫ ꯑꯩꯅꯁꯨ ꯃꯐꯝ ꯑꯗꯨ ꯊꯥꯗꯣꯛꯂꯒ ꯆꯠꯀꯅꯤ, ꯃꯐꯝ ꯑꯗꯨ ꯊꯥꯗꯣꯛꯂꯒ ꯆꯠꯂꯕꯗꯤ ꯃꯈꯣꯏꯅ ꯑꯩꯒꯤ ꯏꯇꯨꯡ ꯏꯟꯅꯔꯛꯂꯣꯏ ꯍꯥꯏꯗꯨꯅ ꯈꯟꯈꯤ꯫ ꯑꯩꯅ ꯌꯦꯡꯂꯨꯕ ꯏꯄꯨ ꯇꯣꯃꯥꯜ ꯃꯥꯏꯕꯅꯁꯨ ꯃꯗꯨꯃꯛ ꯍꯥꯏꯔꯛꯄꯗꯒꯤ, ꯅꯪꯕꯨ ꯆꯤꯡꯂꯛ ꯃꯥꯔꯛ ꯐꯥꯎꯔꯔꯦ ꯍꯥꯏꯔꯒ ꯃꯐꯝ ꯑꯁꯤꯒꯤ ꯃꯥꯏꯀꯩ ꯇꯝꯅ ꯄꯨꯔꯛꯈꯤꯕ꯫ ꯂꯩꯄꯥꯛꯂꯩ ꯃꯄꯨꯔꯣꯏꯕꯗ ꯌꯦꯡꯂꯤ, ꯑꯀꯤꯕ ꯑꯃꯒ ꯂꯣꯏꯅꯅ꯫ ꯑꯗꯨꯒ ꯑꯩꯁꯨ ꯈꯪꯏ, ꯐꯠꯇ꯭ꯔꯕ ꯃꯤꯑꯣꯏ ꯈꯔꯅ ꯅꯪꯕꯨ ꯀꯣꯏꯁꯦꯟ ꯁꯦꯟꯅꯔꯒ ꯂꯩ ꯍꯥꯏꯕ꯫ ꯃꯗꯨꯒꯤꯗꯃꯛꯇꯅꯤ ꯑꯩꯅꯁꯨ ꯅꯇꯨꯡ ꯏꯜꯂꯛꯈꯤꯕ꯫ ꯑꯗꯨꯕꯨ ꯀꯔꯤꯒꯤꯅꯣ ꯐꯠꯇ꯭ꯔꯕ ꯃꯤꯑꯣꯏꯁꯤꯡ ꯑꯗꯨꯒ ꯅꯍꯥꯛꯅ ꯂꯝꯕꯥꯅꯗꯨꯅ ꯅꯤꯄꯥ ꯊꯣꯛꯄ ꯄꯥꯡꯒꯜ ꯄꯨꯊꯣꯛꯂꯒ ꯃꯈꯣꯏ ꯃꯥꯌꯣꯛꯅꯕ ꯉꯝꯗ꯭ꯔꯤꯕ ꯍꯥꯏꯗꯅ ꯑꯩꯅ ꯉꯁꯤ ꯐꯥꯎꯕ ꯋꯥꯔꯧꯗꯨꯅ ꯂꯥꯛꯈꯤꯕꯅꯤ꯫ ꯅꯪꯅ ꯀꯔꯤꯒꯨꯝꯕ ꯐꯠꯇ꯭ꯔꯕ ꯃꯤꯑꯣꯏꯁꯤꯡ ꯑꯗꯨꯒ ꯃꯥꯌꯣꯛꯅꯕ ꯉꯝꯗ꯭ꯔꯕꯁꯨ, ꯑꯩꯒꯤꯁꯨ ꯏꯕꯨꯡ ꯏꯄ꯭ꯋꯥ ꯌꯥꯝꯅ ꯂꯩ, ꯁꯥꯒꯩ ꯅꯥꯇꯩ ꯆꯥꯎꯏ꯫ ꯀꯔꯤꯒꯤ ꯃꯈꯣꯏꯗ ꯑꯩꯅ ꯍꯥꯏꯒꯦ ꯌꯥꯗ꯭ꯔꯤꯕ ꯍꯥꯏꯗꯅ ꯑꯩꯅ ꯋꯥꯔꯧꯗꯨꯅꯇ ꯂꯩꯈꯤꯕꯅꯤ꯫ ꯅꯪꯕꯨ ꯑꯩꯅ ꯅꯤꯄꯥ ꯊꯣꯛꯇꯦ ꯍꯥꯏꯗꯅ ꯃꯇꯝ ꯄꯨꯝꯅꯃꯛꯇ ꯁꯥꯎꯗꯨꯅꯁꯨ ꯂꯩꯈꯤ꯫ ꯃꯥꯅꯤ ꯂꯩꯄꯥꯛꯂꯩ, ꯐꯠꯇ꯭ꯔꯕ ꯃꯤꯑꯣꯏꯁꯤꯡ ꯑꯗꯨ ꯈꯛꯇꯒꯤ ꯅꯠꯇꯦ, ꯃꯔꯨꯞ ꯑꯍꯨꯝꯒꯤ ꯊꯋꯥꯏꯗꯣ ꯃꯗꯨꯕꯨ ꯑꯩꯒꯤ ꯇꯨꯡ ꯏꯜꯂꯛꯇꯅꯕꯅꯤ꯫ ꯑꯗꯨꯕꯨ ꯍꯧꯖꯤꯛ ꯍꯧꯖꯤꯛꯁꯨ ꯑꯩꯈꯣꯏꯅ ꯂꯩꯔꯤꯕ ꯈꯨꯜ ꯑꯁꯤꯗ ꯃꯈꯣꯏ ꯑꯍꯨꯝꯒꯤ ꯊꯋꯥꯏꯗꯨꯅ ꯑꯩꯒꯤ ꯇꯨꯡ ꯏꯜꯂꯛꯂꯦ꯫ ꯈꯨꯜ ꯑꯁꯤꯒꯤ ꯈꯨꯟꯖꯤꯟꯗ ꯃꯈꯣꯏ ꯑꯍꯨꯝꯕꯨ ꯑꯩꯅ ꯈꯨꯜ ꯑꯁꯤ ꯆꯪꯗꯅꯕꯒꯤꯗꯃꯛꯇ ꯑꯍꯤꯡ ꯈꯨꯗꯤꯡꯒꯤ ꯃꯇꯣꯏꯅꯅ ꯊꯣꯛꯂꯔꯦ ꯍꯥꯏꯔꯒ ꯃꯈꯣꯏ ꯑꯍꯨꯝꯒꯤ ꯃꯆꯤꯟꯖꯥꯛ ꯃꯊꯥ ꯆꯤꯡꯐꯨꯗꯒꯤ ꯆꯦꯡ ꯃꯨꯟ 3 ꯄꯨꯊꯣꯛ ꯄꯨꯊꯣꯛꯂꯔꯒ ꯃꯈꯣꯏꯗ ꯊꯥꯔꯔꯤꯕꯅꯤ꯫ ꯑꯩꯒꯤ ꯌꯨꯝ ꯍꯣꯡꯕ ꯏꯔꯥꯟ ꯌꯥꯏ꯫ ꯑꯩꯒꯤ ꯍꯧꯔꯛꯐꯝ ꯑꯣꯏꯔꯤꯕ ꯈꯨꯜꯗꯨꯗ ꯂꯩꯔꯤꯉꯩꯗꯗꯤ ꯑꯩꯒꯤ ꯌꯨꯝꯃꯛꯀꯤ ꯏꯃꯨꯡꯗ ꯐꯥꯎꯕ ꯆꯪꯁꯤꯜꯂꯛꯂꯒ ꯑꯀꯤꯕ ꯐꯪꯂꯕ ꯁꯛꯇꯝꯁꯤꯡ ꯑꯗꯨꯅ ꯐꯃꯥꯡꯃꯛꯇꯗ ꯂꯦꯞ, ꯑꯩꯒꯤ ꯐꯃꯨꯡꯃꯛꯇꯗ ꯇꯨꯝꯁꯤꯜꯂꯛꯂꯗꯨꯅ ꯑꯀꯤꯕ ꯀꯌꯥ ꯄꯤꯈꯤ, ꯑꯣꯠ ꯅꯩꯈꯤ ꯑꯩꯒꯤ ꯏꯐꯝꯗ꯫ ꯑꯗꯨꯕꯨ ꯃꯐꯝ ꯑꯁꯤꯗꯗꯤ, ꯈꯨꯜ ꯑꯁꯤꯗꯒꯤꯗꯤ ꯂꯥꯟꯁꯤꯜꯂꯛꯇ꯭ꯔꯤ꯫ ꯁꯨꯝꯅ ꯑꯔꯣꯠ ꯑꯊꯨꯞ ꯑꯃꯠꯇ ꯂꯩꯇꯅ ꯕꯣꯁꯥꯅ ꯂꯩꯄꯥꯛꯂꯩꯒꯤ ꯃꯐꯝꯗ ꯂꯩꯔꯤ꯫ ꯅꯨꯃꯤꯗꯥꯡꯒꯤ ꯑꯍꯤꯡ ꯆꯕꯨꯛ ꯑꯁꯤꯃꯛꯇꯗꯅ ꯁꯣꯝꯗꯅ ꯀꯝꯗꯧꯔꯤꯕ? ꯕꯣꯁꯥꯒꯤ ꯍꯧꯔꯛꯐꯝ ꯑꯣꯏꯔꯤꯕ ꯈꯨꯜ ꯑꯗꯨꯗ ꯂꯩꯕ ꯑꯃꯥꯏꯕ ꯇꯣꯃꯥꯜ ꯀꯥꯡꯊꯣꯜ ꯃꯊꯛ ꯑꯗꯨꯗ ꯃꯈꯣꯡꯗꯣ ꯊꯨꯞꯆꯤꯜꯂꯔꯦ ꯍꯥꯏꯔꯒ ꯃꯁꯥꯗꯣ ꯄꯨꯂꯞ ꯂꯣꯡꯊꯣꯛꯂꯒ ꯊꯦꯛꯀꯠꯂꯦ ꯍꯥꯏꯔꯒ ꯃꯌꯥꯗꯨꯗꯒꯤ ꯏꯈꯦꯡ ꯇꯥꯅ ꯃꯁꯥ ꯀꯥꯡꯈꯜꯁꯤꯡ ꯑꯗꯨꯅ ꯄꯨꯂꯞ ꯌꯣꯝꯁꯤꯜꯂꯒ ꯁꯤꯔꯒ ꯂꯩꯔꯦ꯫ ꯑꯗꯨꯁꯨ ꯅꯠꯇꯅ ꯁꯣꯝꯗ ꯑꯆꯧ ꯈꯨꯜꯗ ꯂꯩꯔꯤꯕ ꯃꯤꯑꯣꯏꯁꯤꯡ ꯑꯁꯤ ꯉꯁꯤ ꯑꯍꯤꯡꯒꯤ ꯃꯇꯝ ꯑꯁꯤꯗꯗꯤ ꯃꯁꯥꯁꯤꯡꯁꯦ ꯑꯁꯨꯛꯀꯤ ꯃꯇꯤꯛ ꯑꯀꯤꯕ ꯑꯃ ꯄꯣꯛꯅꯔꯝꯃꯤ꯫ ꯕꯣꯁꯥꯗꯣ ꯋꯥꯔꯤꯁꯤꯡꯗꯨ ꯂꯤꯔꯔꯦ ꯍꯥꯏꯔꯒ ꯀꯞꯂꯤ꯫ ꯂꯩꯄꯥꯛꯂꯩꯅ, "ꯐꯔꯦ, ꯅꯤꯄꯥ, ꯃꯇꯝꯁꯤ ꯑꯍꯤꯡꯒꯤ ꯃꯇꯝ ꯑꯣꯏꯔꯝꯂꯦ꯫ ꯆꯥꯛ ꯆꯥꯊꯣꯛꯅꯕ ꯇꯧꯔꯁꯤ꯫ ꯆꯥꯛꯁꯨ ꯂꯣꯏꯁꯤꯜꯂꯔꯒ ꯂꯩꯔꯕꯅꯤ꯫" ꯂꯩꯄꯥꯛꯂꯩ, "ꯑꯩ ꯆꯥꯅꯤꯡꯗ꯭ꯔꯤ꯫ ꯅꯪ ꯆꯥꯔꯣ꯫ ꯉꯥꯏꯍꯥꯛ ꯂꯩꯔꯕꯗꯤ ꯃꯄꯥꯜꯗ ꯊꯣꯛꯂꯔꯒꯅꯤ꯫ ꯅꯪ ꯏꯔꯦꯟꯖꯅ ꯄꯣꯊꯥꯅꯅꯕ ꯆꯥꯛꯇꯣ ꯆꯥꯔꯣ꯫ ꯑꯩ ꯉꯥꯏꯍꯥꯛ ꯉꯥꯏꯕꯤꯔꯒꯦ꯫" ꯂꯩꯄꯥꯛꯂꯩꯅ, "ꯅꯤꯄꯥ, ꯉꯁꯤꯗꯤ ꯏꯃꯨꯡ ꯑꯁꯤꯗ ꯂꯩꯕꯗ ꯏꯁꯥꯁꯦ ꯇꯨꯐꯛ ꯇꯨꯐꯥꯏ, ꯏꯆꯥꯟ ꯆꯜꯂꯤ, ꯏꯀꯤ ꯀꯤ꯫ ꯑꯗꯨꯅ ꯅꯪ ꯌꯥꯔꯕꯗꯤ ꯉꯁꯤꯗꯤ ꯃꯄꯥꯜ ꯊꯣꯛꯈ꯭ꯔꯒꯅ꯫" ꯕꯣꯆꯥꯅ, "ꯂꯩꯄꯥꯛꯂꯩ, ꯑꯗꯨꯒꯤꯗꯃꯛꯇ ꯀꯔꯤꯁꯨ ꯀꯤꯔꯨꯔꯒꯅꯨ꯫ ꯑꯩꯅ ꯍꯦꯛ ꯂꯪꯐꯩ ꯆꯠꯈꯤꯕꯗ ꯑꯩꯒꯤ ꯇꯨꯡ ꯃꯈꯣꯏꯁꯤꯡꯁꯨ ꯏꯟꯅꯔꯛꯂꯒꯗꯕꯅꯤ꯫ ꯂꯪꯐꯩꯗꯕꯨ ꯆꯠꯂꯔꯕꯗꯤ ꯑꯩꯒꯤ ꯊꯣꯛꯄ ꯊꯣꯛꯄ ꯃꯈꯣꯏ ꯑꯍꯨꯝꯕꯨ ꯑꯗꯨꯃꯛ ꯃꯥꯌꯣꯛꯅꯔꯒꯅꯤ꯫ ꯀꯔꯤꯒꯨꯝꯕ ꯌꯨꯝ ꯑꯁꯤꯗ ꯂꯩꯔꯤꯉꯩꯗ ꯅꯍꯥꯛꯀꯤ ꯅꯐꯝ ꯑꯀꯤ ꯇꯨꯖꯨꯡꯕ ꯐꯪꯂꯛꯀꯅꯤ꯫ ꯃꯗꯨ ꯄꯥꯝꯗꯕꯒꯤꯅꯤ ꯑꯩꯅ ꯁꯦꯜ ꯇꯥꯟꯕ ꯑꯣꯏꯅ ꯂꯪꯐꯩꯗ ꯆꯠꯀꯦ ꯍꯥꯏꯔꯤꯕꯁꯤ꯫" ꯁꯨꯝꯅ ꯍꯦꯛ ꯍꯥꯏꯕꯒ ꯃꯄꯥꯜ ꯑꯁꯣꯝꯗꯒꯤ ꯃꯣꯏꯒꯤ ꯃꯃꯥꯡ ꯊꯣꯡꯖꯥꯎꯗꯣ ꯗꯣꯝ ꯗꯣꯝ ꯍꯥꯏꯗꯨꯅ ꯊꯤꯜꯂꯛꯄꯒꯨꯝ ꯇꯧꯏ꯫ ꯈꯣꯟꯖꯦꯜꯗꯣ ꯇꯥꯕꯗ ꯂꯩꯄꯥꯛꯂꯩꯗꯤ ꯈꯪꯄ꯭ꯔꯦꯛ ꯈꯪꯅ ꯕꯣꯆꯥꯒꯤ ꯃꯔꯨꯝꯗ "ꯅꯤꯄꯥ, ꯅꯤꯄꯥ" ꯍꯥꯏꯔꯒ ꯀꯤꯅ ꯂꯩꯔꯤ꯫ ꯕꯣꯆꯥꯁꯨ ꯁꯦꯞꯊꯔꯒ ꯊꯣꯡꯖꯥꯎ ꯑꯗꯣꯝꯗ ꯌꯦꯡꯂꯤ꯫ ꯊꯤꯜꯂꯛꯂꯤꯕ ꯃꯑꯣꯡ ꯑꯗꯣ ꯊꯣꯡꯒꯁꯦ ꯊꯛ ꯊꯛ ꯅꯤꯛꯄꯅꯤ꯫ ꯃꯇꯝ ꯑꯗꯨꯗ ꯅꯍꯥꯟꯋꯥꯏ ꯃꯈꯣꯏꯅ ꯈꯣꯂꯥꯗ ꯂꯩꯔꯤꯉꯩ ꯈꯣꯂꯥꯒꯤ ꯊꯣꯡ ꯊꯤꯜꯂꯛꯄꯒꯤ ꯃꯑꯣꯡꯗ ꯇꯥꯔꯤ꯫ ꯃꯁꯥꯗꯨ ꯇꯨ ꯆꯨꯡꯉꯤ꯫ ꯃꯗꯨꯗꯒꯤ ꯍꯧꯒꯠꯂꯛꯂꯦ ꯍꯥꯏꯔꯒ ꯊꯣꯡꯗꯨꯒꯤ ꯃꯅꯥꯛ ꯆꯪꯁꯤꯜꯂꯒ ꯍꯥꯡꯗꯤ ꯍꯥꯡꯗꯦ꯫ ꯂꯩꯄꯥꯛꯂꯩꯁꯨ ꯃꯁꯥꯗꯨꯗ ꯈꯨꯠ ꯌꯦꯠ ꯊꯪꯕꯗꯨ ꯄꯥꯏꯔꯒ ꯀꯣꯜꯂꯒ ꯂꯩꯕꯅꯤ꯫ "ꯀꯅꯥꯅꯣ ꯊꯣꯡꯕꯨ ꯑꯁꯨꯛ ꯀꯟꯅ ꯊꯤꯜꯂꯤꯕꯁꯤꯕꯣ? ꯀꯧ ꯉꯥꯡ ꯌꯥꯗꯕ꯭ꯔꯣ?" ꯑꯁꯨꯝꯅ ꯍꯦꯛ ꯍꯥꯏꯕꯗꯒꯤ ꯊꯣꯡ ꯊꯤꯜꯂꯝꯂꯤꯕꯗꯨ ꯂꯦꯞꯈ꯭ꯔꯦ꯫ ꯑꯗꯨꯒ ꯃꯈꯣꯏꯒꯤ ꯃꯥꯡꯒꯣꯜ ꯑꯁꯤꯗ ꯃꯤꯑꯣꯏ ꯑꯅꯤ ꯑꯍꯨꯝ ꯍꯪꯒꯠ ꯍꯟꯗ ꯆꯠꯄꯒꯤ ꯃꯑꯣꯡꯗ ꯈꯣꯡꯊꯥꯡ ꯃꯈꯣꯜ ꯇꯥꯔꯛꯏ꯫ ꯕꯣꯆꯥ ꯁꯝꯇꯨ ꯆꯞ ꯆꯞ ꯌꯨꯡꯏ꯫ ꯊꯥꯖꯔꯨꯗꯕ ꯃꯑꯣꯡ ꯑꯃꯗ ꯃꯁꯥꯗ ꯆꯤꯡꯅꯕꯁꯨ ꯐꯥꯎꯔꯛꯂꯤ꯫ ꯂꯩꯄꯥꯛꯂꯩꯁꯨ ꯕꯣꯆꯥꯅ ꯂꯤꯈꯤꯕ ꯋꯥꯔꯤꯗꯨꯅ ꯃꯔꯝ ꯑꯣꯏꯔꯒ ꯁꯣꯏꯗꯅ ꯑꯣꯏꯔꯝꯂꯒꯗ꯭ꯔꯥ ꯍꯥꯏꯗꯨꯅꯁꯨ ꯆꯤꯡꯅꯔꯤ꯫ "ꯅꯤꯄꯥ, ꯅꯤꯄꯥ, ꯅꯪ ꯊꯣꯛꯈꯤꯅꯨ, ꯊꯣꯛꯈꯤꯅꯨ꯫" ꯕꯣꯆꯥꯁꯨ, "ꯑꯩ ꯊꯣꯛꯂꯣꯏ ꯅꯨꯄꯤ꯫ ꯑꯩꯅ ꯆꯤꯡꯅꯔꯤꯕꯁꯤ ꯆꯨꯝꯂꯝꯂꯒꯅꯤ꯫ ꯑꯗꯨꯗꯤ ꯍꯧꯖꯤꯛ ꯑꯩꯈꯣꯏ ꯀꯔꯤ ꯇꯧꯒꯗꯕꯅꯣ? ꯂꯩꯀꯥꯏ ꯇꯥꯟꯅꯕ ꯂꯥꯎꯒꯗ꯭ꯔꯥ? ꯅꯠꯇꯦ ꯅꯨꯄꯤ, ꯂꯩꯀꯥꯏ ꯇꯥꯟꯅꯕ ꯂꯥꯎꯔꯕꯁꯨ ꯀꯔꯤꯁꯨ ꯀꯥꯟꯅꯔꯣꯏ꯫ ꯑꯩꯈꯣꯏ ꯌꯨꯝ ꯑꯁꯤꯗꯒꯤ ꯃꯄꯥꯜ ꯊꯣꯛꯄ ꯌꯥꯗꯦ꯫ ꯇꯝꯕꯁꯤꯗ ꯃꯄꯥꯜ ꯑꯁꯣꯝꯗꯒꯤ ꯑꯃꯨꯊꯣꯏꯒꯤ ꯈꯣꯟꯖꯦꯜꯗ, "ꯕꯣꯁꯥ, ꯕꯣꯁꯥ, ꯊꯣꯡ ꯍꯥꯡꯉꯨ, ꯊꯣꯛꯂꯛꯂꯣ, ꯂꯥꯛꯑꯣ" ꯍꯥꯏꯗꯨꯅ ꯀꯧꯔꯛꯄꯅꯤ꯫ ꯃꯗꯨ ꯇꯥꯕꯗ ꯕꯣꯁꯥ ꯁꯛꯐꯝ ꯈꯪꯍꯣꯡ ꯍꯣꯡꯈꯤꯗꯨꯅ ꯃꯁꯥꯗꯨ ꯃꯆꯤꯜꯗ ꯃꯨꯁꯤꯟ ꯃꯨꯁꯤꯜꯂꯛꯅ ꯀꯩꯅꯣꯝ ꯇꯧꯁꯤꯜꯂꯛꯂꯦ꯫ ꯑꯗꯨꯒ ꯃꯌꯥꯏ ꯀꯥꯒꯤ ꯂꯝꯌꯥꯏꯗꯨꯗ ꯐꯠ ꯂꯥꯎꯅ ꯐꯝꯊꯔꯦ꯫ ꯃꯁꯥꯗꯨ ꯊꯛ ꯊꯛꯅꯤꯡꯅ ꯂꯩꯄꯥꯛ ꯂꯩꯁꯨ ꯀꯤꯔꯤ ꯃꯄꯨꯔꯣꯏꯕꯗꯨꯕꯨ ꯀꯣꯟꯁꯤꯜꯂꯒ, "ꯀꯔꯤꯅꯣ ꯏꯄꯥ? ꯅꯪ ꯇꯧꯔꯤꯕꯁꯤꯕꯨ ꯀꯔꯤꯅꯣ? ꯅꯪ ꯇꯧꯔꯤꯕꯁꯤꯕꯨ ꯀꯔꯤꯅꯣ?" ꯁꯨꯝꯅ ꯂꯩꯔꯤꯉꯩꯗ ꯃꯉꯥꯜ ꯐꯤꯔꯦꯞꯄꯒꯤ ꯈꯣꯟꯖꯦꯜ ꯑꯄꯣꯟꯕꯗ ꯑꯃꯨꯛ ꯈꯥꯡꯅ ꯈꯥꯡꯅ ꯅꯣꯛꯇꯨꯅ ꯋꯥꯍꯩ ꯀꯌꯥ ꯍꯥꯏꯔꯛꯂꯤ꯫ "ꯑꯩꯈꯣꯏ ꯑꯅꯤꯕꯨ ꯅꯍꯥꯛꯅ ꯍꯥꯠꯇꯣꯛꯂꯝꯂꯒ ꯅꯪꯅ ꯅꯨꯡꯉꯥꯏꯅ ꯂꯩꯕ ꯌꯥꯕ꯭ꯔꯣ? ꯊꯣꯔꯛꯂꯣ, ꯂꯥꯛꯂꯣ, ꯑꯩꯈꯣꯏ ꯃꯔꯤ ꯄꯨꯟꯅ ꯑꯩꯈꯣꯏꯒꯤ ꯂꯩꯐꯝꯗ ꯆꯠꯂꯁꯤ꯫ ꯂꯥꯛꯑꯣ, ꯂꯥꯛꯑꯣ" ꯀꯧꯔꯤ꯫ ꯕꯣꯁꯥꯗꯤ ꯃꯈꯣꯡꯒꯗꯨ ꯈꯞ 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 ꯆꯤꯡꯅ ꯇꯤꯡꯊꯣꯛꯈ꯭ꯔꯦ꯫ ꯃꯇꯝ ꯑꯁꯤꯗ ꯂꯩꯄꯥꯛ ꯂꯩ ꯀꯔꯤ ꯇꯧꯒꯗꯕꯅꯣ ꯈꯪꯗꯅ ꯃꯄꯨꯔꯣꯏꯕꯗꯨꯕꯨ ꯀꯣꯜꯂꯒ ꯀꯞꯂꯤ꯫ ꯁꯤꯗꯁꯨ ꯅꯠꯇꯅ ꯈꯥꯡꯅ ꯈꯥꯡꯅ ꯅꯣꯛꯄꯒ ꯂꯣꯏꯅꯅ ꯃꯥꯡꯒꯣꯜ ꯑꯗꯨꯗꯒꯤ ꯀꯨꯝꯊꯈ꯭ꯔꯦ꯫ ꯊꯪꯅꯕ ꯃꯤꯀꯨꯞꯇ, "ꯑꯩꯈꯣꯏ ꯉꯥꯏꯔꯤꯀꯣ, ꯅꯪꯒꯤ ꯏꯀꯨ ꯊꯥꯡꯒꯗꯣꯔꯤꯕꯅꯤ, ꯉꯥꯏꯔꯤꯀꯣ" ꯍꯥꯏꯗꯅ ꯂꯥꯎꯔꯛꯂꯤ꯫ ꯃꯇꯝ ꯑꯗꯨꯗ ꯁꯣꯝꯗꯅ ꯀꯝꯗꯧꯔꯔꯤꯕ? ꯁꯥꯃꯨꯁꯨ ꯅꯨꯄꯤ ꯃꯄꯥꯝ ꯑꯗꯨꯗ ꯇꯨꯝꯕ ꯌꯥꯗꯕꯗꯒꯤ ꯍꯧꯒꯠꯂꯒ ꯐꯃꯨꯡ ꯃꯆꯤꯗꯨꯗ ꯃꯍꯥꯛ ꯋꯥꯈꯜ ꯈꯟꯅ ꯐꯝꯂꯒ ꯂꯩ꯫ ꯁꯅꯥꯍꯟꯕꯤꯅ ꯃꯤꯀꯞ ꯊꯣꯔꯛꯄꯗ ꯃꯄꯨꯔꯣꯏꯕꯅ ꯂꯩꯔꯝꯂꯤꯕꯗꯨꯗ, "ꯇꯥꯗ, ꯀꯔꯤ ꯇꯧꯕꯤꯔꯕꯒꯦ?" ꯁꯥꯃꯨꯅ, "ꯀꯩꯝ ꯇꯧꯗꯦ꯫" "ꯑꯗꯨ ꯀꯔꯤꯅꯣ ꯍꯥꯏꯗꯅ ꯍꯥꯏꯔꯣꯗꯅ꯫" "ꯅꯨꯄꯤ, ꯑꯩꯅꯁꯨ ꯅꯪꯒꯤ ꯅꯐꯝꯗ ꯂꯤꯈꯤꯕ ꯋꯥꯔꯤ ꯃꯌꯥꯝꯗꯨꯅꯤ꯫" "ꯑꯗꯨ ꯅꯤꯄꯥ, ꯑꯁꯨꯝ ꯑꯁꯨꯝ ꯂꯩꯕꯗꯤ ꯌꯥꯔꯣꯏ꯫ ꯅꯪꯅ ꯊꯥꯖꯗ꯭ꯔꯕꯁꯨ ꯍꯌꯦꯡ ꯑꯌꯨꯛ ꯉꯟꯇꯥ ꯑꯁꯤꯗ ꯑꯋꯥꯡꯒꯤ ꯑꯁꯤꯗꯅꯦ ꯑꯩꯈꯣꯏ ꯑꯃꯨꯛꯇꯪꯗꯤ ꯂꯥꯏ ꯌꯦꯡꯊꯣꯛꯁꯤ꯫ ꯂꯥꯏ ꯇꯤꯟꯒꯤ ꯃꯔꯝꯗꯗꯤ ꯄꯤꯛꯂꯤꯉꯩ ꯃꯇꯝꯗꯒꯤ ꯃꯍꯥꯛ ꯌꯥꯝꯅꯁꯨ ꯍꯩꯕꯅꯤ꯫" "ꯐꯔꯦ ꯅꯨꯄꯤ, ꯑꯗꯨꯝꯅ ꯑꯃꯨꯛꯇꯪ ꯌꯦꯡꯊꯣꯛꯁꯤ꯫" ꯁꯣꯝꯗꯅ ꯀꯝꯗꯧꯔꯤ? ꯅꯣꯡ ꯉꯥꯟꯐꯨꯡ ꯉꯥꯟꯐꯨꯡ ꯇꯧꯔꯛꯂꯤ꯫ ꯃꯤꯑꯣꯏ ꯀꯌꯥꯒꯤ ꯃꯈꯣꯜꯁꯨ ꯇꯥꯔꯤ, ꯂꯦꯞꯄ ꯂꯩꯇꯅ꯫ ꯃꯇꯝ ꯑꯁꯤꯗ ꯋꯥꯈꯜ ꯈꯔ ꯈꯔ ꯂꯥꯞꯂꯔꯦ ꯑꯗꯣ ꯄꯣꯠꯁꯥ꯫ ꯂꯩꯄꯥꯛꯂꯩꯗꯤ ꯍꯧꯖꯤꯛ ꯐꯥꯎꯕ ꯇꯨꯝꯗꯦ꯫ ꯂꯝꯌꯥꯏꯗꯨꯗ ꯃꯄꯨꯔꯣꯏꯕꯁꯨ ꯐꯃꯨꯡꯗ ꯊꯥꯡꯖꯤꯟꯕ ꯉꯝꯗꯕꯒꯨꯝ ꯇꯧ꯫ ꯃꯥꯒꯤ ꯃꯊꯥꯗ ꯃꯄꯨꯔꯣꯏꯕꯗꯨꯕꯨ ꯀꯣꯜꯂꯒ ꯂꯩꯔꯝꯂꯦ꯫ ꯍꯤꯡꯅ ꯍꯤꯡꯅ ꯀꯞꯂꯦ꯫ ꯕꯣꯆꯥꯅ, "ꯂꯩꯄꯥꯛꯂꯩ, ꯀꯔꯤꯅꯣ ꯇꯧꯔꯤꯕꯁꯤꯕꯣ? ꯏꯄꯥ, ꯋꯥꯈꯜ ꯂꯥꯛꯂꯕ꯭ꯔꯥ?" "ꯑꯩ ꯀꯔꯤꯁꯨ ꯇꯧꯗ꯭ꯔꯤ꯫" "ꯐꯈ꯭ꯔꯕ꯭ꯔꯥ? ꯀꯔꯤꯁꯨ ꯇꯧꯈꯤꯗ꯭ꯔꯕ꯭ꯔꯥ?" "ꯀꯔꯤꯁꯨ ꯇꯧꯔꯛꯈꯤꯗ꯭ꯔꯤ꯫ ꯑꯍꯤꯡ ꯅꯨꯡꯁꯣꯏꯕ, ꯏꯄꯥ, ꯑꯀꯤꯕꯒꯤ ꯃꯁꯛꯅꯤ ꯇꯧꯔꯛꯂꯤꯕ꯫" ꯕꯣꯆꯥ ꯍꯧꯒꯠꯂꯛꯂꯒ, "ꯂꯩꯄꯥꯛꯂꯩ, ꯑꯩꯅ ꯅꯉꯣꯟꯗ ꯍꯥꯏꯈꯤꯕꯗꯨꯅꯤ꯫ ꯃꯁꯤꯒꯤ ꯋꯥꯐꯝꯁꯦ ꯑꯩꯒꯤ ꯏꯐꯝꯗ ꯑꯔꯣꯠꯄ ꯑꯣꯏꯅ ꯊꯝꯂꯤꯉꯩꯗꯤ, ꯀꯅꯥꯒꯤ ꯃꯐꯝꯗꯁꯨ ꯐꯣꯡꯗꯣꯛꯇ꯭ꯔꯤꯉꯩꯗꯤ, ꯑꯩꯉꯣꯟꯗ ꯊꯋꯥꯏ ꯑꯍꯨꯝꯁꯤꯅ ꯀꯔꯤꯁꯨ ꯍꯦꯟꯖꯤꯜꯂꯛꯄ ꯉꯝꯂꯣꯏ ꯍꯥꯏꯗꯅ ꯑꯃꯥꯏꯕ ꯇꯣꯃꯥꯜꯅ ꯍꯥꯏꯕꯤꯔꯝꯕꯅꯤ꯫ ꯑꯗꯨꯕꯨ ꯑꯩꯅ ꯅꯪꯒꯤ ꯅꯐꯝꯗ ꯅꯪꯅ ꯒ꯭ꯔꯦꯒꯤ ꯇꯛꯃꯟꯕꯗꯨꯗ ꯈꯥꯡꯕ ꯉꯝꯗꯗꯅ ꯂꯤꯊꯣꯛꯂꯨꯔꯦ꯫ ꯃꯗꯨꯃꯛꯅꯅꯤ ꯇꯧꯔꯛꯂꯤꯕ ꯃꯌꯥꯝꯁꯤ꯫ ꯏꯄꯥ, ꯀꯔꯝ ꯇꯧꯒꯗꯕꯅꯣ ꯍꯧꯖꯤꯛ? ꯑꯩꯁꯨ ꯈꯪꯗꯦ꯫ ꯑꯗꯨꯕꯨ ꯑꯩꯈꯣꯏ ꯆꯦꯛꯁꯤꯟꯅ ꯂꯩꯅꯅꯕ ꯍꯣꯠꯅꯁꯤ꯫ ꯐꯔꯦ, ꯅꯣꯡꯉꯥꯜꯂꯕꯅꯤꯅꯅꯦ, ꯑꯩ ꯏꯕꯣꯇꯣꯟ ꯍꯣꯏꯗ ꯆꯠꯂꯒꯅꯦ, ꯊꯕꯛꯇꯨꯒꯤ ꯃꯔꯝꯗ ꯍꯪꯂꯨꯒꯦ꯫" ꯂꯩꯄꯥꯛꯂꯩꯅ, "ꯅꯠꯇꯦ ꯏꯄꯥ, ꯅꯪ ꯃꯐꯝ ꯑꯁꯤ ꯊꯥꯗꯣꯛꯂꯒ ꯃꯐꯝ ꯑꯃꯠꯇꯗ ꯊꯕꯛ ꯆꯠꯈꯤꯕ ꯌꯥꯔꯣꯏ꯫" "ꯂꯩꯄꯥꯛꯂꯩ, ꯅꯪꯒꯤ ꯑꯃꯗꯤ ꯄꯤꯕꯨꯛꯅꯨꯡꯗ ꯅꯧꯄꯨꯔꯤꯕ ꯏꯆꯥꯗꯨꯒꯤꯗꯃꯛ ꯈꯜꯂꯒ ꯑꯩ ꯌꯨꯝꯁꯦ ꯊꯥꯗꯣꯛꯂꯒ ꯆꯠꯈꯤꯗꯕ ꯌꯥꯗꯕꯅꯤ꯫" ꯂꯩꯄꯥꯛꯂꯩ, "ꯏꯄꯥ, ꯑꯗꯨꯒꯤ ꯃꯍꯨꯠꯇ ꯑꯃꯥꯏꯕ ꯑꯃꯥꯏꯕꯤ ꯑꯍꯩꯕ ꯀꯌꯥ ꯊꯤꯔꯒ ꯇꯥꯟꯅꯔꯒ ꯃꯗꯨꯕꯨ ꯃꯥꯌꯣꯛꯅꯅꯕ ꯍꯣꯠꯅꯒꯗꯕꯅꯤ꯫ ꯀꯔꯤꯒꯤ ꯊꯕꯛ ꯆꯠꯄꯅꯣ? ꯅꯍꯥꯛ ꯑꯗꯨꯝꯅ ꯀꯌꯥꯝ ꯀꯨꯏꯅ ꯂꯩꯕ ꯉꯝꯒꯗꯧꯔꯤꯕꯅꯣ?" ꯕꯣꯆꯥꯅ, "ꯅꯠꯇꯦ ꯂꯩꯕꯥꯛꯂꯩ, ꯑꯩꯅ ꯈꯪꯂꯦ, ꯏꯄꯨ ꯇꯣꯃꯥꯜꯒꯤ ꯃꯆꯤꯜꯗꯒꯤ ꯇꯥꯔꯕꯅꯤ꯫ ꯑꯃꯥꯏꯕ ꯑꯃꯥꯏꯕꯤ ꯀꯅꯥ ꯑꯃꯠꯇꯅ ꯃꯁꯤꯕꯨ ꯉꯝꯊꯕ ꯃꯥꯌꯣꯛꯅꯕ ꯉꯝꯂꯣꯏ ꯍꯥꯏꯗꯅ ꯍꯥꯏ, ꯏꯄꯨ ꯇꯣꯃꯥꯜꯅ ꯍꯥꯏꯕꯤꯔꯝꯕꯒꯤ ꯃꯇꯨꯡ ꯏꯟꯅ꯫ ꯑꯗꯨꯅ ꯑꯩꯅ ꯌꯥꯔꯤꯕ ꯃꯈꯩ ꯑꯔꯥꯞ ꯑꯔꯥꯞꯄ ꯃꯐꯝꯗ ꯃꯐꯝ ꯍꯣꯡꯂ ꯍꯣꯡꯂꯒ ꯆꯠꯂꯔꯦ ꯍꯥꯏꯔꯒ ꯊꯕꯛ ꯁꯨꯔꯕꯗꯤ ꯁꯣꯏꯗꯅ ꯅꯣꯡꯃ ꯅꯠꯇ꯭ꯔꯒ ꯅꯣꯡꯃꯗꯤ ꯃꯈꯣꯏ ꯑꯩꯅ ꯊꯕꯛ ꯁꯨꯔꯤꯕ ꯃꯐꯝ ꯑꯗꯨꯗ ꯂꯩꯍꯧꯒꯅꯤ꯫ ꯃꯁꯤ ꯑꯩꯒꯤ ꯊꯥꯖꯕꯅꯤ꯫ ꯏꯄꯨ ꯇꯣꯃꯥꯜꯅꯁꯨ ꯃꯃꯥꯡꯗ ꯍꯥꯏꯈꯤꯕ ꯂꯩꯔꯤ꯫ ꯅꯤꯄꯥ꯫" ꯎꯄꯥꯏ ꯂꯩꯇꯦ, ꯂꯩꯄꯥꯛꯂꯩꯁꯨ ꯃꯄꯨꯔꯣꯏꯕꯅ ꯍꯥꯏꯔꯤꯕ ꯋꯥꯐꯝ ꯑꯁꯤꯗ ꯄꯥꯝꯗ꯭ꯔꯁꯨ ꯄꯥꯝꯗꯅ ꯌꯥꯕ ꯇꯥꯔꯝꯃꯤ꯫ ꯁꯣꯟ ꯑꯌꯨꯛꯀꯤ ꯃꯇꯝ ꯑꯁꯤꯗꯅ ꯇꯦꯝꯕꯒꯤ ꯃꯅꯥꯛꯇ ꯁꯥꯃꯨ ꯑꯃꯗꯤ ꯁꯅꯥꯍꯟꯕꯤ ꯂꯥꯛꯂꯤ꯫ ꯑꯗꯨꯕꯨ ꯁꯥꯃꯨꯅ ꯃꯍꯥꯛꯀꯤ ꯅꯨꯄꯤꯒꯤ ꯃꯃꯥ ꯑꯁꯤꯗ ꯃꯁꯤꯒꯤ ꯃꯔꯝꯁꯤ ꯈꯪꯍꯟꯅꯤꯡꯗꯦ꯫ ꯃꯗꯨꯅ ꯁꯅꯥꯍꯟꯕꯤꯗ ꯇꯞꯅ, "ꯁꯅꯥꯍꯟꯕꯤ, ꯅꯈꯣꯏ ꯏꯃꯥꯁꯦ ꯃꯁꯤꯒꯤ ꯋꯥꯐꯝꯁꯦ ꯑꯩ ꯇꯥꯍꯟꯅꯤꯡꯗꯦ꯫ ꯌꯥꯔꯕꯗꯤ ꯑꯃꯨꯛꯇ ꯆꯠꯍꯟꯈꯣ꯫" ꯁꯅꯥꯍꯟꯕꯤꯅ ꯃꯃꯥ ꯃꯦꯝꯃꯗ, "ꯏꯃꯥ, ꯌꯨꯝꯗ ꯍꯟꯕꯤꯔꯝꯃꯣ, ꯑꯩꯈꯣꯏ ꯐꯠ ꯌꯦꯡꯉꯒ ꯂꯥꯛꯂꯒꯦ꯫" ꯃꯦꯝꯃꯁꯨ, "ꯐꯔꯦ, ꯐꯔꯦ, ꯏꯕꯦꯝꯃ꯫ ꯍꯩ, ꯃꯨꯟꯅ ꯌꯦꯡꯉꯨꯀꯣ꯫ ꯏꯕꯨꯡꯉꯣ ꯁꯥꯃꯨ, ꯑꯩꯁꯨꯅꯤ, ꯏꯆꯥꯁꯦ ꯅꯪ ꯋꯥꯍꯟꯕ ꯌꯥꯗꯦ꯫ ꯆꯍꯤ 7ꯅꯦ, ꯃꯄꯥꯝ ꯑꯁꯤꯗꯕꯨ ꯂꯥꯛꯑꯣ ꯍꯥꯏꯕ ꯌꯥꯗꯈꯩ ꯅꯪꯒꯤ ꯌꯨꯝ ꯑꯗꯨꯗ ꯁꯪꯅ ꯂꯩꯈꯤꯕꯅꯤ, ꯌꯨꯝꯕꯨꯔꯦꯝꯕꯤ ꯑꯃ ꯑꯣꯏꯅ꯫ ꯅꯪꯕꯨ ꯂꯥꯛꯄ ꯋꯥꯅ ꯉꯥꯏꯈꯤꯕꯅꯤ꯫ ꯅꯃꯥ ꯑꯩꯁꯨꯅꯦ, ꯅꯨꯃꯤꯠ ꯀꯌꯥꯅꯤ ꯀꯌꯥꯅꯤꯅꯤ ꯊꯥꯕꯨꯡ ꯀꯌꯥ ꯀꯌꯥ ꯃꯅꯥꯛꯇ ꯆꯠꯂꯒ ꯂꯩꯕꯤꯔꯤꯕꯅꯤ꯫ ꯏꯆꯥꯅꯨꯄꯤꯁꯦ ꯁꯥꯃꯨ ꯅꯪꯅ ꯃꯤꯔꯥꯏꯕ ꯌꯥꯗꯦꯀꯣ꯫" "ꯍꯣꯏ ꯏꯃꯥ, ꯑꯩ ꯁꯅꯥꯍꯟꯕꯤꯅ ꯑꯩꯕꯨ ꯅꯨꯡꯁꯤꯕꯤꯕ ꯑꯩ ꯈꯪ꯫ ꯃꯗꯨꯃꯛꯅ ꯑꯩꯅꯁꯨ ꯌꯨꯝꯗ ꯑꯃꯨꯛ ꯍꯟꯅ ꯍꯜꯂꯛꯄꯁꯨ ꯉꯝꯖꯔꯤꯕꯅꯤ꯫" ꯃꯦꯝꯃ ꯊꯣꯛꯈ꯭ꯔꯦ꯫ ꯃꯦꯝꯃ ꯍꯦꯛ ꯊꯣꯛꯈꯤꯕꯒ ꯇꯦꯝꯕꯒꯤ ꯃꯐꯝꯗ ꯁꯥꯃꯨꯅ ꯍꯪꯕꯗ ꯇꯦꯝꯕꯅ ꯃꯃꯤꯠꯇꯣ ꯎꯏꯁꯜꯂꯒ ꯌꯦꯡꯕꯗꯒꯤ ꯍꯥꯏꯔꯛꯂꯦ, "ꯏꯁ, ꯅꯤꯄꯥ ꯃꯆꯥ, ꯅꯪꯒꯤ ꯅꯐꯝꯗ ꯇꯤꯟ ꯌꯦꯠꯂꯤꯕ ꯂꯥꯏ ꯌꯦꯠꯂꯤꯕ ꯄꯨꯝꯅꯃꯛꯇꯤ ꯍꯧꯖꯤꯛ ꯃꯐꯝ ꯑꯁꯤꯗ ꯂꯥꯛꯄꯗꯒꯤꯗꯤ ꯑꯃꯠꯇ ꯂꯩꯇ꯭ꯔꯦ꯫ ꯃꯄꯣꯛ ꯑꯃ ꯄꯣꯛꯂꯨꯔꯕꯒ ꯆꯞ ꯃꯥꯟꯅꯈ꯭ꯔꯦ꯫" ꯁꯅꯥꯍꯟꯕꯤꯁꯨ ꯍꯔꯥꯎꯅ ꯃꯍꯥꯛꯀꯤ ꯃꯄꯨꯔꯣꯏꯕꯗ ꯌꯦꯡꯂꯤ꯫ ꯑꯗꯨꯒ ꯊꯪꯅꯕ ꯃꯤꯀꯨꯞꯇ ꯇꯦꯝꯕꯅꯁꯨ ꯍꯥꯏꯔꯛꯂꯤ꯫ ꯑꯗꯨꯒ ꯁꯥꯃꯨꯅ, "ꯑꯗꯨꯒ ꯀꯩꯗꯧꯔꯕ ꯑꯣꯖꯥ ꯃꯥꯏꯕ? ꯑꯩꯒꯤ ꯃꯔꯨꯞ, ꯑꯩꯒꯤ ꯈꯨꯜꯗꯨꯗ ꯂꯩꯍꯧꯔꯤꯕꯗꯨꯗꯤ?" "ꯄꯥꯃꯆꯥ, ꯅꯪꯒꯤ ꯃꯔꯨꯞꯇꯨꯒꯤ ꯃꯐꯝꯗ ꯂꯣꯏꯅ ꯍꯩꯊꯔꯒ ꯂꯩꯔꯦ꯫ ꯄꯨꯝꯅꯃꯛ ꯃꯍꯥꯛꯀꯤ ꯑꯀꯣꯏꯕꯗ ꯌꯦꯠꯂꯒ ꯂꯩꯔꯦ꯫ ꯁꯤꯗꯁꯨ ꯅꯠꯇꯅ ꯃꯍꯥꯛꯅ ꯂꯩꯔꯤꯕ ꯃꯐꯝ ꯑꯗꯨ ꯑꯀꯤꯕꯒꯤ ꯃꯁꯛꯇ ꯑꯋꯥꯕ ꯅꯪꯒꯅꯤ꯫" "ꯀꯔꯤ ꯍꯥꯏꯕ ꯑꯣꯖꯥ ꯃꯥꯏꯕ? ꯃꯗꯨꯕꯨ ꯑꯣꯖꯥꯅ ꯑꯃꯨꯛꯇꯪꯗꯤ ꯉꯥꯛꯊꯣꯛ ꯁꯦꯡꯗꯣꯛꯄꯤꯕ ꯌꯥꯒꯗ꯭ꯔꯥ?" "ꯅꯠꯇꯦ ꯅꯤꯄꯥꯃꯆꯥ, ꯃꯁꯤꯗ ꯑꯩꯅ ꯂꯥꯏꯃꯤꯠ ꯊꯥꯜꯂꯒ ꯌꯦꯡꯂ ꯐꯥꯎꯕ ꯑꯩꯉꯣꯟꯗ ꯇꯝꯊꯤꯅꯤꯡꯉꯥꯏ ꯑꯣꯏꯔꯕ ꯆꯩꯅꯥ ꯀꯌꯥ ꯄꯤꯔꯛꯂꯤ꯫ ꯃꯁꯤꯃꯛꯅ ꯑꯩꯅ ꯃꯈꯥ ꯇꯥꯅ ꯀꯨꯏꯊꯅ ꯌꯦꯡꯕ ꯉꯝꯗ꯭ꯔꯦ꯫ "ꯍꯩꯠ, ꯍꯩꯠ" ꯍꯥꯏꯔꯒ ꯃꯃꯤꯠꯇꯨ ꯇꯞꯅ ꯄꯥꯡꯊꯣꯔꯛꯏ꯫ ꯃꯃꯥꯏꯒ ꯉꯥꯡꯁꯪ ꯉꯥꯡꯈꯩ ꯑꯃꯥꯏꯕ ꯇꯦꯝꯕ꯫ ꯑꯗꯨꯒ ꯍꯥꯏꯔꯛꯏ, "ꯏꯕꯨꯡꯉꯣ ꯁꯥꯃꯣ, ꯅꯪꯒꯤ ꯃꯔꯨꯞ ꯑꯁꯤꯒꯤ ꯃꯔꯝꯗ ꯃꯈꯥ ꯇꯥꯅ ꯀꯔꯤꯃꯇ ꯈꯜꯂꯨꯔꯒꯅꯨ꯫ ꯃꯥꯒꯤ ꯃꯇꯦꯡ ꯄꯥꯡꯒꯦ ꯍꯥꯏꯗꯅ ꯅꯪꯅꯁꯨ ꯈꯜꯂꯨꯕ ꯌꯥꯔꯣꯏ꯫ ꯅꯍꯥꯛ ꯃꯐꯝ ꯑꯁꯤꯗ ꯂꯥꯛꯂꯤꯕꯁꯤ ꯅꯪꯒꯤ ꯅꯔꯥꯏꯕꯛ ꯐꯔꯕꯅꯤ ꯏꯕꯨꯡꯉꯣ꯫ ꯁꯤꯗꯁꯨ ꯅꯠꯇꯅꯅꯦ, ꯅꯪꯒꯤ ꯄꯨꯟꯁꯤ ꯑꯅꯧꯕ ꯃꯄꯣꯛ ꯑꯃ ꯄꯣꯛꯂꯔꯕꯅꯤ꯫ ꯅꯪ ꯄꯨꯟꯁꯤꯒꯤ ꯑꯣꯏꯅ ꯅꯪꯒꯤ ꯄꯣꯛꯅꯐꯝ ꯑꯣꯏꯔꯤꯕ ꯈꯨꯜ ꯑꯗꯨꯗ ꯆꯠꯀꯦꯅ ꯈꯜꯂꯔꯒꯅꯨ꯫" "ꯑꯣꯖꯥ ꯃꯥꯏꯕ, ꯑꯩꯒꯤ ꯃꯔꯨꯞꯇꯣ?" "ꯏꯕꯨꯡꯉꯣ ꯁꯥꯃꯨ, ꯇꯥꯏꯕꯪ ꯃꯤꯑꯣꯏꯕ ꯑꯩꯈꯣꯏꯁꯦ ꯅꯨꯡꯁꯤꯈ꯭ꯔꯕ, ꯄꯣꯛꯉꯝꯗꯅ ꯄꯣꯛꯈ꯭ꯔꯕ ꯃꯄꯣꯛꯅꯤꯅꯦ꯫ ꯅꯪꯒꯤꯗꯃꯛꯇ ꯆꯍꯤ 7 ꯋꯥꯅ ꯉꯥꯏꯔꯛꯂꯤꯕ ꯏꯆꯥꯁꯦ ꯅꯪꯅ ꯀꯔꯤꯒꯤꯗꯃꯛꯇ ꯃꯤꯔꯥꯏꯒꯦ ꯈꯜꯂꯔꯤꯕꯅꯣ? ꯄꯤꯛꯂꯤꯉꯩꯗꯒꯤ ꯃꯥꯃꯗꯒꯤ ꯍꯦꯟꯖꯗꯅ ꯊꯪꯅꯔꯤꯕ ꯃꯍꯥꯛꯀꯤ ꯃꯥꯃ ꯑꯩꯅꯁꯨ ꯈꯪꯏ꯫ ꯏꯆꯥꯁꯦ ꯃꯤꯑꯣꯏ ꯀꯅꯥꯗ ꯀꯥꯏꯖꯔꯛꯇꯕꯅꯤ꯫ ꯃꯍꯥꯛꯄꯨ ꯅꯍꯥꯛ ꯃꯤꯔꯥꯏꯔꯒ ꯅꯪꯒꯤ ꯃꯔꯨꯞꯇꯨꯒꯤ ꯃꯇꯦꯡ ꯄꯥꯡꯒꯦ ꯍꯥꯏꯗꯅ ꯆꯣꯡꯁꯤꯟꯒꯅꯨ꯫ ꯄꯨꯝꯅꯃꯛ ꯑꯋꯥꯕ ꯇꯥꯔꯛꯀꯅꯤ, ꯂꯝꯁꯝꯅꯔꯛꯀꯅꯤ꯫" ꯁꯥꯃꯨꯁꯨ ꯎꯄꯥꯏ ꯂꯩꯇꯦ꯫ ꯁꯅꯥꯍꯟꯕꯤꯁꯨ ꯅꯤꯄꯥ ꯍꯥꯏꯗꯅ ꯃꯁꯥꯗꯣ ꯄꯥꯈꯠꯅ ꯊꯛ ꯊꯛ ꯅꯤꯛꯅ ꯃꯄꯨꯔꯣꯏꯕꯗꯨꯒꯤ ꯃꯈꯨꯠꯇꯣ ꯄꯥꯏꯔꯒ ꯌꯦꯡꯂꯤ꯫ ꯁꯥꯃꯨꯁꯨ ꯎꯄꯥꯏ ꯂꯩꯇꯦ꯫ ꯃꯍꯥꯛꯀꯤ ꯃꯔꯨꯞ ꯕꯣꯆꯥꯒꯤ ꯃꯇꯦꯡ ꯄꯥꯡꯅꯤꯡꯂꯕꯁꯨ ꯃꯍꯥꯛꯀꯤ ꯅꯨꯄꯤ ꯁꯅꯥꯍꯟꯕꯤꯒꯤ ꯈꯟꯗꯕ ꯌꯥꯗꯕꯅꯤ꯫ ꯑꯗꯨꯅ ꯃꯍꯥꯛꯁꯨ ꯃꯃꯤꯠꯇꯒꯤ ꯃꯄꯤ ꯇꯥꯔꯒ ꯇꯦꯝꯕꯗ ꯅꯣꯂꯨꯛꯅ ꯍꯥꯀꯠ ꯁꯦꯟ ꯀꯠꯂꯝꯂꯒ ꯊꯣꯛꯈ꯭ꯔꯦ꯫ ꯁꯅꯥꯍꯟꯕꯤꯁꯨ ꯃꯇꯨꯡ ꯏꯟꯅꯈꯤ꯫ ꯑꯌꯨꯛꯀꯤ ꯃꯇꯝꯁꯤꯗ ꯀꯝꯗꯧꯏ? ꯊꯣꯔꯛꯂꯦꯗꯣ ꯕꯣꯆꯥ꯫ ꯑꯗꯨꯒ ꯂꯩꯀꯥꯏ ꯃꯤꯑꯣꯏꯁꯤꯡꯗꯨꯗ ꯃꯍꯥꯛ ꯋꯥꯔꯤ ꯋꯥꯇꯥꯏ ꯁꯥꯔꯤ꯫ ꯑꯍꯜ ꯑꯃ ꯊꯣꯔꯛꯂꯤꯕꯗꯨꯅ ꯍꯥꯏꯔꯤ, ꯇꯣꯝꯆꯧꯅ, "ꯏꯕꯨꯡꯉꯣ ꯕꯣꯆꯥ, ꯉꯔꯥꯡ ꯑꯍꯤꯡꯕꯨ ꯅꯪ ꯑꯀꯤ ꯑꯀꯤꯕ ꯃꯑꯣꯡ ꯃꯇꯧ ꯀꯌꯥ ꯑꯃ ꯃꯈꯣꯜ ꯇꯥꯏ, ꯅꯪꯗꯤ ꯇꯥꯗꯕ꯭ꯔꯅꯦ? ꯅꯈꯣꯏ ꯊꯣꯡꯒꯥꯜ ꯑꯁꯣꯝꯗꯒꯤ ꯃꯥꯜꯂꯤ꯫ ꯑꯁ, ꯑꯩꯗꯤ ꯃꯊꯥ ꯁꯥꯔꯨꯔꯕꯅꯤꯅꯦ꯫ ꯋꯥꯈꯜꯁꯦ ꯂꯩꯇꯥꯐꯝ ꯈꯪꯉꯨꯗ꯭ꯔꯕꯅꯤꯅꯦ꯫ ꯈꯨꯜꯁꯤꯗ ꯑꯁꯤ ꯑꯅꯥꯒ ꯌꯥꯎꯔꯕ꯭ꯔꯥ ꯍꯥꯏꯗꯅ, ꯅꯈꯣꯏ ꯌꯨꯝꯁꯤꯗꯒ ꯊꯣꯛꯂꯕ꯭ꯔꯥ ꯍꯥꯏꯗꯅ ꯈꯜꯂꯨꯔꯕꯅꯤꯅꯦ꯫ ꯀꯞꯅ ꯂꯥꯎꯅꯕꯒꯤ ꯃꯈꯣꯜꯁꯨ ꯃꯥꯜꯂꯤꯅꯦ꯫ ꯇꯥꯗ ꯇꯥꯁꯤꯜꯂꯨꯔꯒꯅ ꯃꯌꯦꯛ ꯁꯦꯡꯐꯥꯠꯇꯕ꯫" ꯕꯣꯆꯥꯁꯨ ꯇꯨ ꯆꯨꯡꯉꯤ꯫ "ꯈꯨꯔꯥ, ꯈꯨꯔꯥꯒꯤ ꯋꯥꯈꯜꯅ ꯑꯣꯏꯔꯝꯒꯅꯤꯗ꯫" ꯅꯥꯀꯜꯗ ꯂꯦꯞꯂꯤꯔꯤꯕ ꯅꯨꯄꯥ ꯑꯗꯨꯅ ꯑꯃꯨꯛ ꯍꯥꯏꯔꯛꯂꯤ, "ꯅꯠꯇꯦ, ꯅꯠꯇꯦ ꯏꯕꯨꯡꯉꯣ ꯕꯣꯆꯥ, ꯑꯩꯁꯨ ꯇꯥꯏ꯫ ꯀꯅꯥ ꯑꯃꯠꯇꯅ ꯇꯥꯗꯕ ꯌꯥꯎꯅꯗꯦ꯫ ꯑꯗꯨꯒ ꯏꯕꯨꯡꯉꯣ, ꯉꯔꯥꯡ ꯑꯍꯤꯡꯁꯤꯗꯤ ꯀꯤꯃꯟꯈꯤꯗꯅ ꯅꯤꯁꯥꯁꯦ ꯑꯍꯤꯡꯗ ꯃꯄꯥꯜ ꯊꯣꯛꯄ ꯐꯥꯎꯕ ꯊꯣꯛꯄ ꯍꯦꯛ ꯉꯝꯗꯦ꯫ ꯀꯗꯥꯏꯗꯒꯤ ꯍꯦꯛꯇ ꯅꯝꯂꯒ ꯍꯥꯠꯂꯒꯗꯕꯒꯤ ꯃꯑꯣꯡꯗ ꯇꯤꯟꯃꯨ ꯂꯥꯏꯃꯨ ꯀꯌꯥ ꯆꯥꯔꯕꯒꯨꯝ ꯇꯧꯗ ꯇꯧꯈ꯭ꯔꯦꯅꯦ ꯑꯩꯈꯣꯏꯒꯤ ꯈꯨꯜꯂꯛ ꯂꯩꯔꯛꯁꯦ꯫" ꯕꯣꯆꯥꯁꯨ ꯃꯈꯣꯏꯁꯤꯡꯅ ꯃꯊꯪ ꯃꯊꯪ ꯍꯥꯏꯅꯔꯛꯂꯤꯕꯗꯨ ꯇꯥꯏ꯫ ꯇꯥꯅ ꯇꯥꯅ ꯃꯍꯥꯛ ꯂꯥꯛꯂꯤ ꯏꯕꯣꯇꯣꯟꯒꯤ ꯃꯌꯨꯝꯗ꯫ ꯃꯍꯥꯛꯀꯤ ꯅꯨꯄꯤ ꯂꯩꯕꯥꯛꯂꯩꯗꯤ ꯌꯨꯝꯗꯨꯗ ꯃꯊꯟꯇ ꯂꯩꯕ ꯉꯝꯗꯗꯨꯅ ꯊꯣꯡꯒꯥꯗꯨꯗ ꯂꯦꯞꯂꯒ ꯃꯍꯥꯛꯅ ꯆꯠꯈꯤꯕꯗꯨ ꯌꯦꯡꯍꯧꯔꯦ꯫ "ꯏꯕꯣꯇꯣꯟ! ꯏꯕꯣꯇꯣꯟ!" ꯏꯕꯣꯇꯣꯟꯁꯤ ꯁꯥꯃꯨꯒꯤꯁꯨ ꯃꯔꯨꯞ ꯑꯣꯏꯔꯝꯃꯤ꯫ ꯁꯥꯃꯨꯅ ꯊꯥꯗꯣꯛꯂꯒ ꯆꯠꯈꯤꯕꯗꯒꯤ ꯏꯕꯣꯇꯣꯟꯒ ꯕꯣꯆꯥꯒꯁꯨ ꯃꯔꯨꯞ ꯑꯣꯏꯅ ꯇꯤꯟꯅꯔꯛꯄꯅꯤ꯫ ꯏꯕꯣꯇꯣꯟ, "ꯑꯩ, ꯂꯥꯛꯂꯤꯕ꯭ꯔꯣ? ꯑꯁ, ꯅꯪꯉꯣꯟꯗ ꯀꯩꯅꯣꯝꯁꯨ ꯍꯥꯏꯒꯦꯅ ꯑꯩꯁꯨ ꯈꯜꯂꯝꯕꯅꯤꯅꯦ ꯊꯣꯛꯂꯛꯀꯦꯗꯅ꯫ ꯉꯔꯥꯡ ꯅꯈꯣꯏꯒꯤ ꯊꯣꯡꯒꯥꯜꯗꯒ ꯇꯧꯔꯤꯕꯗꯨꯕꯨ ꯀꯔꯤꯅꯣ ꯍꯥꯏꯕꯅꯤꯗ? ꯑꯁ, ꯑꯩꯗꯤ ꯀꯤꯃꯟꯈꯤꯗꯅꯅꯦ ꯑꯍꯤꯡꯗꯨꯗ ꯑꯗꯨꯃꯛ ꯆꯦꯟꯁꯤꯜꯂꯕꯅꯤꯅꯦ꯫ ꯑꯩꯁꯨ ꯀꯔꯤ ꯇꯧꯔꯕꯅꯣ ꯍꯥꯏꯗꯅ ꯂꯥꯇꯦꯟ ꯊꯥꯡꯃꯩ ꯑꯃ ꯄꯥꯏꯔꯒ ꯊꯣꯛꯂꯛꯄꯅꯤ꯫ ꯑꯗꯨꯒꯗꯤ ꯂꯝꯕꯤ ꯂꯝꯖꯥꯎꯁꯤꯗ ꯀꯔꯤꯅꯣ ꯂꯥꯏ ꯑꯣꯏꯔ ꯃꯥꯜꯂꯤꯅꯦ, ꯃꯨꯁꯤꯟ ꯃꯨꯁꯤꯟ ꯃꯨꯕ ꯀꯌꯥ ꯂꯩꯔꯝꯃꯤ꯫ ꯅꯈꯣꯏꯒꯤ ꯊꯣꯡꯒꯥꯜꯗꯨꯗꯅ ꯀꯨ ꯑꯁꯥꯡꯕ ꯑꯃ ꯃꯤꯑꯣꯏ ꯑꯅꯤ ꯑꯍꯨꯝꯅ ꯁꯣꯔꯣ ꯁꯣꯔꯣ ꯂꯥꯛꯇꯨꯅ ꯆꯤꯡꯊꯣꯛꯈꯤꯕꯗꯨ ꯎꯔꯤꯕꯅꯤꯅꯦ꯫ ꯑꯗꯨꯗꯒꯤ ꯑꯩꯁꯨ ꯀꯤꯗꯅ ꯌꯨꯝꯗ ꯆꯦꯟꯁꯤꯜꯂꯕꯅꯤ꯫ ꯃꯗꯨꯕꯨ ꯀꯔꯤꯅꯣ ꯍꯥꯏꯕꯅꯤꯗ?" ꯕꯣꯆꯥ ꯁ꯭ꯋꯥꯏ ꯂꯥꯎꯏ꯫ "ꯈꯪꯗꯦ, ꯃꯌꯥꯝꯅꯁꯨ ꯍꯥꯏꯅꯩ꯫ ꯑꯩꯁꯨ ꯉꯔꯥꯡ ꯑꯍꯤꯡꯁꯤ ꯌꯥꯝꯅ ꯀꯤ꯫ ꯑꯀꯤꯕ ꯈꯣꯟꯖꯦꯜꯁꯨ ꯀꯌꯥ ꯇꯥꯏ꯫" ꯕꯣꯆꯥꯅ ꯑꯣꯏꯅ ꯑꯣꯟꯁꯤꯜꯂꯒ ꯍꯪꯉꯤ, "ꯃꯁꯤꯕꯨ ꯏꯕꯣꯇꯣꯟ, ꯅꯈꯣꯏꯒꯤ ꯑꯆꯧ ꯈꯨꯜꯁꯤꯗ ꯁꯨꯃꯥꯏꯅ ꯁꯨꯝ ꯇꯧꯕ꯭ꯔꯅꯦ?" "ꯇꯧꯗꯦꯗ, ꯀꯗꯥꯏꯗꯩꯅꯣꯗ?" "ꯑꯗꯨ ꯐꯔꯦꯁꯤ ꯏꯕꯣꯇꯣꯟ, ꯃꯁꯤꯅ ꯋꯥꯔꯤ ꯑꯃ ꯑꯣꯏꯈ꯭ꯔꯦ꯫ ꯑꯀꯤꯕ ꯃꯔꯛꯁꯤꯗ ꯂꯩꯗꯣꯏ ꯁꯔꯨꯛ ꯊꯕꯛꯇꯨ ꯆꯠꯂꯁꯤꯗꯅ, ꯀꯃꯥꯏꯅ ꯇꯧꯅꯔꯒꯦ?" ꯏꯕꯣꯇꯣꯟ, "ꯊꯕꯛꯇꯨꯕꯨꯗꯤ ꯂꯥꯛꯑꯣꯗ ꯍꯥꯏ ꯂꯩꯔꯕꯅꯤ, ꯎ ꯌꯥꯟꯕꯒꯤ ꯊꯕꯛꯅꯤ ꯍꯥꯏꯅ꯫" ꯃꯗꯨ ꯇꯥꯔꯨꯕꯗ ꯕꯣꯆꯥ ꯁ꯭ꯋꯥꯏ ꯂꯥꯎꯏ꯫ ꯃꯍꯥꯛꯅ ꯍꯥꯟꯅ ꯇꯧꯔꯝꯂꯤꯕ ꯊꯕꯛꯇꯨꯁꯨ ꯎ ꯌꯥꯟꯕꯒꯤ ꯊꯕꯛꯅꯤꯅ꯫ ꯕꯣꯆꯥꯅ, "ꯀꯔꯤ ꯎ ꯑꯣꯏꯔꯕꯅꯣ? ꯎꯆꯥꯅꯤ ꯍꯥꯏꯕ꯭ꯔꯥ? ꯀꯔꯤꯅꯣꯝꯗꯤ ꯍꯥꯏ꯫ ꯑꯗꯨꯕꯨ ꯃꯐꯝꯗꯣ ꯑꯩꯁꯨ ꯑꯃꯨꯛꯇ ꯆꯠꯇ꯭ꯔꯤ, ꯈꯪꯗꯗꯅ ꯂꯩꯔꯤꯕꯅꯤꯅꯦ꯫ ꯅꯪꯕꯨ ꯈꯪꯕ꯭ꯔꯣ? ꯀꯔꯣꯝꯗꯅꯣ ꯃꯐꯝ ꯍꯥꯏꯕꯕꯣ?" ꯇꯦꯡꯊꯥ ꯈꯣꯟꯕꯤ ꯍꯥꯏꯗꯨꯅ ꯃꯐꯝ ꯑꯃ ꯍꯥꯏꯅꯦ꯫ ꯃꯗꯨ ꯇꯥꯔꯛꯄꯗ ꯁ꯭ꯋꯥꯏ ꯂꯥꯎꯈ꯭ꯔꯦ꯫ ꯕꯣꯆꯥꯅ, "ꯅꯠꯇꯦ, ꯃꯗꯨꯒꯤ ꯈꯨꯜꯗꯨꯗꯗꯤꯅꯦ ꯑꯩ ꯊꯕꯛꯇꯤ ꯆꯠꯅꯤꯡꯗꯦ꯫ ꯅꯪꯁꯨ ꯃꯗꯨꯗ ꯆꯠꯀꯦ ꯈꯜꯂꯨꯅꯨ꯫" ꯕꯣꯆꯥꯅ, "ꯀꯔꯤ ꯇꯧꯔꯒꯦ ꯍꯥꯏꯔꯤꯁꯦ?" ꯏꯕꯣꯇꯣꯟꯅ, "ꯀꯔꯤ ꯇꯧꯔꯒꯦ ꯍꯥꯏꯔꯤꯁꯦ?" "ꯅꯠꯇꯦ, ꯃꯐꯝ ꯑꯗꯣ ꯂꯥꯏ ꯐꯠꯇꯕ ꯆꯦꯟꯕ, ꯍꯥꯏꯕꯗꯤ ꯁꯝ ꯁꯝꯅ ꯂꯥꯏꯔꯦꯜ ꯃꯈꯨꯟꯒꯨꯝꯕ ꯏꯐꯨꯠꯀꯨꯝꯕ ꯌꯥꯝ ꯐꯥꯎꯕ ꯃꯐꯝꯅꯤ ꯍꯥꯏꯕꯅꯤ꯫ ꯑꯗꯨꯗꯒꯤꯅꯤ ꯑꯩꯅ ꯃꯐꯝꯗꯨ ꯆꯠꯄ ꯇꯜꯂꯤꯕ꯫" "ꯑꯁ, ꯅꯪꯒꯤ ꯋꯥꯇꯥꯁꯤꯗꯤ ꯇꯜꯂꯤ ꯍꯩ꯫ ꯁꯦꯜꯗꯤ ꯌꯥꯝꯅ ꯆꯥꯎꯏꯅꯦ꯫ ꯅꯣꯡꯃꯗ ꯃꯈꯣꯏꯅ ꯍꯥꯏꯕꯗꯨꯕꯨ ꯂꯨꯄꯥ 250, 250 ꯁꯥꯅꯤ ꯍꯥꯏ꯫ ꯂꯨꯄꯥ 250ꯗꯤ ꯌꯥꯝꯃꯤꯅꯦꯍꯦ꯫ ꯅꯣꯡꯃꯒꯤ ꯈꯨꯠꯁꯨꯃꯟꯅ ꯊꯥ ꯑꯃꯗꯤ ꯆꯥꯕ ꯀꯣꯟꯅꯒꯗꯕꯒꯤ ꯃꯑꯣꯡꯅꯤꯅ꯫" ꯕꯣꯆꯥꯅ ꯍꯥꯏꯔꯤ꯫ ꯃꯍꯥꯛꯁꯨ ꯊꯕꯛ ꯑꯗꯨ ꯆꯠꯇꯤ ꯆꯠꯅꯤꯡꯏ꯫ ꯃꯍꯥꯛꯅ ꯅꯍꯥꯟꯋꯥꯏ ꯆꯠꯂꯝꯕꯗꯨꯁꯨ ꯇꯦꯡꯊꯥ ꯈꯣꯟꯕꯤ ꯍꯥꯏꯔꯤꯕ ꯈꯨꯜ ꯑꯁꯤ ꯐꯥꯎꯔꯒ ꯃꯅꯤꯡꯗ ꯂꯩꯕ ꯆꯤꯡ ꯑꯗꯨꯗꯅꯤ꯫ ꯍꯧꯖꯤꯛ ꯑꯃꯨꯛ ꯍꯥꯏꯔꯛꯄꯗꯨꯗ ꯃꯍꯥꯛ ꯌꯥꯅꯤꯡꯗꯕꯅꯤ꯫ ꯑꯗꯨꯕꯨ ꯏꯕꯣꯇꯣꯟꯗ, "ꯏꯕꯣꯇꯣꯟ, ꯃꯐꯝ ꯑꯗꯨ ꯐꯖꯅ ꯍꯥꯟꯅꯗꯤ ꯈꯪꯗꯣꯛꯈꯤꯁꯤ꯫ ꯑꯗꯣ ꯅꯪ ꯐꯖꯅ ꯍꯪꯅꯕ ꯇꯧꯔꯣ꯫ ꯑꯩꯁꯨ ꯍꯜꯂꯒꯦ꯫ ꯑꯗꯣ ꯑꯃꯨ ꯃꯊꯦꯡꯗ ꯌꯥꯔꯤꯈꯩ ꯌꯨꯝꯗꯒꯤ ꯃꯄꯥꯜ ꯊꯣꯛꯀꯅꯨꯀꯣ꯫ ꯉꯔꯥꯡꯒꯤꯗꯣ ꯅꯪꯅ ꯊꯦꯡꯅꯩ ꯍꯥꯏꯔꯤꯗꯣ, ꯃꯗꯨ ꯏꯕꯨꯡꯉꯣ, ꯅꯪ ꯆꯦꯡ ꯂꯩꯕ ꯍꯤꯡꯕꯅꯤ꯫ ꯀꯅꯥꯒꯨꯝꯕ ꯑꯃ ꯑꯣꯏꯔꯝꯂꯗꯤ ꯁꯤꯔꯅꯤ꯫" ꯏꯕꯣꯇꯣꯟꯁꯨ, "ꯍꯣꯏꯗ, ꯍꯣꯏꯗ꯫ ꯍꯣꯏ, ꯑꯩꯁꯨ ꯂꯩꯍꯧꯔꯦ" ꯍꯥꯏꯔꯒ ꯂꯩꯍꯧ꯫ ꯕꯣꯆꯥ ꯀꯔꯤ ꯇꯧꯒꯗꯕꯅꯣ ꯈꯪꯗꯅ ꯃꯍꯥꯛ ꯑꯗꯨꯃꯛ ꯂꯥꯛꯂꯦ꯫ ꯃꯇꯝ ꯑꯁꯤꯗ ꯃꯍꯥꯛꯀꯤ ꯃꯁꯥꯗ ꯃꯍꯥꯛꯀꯤ ꯃꯔꯨꯞ ꯑꯍꯨꯝ ꯑꯗꯨꯒꯤ ꯋꯥꯈꯜ ꯑꯃꯨꯛ ꯈꯪꯂꯥꯛ ꯂꯥꯛꯂꯗꯨꯅ ꯆꯠꯂꯝꯕꯗꯒꯤ ꯆꯞ ꯂꯦꯞꯂꯒ ꯃꯇꯨꯡ ꯑꯗꯣꯝꯗ ꯌꯦꯡꯊꯣꯛꯂꯤ꯫ ꯃꯇꯨꯡꯗꯗꯤ ꯀꯔꯤꯁꯨ ꯂꯩꯇꯦ꯫ ꯄꯔꯞ ꯄꯔꯞ ꯃꯌꯨꯝ ꯇꯝꯅ ꯂꯥꯛꯏ꯫ ꯊꯣꯡꯒꯥꯜꯗꯨꯗ ꯂꯩꯄꯥꯛ ꯂꯩ ꯃꯤꯍꯨꯜ ꯗꯪ ꯗꯪ ꯆꯣꯡꯉꯩ ꯄꯥꯈꯠꯅ ꯂꯦꯞꯂꯝꯃꯤ꯫ "ꯅꯤꯄꯥ ꯂꯥꯛꯑꯣ, ꯑꯩ ꯏꯁꯥꯁꯦ ꯂꯩꯇꯥꯗ꯭ꯔꯦ꯫" "ꯍꯦꯔꯥ ꯅꯨꯄꯤ, ꯑꯌꯨꯛꯁꯤꯗꯕꯨ ꯀꯅꯥ ꯀꯤꯔꯤꯕꯅꯣ? ꯂꯥꯛꯑꯣ, ꯌꯨꯝ ꯆꯪꯉꯁꯤ꯫" ꯂꯩꯄꯥꯛ ꯂꯩ ꯑꯃꯗꯤ ꯕꯣꯆꯥ ꯑꯀꯤꯕ ꯇꯨ ꯆꯨꯡꯕ ꯍꯩꯅꯗꯕ ꯑꯃꯒ ꯂꯣꯏꯅꯅ ꯌꯨꯝ ꯑꯗꯨꯗ ꯆꯪꯈꯤꯔꯝꯃꯤ ꯑꯌꯨꯛꯀꯤ ꯃꯇꯝ ꯑꯁꯤꯗ꯫ ꯅꯨꯃꯤꯠꯁꯤꯒꯤ ꯅꯨꯡꯊꯤꯜꯒꯤ ꯃꯇꯝꯅꯤ꯫ ꯕꯣꯆꯥ ꯑꯃꯗꯤ ꯂꯩꯄꯥꯛ ꯂꯩ ꯃꯥꯡꯒꯣꯜ ꯑꯗꯨꯗ ꯐꯝꯂꯒ ꯂꯩꯔꯤ꯫ ꯕꯣꯆꯥꯗꯤ ꯃꯥꯡꯒꯣꯜ ꯑꯗꯨꯗ ꯐꯝꯂꯤꯕꯅꯤꯅ ꯇꯧꯔꯤꯕꯗꯨ ꯐꯨꯔꯤꯠ ꯑꯗꯨꯅ ꯐꯛꯂꯥꯡ ꯑꯗꯨꯗ ꯉꯥꯁꯤꯜꯂꯒ ꯋꯥꯈꯜ ꯑꯗꯨꯗ ꯀꯔꯤꯒꯨꯝꯕ ꯑꯃ ꯈꯟꯅ ꯃꯆꯤꯜꯗꯨꯗ ꯃꯨꯔꯨꯝ ꯃꯨꯔꯨꯝ ꯁꯣꯜꯂꯤ꯫ ꯂꯩꯄꯥꯛꯂꯩ ꯅꯨꯃꯤꯗꯥꯡꯒꯤ ꯑꯦꯟꯁꯥꯡ ꯃꯜꯂꯝꯕꯅꯤ꯫ ꯃꯄꯨꯔꯣꯏꯕꯒꯤ ꯃꯑꯣꯡꯗꯨꯗ ꯃꯍꯥꯛꯅ, "ꯅꯤꯄꯥ, ꯅꯪꯕꯨ ꯇꯥꯕ꯭ꯔꯣ? ꯀꯔꯤꯅꯣ ꯇꯧꯕꯤꯔꯤꯕꯗꯨꯕꯣ?" "ꯑꯦ, ꯈꯪꯕꯨ ꯈꯪꯉꯤꯅꯦ ꯅꯪꯕꯣ꯫ ꯂꯥꯛꯇꯅ ꯀꯧꯔꯛꯂꯤꯕꯗꯨꯕꯨ ꯀꯔꯤꯅꯣ?" "ꯋꯥꯈꯜ ꯑꯃ ꯁꯨꯝ ꯈꯜꯂꯝꯕꯅꯤꯗ꯫ ꯑꯩꯅ ꯉꯁꯥꯏ ꯍꯪꯂꯨꯕꯗ ꯏꯕꯣꯇꯣꯟꯅ ꯍꯥꯏꯔꯛꯂꯤꯕ ꯊꯕꯛ ꯑꯗꯨꯕꯨ ꯑꯩꯅ ꯍꯥꯟꯅ ꯁꯨꯔꯝꯕ ꯃꯐꯝ ꯑꯗꯨꯗꯒ ꯑꯣꯏꯔꯤꯕ꯭ꯔꯥ ꯈꯪꯗꯦ꯫ ꯎ ꯌꯥꯟꯕꯅꯤ ꯍꯥꯏ꯫ ꯑꯁ, ꯃꯗꯨꯗꯅꯤꯅꯦ ꯑꯩꯅ ꯋꯥꯈꯜꯁꯦ ꯆꯅꯤꯡ ꯆꯃꯥꯡꯅꯔꯒ ꯂꯩꯔꯤꯕꯁꯤ꯫ ꯑꯩꯗꯤ ꯉꯁꯤ ꯍꯌꯦꯡꯁꯤꯒꯤ ꯃꯅꯨꯡꯗ ꯊꯕꯛ ꯑꯇꯥꯕꯤ ꯑꯃ ꯈꯪꯂꯔꯒꯅꯦ, ꯍꯦꯛꯇ ꯆꯠꯅꯤꯡꯂꯕꯅꯤ꯫" ꯂꯩꯄꯥꯛꯂꯩ ꯃꯄꯨꯔꯣꯏꯕꯅ ꯉꯥꯡꯂꯤꯕꯗꯨꯕꯨ ꯃꯍꯥꯛ ꯄꯥꯈꯠꯄ ꯑꯃꯒ ꯂꯣꯏꯅꯅ ꯌꯦꯡꯂꯤ꯫ ꯑꯗꯨꯒ, "ꯅꯤꯄꯥ, ꯃꯐꯝ ꯑꯁꯤꯗ ꯑꯩꯅ ꯀꯔꯝꯅ ꯏꯇꯣꯝꯇ ꯂꯩꯍꯧꯒꯗꯕꯅꯣ? ꯍꯥꯟꯅꯒꯨꯝꯅ ꯃꯐꯝ ꯑꯁꯤꯒꯤ ꯃꯤꯁꯤꯡꯒ ꯇꯣꯔꯣꯠ ꯈꯣꯟꯗꯥꯅꯅ ꯑꯩꯗꯤ ꯂꯣꯏꯅꯕ ꯇꯤꯟꯅꯕꯁꯨ ꯅꯠꯇ꯭ꯔꯦ꯫ ꯅꯪꯗꯕꯨ ꯈꯔ ꯈꯪꯅꯕꯒꯤ ꯋꯥꯅꯤ꯫" ꯂꯩꯄꯥꯛꯂꯩꯅ ꯍꯥꯏꯔꯤꯕ ꯋꯥꯗꯨ ꯕꯣꯆꯥꯁꯨ ꯃꯨꯟꯅ ꯈꯜꯂꯕ ꯃꯇꯨꯡꯗ, "ꯂꯩꯄꯥꯛꯂꯩ, ꯁꯨꯝꯗꯧꯔꯁꯤ ꯑꯗꯨꯗꯤ꯫ ꯅꯪꯅꯦ ꯑꯩꯈꯣꯏꯒꯤ ꯈꯨꯜꯗꯣ ꯆꯠꯂꯔꯦ ꯍꯥꯏꯔꯒꯅꯦ, ꯅꯄꯥꯝꯗ ꯃꯇꯝ ꯈꯔ ꯂꯩꯔꯨꯔꯒꯦꯔꯣ? ꯑꯗꯨ ꯑꯣꯏꯔꯕꯗꯤ ꯄꯨꯝꯅꯃꯛꯁꯦ ꯁꯥꯐꯔꯒꯅꯤꯗꯣ꯫" "ꯀꯔꯤꯅꯣ ꯅꯤꯄꯥ, ꯅꯪꯅ ꯍꯥꯏꯔꯤꯕꯗꯨꯕꯣ? ꯈꯨꯜꯗꯨꯗ ꯑꯃꯨꯛ ꯍꯟꯅ ꯆꯠꯀꯗꯧꯔꯤꯕ꯭ꯔꯣ? ꯑꯁꯨꯛ ꯌꯥꯝꯅ ꯁꯥꯡꯕ ꯃꯐꯝꯁꯤꯕꯣ?" "ꯄꯪꯁꯥꯡ ꯁꯥꯡꯕꯕꯨꯗꯤ ꯑꯣꯏꯔꯣꯏꯗ, ꯅꯨꯃꯤꯠ ꯈꯔꯅꯤꯒꯤ ꯈꯣꯡꯆꯠꯅꯤ꯫ ꯅꯪꯅꯕꯨ ꯆꯠꯀꯦ ꯍꯥꯏꯔꯒꯗꯤ ꯑꯩꯅ ꯂꯝꯕꯤ ꯑꯗꯣ ꯂꯝꯖꯤꯡꯅ ꯇꯥꯛꯀꯗꯧꯔꯤꯕꯅꯤꯅꯦ꯫ ꯃꯐꯝ ꯑꯁꯤꯗꯒꯤꯅ ꯑꯗꯨ ꯐꯥꯎꯕ ꯍꯋꯥ ꯒꯥꯔꯤꯒ ꯆꯦꯜꯂꯝꯒꯅꯤꯅ꯫" ꯃꯍꯥꯛꯀꯤ ꯃꯄꯨꯔꯣꯏꯕ ꯕꯣꯆꯥꯅ ꯍꯥꯏꯔꯤꯕꯗꯨ ꯃꯍꯥꯛ ꯌꯥꯅꯤꯡꯗꯦ꯫ "ꯅꯤꯄꯥ, ꯑꯗꯨꯝꯅ ꯇꯧꯒꯅꯨꯀꯣ꯫ ꯑꯗꯨꯃꯥꯏꯅ ꯇꯧꯔꯒ ꯀꯌꯥꯝ ꯀꯨꯏꯅ ꯄꯨꯟꯁꯤꯁꯤꯕꯨ ꯅꯨꯡꯉꯥꯏꯅ ꯂꯩꯕ ꯉꯝꯒꯗꯧꯔꯤꯕꯅꯣ? ꯑꯩꯅ ꯍꯥꯏꯒꯗꯕ ꯋꯥꯗꯤꯅꯦ ꯅꯤꯄꯥ, ꯅꯪꯅ ꯂꯥꯡꯐꯩ ꯆꯠꯂꯕꯁꯨ ꯑꯩꯁꯨ ꯌꯥꯎꯕ ꯌꯥꯕ ꯂꯥꯡꯐꯩ ꯊꯤꯌꯨ꯫ ꯑꯩꯁꯨ ꯌꯥꯎꯅ ꯆꯠꯀꯦ꯫" ꯕꯣꯆꯥꯅ, "ꯍꯥ? ꯀꯔꯤ? ꯑꯉꯥꯎꯕꯤ ꯅꯪꯕꯨ, ꯅꯪꯅ ꯉꯥꯡꯂꯤꯕꯗꯨꯕꯨ ꯇꯥꯕ ꯌꯥꯔꯤꯕ꯭ꯔꯥꯅꯦ? ꯂꯥꯡꯐꯩ ꯆꯠꯄꯗꯕꯨ ꯃꯇꯩ ꯃꯅꯥꯎ ꯍꯧꯅ ꯍꯧꯅꯔꯒ ꯆꯠꯀꯗ꯭ꯔꯣ? ꯑꯗꯨ ꯑꯣꯏꯔꯕꯗꯤ ꯃꯐꯝ ꯑꯁꯤꯗ ꯂꯩꯔꯕꯁꯨ ꯆꯞ ꯃꯥꯟꯅꯒꯅꯤꯅ꯫ ꯑꯩꯅ ꯍꯥꯏꯕꯗꯤ ꯅꯪꯅ ꯃꯐꯝ ꯑꯁꯤꯗ ꯂꯩꯍꯧꯔꯒ ꯑꯩꯅ ꯆꯠꯄꯗꯨꯗ, ꯆꯤꯟꯁꯤꯅ ꯄꯟꯅꯤꯡꯗꯦꯀꯣ꯫ ꯃꯗꯨꯒꯤꯅꯤ ꯑꯩꯅ ꯍꯥꯏꯔꯤꯕꯁꯤ꯫ ꯅꯠꯇ꯭ꯔꯕꯁꯤ ꯆꯠꯇ꯭ꯔꯕꯁꯨ ꯌꯥꯏꯅ꯫ ꯑꯁ꯭ꯋꯥꯏꯁꯤꯗ ꯑꯐꯪꯕ ꯊꯕꯛ ꯑꯃ ꯊꯤꯔꯒ ꯁꯦꯜ ꯇꯥꯟꯕ ꯌꯥꯏꯅꯤ꯫" ꯁꯨꯝꯅ ꯍꯥꯏꯅꯔꯤꯉꯩ ꯊꯣꯡꯒꯥꯜ ꯑꯗꯣꯝꯗꯒꯤ ꯏꯕꯣꯇꯣꯟ ꯆꯪꯂꯛꯂꯤꯕꯗꯨ ꯎꯔꯦ꯫ ꯏꯕꯣꯇꯣꯟ ꯄ꯭ꯔꯞ ꯄ꯭ꯔꯞ ꯆꯪꯂꯛꯂꯒ ꯃꯍꯥꯛ ꯋꯥꯔꯤ ꯀꯌꯥ ꯑꯃꯁꯨ ꯂꯤꯔꯤ꯫ ꯍꯥꯏꯕꯗꯤ ꯊꯕꯛ ꯑꯗꯨꯒꯤ ꯃꯔꯝꯗ ꯃꯍꯥꯛꯅ ꯄꯥꯎ ꯇꯥꯔꯛꯄꯗꯣ꯫ "ꯕꯣꯆꯥ, ꯑꯩꯅ ꯉꯁꯥꯏ ꯍꯥꯏꯕ ꯊꯕꯛꯇꯣ, ꯃꯗꯨꯗꯨꯃꯗꯤ ꯅꯥꯇꯩ ꯀꯌꯥ ꯆꯥꯒꯗꯕ ꯃꯥꯟꯗ꯭ꯔꯦ꯫ ꯆꯠꯂꯔꯣꯏꯁꯤ꯫" "ꯀꯔꯤ ꯍꯥꯏꯕ? ꯂꯨꯄꯥ 250 ꯅꯣꯡꯃꯒꯤ ꯁꯥꯅꯤ ꯍꯥꯏꯕꯗꯨꯗꯤ ꯑꯗꯨꯛ ꯌꯥꯝꯅ ꯆꯥꯎꯔꯦꯅ ꯈꯟꯖꯔꯨꯔꯒ?" "ꯅꯠꯇꯦ ꯕꯣꯆꯥ, ꯊꯕꯛ ꯑꯗꯣ ꯌꯥꯝꯅ ꯈꯨꯗꯣꯡꯊꯤꯅꯤꯡꯉꯥꯏꯒꯤ ꯑꯣꯏꯕ ꯊꯕꯛ ꯑꯃ ꯑꯣꯏꯔꯕ ꯃꯥꯜꯂꯦ꯫ ꯃꯁꯤꯒꯤ ꯋꯥꯁꯤꯃ ꯇꯣꯛꯈ꯭ꯔꯒꯅꯦ, ꯑꯩꯈꯣꯏꯒꯤ ꯃꯅꯤꯡꯆꯤꯡꯁꯦ, ꯃꯁꯤꯗ ꯊꯕꯛ ꯑꯃꯗꯤ ꯂꯩ꯫ ꯃꯁꯤ ꯑꯣꯏꯅ ꯇꯧꯔꯁꯤꯔꯣ? ꯌꯥꯝꯗꯦ, ꯑꯩꯈꯣꯏ ꯃꯤ ꯃꯔꯤ ꯃꯉꯥ ꯈꯛꯇꯃꯛ ꯁꯨꯒꯗꯕꯅꯤ꯫" "ꯀꯔꯤ ꯊꯕꯛꯅꯣ ꯑꯗꯨꯗꯤ?" ꯏꯕꯣꯇꯣꯟꯅ, "ꯀꯔꯤꯕꯨ ꯑꯣꯏꯔꯨꯅꯤꯒꯦ, ꯆꯤꯡꯗ ꯁꯨꯕ ꯊꯕꯛꯇꯤ ꯍꯣꯔꯥꯏ ꯈꯥꯏꯕ ꯅꯠꯇꯅ꯫" ꯕꯣꯆꯥꯁꯨ, "ꯌꯥꯕꯨꯗꯤ ꯌꯥꯏꯌꯦ꯫ ꯑꯗꯨ ꯀꯔꯝ ꯀꯥꯟꯗꯒꯤ?" "ꯍꯌꯦꯡꯁꯦ, ꯍꯌꯦꯡ ꯑꯌꯨꯛꯁꯤꯗꯒꯤ ꯑꯗꯨꯝ ꯆꯠꯂꯁꯤ꯫ ꯑꯩꯈꯣꯏ ꯈꯨꯜꯗꯒꯤ ꯑꯩꯈꯣꯏ ꯃꯤ ꯃꯔꯤꯃꯛ ꯑꯣꯏꯒꯗꯕꯅꯤ꯫ ꯃꯐꯝꯁꯨ ꯅꯛꯂꯦ꯫ ꯅꯨꯃꯤꯗꯥꯡ ꯅꯨꯃꯤꯗꯥꯡ ꯌꯨꯝꯁꯤꯗ ꯂꯥꯛꯂꯒꯗꯤ ꯂꯩꯅꯅꯕꯗꯤ ꯍꯥꯏꯅꯕꯅꯤ꯫" ꯃꯗꯨ ꯇꯥꯔꯨꯕꯗ ꯕꯣꯆꯥꯅ, "ꯑꯦ, ꯅꯠꯇꯦ, ꯅꯠꯇꯦ꯫ ꯉꯥꯏꯍꯥꯛ ꯂꯩꯇ ꯂꯥꯛꯀꯗꯣꯏ ꯁꯔꯨꯛꯄꯨꯗꯤ ꯊꯕꯛꯇꯣ ꯂꯣꯏꯗ꯭ꯔꯤ ꯐꯥꯎꯕꯗꯤ ꯈꯣꯂꯥꯔ ꯀꯔꯤꯅꯣꯃ ꯁꯥꯔꯒ ꯑꯩꯈꯣꯏ ꯑꯗꯨꯃꯛ ꯂꯩꯕꯅ ꯐꯔꯣꯏꯗ꯭ꯔꯣ?" "ꯑꯗꯨꯕꯨꯗꯤ ꯑꯗꯨ ꯑꯣꯏꯕ꯫ ꯑꯗꯨꯕꯨ ꯕꯣꯆꯥ, ꯑꯩꯈꯣꯏ ꯑꯍꯨꯝꯗꯤ ꯌꯨꯝꯗ ꯍꯟꯅꯔꯛꯁꯦꯗꯅ ꯂꯣꯏꯅ ꯍꯥꯏꯅꯔꯤ꯫ ꯅꯪꯅ ꯈꯣꯂꯥꯗ ꯂꯩꯁꯦ ꯍꯥꯏꯔꯤꯕꯗꯨꯕꯨ, ꯑꯁ, ꯃꯗꯨꯗꯤ ꯌꯥꯅꯔꯛꯀꯗꯧ ꯃꯥꯟꯗꯦꯕꯣ꯫ ꯑꯩꯁꯨ ꯌꯥꯅꯤꯡꯗꯦ꯫" ꯕꯣꯆꯥ ꯋꯥꯍꯩꯗꯨ ꯇꯥꯕꯗ ꯃꯍꯥꯛ ꯃꯊꯥꯗꯤ ꯉꯥꯏꯍꯥꯛ ꯁꯥꯏ꯫ ꯃꯍꯥꯛꯇꯤ ꯃꯇꯝ ꯈꯔ ꯂꯩꯕꯒꯤ ꯂꯩꯕ ꯂꯩꯔꯨꯕꯗꯨꯅꯤ ꯄꯥꯝꯗꯦ꯫ ꯏꯕꯣꯇꯣꯟ, "ꯕꯣꯆꯥ, ꯏꯕꯦꯝꯃꯁꯤꯁꯨ ꯃꯐꯝ ꯑꯁꯤꯒꯤ ꯃꯤ ꯀꯌꯥ ꯇꯣꯔꯣꯠ ꯈꯣꯟꯗꯥꯅꯔꯝꯈꯤꯔꯣꯏ꯫ ꯅꯪꯅ ꯂꯪꯐꯩꯗ ꯆꯠꯂꯒ ꯃꯇꯝ ꯆꯨꯞꯄ ꯑꯌꯨꯛ ꯅꯨꯃꯤꯗꯥꯡ ꯂꯩꯕ ꯍꯥꯏꯕꯗꯨꯃꯒꯤ ꯁꯔꯨꯛꯇ ꯅꯨꯃꯤꯗꯥꯡ ꯅꯨꯃꯤꯗꯥꯡ ꯂꯥꯛꯂꯒ ꯃꯐꯝ ꯑꯁꯤꯗ ꯂꯩꯕꯁꯤꯅꯗꯤ ꯍꯦꯟꯅ ꯁꯥꯐꯔꯣꯏꯗ꯭ꯔꯣ ꯅꯪ ꯍꯥꯏꯗꯨꯕꯣ?" ꯂꯩꯄꯥꯛꯂꯩꯁꯨ ꯍꯥꯏꯔꯤꯕꯗꯨꯕꯨ ꯃꯍꯥꯛꯁꯨ ꯌꯥꯅꯤꯡꯂꯤ꯫ ꯑꯗꯨꯕꯨ ꯕꯣꯆꯥꯅ ꯈ꯭ꯋꯥꯏꯗꯒꯤ ꯃꯔꯨ ꯑꯣꯏꯕꯗꯤ ꯅꯨꯃꯤꯗꯥꯡꯒꯤ ꯃꯇꯝꯁꯤꯅꯤ꯫ ꯑꯗꯨꯅ ꯃꯍꯥꯛ ꯏꯕꯣꯇꯣꯟꯗ ꯍꯥꯏꯔꯛꯂꯝꯃꯤ, "ꯏꯕꯣꯇꯣꯟ, ꯑꯩ ꯅꯨꯃꯤꯗꯥꯡ ꯂꯩꯕ ꯌꯥꯔꯣꯏꯗꯕ ꯑꯣꯏꯇꯥꯔꯒꯗꯤ ꯃꯗꯨꯃꯗꯤ ꯄꯥꯝꯗꯦ꯫ ꯊꯕꯛ ꯁꯨꯕꯅꯦꯅ ꯆꯠꯂꯒ ꯆꯤꯐꯦꯠ ꯆꯤꯐꯦꯠ ꯌꯨꯝꯗ ꯂꯥꯛꯄꯗꯨꯗꯤ ꯑꯩꯁꯨ ꯄꯥꯝꯗꯕꯅꯤ꯫" ꯏꯕꯣꯇꯣꯟꯅ, "ꯑꯣ, ꯑꯗꯨ ꯑꯣꯏꯔꯁꯨ ꯌꯥꯏꯌꯦ꯫ ꯆꯤꯡꯗꯨꯗ ꯅꯪꯅ ꯂꯩꯅꯅꯕ ꯈꯣꯂꯥ ꯑꯃ ꯁꯥꯔꯒ ꯅꯇꯣꯝꯇ ꯑꯗꯨꯝ ꯂꯩꯍꯧ ꯌꯥꯏ ꯀꯩꯅꯣ꯫" ꯕꯣꯆꯥꯅ, "ꯍꯣꯏ, ꯑꯗꯨꯁꯨ ꯅꯨꯡꯉꯥꯏ ꯄꯣꯠꯇꯦ꯫ ꯐꯔꯦ, ꯅꯣꯏ ꯑꯍꯨꯝ ꯑꯗꯨꯝ ꯆꯠꯆꯔꯣ꯫ ꯑꯩ ꯑꯇꯣꯞꯄ ꯊꯕꯛ ꯑꯃ ꯊꯤꯔꯒꯦ꯫ ꯁ꯭ꯋꯥꯏꯗ ꯁꯨꯕ ꯍꯥꯏꯕꯁꯤꯗꯕꯨ ꯁꯦꯜꯁꯨ ꯀꯌꯥ ꯆꯥꯎꯗꯧ ꯃꯥꯟꯗꯦ꯫" ꯏꯕꯣꯇꯣꯟꯁꯨ ꯀꯔꯤꯁꯨ ꯍꯥꯏꯔꯝꯗꯕꯤꯗ ꯇꯨꯃꯤꯟꯅ ꯊꯣꯛꯈꯤ꯫ ꯊꯣꯡꯒꯥꯜ ꯑꯗꯨꯗ ꯁꯣꯜꯂꯝꯃꯤ꯫ ꯀꯌꯥꯗ ꯆꯤꯜꯍꯥꯎ ꯊꯤꯔꯤꯕ ꯃꯋꯥ ꯄꯦꯠꯈ꯭ꯔꯕꯅꯣ꯫ ꯅꯨꯄꯤꯒ ꯑꯣꯏꯔꯝꯃꯗꯤ ꯃꯌꯨꯝ ꯃꯔꯤꯗ ꯉꯥꯡꯂꯒ ꯐꯅꯤꯅꯦ ꯃꯁꯤ꯫ ꯁꯨꯃꯤꯟꯅꯕ ꯌꯥꯕ ꯃꯤ ꯅꯠꯇꯦꯗ꯫ ꯅꯨꯡꯉꯥꯏꯕ ꯃꯐꯝ ꯊꯤꯔꯒ ꯃꯥꯒꯤꯗꯤ ꯀꯩꯅꯣꯝꯅꯤ꯫ ꯃꯇꯨꯁꯤꯕꯨ ꯁꯤ ꯂꯣꯟꯊꯣꯛꯑꯒ ꯊꯝꯒꯦ ꯍꯥꯏꯔꯤꯕ꯭ꯔꯥ ꯈꯪꯗꯦ ꯍꯥꯏꯔꯒ ꯃꯨꯔꯨꯝ ꯃꯨꯔꯨꯝ ꯁꯣꯜꯂꯒ ꯏꯕꯣꯇꯣꯟ ꯆꯠꯈ꯭ꯔꯦ꯫ ꯕꯣꯆꯥꯗꯤ ꯃꯍꯥꯛꯀꯤ ꯅꯨꯄꯤꯗ ꯍꯥꯏꯐꯦꯠꯇꯪ ꯌꯦꯡꯂꯝꯂꯒ ꯏꯃꯨꯡꯗ ꯆꯪꯈꯤ꯫ ꯂꯩꯄꯥꯛꯂꯩꯁꯨ ꯀꯔꯤ ꯇꯧꯒꯗꯕꯅꯣ ꯇꯧꯐꯝ ꯈꯪꯗꯦ꯫ ꯁꯨꯝꯅ ꯅꯨꯃꯤꯗꯥꯡꯒꯤ ꯃꯇꯝ ꯑꯗꯨ ꯑꯣꯏꯁꯤꯜꯂꯛꯂꯦ꯫ ꯊꯣꯡ ꯊꯣꯡꯅꯥꯎ ꯆꯦꯠꯅ ꯆꯦꯠꯅ ꯂꯣꯟꯁꯤꯜꯂꯦ꯫ ꯕꯣꯆꯥꯅ ꯍꯥꯟꯅꯗꯒꯤ ꯍꯧꯅ ꯉꯁꯤꯅ ꯑꯃꯨꯛꯀ ꯍꯦꯟꯅ ꯆꯦꯠꯈ꯭ꯔꯦ꯫ ꯅꯨꯃꯤꯗꯥꯡ ꯑꯍꯤꯡꯒꯤ ꯃꯇꯝꯗ ꯌꯨꯝꯗꯒꯤ ꯃꯄꯥꯜ ꯊꯣꯛꯄ ꯌꯥꯗꯅꯕꯒꯤ ꯃꯑꯣꯡꯗꯅꯤ ꯂꯣꯏꯅꯅꯃꯛ ꯊꯣꯡ ꯊꯣꯡꯅꯥꯎꯒꯁꯤ ꯍꯦꯛꯇ ꯑꯔꯩꯕ ꯄꯣꯠ ꯆꯩꯁꯤꯡꯅ ꯉꯥꯛꯁꯤꯟ ꯉꯥꯛꯁꯤꯟꯗꯨꯅ ꯊꯝꯂꯔꯤ꯫ ꯂꯩꯄꯥꯛꯂꯩꯁꯨ ꯀꯤꯅ ꯄꯥꯈꯠꯅ ꯆꯥꯛꯈꯨꯝ ꯑꯗꯨꯗ ꯆꯥꯛ ꯊꯣꯡꯂꯤ꯫ ꯐꯨꯡꯒꯥ ꯑꯗꯨꯗ ꯕꯣꯆꯥ ꯃꯩ ꯇꯤꯛꯂꯤꯕꯅꯤ꯫ ꯅꯨꯃꯤꯗꯥꯡꯒꯤ ꯃꯇꯝꯗꯤ ꯁꯨꯝ ꯊꯦꯡꯖꯤꯜꯂꯛꯏ꯫ ꯉꯥꯏꯍꯥꯛꯀꯤ ꯃꯃꯥꯡꯗ ꯃꯤꯆꯤꯛ ꯃꯤꯔꯥꯎꯈꯣꯜ ꯂꯩꯔꯛ ꯈꯨꯜꯂꯛꯇꯒ ꯃꯤ ꯆꯠꯅꯕ ꯇꯥꯔꯝꯕꯗꯨ ꯍꯧꯖꯤꯛꯇꯤ ꯀꯔꯤꯁꯨ ꯇꯥꯈꯤꯗ꯭ꯔꯦ꯫ ꯇꯥꯎ ꯍꯨꯏꯔꯦꯜꯁꯤꯡꯅ ꯂꯥꯞꯅ ꯂꯥꯞꯅ ꯈꯣꯡꯂꯛꯄꯒꯤ ꯃꯈꯣꯜ ꯈꯛ ꯅꯠꯇꯅ꯫ ꯃꯇꯝ ꯑꯁꯤꯗꯅꯤ ꯂꯩꯄꯥꯛꯂꯩ ꯃꯁꯥꯗ ꯀꯔꯤꯒꯨꯝꯕ ꯊꯣꯛ ꯂꯥꯎꯕ ꯏꯊꯤꯜ ꯑꯃꯈꯛ ꯐꯥꯎꯏ꯫ ꯃꯃꯥꯏ ꯂꯩꯊꯣꯔꯛꯄ ꯃꯇꯝꯗ ꯐꯨꯡꯒꯥꯗꯨꯗ ꯕꯣꯆꯥ ꯂꯩꯔꯝꯗ꯭ꯔꯦ꯫ ꯐꯨꯛ ꯍꯧꯒꯠꯂꯛꯏ꯫ "ꯏꯄꯥ! ꯏꯄꯥ!" ꯀꯧ ꯀꯧꯗꯨꯅ ꯊꯣꯛꯂꯛꯂꯤ꯫ ꯀꯥꯗ ꯆꯪꯂꯛꯄ ꯃꯇꯝꯗ ꯕꯣꯆꯥꯗꯤ ꯂꯣꯡꯈ꯭ꯔꯥꯛ ꯂꯣꯡ ꯍꯤꯞꯄꯒ ꯂꯩꯔꯝꯃꯤ꯫ ꯀꯩꯗꯧꯔꯦ ꯅꯨꯄꯤ? ꯀꯔꯤꯅꯣ, ꯍꯣꯏ ꯃꯥꯏ ꯍꯥꯏꯔꯝꯗꯕꯤꯁꯤꯗꯤ ꯍꯤꯞꯄꯒ ꯂꯩꯔꯝꯂꯤꯕꯁꯤꯕꯣ? ꯑꯩꯁꯨ ꯈ꯭ꯋꯥꯡꯁꯤ ꯅꯥꯔꯛꯇꯅꯅꯦ, ꯉꯥꯏꯍꯥꯛ ꯇꯤꯡꯊꯣꯛꯀꯦꯅ ꯐꯃꯨꯡ ꯆꯪꯉꯛꯏꯅꯤ꯫ ꯀꯤꯔꯕ ꯅꯊꯟꯗ ꯂꯩꯕ? ꯑꯗꯨꯒꯤ ꯅꯠꯇꯦꯗ꯫ ꯁꯨꯝ ꯍꯥꯏꯔꯝꯗꯕꯤꯗ ꯂꯩꯊꯣꯔꯛꯄꯗ ꯂꯩꯔꯝꯗꯕꯗꯨꯗ ꯑꯩꯁꯨ ꯊꯣꯔꯛꯂꯤꯕꯅꯤ꯫ ꯍꯣ ꯍꯣ, ꯆꯪꯉꯣ, ꯆꯪꯉꯣ꯫ ꯑꯩ ꯉꯥꯏꯍꯥꯛꯇꯪ ꯇꯤꯡꯊꯣꯛꯂꯒꯅꯦ, ꯑꯃꯨꯛ ꯆꯪꯂꯛꯈꯤꯒꯦ꯫ ꯈ꯭ꯋꯥꯡꯁꯦ ꯃꯩꯒ ꯌꯥꯏꯗꯅꯅꯦ, ꯂꯩꯈꯤꯒꯗꯧꯔꯤꯕꯅꯤ ꯑꯩꯁꯨ꯫ ꯆꯥꯛꯁꯨ ꯂꯥꯝꯕꯨ ꯂꯥꯝꯂꯕꯅꯤꯅꯦ꯫ ꯆꯪꯉꯨꯅꯦ, ꯆꯪꯉꯨꯅꯦ ꯅꯪꯕꯣ꯫ ꯂꯩꯄꯥꯛꯂꯩ꯫ ꯍꯣꯏ꯫ ꯆꯪꯈꯤ꯫ ꯃꯄꯨꯔꯣꯏꯕꯅ ꯀꯥ ꯑꯁꯤꯗ ꯈꯪꯍꯧꯗꯅ ꯂꯩꯔꯝꯕꯗꯨꯗ ꯍꯥꯏꯐꯝ ꯈꯪꯗꯕ ꯏꯊꯤꯜ ꯑꯃꯗꯤ ꯃꯁꯥꯗ ꯐꯥꯎꯗꯕ ꯅꯠꯇꯦ ꯐꯥꯎꯏ꯫ ꯃꯄꯨꯔꯣꯏꯕꯁꯤ ꯆꯥꯛꯈꯨꯝꯗ ꯆꯪꯂꯛꯀꯗ꯭ꯔꯥ ꯍꯥꯏꯗꯅ ꯉꯥꯏꯕꯅꯤ꯫ ꯁꯤꯟꯅ ꯁꯤꯟꯅ ꯆꯥꯛꯇꯤ ꯂꯣꯏꯁꯤꯟꯈ꯭ꯔꯦ꯫ ꯑꯗꯨꯕꯨ ꯍꯧꯖꯤꯛ ꯐꯥꯎꯕ ꯆꯪꯂꯛꯇꯦ꯫ ꯁꯤꯛꯂꯔꯕ ꯃꯇꯝ, ꯄꯨꯡ 8:30ꯒ ꯇꯥꯁꯤꯜꯂꯛꯂꯕ ꯃꯇꯝꯅꯤ꯫ ꯀꯧ ꯉꯥꯡꯕꯁꯨ ꯈꯣꯟꯖꯦꯜ ꯍꯧꯅ ꯇꯜꯂꯔꯗꯨꯅ ꯃꯈꯣꯏꯒꯤ ꯀꯥ ꯇꯝꯅ ꯆꯪꯉꯛꯏ꯫ ꯀꯥ ꯌꯧꯔꯝꯗꯥꯏꯗꯨꯗ ꯀꯔꯤꯒꯨꯝꯕ ꯈꯔ ꯃꯨꯔꯨꯝ ꯃꯨꯔꯨꯝ ꯋꯥꯔꯤ ꯁꯥꯕꯒꯤ ꯃꯈꯣꯜ ꯑꯃ ꯇꯥꯏ꯫ ꯇꯨ ꯈ꯭ꯌꯥꯎ ꯆꯨꯡꯉꯤ ꯂꯩꯄꯥꯛ꯫ ꯃꯈꯣꯏꯒꯤ ꯀꯥꯗ ꯊꯥꯜꯂꯔꯤꯕ ꯂꯥꯔꯇꯦꯟ ꯊꯥꯎꯃꯩꯗꯨꯁꯨ ꯃꯨꯠꯂꯒ ꯂꯩꯔꯝꯃꯤ꯫ ꯃꯗꯨꯗꯒꯤ ꯃꯍꯥꯛ ꯃꯅꯤꯡ ꯍꯜꯂꯔꯒ ꯆꯥꯛꯈꯨꯝꯗ ꯊꯥꯜꯂꯔꯤꯕ ꯄꯨꯗꯣꯜ ꯑꯗꯨ ꯄꯥꯏꯔꯒ ꯃꯈꯣꯏꯒꯤ ꯀꯥ ꯇꯝꯅ ꯂꯥꯛꯄꯅꯤ꯫ ꯊꯣꯡꯖꯤꯟ ꯄꯥꯟꯗꯨꯗ ꯍꯦꯛ ꯂꯦꯞꯄꯒ ꯂꯩꯄꯥꯛꯂꯩ ꯃꯃꯤꯠꯇꯨ ꯃꯨꯟꯅ ꯌꯦꯡꯂꯤ꯫ ꯀꯅꯥꯅꯣꯅꯦ ꯐꯝꯂꯤꯕꯁꯤꯕꯨ ꯍꯥꯏꯗꯅ ꯎꯔꯤ꯫ ꯐꯃꯥꯡ ꯑꯗꯨꯗ ꯃꯨꯁꯤꯟ ꯃꯨꯕ ꯑꯍꯨꯝꯈꯛ ꯈꯤꯜꯂꯒ ꯐꯝꯃꯒ ꯂꯩꯔꯤꯕ꯫ ꯃꯨꯟꯅ ꯌꯦꯡꯂꯨꯕꯗ ꯃꯄꯨꯔꯣꯏꯕꯁꯤ ꯃꯌꯥꯒ ꯀꯥꯊꯣꯛꯂꯒ ꯈꯣꯡꯒ꯭ꯔꯥꯏ ꯇꯥꯅ ꯐꯃꯨꯡ ꯃꯊꯛ ꯑꯗꯨꯗ ꯐꯝꯂꯤ꯫ "ꯏꯃꯥ!" ꯍꯥꯏꯗꯅ ꯂꯥꯎꯈꯤ꯫ ꯄꯨꯗꯣꯜ ꯑꯗꯨꯗꯤ ꯊꯥꯗꯒꯗꯕ ꯈꯖꯤꯛꯇ ꯉꯥꯏꯕꯅꯤ꯫ ꯃꯍꯥꯛꯅ ꯂꯥꯎꯈꯤꯕꯁꯤꯗꯅꯤ ꯐꯃꯥꯡꯗꯨꯗ ꯐꯝꯂꯝꯕ ꯑꯍꯨꯝ ꯑꯗꯨ ꯃꯃꯤꯠ ꯏꯔꯪ ꯂꯪꯅ ꯃꯉꯣꯟ ꯇꯝꯅ ꯃꯃꯥꯏ ꯂꯩꯊꯣꯔꯛꯏ꯫ ꯃꯗꯨꯗꯒꯤ ꯈꯪꯄ꯭ꯔꯦꯛ ꯈꯪꯂꯔꯗꯨꯅ ꯆꯥꯛꯈꯨꯝ ꯇꯝꯅ ꯑꯃꯨꯛ ꯆꯦꯟꯁꯤꯜꯂꯛꯏ꯫ ꯂꯩꯄꯥꯛꯂꯩ ꯍꯧꯖꯤꯛ ꯃꯍꯥꯛꯅ ꯎꯔꯤꯕꯗꯨꯕꯨ ꯀꯔꯤꯅꯣ ꯍꯥꯏꯗꯅ ꯈꯜꯂꯤ꯫ ꯂꯩꯔꯪ ꯃꯅꯥꯛꯇꯨꯗ ꯐꯝꯂꯒ ꯃꯁꯥ ꯅꯤꯛꯂꯒ ꯂꯩꯔꯤ꯫ ꯃꯌꯥꯏ ꯀꯥꯗꯒꯤ ꯆꯥꯛꯈꯨꯝ ꯆꯪꯂꯛꯄꯒꯤ ꯊꯣꯡꯖꯤꯜ ꯑꯗꯨꯗ ꯌꯦꯡ ꯌꯦꯡꯅ꯫ ꯃꯇꯝ ꯑꯁꯤꯗ ꯐꯔꯞ ꯐꯔꯞ ꯆꯪꯉꯛꯏ꯫ ꯀꯅꯥꯕꯨ? ꯕꯣꯆꯥꯗꯨ꯫ ꯑꯗꯨꯒ ꯐꯨꯡꯒꯥ ꯃꯅꯥꯛ ꯑꯗꯨꯗ ꯆꯪꯁꯤꯜꯂꯒ ꯐꯝꯈꯤ꯫ ꯃꯥꯏꯊꯣꯡ ꯑꯗꯨꯁꯨ ꯃꯣꯟ ꯃꯤꯅꯣꯛ ꯅꯣꯛꯄꯒꯨꯝ ꯇꯧꯏ꯫ ꯂꯩꯄꯥꯛꯂꯩ ꯃꯁꯥ ꯊꯛ ꯊꯛ ꯅꯤꯛꯈꯩ ꯆꯥꯛꯈꯨꯝꯗꯨꯗ ꯐꯝꯂꯒ ꯌꯦꯡꯂꯦ꯫ ꯃꯄꯨꯔꯣꯏꯕꯗꯨꯗꯤ ꯃꯈ꯭ꯋꯥꯡꯒ ꯐꯨꯔꯤꯠꯀꯗꯨ ꯇꯥꯈꯠꯂꯒ ꯃꯇꯨꯡ ꯑꯣꯟꯊꯣꯛꯂꯒ ꯐꯨꯡꯒꯥꯒꯤ ꯃꯩ ꯑꯗꯨꯗ ꯌꯥꯏꯔꯒ ꯂꯩꯔꯤ꯫ ꯋꯥꯈꯜ ꯑꯗꯨꯗꯁꯨ ꯂꯩꯄꯥꯛꯂꯩ ꯈꯜꯂꯤ, "ꯑꯩꯒꯤ ꯏꯄꯨꯔꯣꯏꯕꯗꯨꯔꯅꯤ ꯃꯁꯤꯕꯨ?" ꯀꯤꯅ ꯀꯤꯅ ꯑꯁꯨꯝꯅ ꯂꯩꯔꯤꯉꯩ ꯃꯌꯥꯏ ꯀꯥ ꯑꯁꯣꯝꯗꯒꯤ ꯀꯔꯤꯒꯨꯝꯕ ꯃꯔꯨ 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 ꯉꯪꯅꯕꯒꯤ ꯃꯈꯣꯜ ꯑꯃ ꯇꯥꯔꯛꯂꯤ꯫ ꯑꯗꯨꯕꯨ ꯃꯍꯥꯛ ꯆꯥꯛꯈꯨꯝꯗꯨꯗꯒꯤ ꯃꯆꯤ ꯂꯦꯡꯕ ꯉꯝꯗꯦ꯫ ꯉꯥꯏꯍꯥꯛꯀꯤ ꯃꯇꯨꯡ ꯅꯤꯡꯁꯥ ꯁꯣꯔ ꯐꯥꯊꯔꯕ ꯃꯇꯨꯡꯗ, "ꯅꯤꯄꯥ! ꯅꯤꯄꯥ!" ꯃꯃꯥꯏ ꯐꯠ ꯂꯩꯊꯣꯔꯛꯄꯅꯤ ꯌꯥꯝꯅ ꯊꯨꯅ ꯕꯣꯆꯥꯗꯣ꯫ ꯑꯗꯨꯒ, "ꯀꯔꯤ ꯇꯧꯔꯦ?" ꯈꯪꯄ꯭ꯔꯦꯛ ꯈꯪꯉꯤ ꯃꯥꯒꯤ ꯃꯑꯣꯡꯗꯨꯗ꯫ "ꯆꯥꯛ ꯊꯤꯔꯒꯦ꯫" "ꯎꯝ, ꯊꯤꯔꯣ꯫ ꯆꯥꯛ ꯌꯥꯝꯅ ꯂꯥꯝꯃꯤ ꯑꯩ꯫ ꯑꯩꯒꯤ ꯆꯥꯛꯇꯤ ꯈꯔ ꯍꯦꯟꯅ ꯌꯥꯝꯅ ꯍꯥꯞꯄꯨ꯫" ꯋꯥꯍꯩꯗꯣ ꯍꯥꯏꯔꯒ ꯑꯃꯨꯛ ꯃꯃꯥꯏ ꯂꯩꯊꯣꯛꯂꯒ ꯃꯅꯪꯒꯜ ꯑꯗꯨ ꯃꯩ ꯌꯥꯏꯔꯤ꯫ ꯃꯩ ꯌꯥꯏꯔꯤꯕꯅꯤ ꯇꯧꯔꯕꯗꯨꯁꯨ ꯃꯩ ꯆꯥꯛꯂꯤꯕꯗꯨꯒ ꯈꯔ ꯅꯛꯂꯝꯅꯤ ꯐꯝꯂꯤꯕꯗꯣ꯫ ꯃꯅꯪꯒꯜꯒꯗꯣ ꯃꯛꯁꯟ ꯉꯥꯡꯏ, ꯃꯩꯁꯥ ꯑꯗꯨꯅ ꯀꯟꯅ ꯐꯪꯕꯅ꯫ ꯑꯗꯨꯕꯨ ꯃꯍꯥꯛꯀꯤ ꯃꯄꯨꯔꯣꯏꯕꯒꯤ ꯃꯑꯣꯡꯁꯤꯗ ꯆꯤꯡꯅꯔꯤ꯫ ꯃꯈꯥ ꯇꯥꯅꯁꯨ ꯋꯥ ꯍꯪꯕ ꯉꯝꯗ ꯃꯈꯨꯠꯇꯨ ꯊꯛ ꯊꯛ ꯅꯤꯛꯅ ꯆꯩꯒꯞꯇꯣ ꯄꯥꯏꯔꯒ ꯆꯐꯨ ꯑꯗꯨꯕꯨ ꯆꯞꯂꯝꯃꯤ꯫ ꯈꯥꯕꯩꯗꯣ ꯃꯈꯨꯠ ꯅꯤꯛꯅ ꯅꯤꯛꯅ ꯄꯥꯏꯔꯒ ꯆꯥꯛ ꯀꯣꯊꯔꯤ꯫ ꯑꯃꯨꯛ ꯑꯃꯨꯛꯁꯨ ꯃꯄꯨꯔꯣꯏꯕꯗꯣꯝꯗ ꯌꯦꯡꯂꯤ꯫ ꯁꯨꯝꯅ ꯇꯧꯔꯤꯉꯩ ꯆꯩꯔꯛꯇꯅꯤ ꯃꯈꯣꯏꯒꯤ ꯀꯥ ꯁꯣꯝꯗꯒꯤ ꯀꯔꯤꯒꯨꯝꯕ ꯈꯣꯡꯊꯥꯡ ꯃꯈꯣꯜ ꯈꯔ ꯇꯨꯛ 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 ꯍꯥꯏꯗꯨꯅ ꯇꯥꯈꯤꯕ꯫ ꯆꯥꯛ ꯊꯤꯔꯝꯂꯤꯕꯗꯨ ꯆꯞ ꯂꯦꯞꯄꯤ꯫ ꯍꯥꯏꯔꯛꯏ ꯕꯣꯆꯥꯅ ꯑꯃꯨꯛ, "ꯀꯗꯥꯏꯗꯒꯤ ꯎꯆꯤꯅꯣꯅꯦ? ꯍꯧꯗꯣꯡꯒ ꯑꯣꯏꯔꯕ ꯖꯥꯠꯂꯅꯦ?" "ꯌꯨꯝꯁꯤꯗꯕꯨ ꯍꯧꯗꯣꯡꯒ ꯆꯪꯉꯛꯄ ꯉꯝꯂꯤꯕ꯭ꯔꯥꯅꯦ?" ꯃꯇꯨꯡ ꯑꯣꯟꯊꯣꯛꯂꯒꯅꯤ ꯅꯣꯛꯂꯤꯕ꯫ ꯕꯣꯆꯥꯒꯤ ꯃꯑꯣꯡ ꯑꯗꯨꯗ ꯂꯩꯄꯥꯛꯂꯩ ꯃꯥ ꯀꯔꯤꯁꯨ ꯍꯥꯏꯗꯦ꯫ ꯋꯥ ꯉꯥꯡꯊꯣꯛꯂꯨꯒꯗꯕ ꯇꯜꯂꯤ꯫ ꯃꯄꯨꯔꯣꯏꯕꯁꯤ ꯐꯥꯎꯕ ꯃꯍꯥꯛꯀꯤ ꯃꯄꯨꯔꯣꯏꯕꯗꯨꯔꯥ ꯅꯠꯇꯕ꯭ꯔꯥ ꯍꯥꯏꯕ ꯐꯥꯎꯕ ꯋꯥꯍꯪꯅ ꯊꯜꯂꯔꯤ꯫ ꯆꯥꯛꯇꯣ ꯊꯤꯕ ꯂꯣꯏꯔꯒ ꯈꯖꯤꯛ ꯏꯟꯊꯣꯛꯏ꯫ "ꯅꯤꯄꯥ, ꯆꯥꯛ ꯆꯥꯔꯁꯤ" ꯍꯥꯏꯈꯤꯕꯒ ꯐꯨꯛ ꯍꯧꯒꯠꯂꯛꯏ ꯕꯣꯆꯥ꯫ ꯅꯣꯛꯃꯤ ꯅꯣꯛꯃꯤ ꯃꯈꯨꯠꯇꯨ ꯍꯥꯝꯂꯒ ꯆꯪꯁꯤꯜꯂꯛꯂꯤ꯫ ꯑꯗꯨꯒ ꯆꯥꯒ꯭ꯔꯨꯛ ꯃꯅꯥꯛꯇꯨꯗ ꯐꯝꯕꯒ ꯃꯌꯥꯏ ꯀꯥ ꯑꯗꯣꯝꯗ ꯃꯃꯥꯏꯗꯣ ꯍꯥꯏꯐꯦꯠ ꯂꯩꯊꯣꯛꯑ ꯌꯦꯡꯈꯤ꯫ ꯃꯆꯤꯜ ꯑꯗꯨꯗ ꯍꯥꯏꯗꯅ ꯁꯣꯟꯈꯤꯕꯅꯤ꯫ ꯊꯪꯅꯕ ꯃꯤꯀꯨꯞꯇ ꯆꯣꯞ ꯆꯣꯞ ꯆꯥꯛꯈꯨꯝꯗꯨ ꯃꯌꯥꯗꯨ ꯀꯥꯊꯣꯛꯂꯒ ꯀꯤꯠ ꯀꯤꯠ ꯅꯝꯂꯒ ꯆꯥꯔꯤ꯫ ꯂꯩꯄꯥꯛꯂꯩꯗꯤ ꯃꯄꯨꯔꯣꯏꯕꯒꯤ ꯃꯑꯣꯡꯗꯨꯗ ꯃꯁꯥ ꯊꯛ ꯊꯛ ꯅꯤꯛꯄ ꯃꯈꯩ ꯃꯁꯥꯃꯛꯀꯤ ꯆꯥꯛꯂꯨꯛ ꯃꯥꯡꯗ ꯐꯝꯂꯒ ꯆꯥꯛ ꯆꯥꯕꯗꯤ ꯂꯥꯏꯔꯤ, ꯋꯥꯟꯊꯔꯛꯀꯗꯧꯔꯤ ꯃꯍꯥꯛꯇꯤ꯫ ꯉꯥꯏꯍꯥꯛꯀꯤ ꯃꯇꯨꯡꯗ ꯆꯥꯕ ꯄꯨꯡꯂꯣꯏ ꯂꯣꯏꯔꯝꯂꯒ ꯕꯣꯁꯥꯝ ꯂꯩꯄꯥꯛꯂꯩꯗ ꯌꯦꯡꯉꯛꯏ꯫ ꯑꯗꯨꯒ, "ꯏ, ꯂꯩꯄꯥꯛꯂꯩ, ꯀꯔꯤꯅꯣ ꯅꯪ ꯇꯧꯔꯤꯕꯗꯨꯕꯣ? ꯅꯪꯕꯨ ꯏꯃꯨꯡꯁꯤꯗ ꯂꯩꯔ ꯐꯥꯎꯕ ꯌꯥꯝ ꯀꯤꯔꯕ꯭ꯔꯥꯅꯦ? ꯁꯦ, ꯆꯥꯛꯇꯣ ꯆꯥꯔꯣ꯫ ꯑꯁ, ꯑꯩꯗꯤ ꯄꯨꯛꯇꯤ ꯊꯜꯂꯔꯕꯅꯤ꯫ ꯀꯔꯤꯅꯣ ꯅꯪ ꯇꯧꯔꯤꯗꯨꯕꯨ, ꯅꯨꯄꯤ?" ꯂꯩꯄꯥꯛꯂꯩ ꯃꯄꯨꯔꯣꯏꯕꯒꯤ ꯃꯑꯣꯡꯗꯨꯗ ꯃꯍꯥꯛ ꯋꯥ ꯑꯃꯗ ꯀꯥꯡꯊꯣꯛꯄ ꯉꯝꯗ꯭ꯔꯦ꯫ ꯃꯌꯥꯏ ꯀꯥ ꯁꯣꯝꯗꯁꯨ ꯂꯀꯛ ꯂꯀꯛ ꯌꯦꯡꯂꯤ꯫ ꯕꯣꯁꯥꯁꯨ ꯂꯩꯄꯥꯛꯂꯩꯅ ꯃꯌꯥꯏ ꯀꯥ ꯑꯗꯣꯝꯗ ꯌꯦꯡꯂꯤꯕꯗꯨꯗ, "ꯑꯣ, ꯃꯌꯥꯏ ꯀꯥ ꯃꯩ ꯃꯝꯕꯁꯤꯗꯔꯣ? ꯁꯦ, ꯃꯩꯈꯦꯠꯇꯨ ꯀꯗꯥꯏꯅꯣ? ꯑꯩ ꯃꯩ ꯂꯣꯏ ꯆꯪꯈꯠꯂꯨꯔꯒꯦꯁꯤ꯫ ꯑꯩꯁꯨ ꯉꯁꯥꯏꯅꯦ ꯐꯃꯨꯡꯗ ꯍꯤꯞꯂꯤꯉꯩꯗ ꯃꯤꯀꯞ ꯊꯣꯔꯛꯄꯗꯗꯤ ꯃꯩ ꯄꯨꯡꯃꯝ ꯃꯝ ꯂꯩꯔꯝꯃꯤ꯫ ꯄꯤꯔꯣ ꯃꯩꯈꯦꯠꯇꯣ꯫" ꯃꯩꯈꯦꯠꯇꯣ ꯇꯥꯞ ꯂꯧꯔꯒ ꯕꯣꯁꯥ ꯄ꯭ꯔꯞ ꯄ꯭ꯔꯞ ꯊꯣꯛꯈꯤ꯫ ꯃꯌꯥꯏ ꯀꯥꯗꯁꯨ ꯄꯨꯗꯣꯜ ꯑꯃ ꯆꯪꯈꯠꯂꯝꯂꯦ꯫ ꯃꯈꯣꯏꯒꯤ ꯀꯥꯗꯁꯨ ꯂꯥꯔꯇꯦꯟ ꯊꯥꯎꯃꯩꯗꯨ ꯉꯥꯜꯂ ꯊꯥꯔꯝꯃꯤ꯫ ꯑꯗꯨꯒ ꯆꯪꯉꯛꯂꯦ ꯍꯥꯏꯔꯒ ꯏꯔꯦꯟꯖꯅ ꯐꯨꯡꯒꯥ ꯅꯥꯛ ꯑꯗꯨꯗ ꯐꯝꯂꯤ꯫ ꯁꯨꯝꯅ ꯂꯩꯔꯤꯉꯩ ꯂꯩꯄꯥꯛꯂꯩꯗꯤ ꯆꯥꯛꯇꯣ ꯆꯥꯗ꯭ꯔꯤ꯫ ꯏꯔꯦꯟꯖꯅ ꯀꯨꯞꯁꯤꯜꯂꯒ ꯊꯝꯈ꯭ꯔꯒ ꯃꯄꯨꯔꯣꯏꯕꯒꯤ ꯃꯑꯣꯡꯗꯨꯗ ꯀꯤꯅ ꯀꯤꯅ ꯐꯨꯡꯒꯥ ꯅꯥꯛ ꯑꯗꯨꯗ ꯆꯪꯁꯤꯜꯂꯒ ꯐꯝꯂꯤ꯫ "ꯅꯨꯄꯤ, ꯈ꯭ꯋꯥꯡꯁꯤꯕꯨ ꯑꯣꯟꯊꯣꯛꯅ ꯅꯨꯡꯉꯥꯏꯈꯤꯗ꯭ꯔꯦꯗ꯫ ꯅꯪ ꯍꯥꯏꯐꯦꯠꯇꯪ ꯀꯔꯤ ꯇꯧꯒꯦ ꯌꯦꯡꯉꯨꯅꯦ꯫" ꯐꯨꯔꯤꯠ ꯀꯥꯈꯠꯂꯒ ꯌꯦꯡꯍꯜꯂꯛꯂꯤ꯫ ꯂꯩꯄꯥꯛꯂꯩꯅ ꯌꯦꯡꯕꯗ ꯎꯔꯤ, ꯃꯄꯨꯔꯣꯏꯕꯒꯤ ꯃꯈ꯭ꯋꯥꯡꯗꯣ ꯀꯥꯊꯦꯛꯄꯒꯨꯝꯅ ꯈꯥꯝꯇꯦꯛꯄꯒꯨꯝ ꯇꯧꯔꯤꯕꯗꯣ꯫ ꯃꯗꯨ ꯎꯕꯗ ꯃꯍꯥꯛ ꯈꯪꯂꯤ, ꯃꯄꯨꯔꯣꯏꯕꯁꯤ ꯍꯥꯟꯅꯒ ꯃꯥꯟꯅꯗ꯭ꯔꯦ ꯍꯥꯏꯕ꯫ "ꯀꯩꯗꯧꯒꯦ ꯁꯤꯕꯣ?" "ꯀꯩꯁꯨ ꯇꯧꯗꯦ꯫" "ꯐꯔꯦ, ꯐꯔꯦ, ꯀꯩꯝ ꯇꯧꯗ꯭ꯔꯦ꯫" ꯐꯨꯔꯤꯠꯇꯣ ꯑꯃꯨꯛ ꯊꯥꯗꯈ꯭ꯔꯦ꯫ "ꯍꯩ, ꯑꯩꯅ ꯏꯁꯥꯁꯦ ꯇꯨꯝꯅꯤꯡꯉꯤ꯫ ꯉꯁꯤꯗꯤ ꯀꯔꯤꯝꯇ ꯃꯄꯥꯜꯗꯁꯨ ꯆꯦꯛꯃꯨꯛ ꯂꯥꯎꯔꯛꯇꯦ꯫ ꯑꯩ ꯏꯔꯦꯟꯖꯅ ꯐꯝ ꯀꯥꯟꯊꯣꯛꯂꯝꯂꯒꯦ꯫ ꯅꯪꯁꯨ ꯂꯥꯛꯂꯣꯗꯅ, ꯀꯔꯤ ꯀꯔꯤ ꯋꯥꯠꯂꯤꯒꯦ ꯂꯣꯏꯁꯤꯟꯗꯧꯕ?" "ꯆꯪꯉꯝꯃꯣ, ꯑꯩꯁꯨ ꯂꯥꯛꯂꯒꯦ꯫" "ꯐꯔꯦ, ꯐꯔꯦ꯫ ꯌꯥꯝ ꯊꯨꯅ ꯂꯥꯛꯎꯀꯣ, ꯅꯊꯟꯗ ꯁꯤꯗ ꯂꯩꯍꯧꯕ ꯌꯥꯔꯣꯏ꯫" ꯄ꯭ꯔꯞ ꯄ꯭ꯔꯞ ꯕꯣꯆꯥ ꯃꯈꯣꯏꯒꯤ ꯀꯥꯗ ꯆꯪꯈꯤ꯫ ꯂꯩꯕꯥꯛꯂꯩ ꯅꯤꯡꯁꯥ ꯁꯣꯔ ꯑꯃ ꯁꯥꯡꯅ ꯍꯣꯟꯊꯔꯒ ꯃꯀꯣꯛ ꯀꯣꯛꯆꯥꯎꯕꯤ ꯀꯥꯅ ꯃꯍꯥꯛ ꯀꯔꯤꯅꯣ ꯈꯟꯅ ꯌꯦꯡꯂꯤ꯫ ꯃꯄꯨꯔꯣꯏꯕꯒꯤ ꯃꯈ꯭ꯋꯥꯡꯗ ꯈꯥꯝꯇꯦꯛꯂꯤꯕꯗꯨ ꯉꯁꯥꯏ ꯃꯩꯗꯨ ꯃꯩꯔꯧ ꯐꯅ ꯅꯛꯅ ꯌꯥꯏꯈꯤꯕꯗꯨꯒꯤꯅꯤ, ꯃꯩꯅ ꯄꯣꯛꯀꯨꯝ ꯇꯧꯔꯤꯕꯗꯨ꯫ ꯃꯍꯥꯛꯀꯤ ꯋꯥꯈꯜꯗꯁꯨ ꯑꯃꯨꯛ ꯈꯜꯂꯤ, ꯕꯣꯆꯥ ꯑꯁꯤ ꯑꯄꯨꯅꯕ ꯑꯃꯅ ꯄꯨꯕꯒꯨꯝ ꯇꯧꯔꯤ, ꯑꯗꯨꯒ ꯃꯔꯨꯞ ꯑꯃꯒꯤ ꯊꯋꯥꯏꯗꯨꯁꯨ ꯌꯨꯝꯁꯤꯗ ꯂꯩꯔꯕ꯭ꯔꯥ ꯍꯥꯏꯗꯨꯅꯁꯨ ꯈꯜꯂꯤ꯫ ꯊꯪꯅꯕ ꯃꯤꯀꯨꯞꯇ ꯂꯩꯄꯥꯛꯂꯩ ꯅꯤꯡꯁꯥ ꯁꯣꯔ ꯑꯃ ꯁꯥꯡꯅ ꯍꯣꯟꯊꯔꯤ, ꯑꯗꯨꯒ, "ꯑꯩꯒꯤ ꯃꯤꯠꯇ ꯄꯨꯡꯎꯗ ꯎꯕꯗꯨ ꯑꯣꯏꯔꯝꯒꯅꯤꯗ꯫ ꯀꯥꯟꯅꯗꯦ, ꯄꯣꯊꯥꯅꯅꯕ ꯇꯧꯔꯨꯔꯒꯦ꯫" ꯐꯨꯛ ꯍꯧꯒꯠꯂꯒ ꯄ꯭ꯔꯞ ꯄ꯭ꯔꯞ ꯆꯪꯕꯅꯤ꯫ ꯐꯝ ꯀꯟꯊꯣꯛꯄ ꯂꯣꯏꯔꯝꯂꯦ ꯕꯣꯆꯥ꯫ "ꯂꯥꯛꯑꯣ, ꯂꯥꯛꯑꯣ, ꯍꯤꯞꯂꯣ ꯂꯥꯛꯑꯣ꯫ ꯑꯩ ꯇꯨꯝꯅꯤꯡꯕꯅ ꯏꯁꯥꯁꯤ ꯉꯥꯎꯔꯕꯅꯤ꯫" ꯂꯩꯄꯥꯛꯂꯩ ꯆꯪꯁꯤꯜꯂꯛꯂꯒ ꯃꯄꯨꯔꯣꯏꯕꯒꯤ ꯃꯅꯥꯛ ꯑꯗꯨꯗ ꯐꯝꯂꯤ ꯐꯃꯨꯡ ꯃꯆꯤꯗꯨꯗ꯫ ꯑꯗꯨꯒ, "ꯅꯤꯄꯥ, ꯅꯈꯣꯏꯒꯤ ꯅꯇꯥꯎ ꯁꯥꯃꯨꯍꯣꯏꯒꯤ ꯌꯨꯝꯁꯤꯕꯨ ꯈꯣꯏꯖꯨ ꯂꯩꯈꯥꯝꯒ ꯍꯥꯏꯅꯕ ꯂꯥꯏ ꯇꯤꯟ ꯆꯪꯗꯦꯒ ꯍꯥꯏꯕꯗꯨ ꯂꯩꯇꯕ ꯖꯥꯠꯂꯣ?" "ꯈꯪꯗꯦꯅꯦ꯫ ꯎꯕꯨ ꯎꯗꯦꯅꯦ ꯑꯩꯈꯣꯏꯅ ꯁꯨꯛ ꯀꯨꯏꯅ ꯂꯩꯔꯛꯏꯁꯦ꯫ ꯂꯩꯕꯨ ꯂꯩꯔꯝꯕꯗꯤ ꯐꯅꯤꯅꯦ꯫ ꯉꯥꯏꯈꯣ, ꯑꯩ ꯌꯦꯡꯉꯛꯀꯦ꯫ ꯃꯈꯣꯏꯅ ꯍꯦꯛ ꯊꯝꯕ, ꯄꯣꯠꯀ ꯊꯝꯕ ꯀꯣꯠ ꯃꯆꯤꯟꯗꯨꯗꯒ ꯅꯞꯄꯒ ꯂꯩꯕ꯭ꯔꯥ ꯑꯗꯨ ꯌꯦꯡꯒꯦ꯫" ꯄ꯭ꯔꯞ ꯑꯃꯨꯛ ꯊꯣꯛꯈ꯭ꯔꯦ꯫ ꯆꯪꯂꯨꯕꯗ ꯀꯔꯤꯁꯨ ꯂꯩꯔꯝꯗꯦ꯫ ꯇꯤꯂꯥꯏ ꯈꯨꯝꯕꯤꯗꯨꯝ ꯆꯨꯔꯒ ꯊꯣꯛꯂꯛꯏ꯫ "ꯑꯁ, ꯂꯩꯔꯝꯗꯦꯗ꯫ ꯈꯣꯏꯖꯨ ꯂꯩꯈꯥꯝꯒ ꯑꯃꯠꯇ ꯂꯩꯇꯕ ꯖꯥꯠꯅꯤꯗ꯫ ꯅꯪꯗꯤ ꯃꯁꯛ ꯈꯪꯗ꯭ꯔꯣ?" "ꯑꯩꯗꯤ ꯈꯪꯗꯦ꯫ ꯑꯩ ꯇꯨꯝꯃꯔꯣꯏꯒꯦꯗ꯫ ꯅꯪ ꯄꯣꯊꯥꯔꯣ꯫ ꯑꯩ ꯃꯌꯥꯏ ꯀꯥꯗ ꯉꯥꯏꯍꯥꯛ ꯐꯝꯂꯨꯈꯤꯒꯦ꯫" "ꯍꯩ, ꯀꯔꯤꯒꯤꯅꯣꯅꯦ ꯅꯪꯅ ꯑꯗꯨ ꯌꯧꯅ ꯍꯥꯏꯔꯤꯕꯗꯨꯕꯣ?" "ꯅꯠꯇꯦ ꯅꯤꯄꯥ, ꯑꯩ ꯉꯥꯏꯍꯥꯛꯇꯪ ꯂꯩꯔꯒ ꯇꯨꯝꯕ ꯆꯪꯉꯛꯈꯤ꯫ ꯆꯥꯛꯆꯥ ꯇꯣꯛꯄꯗ ꯉꯥꯏꯔꯤꯕꯅꯤꯅ ꯑꯩ ꯇꯨꯝꯅꯤꯡꯗ꯭ꯔꯤ꯫" "ꯐꯔꯦ, ꯐꯔꯦ꯫ ꯑꯗꯣ ꯌꯨꯝꯗꯒꯤ ꯃꯄꯥꯜꯗꯤ ꯊꯣꯛꯈꯤꯕ ꯌꯥꯔꯣꯏꯀꯣ꯫" "ꯍꯣꯏ꯫" "ꯆꯠꯂꯣ, ꯆꯠꯂꯣ꯫" ꯃꯥ ꯀꯥꯈꯠꯂꯒ ꯍꯤꯞꯈ꯭ꯔꯦꯗ꯫ ꯂꯩꯄꯥꯛꯂꯩꯒꯤ ꯃꯌꯥꯏ ꯀꯥ ꯑꯗꯨꯗ ꯊꯣꯔꯛꯂꯦ ꯍꯥꯏꯔꯒ ꯐꯝꯂꯤ꯫ ꯉꯥꯏꯍꯥꯛꯇꯤ ꯑꯣꯏꯁꯟꯈ꯭ꯔꯦ꯫ ꯃꯄꯨꯔꯣꯏꯕꯅ ꯅꯥꯈꯣꯛꯄꯒꯤ ꯃꯈꯣꯜꯗꯤ ꯇꯥꯔꯛꯏ꯫ ꯂꯩꯄꯥꯛꯂꯩꯒꯤ ꯋꯥꯈꯜꯗꯁꯨ ꯈꯜꯂꯤ, ꯈꯣꯡꯖꯥꯎ ꯑꯁꯤꯗ ꯉꯥꯛꯂꯔꯤꯕ ꯄꯣꯠ ꯆꯩꯁꯤꯡ ꯑꯗꯨꯗ ꯌꯦꯡꯅ, "ꯑꯩꯕꯨ ꯃꯁꯤꯒꯤ ꯄꯣꯠ ꯆꯩꯁꯤꯡꯁꯤ ꯂꯣꯏꯅ ꯂꯧꯊꯣꯛꯍꯧꯕꯅ ꯐꯗꯣꯏꯕ ꯖꯥꯠꯂꯥ? ꯃꯤꯠꯅ ꯄꯨꯡꯎꯗ ꯎꯕ ꯃꯥꯅꯤꯗ꯫ ꯑꯁ, ꯈꯪꯗ꯭ꯔꯦꯗ꯫" ꯋꯥꯈꯜꯗꯣ ꯆꯃꯝꯅꯔꯤ꯫ ꯑꯃꯨꯛꯁꯨ ꯃꯃꯤꯠꯅ ꯄꯨꯡꯎꯗ ꯎꯔꯤꯕ꯭ꯔꯥ ꯍꯥꯏꯗꯨꯅꯁꯨ ꯈꯜꯂꯤ꯫ ꯑꯗꯨꯒ ꯑꯃꯨꯛꯅ ꯑꯀꯤꯕꯗꯨꯁꯨ ꯈꯪꯄꯣꯛ ꯄꯣꯛꯂꯛꯂꯤ꯫ ꯁꯨꯝꯅ ꯂꯩꯔꯤꯉꯩ ꯃꯍꯥꯛ ꯆꯪꯁꯤꯜꯂꯛꯂꯒ ꯈꯣꯡꯖꯥꯎꯗ ꯉꯥꯛꯂꯤꯕ ꯄꯣꯠ ꯆꯩꯗꯣ ꯇꯞꯅ ꯇꯞꯅ ꯂꯧꯊꯣꯛꯂꯤ꯫ ꯄꯣꯔꯣꯟꯗꯨꯕꯨꯗꯤ ꯃꯇꯤꯛ ꯆꯥꯅ ꯐꯖꯅ ꯊꯥꯔꯤ꯫ ꯊꯣꯛꯂꯦ ꯍꯥꯏꯔꯒ ꯎ ꯑꯃꯈꯛ ꯉꯥꯛꯍꯜꯂꯒ ꯊꯝꯂꯤ꯫ ꯁꯨꯝꯅ ꯂꯩꯔꯤꯉꯩ ꯃꯤꯀꯨꯞꯇꯅꯤ ꯃꯄꯨꯔꯣꯏꯕꯒꯤ ꯈꯣꯟꯖꯦꯜꯗ ꯈꯤ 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 ꯍꯥꯏꯗꯨꯅ ꯅꯣꯛꯄꯒꯤ ꯃꯈꯣꯜ ꯇꯥꯔꯛꯈꯤꯕ꯫ ꯂꯩꯄꯥꯛꯂꯩ ꯁꯝꯇꯨ ꯆꯞ ꯌꯨꯡ, ꯀꯔꯤꯅꯣ ꯇꯧꯔꯛꯂꯤꯕꯁꯤꯕꯨ ꯍꯥꯏꯗꯅ꯫ ꯉꯥꯏꯍꯥꯛꯀꯤ ꯃꯇꯨꯡꯗ ꯃꯍꯥꯛ ꯀꯤꯅ ꯀꯤꯅ ꯃꯈꯣꯏꯒꯤ ꯀꯥꯗꯨꯗ ꯁꯦꯞꯊꯔꯒ ꯌꯦꯡꯂꯨꯕ ꯃꯇꯝꯗ ꯎꯔꯗꯤ ꯊꯥꯎꯃꯩ ꯊꯥꯜꯂꯤꯕꯗꯨꯒꯤ ꯃꯉꯥꯜꯃꯛꯇꯗ ꯃꯍꯥꯛꯀꯤ ꯃꯄꯨꯔꯣꯏꯕ ꯕꯣꯁꯥ ꯑꯗꯨ ꯐꯃꯨꯡ ꯑꯗꯨꯗ ꯍꯤꯞꯂꯝꯗꯦ꯫ ꯃꯗꯨꯒꯤ ꯃꯍꯨꯠꯇ ꯂꯨꯈꯨꯝ ꯑꯗꯨꯗ ꯂꯦꯞꯂꯔꯦ ꯍꯥꯏꯔꯒ ꯐꯃꯨꯡꯒꯤ ꯃꯣꯟ ꯑꯗꯨꯗ ꯌꯦꯡꯂꯒ ꯈꯤ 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 ꯅꯣꯛꯂꯤ꯫ ꯁꯨꯝꯅ ꯂꯩꯔꯤ ꯃꯤꯀꯨꯞꯇ ꯀꯔꯤꯒꯨꯝꯕ ꯈꯣꯟꯖꯦꯜꯁꯨ ꯇꯥꯔꯛꯂꯤ꯫ ꯃꯗꯨꯗꯒꯤ ꯊꯣꯡꯖꯤꯟ ꯄꯥꯟꯗꯨꯗꯒꯤ ꯃꯍꯥꯛ ꯃꯃꯥꯏꯗꯨ ꯅꯣꯡꯈꯠꯂꯒ ꯌꯦꯡꯂꯨꯕꯗ ꯃꯈꯣꯏ ꯀꯥ ꯑꯁꯤꯃꯛꯇꯗ ꯌꯨꯝꯒꯤ ꯌꯨꯝꯊꯛ ꯀꯨꯞꯂꯤꯕ ꯏ ꯑꯗꯨꯗ ꯅꯞ ꯅꯞꯇꯅ ꯃꯨꯁꯤꯟ ꯃꯨꯕ ꯑꯍꯨꯝꯈꯛ ꯃꯔꯦꯡ ꯃꯔꯦꯡ ꯆꯠꯂꯤꯕꯗꯨ ꯎꯔꯦ꯫ ꯊꯪꯅꯕ ꯃꯤꯀꯨꯞꯇ ꯅꯤꯡꯁꯥ ꯁꯣꯔ ꯐꯨꯏꯅ ꯍꯣꯜꯂꯤꯉꯩ ꯄꯣꯞ ꯄꯣꯞ ꯃꯈꯣꯏꯒꯤ ꯀꯥꯒꯤ ꯐꯃꯥꯡ ꯑꯗꯨꯗ ꯇꯥꯔꯛꯏ꯫ ꯃꯗꯨꯗꯒꯤ ꯃꯁꯥ ꯅꯤꯛꯅ "ꯏꯃꯥ!" ꯍꯥꯏꯗꯨꯅ ꯂꯥꯎꯔꯒ ꯂꯩꯄꯥꯛꯂꯩ ꯃꯌꯥꯏ ꯀꯥ ꯑꯗꯨ ꯇꯝꯅ ꯆꯦꯟꯊꯣꯔꯛꯄꯅꯤ꯫ ꯁꯨꯝꯅ ꯂꯩꯔꯤꯉꯩ ꯃꯌꯥꯏ ꯀꯥꯒꯤ ꯃꯩ ꯃꯨꯠꯈ꯭ꯔꯦ꯫ ꯃꯄꯨꯔꯣꯏꯕꯒꯤ ꯈꯣꯟꯖꯦꯜ ꯅꯣꯛꯂꯝꯕꯗꯨꯁꯨ ꯇꯥꯗꯦ꯫ ꯃꯤꯀꯨꯞꯇ ꯎꯇꯨꯞꯇꯨ ꯂꯧꯊꯣꯛꯂꯔꯦ ꯍꯥꯏꯔꯒ ꯊꯣꯡꯒꯤ ꯄꯣꯔꯣꯟꯗꯨ ꯍꯦꯛ ꯊꯥꯕꯒ ꯃꯍꯥꯛꯀꯤ ꯇꯨꯡꯂꯣꯝꯗꯒꯤ ꯃꯁꯝꯗꯨ ꯂꯥꯛꯇꯅ ꯄꯥꯏꯔꯒ ꯈꯪꯁꯤꯡ ꯁꯤꯡꯉꯩ "ꯏꯃꯥ!" ꯍꯥꯏꯗꯅ ꯂꯥꯎꯏ꯫ ꯆꯥꯛꯈꯨꯝ ꯑꯗꯣꯝꯗꯒꯤꯁꯨ ꯃꯨꯔꯨꯝ ꯃꯨꯔꯨꯝ ꯅꯤꯄꯥ ꯑꯅꯤꯅ ꯁꯣꯟꯅꯕꯒꯤ ꯃꯈꯣꯜ ꯇꯥꯔꯦ꯫ "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯅ ꯂꯩꯕꯥꯛꯂꯩ ꯈꯣꯟꯖꯦꯜ ꯍꯧꯅ ꯂꯥꯎꯔꯤ꯫ ꯄꯣꯔꯣꯟꯗꯨꯗꯤ ꯃꯍꯥꯛꯅ ꯍꯥꯡꯈ꯭ꯔꯕꯅꯤ, ꯑꯗꯨꯕꯨ ꯊꯣꯡꯗꯨꯗꯤ ꯑꯗꯨꯃꯛ ꯉꯥꯁꯤꯜꯂꯒ ꯂꯩꯔꯤ꯫ ꯆꯥꯛꯈꯨꯝ ꯑꯗꯣꯝꯗ ꯃꯁꯥ ꯑꯁꯤ ꯆꯤꯡꯁꯤꯟꯈꯤꯗꯕꯒꯤ ꯃꯑꯣꯡ ꯇꯧꯏ꯫ ꯐꯠ ꯅꯥꯟꯊꯣꯔꯛꯂꯒ ꯃꯝꯂꯕꯗꯨꯗ ꯃꯌꯥꯏ ꯀꯥꯒꯤ ꯊꯣꯡ ꯃꯅꯥꯛ ꯇꯝꯅ ꯆꯦꯟꯊꯣꯔꯛꯄꯒ ꯃꯄꯥꯟꯗꯒꯤ ꯊꯣꯡꯗꯨ ꯈꯪꯍꯥꯡ ꯍꯥꯡꯗꯣꯔꯛꯏ꯫ "ꯏꯃꯥ!" ꯍꯥꯏꯗꯅ ꯂꯥꯎꯏ ꯃꯄꯥꯜꯗꯨꯗꯒꯤ ꯍꯥꯡꯗꯣꯔꯛꯄꯗꯨꯗ꯫ ꯑꯗꯨꯒꯗꯤ, "ꯏꯕꯦꯝꯃ, ꯑꯩꯅꯦ꯫" ꯃꯥꯅꯤ, ꯂꯥꯛꯂꯤꯕꯗꯨ ꯏꯕꯣꯇꯣꯟꯅꯤ꯫ ꯃꯈꯨꯠꯇ ꯂꯥꯔꯇꯦꯟ ꯊꯥꯎꯃꯩ ꯑꯃ ꯉꯥꯅ ꯄꯥꯏꯔꯒ, "ꯏꯕꯣꯇꯣꯟ, ꯏꯕꯣꯇꯣꯟ!" ꯍꯥꯏꯅ ꯐꯜ ꯂꯥꯎ ꯆꯣꯡꯊꯣꯔꯛꯏ꯫ ꯏꯕꯣꯇꯣꯟꯒꯤ ꯃꯔꯨꯝ ꯑꯗꯨꯗ ꯂꯦꯞꯂꯒ ꯂꯩ꯫ "ꯀꯔꯤꯅꯣ ꯏꯕꯦꯝꯃ? ꯂꯩꯈꯤꯗꯕ꯭ꯔꯣ ꯏꯇꯥꯎ ꯕꯣꯁꯥꯗꯤ?" ꯍꯥꯏꯔꯒ ꯃꯁꯥꯗꯨ ꯊꯛ ꯊꯛꯅꯤꯡꯅ ꯂꯩ꯫ "ꯀꯔꯤꯅꯣꯅꯦ? ꯕꯣꯁꯥ! ꯕꯣꯁꯥ! ꯄꯨꯃꯝ ꯃꯝꯃꯤꯅꯦ ꯀꯥꯁꯦ꯫" ꯐꯠ ꯂꯥꯎꯅ ꯕꯣꯁꯥꯗꯨ ꯃꯃꯥꯡ ꯑꯗꯨꯗ ꯊꯣꯡꯖꯤꯜ ꯃꯔꯨꯝꯗꯨꯗꯒꯤ ꯆꯦꯟꯊꯣꯔꯛꯂꯒ ꯂꯦꯞꯄꯤ꯫ ꯈꯪꯄ꯭ꯔꯦꯛ ꯈꯪꯕꯅꯤ ꯏꯕꯣꯇꯣꯟꯁꯨ꯫ "ꯍꯩ!" ꯍꯥꯏꯔꯒ ꯕꯣꯁꯥꯗꯨ ꯅꯣꯛꯃꯤ ꯅꯣꯛꯃꯤ꯫ ꯃꯥꯏꯊꯣꯡ ꯑꯗꯨꯗꯤ ꯕꯣꯁꯥ ꯍꯥꯟꯅꯒꯤ ꯃꯥꯏꯊꯣꯡꯗꯨ, ꯃꯗꯨꯒꯤ ꯁꯛꯇꯝꯗꯨ ꯃꯥꯟꯗꯦ꯫ ꯀꯔꯤꯒꯨꯝꯕ ꯑꯃ ꯇꯧꯔꯦ꯫ ꯏꯕꯣꯇꯣꯟ, "ꯍꯩ, ꯈꯪꯕꯨ ꯈꯪꯉꯤꯅꯦ꯫ ꯅꯨꯄꯤꯁꯤꯕꯨ ꯅꯪꯅ ꯐꯨꯔꯤꯕ꯭ꯔꯣ?" ꯈꯨꯝꯗꯦ, ꯇꯨꯃꯤꯟ ꯂꯩ, ꯅꯣꯛꯐꯦꯠ ꯇꯧꯔꯒ꯫ "ꯕꯣꯁꯥ, ꯍꯌꯦꯡꯒꯤ ꯊꯕꯛꯇꯣ ꯑꯩꯈꯣꯏ ꯈꯟꯅꯔꯦ꯫ ꯑꯩꯈꯣꯏ ꯑꯍꯨꯝꯅꯁꯨ ꯌꯥꯔꯣꯏꯗꯧꯕ, ꯅꯪ ꯌꯥꯎꯗ꯭ꯔꯕꯗꯤ ꯌꯥꯔꯣꯏꯗꯅ꯫ ꯑꯩꯈꯣꯏ ꯃꯔꯤꯗꯤ ꯁꯨꯔꯒꯅꯤ꯫ ꯑꯗꯣ ꯑꯩꯅ ꯍꯥꯏꯕꯗꯒꯤ ꯃꯈꯣꯏꯁꯨ ꯌꯥꯔꯕꯅꯤ꯫ ꯆꯤꯡꯗ ꯈꯣꯂꯥ ꯁꯥꯔꯔꯒꯅꯦ ꯑꯩꯈꯣꯏ ꯂꯩꯔꯁꯤ꯫" ꯕꯣꯁꯥꯁꯨ ꯅꯣꯛꯐꯦꯠ ꯇꯧꯔꯒ, "ꯐꯔꯦ, ꯑꯩꯁꯨ ꯃꯗꯨꯃꯛ ꯄꯥꯝꯃꯤ꯫ ꯍꯌꯦꯡ ꯑꯌꯨꯛ ꯉꯟꯇꯥꯅ ꯆꯠꯈ꯭ꯔꯁꯤ꯫" ꯁꯤ ꯍꯥꯏꯔꯒ ꯄ꯭ꯔꯞ ꯄ꯭ꯔꯞ ꯊꯣꯔꯛꯂꯤ꯫ ꯑꯗꯨꯒ ꯂꯩꯄꯥꯛꯂꯩꯒꯤ ꯈꯨꯗꯥꯡꯗꯨ ꯇꯥꯞ ꯄꯥꯏꯈꯤ꯫ ꯂꯩꯕꯥꯛꯂꯩꯅ, "ꯑꯩ ꯉꯝꯃꯣꯏ, ꯑꯩ ꯉꯝꯃꯣꯏ, ꯑꯩꯕꯨ ꯀꯟꯕꯤꯌꯨ, ꯑꯩꯕꯨ ꯀꯟꯕꯤꯌꯨ" ꯍꯥꯏ꯫ ꯏꯕꯣꯇꯣꯟꯅ, "ꯍꯩ ꯕꯣꯆꯥ, ꯀꯔꯤꯅꯣꯅꯦ ꯅꯣꯏꯕꯣ? ꯂꯩꯀꯥꯏ ꯃꯤꯅ ꯇꯥꯔꯒ ꯐꯖꯔꯤꯕ꯭ꯔꯅꯦ ꯏꯇꯥꯎ ꯅꯪꯕꯣ?" "ꯏꯕꯣꯇꯣꯟ, ꯆꯠꯂꯣ, ꯅꯪ ꯆꯠꯂꯣ꯫" ꯑꯁꯤ ꯍꯥꯏꯔꯒ ꯕꯣꯆꯥꯅ ꯂꯩꯕꯥꯛꯂꯩ ꯏꯃꯨꯡꯗ ꯆꯤꯡꯁꯤꯟꯈꯤ꯫ ꯊꯣꯡꯗ ꯐꯠ ꯂꯥꯎꯅ ꯂꯣꯟꯁꯤꯟꯈꯤ꯫ ꯏꯃꯨꯡꯗꯨꯗꯒꯤꯗꯤ ꯂꯥꯎꯔꯛꯂꯦ ꯂꯩꯕꯥꯛꯂꯩꯅ, "ꯑꯩꯕꯨ ꯀꯟꯕꯤꯌꯣ, ꯑꯩꯕꯨ ꯀꯟꯕꯤꯌꯣ꯫ ꯏꯃꯨꯡꯁꯤꯗ ꯏꯄꯨꯔꯣꯏꯕ ꯅꯠꯇꯕ ꯂꯥꯏ ꯐꯠꯇꯕ ꯂꯩꯔꯦ꯫ ꯏꯄꯨꯔꯣꯏꯕꯁꯤ ꯂꯥꯏ ꯐꯠꯇꯕꯅ ꯀꯥꯏꯗꯣꯡꯈ꯭ꯔꯦ꯫" ꯍꯥꯏꯕꯤꯈꯤꯕꯒ ꯃꯆꯤꯟꯗꯨ ꯃꯦꯜꯂꯒ ꯊꯣꯡ ꯑꯗꯨꯗ ꯂꯩꯕꯥꯛꯂꯩꯕꯨ ꯀꯟꯅ ꯌꯩꯁꯤꯟꯈꯤꯕꯒꯨꯝ ꯃꯈꯣꯟ ꯇꯥꯏ꯫ ꯃꯗꯨꯗꯒꯤꯗꯤ ꯏꯕꯣꯇꯣꯟꯁꯨ ꯂꯥꯔꯇꯦꯟ ꯊꯥꯎꯃꯩꯗꯨ ꯊꯝꯂꯒ, "ꯑꯩ, ꯕꯣꯆꯥ, ꯊꯣꯡ ꯍꯥꯡꯉꯨ, ꯊꯣꯡ ꯍꯥꯡꯉꯨ꯫ ꯅꯪ ꯇꯧꯔꯤꯕꯁꯤ ꯀꯔꯤꯅꯣ? ꯊꯣꯡ ꯍꯥꯡꯉꯨꯁꯦ꯫ ꯅꯪ ꯊꯣꯡ ꯍꯦꯛ ꯍꯥꯡꯗ꯭ꯔꯕ ꯂꯩꯀꯥꯏ ꯇꯥꯅꯕ ꯂꯥꯎꯒꯗꯕꯅꯤ꯫" ꯁꯨꯝꯅꯤꯡ ꯄꯣꯞ ꯄꯣꯞ ꯍꯥꯏꯗꯨꯅ ꯊꯤꯜꯂꯦ꯫ ꯉꯥꯏꯍꯥꯛꯀꯤ ꯃꯇꯨꯡꯗ ꯊꯣꯡꯗꯨ ꯏꯔꯦꯟꯖꯅ ꯍꯥꯡꯗꯣꯛꯂꯛꯂꯦ꯫ ꯂꯩꯕꯥꯛꯂꯩꯒꯤ ꯃꯈꯣꯟꯗꯤ ꯇꯥꯗꯦ꯫ ꯕꯣꯆꯥ ꯊꯣꯔꯛꯂꯒ, "ꯏꯕꯣꯇꯣꯟ, ꯀꯔꯤꯅꯣ ꯅꯪꯅ ꯇꯧꯔꯤꯁꯤ? ꯏꯇꯩ ꯏꯅꯥꯎ ꯈꯠꯅꯕꯗ ꯅꯪꯅ ꯌꯥꯎꯕꯒꯤ ꯀꯔꯤ ꯃꯊꯧ ꯇꯥꯏ? ꯍꯥ? ꯌꯥꯝꯅ ꯊꯨꯅ ꯆꯠꯈ꯭ꯔꯣ, ꯆꯠꯂꯣ꯫ ꯑꯩ ꯁꯥꯎꯍꯜꯂꯛꯀꯅꯨ꯫ ꯍꯌꯦꯡ ꯊꯕꯛ ꯑꯗꯣ ꯑꯩ ꯁꯣꯏꯗꯅ ꯌꯥꯎꯒꯅꯤ꯫ ꯆꯠꯂꯣ, ꯆꯠꯈ꯭ꯔꯣ, ꯆꯠꯂꯣ꯫" "ꯕꯣꯆꯥ, ꯃꯔꯨꯞꯀꯤ ꯃꯔꯨꯞ ꯐꯖꯅ ꯉꯥꯡꯅꯁꯤ꯫ ꯅꯪꯒꯤ ꯃꯔꯨꯞ ꯁꯥꯃꯨꯗꯣ ꯑꯩꯒꯤꯁꯨ ꯃꯔꯨꯞꯅꯤꯅꯦ꯫ ꯃꯁꯤ ꯃꯔꯨꯞ ꯁꯥꯃꯨꯒꯤ ꯃꯌꯨꯝꯅꯤ꯫ ꯑꯗꯨꯅꯅꯦ, ꯑꯩꯒꯤꯁꯨ ꯍꯛ ꯌꯥꯝ ꯆꯥꯎ ꯂꯩ꯫ ꯌꯨꯝꯁꯤ ꯁꯥꯕꯗ ꯑꯩꯅ ꯃꯇꯦꯡ ꯆꯥꯎꯅ ꯄꯥꯡꯈ꯭ꯔꯤꯕꯅꯤ꯫ ꯏꯁꯤꯁꯨ ꯑꯩꯒꯤ ꯊꯝꯕ ꯏꯅꯤ꯫ ꯑꯗꯨꯒ ꯃꯍꯥꯛꯀꯤ ꯌꯨꯝꯒꯤ ꯌꯨꯝꯕꯤ ꯈꯨꯗꯤꯡꯃꯛ ꯑꯩꯅ ꯄꯤꯕꯤꯕ ꯉꯥꯛꯇꯅꯤ꯫ ꯋꯥꯒꯤ ꯋꯥ ꯆꯨꯝꯅ ꯉꯥꯡꯅꯁꯤꯀꯣ, ꯕꯣꯆꯥ꯫ ꯑꯩ ꯁꯥꯎꯍꯜꯂꯛꯀꯅꯨ꯫" ꯏꯕꯣꯇꯣꯟ ꯃꯍꯥꯛ ꯋꯥꯍꯩꯗꯨ ꯍꯥꯏꯔꯒ ꯃꯇꯨꯡ ꯑꯣꯟꯊꯣꯛꯂꯒ ꯂꯩ꯫ ꯃꯇꯝ ꯑꯁꯤꯗ ꯕꯣꯆꯥ ꯃꯍꯥꯛꯀꯤ ꯃꯇꯨꯡ ꯑꯗꯨꯗ ꯆꯨꯝꯗ꯭ꯔꯤꯡꯅ ꯂꯦꯞꯂꯒ, ꯕꯣꯆꯥꯒꯤ ꯃꯇꯨꯡ ꯑꯗꯨꯗꯅ ꯑꯀꯤꯕ ꯐꯪꯂ ꯁꯛꯇꯝ ꯑꯍꯨꯝꯗꯨ ꯐꯜꯂꯒ ꯂꯦꯞꯂꯤ꯫ ꯏꯕꯣꯇꯣꯟ ꯑꯗꯣꯝꯅ ꯁꯥꯎꯅ ꯂꯦꯞꯂꯔꯤꯉꯩ ꯃꯍꯥꯛꯀꯤ ꯇꯨꯡꯗ ꯌꯥꯝꯅ ꯀꯤꯔꯔꯕ ꯈꯣꯟꯖꯦꯜ ꯀꯌꯥ ꯉꯔꯪ ꯉꯔꯪ ꯉꯪꯅ ꯇꯥꯔꯛꯏ꯫ ꯃꯍꯥꯛꯁꯨ ꯍꯨꯃꯥꯡ ꯑꯅꯞ ꯄꯤ ꯀꯥꯈ꯭ꯔꯦ꯫ ꯂꯥꯔꯇꯦꯟ ꯊꯥꯎꯃꯩꯗꯣ ꯃꯈꯨꯠꯅ ꯄꯥꯏꯈꯠꯂꯤ, ꯃꯥꯡꯒꯣꯜ ꯑꯗꯨꯗ ꯊꯝꯂꯤꯕꯗꯣ꯫ ꯑꯗꯨꯒ ꯃꯃꯥꯏ ꯐꯠ ꯂꯩꯊꯣꯔꯛꯄꯗꯗꯤ ꯃꯇꯨꯡ ꯑꯗꯨꯗ ꯀꯅꯥꯁꯨ ꯂꯩꯔꯝꯗꯦ꯫ ꯏꯃꯨꯡꯒꯤ ꯊꯣꯡ ꯑꯗꯨꯁꯨ ꯂꯣꯟꯁꯤꯜꯂꯒ ꯂꯩꯔꯝꯃꯤ꯫ ꯍꯥꯏꯗꯨꯅ ꯈꯪꯄ꯭ꯔꯦꯛ ꯈꯪ꯫ ꯏꯃꯨꯡ ꯑꯗꯨꯗ ꯃꯋꯥ ꯈꯣꯜꯃꯅꯤꯒ ꯈꯣꯜꯁ ꯑꯃꯠꯇ ꯇꯥꯈꯤꯗ꯭ꯔꯦ꯫ ꯏꯁ, ꯀꯩꯅꯣꯗ? ꯆꯠꯂꯒꯦ, ꯃꯇꯝꯁꯨ ꯊꯦꯡꯉꯝꯃꯅꯤ꯫ ꯄꯔꯞ ꯄꯔꯞ ꯅꯥꯏꯇꯣꯝ ꯃꯊꯟꯇ ꯊꯣꯡꯒꯥꯜ ꯑꯗꯣꯝꯗ ꯏꯕꯣꯇꯣꯟ ꯀꯤꯕꯣꯏ ꯀꯩꯕꯣꯏ ꯊꯣꯛꯈꯤ꯫ ꯃꯍꯥꯛꯅ ꯊꯣꯛꯈꯤꯕꯗꯨ ꯑꯀꯤꯕ ꯐꯪꯂꯔꯕ ꯃꯨꯁꯤꯟ ꯃꯨꯕ ꯑꯍꯨꯝꯈꯛꯅ ꯃꯥꯡꯒꯣꯜ ꯑꯗꯨꯗ ꯂꯦꯞꯂꯒ ꯌꯦꯡꯉꯒ ꯂꯩꯍꯧꯏ꯫ ꯑꯍꯤꯡꯒꯤ ꯃꯇꯝ ꯑꯗꯨꯝ ꯍꯧꯈ꯭ꯔꯦ꯫ ꯑꯌꯨꯛꯗ ꯑꯉꯟꯕꯗꯅꯤ꯫ "ꯅꯨꯄꯤ! ꯅꯨꯄꯤ!" ꯃꯈꯨꯠꯇꯨ ꯄꯥꯏꯔꯒ ꯂꯥꯛ ꯂꯥꯛꯇꯅ ꯀꯧꯔꯤ꯫ ꯂꯩꯕꯥꯛꯂꯩ ꯃꯃꯤꯠ ꯈꯪꯁꯤꯡ ꯁꯤꯡꯉꯛꯏ꯫ ꯍꯦꯛ ꯁꯤꯡꯉꯛꯄꯒ ꯃꯄꯨꯔꯣꯏꯕ ꯃꯅꯥꯛꯇ ꯂꯦꯞꯂꯝꯕꯗꯨꯗ "ꯏꯃꯥ!" ꯍꯥꯏꯗꯨꯅ ꯈꯪꯂꯥꯎ ꯂꯥꯎꯏ꯫ ꯃꯍꯥꯛꯇꯤ ꯏꯔꯦꯟꯖꯅ ꯐꯃꯨꯡ ꯑꯗꯨꯗ ꯇꯨꯝꯃꯒ ꯂꯩꯔꯝꯂꯦ꯫ "ꯍꯩ, ꯅꯣꯡꯉꯥꯜꯂꯦ, ꯍꯧꯒꯠꯂꯣꯗꯅ꯫ ꯀꯔꯤꯒꯤꯅꯣ ꯌꯥꯍꯧꯗꯨ ꯌꯥꯝ ꯊꯦꯡꯉꯤꯗꯨꯕꯣ?" ꯃꯄꯨꯔꯣꯏꯕꯗꯨꯗ ꯀꯤꯅ ꯍꯧꯒꯠꯂꯒ ꯇꯥꯁꯤꯜꯂꯒ ꯐꯝꯂꯒ ꯌꯦꯡꯂꯒ ꯂꯩ꯫ ꯕꯣꯆꯥꯅ, "ꯅꯣꯡꯉꯥꯜꯂꯕꯅꯤ꯫ ꯁꯦ, ꯊꯣꯡꯅꯥꯎꯗꯒꯤ ꯃꯉꯥꯜ ꯆꯪꯂꯛꯂꯤꯕꯁꯤ ꯎꯔꯕ꯭ꯔꯣ? ꯍꯧꯖꯤꯛꯐꯥꯎ ꯀꯤꯔꯤꯕ꯭ꯔꯣ? ꯉꯔꯥꯡꯗꯤ ꯀꯔꯤꯁꯨ ꯇꯧꯗ꯭ꯔꯤꯕꯗꯨꯗꯤ?" ꯈꯨꯝꯗꯦ꯫ "ꯑꯗꯣ, ꯏꯇꯥꯎ ꯏꯕꯣꯇꯣꯟꯅ ꯍꯥꯏꯕꯅꯤ, ꯉꯁꯤ ꯑꯌꯨꯛꯇꯒꯤꯅꯦ, ꯃꯅꯤꯡꯁꯤꯡ ꯑꯁꯤꯗ ꯍꯣꯔꯥꯏ ꯈꯥꯏꯕ ꯑꯩ ꯆꯠꯂꯔꯒꯅꯤ꯫ ꯃꯐꯝ ꯑꯗꯨꯗ ꯅꯨꯃꯤꯠ ꯀꯌꯥꯅꯤꯃꯨꯛ ꯂꯩꯔꯛꯀꯗꯧꯔꯤꯕꯅꯣ ꯍꯥꯏꯕꯗꯨꯗꯤ ꯈꯪꯗꯦ꯫ ꯊꯥ 2ꯃꯨꯛ ꯂꯩꯔꯛꯀꯗꯣꯏꯔꯥ? ꯑꯗꯣ ꯑꯩ ꯆꯠꯂꯒꯦ꯫ ꯀꯌꯥꯝ ꯀꯨꯏꯅ ꯂꯩꯔꯛꯀꯗꯧꯔꯤꯕꯅꯣ ꯍꯥꯏꯕꯗꯨꯕꯨꯗꯤ ꯆꯠꯂꯀꯥꯟꯗ ꯈꯪꯂꯔꯅꯤ꯫ ꯅꯛꯂꯕꯅꯤꯅꯅꯦ, ꯑꯌꯨꯛ ꯅꯨꯡꯊꯤꯜꯒꯤ ꯃꯇꯝꯗꯁꯨ ꯁꯦꯜꯕꯨ ꯑꯣꯏꯔꯕꯁꯨ ꯑꯃꯕꯨ ꯑꯣꯏꯔꯕꯁꯨ ꯉꯥꯏꯍꯥꯛ ꯑꯗꯨꯃꯛ ꯂꯥꯛꯄ ꯌꯥꯔꯅꯤ꯫ ꯑꯩ ꯆꯠꯂꯦꯀꯣ꯫ ꯅꯪ ꯏꯔꯦꯟꯖꯅ ꯀꯔꯤ ꯀꯔꯤꯅꯣ ꯆꯥꯗꯧ ꯊꯛꯇꯧꯕ ꯂꯩꯔꯝꯃꯨ꯫ ꯌꯨꯝꯊꯪꯅꯕꯁꯤꯡꯒꯁꯨ ꯇꯣꯔꯣꯠ ꯈꯣꯟꯗꯥꯅꯅ ꯂꯣꯏꯅꯅꯕ ꯍꯣꯠꯅꯒꯗꯕꯅꯤꯀꯣ꯫" "ꯏꯄꯥ, ꯀꯔꯤꯅꯣ?" "ꯑꯩ ꯊꯕꯛꯇꯣ ꯆꯠꯂꯔꯒꯦ ꯍꯥꯏꯕ꯫ ꯍꯧꯖꯤꯛꯅꯦ, ꯉꯥꯏꯍꯥꯛ ꯂꯩꯔꯕꯗꯤ ꯀꯧꯅꯕ ꯂꯥꯛꯂꯔꯒꯅꯤ꯫ ꯏꯅꯛ ꯅꯛꯄꯁꯤꯕꯨ ꯀꯔꯤꯅꯣ? ꯑꯗꯨꯃꯛ ꯑꯌꯨꯛ ꯅꯨꯡꯊꯤꯜꯒꯤ ꯃꯇꯝꯗꯗꯤ ꯂꯥꯛꯈꯤ꯫ ꯅꯨꯃꯤꯗꯥꯡ ꯅꯪꯅ ꯁꯤꯗ ꯅꯇꯣꯝꯇ ꯂꯩꯕ ꯀꯤꯒꯗ꯭ꯔꯣ ꯅꯪ ꯅꯑꯣꯡꯗꯨꯕꯣ?" "ꯀꯤꯔꯣꯏꯗ꯫ ꯀꯤꯗ ꯀꯤꯗꯣꯏ ꯇꯥꯔꯒꯗꯤꯅꯦ, ꯌꯨꯝꯊꯪꯅꯕꯒꯤ ꯏꯗꯣꯝꯆꯥ ꯍꯣꯏ ꯀꯧꯔꯒꯅꯦ ꯂꯩꯃꯤꯟꯅꯧ꯫ ꯑꯗꯣ ꯅꯪꯅ ꯃꯐꯝ ꯑꯁꯤꯗ ꯂꯩꯕ ꯀꯤ ꯍꯥꯏꯔꯒꯅ ꯅꯨꯃꯤꯗꯥꯡ ꯅꯨꯃꯤꯗꯥꯡ ꯑꯩ ꯑꯗꯨꯝ ꯂꯥꯛꯑꯣ ꯍꯥꯏꯕ꯭ꯔꯣ?" "ꯌꯥꯅꯤꯗ, ꯑꯩ ꯑꯗꯨꯝ ꯂꯩꯖꯒꯦ꯫ ꯅꯪ ꯂꯥꯛꯂꯒꯅ ꯍꯦꯟꯅ ꯀꯤꯔꯅꯤ꯫" "ꯀꯔꯤ ꯍꯥꯏꯕ? ꯍꯣꯏ, ꯐꯔꯦꯁꯦ, ꯅꯪꯅꯁꯨ ꯐꯥꯒꯤ ꯃꯇꯥꯡ ꯆꯥꯗꯅ ꯍꯩꯕꯁꯤꯃꯀꯣ꯫ ꯑꯩ ꯆꯠꯂꯒꯦ꯫ ꯆꯥꯛꯀꯗꯤ ꯑꯥꯗ ꯁꯨꯝ ꯆꯥꯔꯗꯧꯅꯤ꯫" "ꯑꯗꯨ ꯏꯄꯥ, ꯅꯪ ꯍꯥꯟꯅꯒ ꯃꯥꯟꯅꯗꯦ ꯉꯔꯥꯡ ꯅꯨꯃꯤꯗꯥꯡꯗꯤ꯫" "ꯑꯩꯕꯨ ꯀꯔꯤ ꯇꯧꯔꯒꯦ?" ꯁꯤ ꯍꯥꯏꯔꯒ ꯄ꯭ꯔꯞ ꯍꯧꯒꯠꯂꯒ ꯏꯃꯨꯡ ꯑꯁꯤꯗ ꯂꯩꯕ ꯍꯩꯅꯗꯗꯨꯅ ꯂꯩꯄꯥꯛꯂꯩ ꯃꯄꯥꯜꯗ ꯊꯣꯛꯈꯤ꯫ ꯁꯨꯃꯥꯡ ꯃꯆꯤ ꯑꯃꯗ ꯂꯦꯞꯄꯒ ꯂꯩ꯫ "ꯍꯩ, ꯀꯔꯤꯅꯣ ꯅꯪ ꯇꯧꯔꯤꯗꯨꯕꯣ?" ꯕꯣꯆꯥ ꯆꯦꯟꯊꯣꯔꯛꯏ꯫ ꯑꯗꯨꯒ ꯕꯣꯆꯥꯅ ꯉꯔꯥꯡ ꯇꯧꯈꯤꯕ, ꯃꯍꯥꯛꯅ ꯎꯈꯤꯕ, ꯊꯣꯛꯈꯤꯕ ꯄꯨꯝꯅꯃꯛ ꯇꯝꯃꯤ꯫ ꯕꯣꯆꯥꯗꯤ ꯉꯔꯥꯡ ꯃꯍꯥꯛꯅ ꯁꯑꯣꯡ ꯑꯃꯒꯤ ꯃꯑꯣꯡ ꯂꯧꯈꯤꯕ, ꯇꯧꯈꯤꯕꯁꯤꯡꯗꯣ ꯑꯃꯠꯇ ꯈꯪꯉꯝꯗꯦ꯫ "ꯀꯔꯤ ꯍꯥꯏꯕ ꯅꯨꯄꯤ? ꯑꯩꯃꯛꯅ ꯑꯗꯨꯝ ꯍꯦꯛ ꯇꯧꯕ?" "ꯑꯩꯈꯣꯏꯁꯨ ꯂꯩꯈꯥꯝ ꯊꯤꯕ ꯊꯣꯛꯄ ꯂꯩꯇꯕꯗꯒꯤ ꯅꯪꯗꯤ ꯃꯌꯥꯏ ꯀꯥꯗ ꯉꯥꯏꯍꯥꯛ ꯐꯝꯍꯧꯒꯦ ꯍꯥꯏꯗꯅ ꯑꯗꯨꯝ ꯇꯨꯝ ꯂꯩꯗꯦ꯫" "ꯆꯥꯛꯆꯥ ꯃꯥꯡꯗꯁꯨ ꯃꯨꯁꯤꯟ ꯃꯨꯕ ꯐꯠꯇ꯭ꯔꯕ ꯊꯋꯥꯏ ꯑꯍꯨꯝꯗꯨꯒ ꯀꯥ ꯑꯁꯤꯗ ꯅꯪꯒ ꯂꯩꯃꯤꯟꯅꯔꯝꯈꯤ꯫" "ꯐꯔꯦ ꯂꯩꯕꯥꯛꯂꯩ, ꯑꯩꯅ ꯍꯧꯖꯤꯛ ꯆꯠꯄꯁꯤꯗꯅꯦ ꯃꯈꯣꯏꯁꯨ ꯄꯨꯂꯞ ꯄꯨꯔꯒꯗꯤ ꯆꯠꯈ꯭ꯔꯒꯗꯕꯅꯤ꯫ ꯑꯩꯒꯤ ꯅꯥꯛꯇꯅꯤ ꯃꯈꯣꯏꯅ ꯂꯩꯁꯜꯂꯒ ꯂꯩꯒꯗꯕ꯫ ꯃꯁꯤꯃꯗꯤ ꯂꯦꯡꯗ꯭ꯔꯕꯅꯤ꯫ ꯌꯨꯝ ꯑꯁꯤꯗꯗꯤꯅꯦ ꯑꯩ ꯍꯦꯛ ꯊꯣꯛꯈꯤꯕꯒ ꯀꯔꯤꯁꯨ ꯇꯧꯔꯣꯏꯗꯕꯅꯤ꯫" "ꯏꯄꯥ, ꯅꯪꯕꯨ ꯑꯗꯨꯝꯅ ꯊꯕꯛ ꯆꯠꯄ ꯍꯧꯅꯕ꯭ꯔꯥꯅꯦ? ꯃꯥꯏꯕ ꯃꯥꯏꯕꯤ ꯑꯍꯩꯕ ꯇꯥꯟꯅꯕꯅ ꯐꯔꯣꯏꯗ꯭ꯔꯣ?" "ꯅꯨꯄꯤ, ꯃꯗꯨꯒꯤ ꯋꯥꯗꯨ ꯄꯜꯂꯛꯀꯅꯨ꯫ ꯑꯩꯒꯤ ꯑꯀꯣꯏꯕꯗꯅꯦ ꯃꯈꯣꯏꯅ ꯎꯗꯕꯒꯤ ꯋꯥꯅꯤ, ꯁꯦꯟꯅꯔꯒ ꯂꯩꯔꯝꯒꯅꯤ꯫ ꯑꯩꯅ ꯅꯍꯥꯟ ꯅꯉꯣꯟꯗ ꯁꯤꯟꯅꯈꯤꯕꯗꯣ, ꯃꯗꯨ ꯑꯅꯤꯔꯛ ꯁꯨꯅ ꯑꯩ ꯄꯟꯕ ꯌꯥꯗꯦ꯫ ꯍꯥꯟꯅꯒ ꯃꯥꯟꯅꯗ꯭ꯔꯕꯅꯤ ꯍꯧꯖꯤꯛꯇꯤ꯫ ꯑꯩꯅ ꯅꯪꯒꯤ ꯅꯐꯝꯗ ꯋꯥꯔꯤꯗꯨ ꯂꯤꯊꯣꯛꯂꯨꯕ ꯅꯨꯃꯤꯠꯇꯨꯗꯒꯤ ꯑꯩꯒꯤ ꯏꯁꯥꯗ ꯑꯗꯨꯃꯛ ꯀꯣꯏꯏꯟ ꯏꯟꯅꯔꯒꯗꯤ ꯂꯩꯔꯔꯕꯅꯤ꯫ ꯑꯩ ꯀꯨꯏꯅ ꯃꯐꯝ ꯑꯁꯤꯗ ꯄꯟꯊꯅꯤꯡꯗ꯭ꯔꯦ꯫ ꯑꯩ ꯆꯠꯂꯒꯦ꯫" ꯁꯤ ꯍꯥꯏꯔꯒ ꯃꯍꯥꯛꯀꯤ ꯅꯨꯡꯁꯤꯔꯕꯤ ꯂꯩꯕꯥꯛꯂꯩꯒꯤ ꯃꯔꯥꯏꯕꯛ ꯑꯗꯨꯗ ꯅꯨꯡꯁꯤꯅ ꯆꯨꯞꯄꯤꯔꯝꯃꯤ꯫ ꯂꯩꯄꯥꯛꯂꯩ ꯃꯃꯤꯠꯇꯒꯤ ꯃꯄꯤ ꯇꯥꯔꯤ꯫ "ꯏꯔꯦꯟꯖꯅꯅꯦ, ꯅꯁꯥ ꯅꯔꯨ ꯁꯦꯡꯗꯣꯛꯂꯒ ꯆꯥꯛ ꯊꯣꯡꯗꯣꯛꯂꯒ ꯂꯩꯔꯣ꯫ ꯑꯗꯨꯒꯅꯦ, ꯅꯪ ꯑꯋꯥꯕ ꯊꯕꯛ ꯑꯔꯨꯝꯕ ꯄꯣꯠ ꯊꯥꯡꯕ ꯌꯥꯗꯦꯀꯣ꯫ ꯅꯪ ꯅꯁꯥꯅ ꯃꯗꯨ ꯈꯪꯅ ꯆꯠꯀꯗꯕꯅꯤ꯫ ꯑꯩ ꯉꯥꯏꯍꯥꯛ ꯂꯩꯇ ꯑꯌꯨꯛ ꯅꯨꯡꯊꯤꯜꯒꯤ ꯃꯇꯝꯗ ꯁꯨꯝ ꯂꯥꯛꯀꯅꯤ, ꯊꯕꯛ ꯍꯥꯡꯕ ꯃꯇꯝꯗ꯫ ꯑꯩꯅ ꯇꯧꯔꯤꯕꯁꯤ ꯅꯨꯄꯤ, ꯇꯧꯗꯕ ꯌꯥꯗꯕꯅꯤ꯫ ꯇꯥꯏꯕꯪ ꯐꯥꯎꯔꯛꯀꯗꯧꯔꯤꯕ ꯏꯆꯥ ꯑꯁꯤꯒꯤ ꯑꯃꯗꯤ ꯅꯪꯒꯤ ꯈꯟꯗꯕ ꯌꯥꯗꯕꯅꯤ꯫" ꯊꯣꯡꯒꯥꯜꯗ ꯊꯣꯛꯈꯤ꯫ ꯂꯩꯕꯥꯛ ꯂꯩꯁꯨ ꯃꯃꯤꯠꯇꯒꯤ ꯃꯄꯤ ꯇꯥꯔꯤꯕꯗꯨ ꯇꯩꯊꯣꯛꯂꯒ ꯃꯀꯣꯛ ꯃꯔꯝ ꯏꯐꯥ ꯐꯪꯉꯩ ꯂꯩꯍꯧꯏ꯫ ꯑꯁꯨꯝꯅ ꯏꯕꯣꯇꯣꯟ, ꯕꯣꯆꯥ ꯑꯃꯗꯤ ꯑꯇꯣꯞꯄ ꯃꯤꯑꯣꯏ ꯑꯅꯤꯒ ꯂꯣꯏꯅꯗꯨꯅ ꯃꯈꯣꯏꯒꯤ ꯑꯆꯧ ꯈꯨꯜ ꯑꯁꯤꯒꯤ ꯃꯅꯤꯡꯁꯤꯡꯒꯤ ꯃꯥꯏꯀꯩ ꯄꯥꯡꯈꯤꯔꯝꯃꯤ꯫ ꯁꯣꯝꯗꯅ ꯀꯝꯗꯧꯔꯤꯕ? ꯁꯥꯃꯨ ꯃꯍꯥꯛ ꯂꯩꯐꯝ ꯆꯥꯐꯝ ꯈꯪꯗꯦ꯫ ꯃꯍꯥꯛꯀꯤ ꯅꯨꯄꯤ ꯁꯅꯥꯍꯟꯕꯤꯗ ꯍꯥꯏꯔꯤ, "ꯁꯅꯥꯍꯟꯕꯤ, ꯑꯩꯈꯣꯏꯅ ꯑꯁꯨꯝꯅ ꯁꯨꯝ ꯀꯌꯥꯝ ꯀꯨꯏꯅ ꯂꯩꯊꯕ ꯉꯝꯒꯗꯧꯔꯤꯕꯅꯣ? ꯑꯩꯗꯤ ꯏꯇꯥꯎ ꯕꯣꯆꯥꯒꯤ ꯈꯟꯕꯗ ꯂꯩꯐꯝ ꯈꯪꯗ꯭ꯔꯦ ꯅꯨꯄꯤ꯫" ꯁꯅꯥꯍꯟꯕꯤꯅ, "ꯅꯤꯄꯥ, ꯃꯗꯨ ꯅꯪꯒꯤ ꯑꯋꯥꯕꯗꯨꯁꯨ ꯑꯩꯅ ꯈꯪꯏ꯫ ꯑꯗꯨꯕꯨ ꯃꯁꯤꯗ ꯑꯩꯈꯣꯏꯅ ꯀꯔꯤ ꯇꯧꯕ ꯉꯝꯒꯗꯧꯔꯤꯕꯅꯣ? ꯑꯩꯈꯣꯏ ꯀꯔꯤꯁꯨ ꯄꯥꯡꯒꯜ ꯊꯣꯛꯇꯦ꯫ ꯑꯩꯈꯣꯏꯅ ꯃꯇꯦꯡ ꯄꯥꯡꯂꯨꯔꯕꯁꯨ ꯀꯥꯟꯅꯐꯝꯁꯨ ꯈꯪꯂꯣꯏꯗꯕ, ꯑꯗꯨꯒ ꯑꯩꯈꯣꯏꯗꯁꯨ ꯍꯦꯟꯅ ꯁꯣꯛꯀꯗꯕ, ꯑꯋꯥꯕ ꯇꯥꯔꯛꯀꯗꯕ ꯄꯣꯠꯇꯨꯗꯤ ꯃꯇꯦꯡ ꯄꯥꯡꯗꯕꯅ ꯍꯦꯟꯅ ꯐꯗ꯭ꯔꯅꯦ ꯅꯤꯄꯥ?" "ꯑꯗꯨꯁꯨ ꯐꯩ ꯈꯜꯂꯤ꯫ ꯑꯗꯨꯕꯨ ꯅꯨꯄꯤ, ꯃꯁꯤꯅ ꯃꯁꯤ ꯑꯣꯏꯔꯤ ꯍꯥꯏꯔꯒ ꯍꯟꯗꯛ ꯑꯩꯒꯤ ꯃꯪꯂꯥꯟꯁꯤꯗ ꯑꯩꯅ ꯍꯥꯟꯅ ꯂꯩꯔꯝꯈꯤꯕ ꯆꯤꯡꯃꯥꯏꯗꯣ ꯃꯗꯨꯒꯤ ꯈꯣꯂꯥ ꯑꯗꯨꯗ ꯂꯩ ꯍꯥꯏꯗꯨꯅ ꯑꯗꯨꯃꯛ ꯇꯧꯔꯝꯃꯤ꯫ ꯇꯥꯏꯕꯪꯒꯨꯝꯅ ꯃꯪꯗꯁꯨ ꯑꯀꯤꯕ ꯀꯌꯥꯁꯨ ꯄꯣꯛꯂꯤ꯫ ꯐꯠꯇ꯭ꯔꯕ ꯊꯋꯥꯏ ꯀꯌꯥ ꯑꯗꯨꯅ ꯑꯩꯕꯨ ꯀꯣꯏꯇꯥꯟ ꯇꯥꯟꯅꯗꯨꯅ ꯇꯧꯔꯝꯃꯤ꯫ ꯃꯀꯨ ꯃꯪꯅꯤ ꯅꯤꯄꯥ, ꯑꯗꯨꯝꯅ ꯑꯃꯨꯛ ꯍꯟꯅ ꯈꯟꯕ ꯍꯧꯅꯗꯦ, ꯃꯪꯗꯕꯁꯨ ꯑꯣꯏꯌꯨ꯫" "ꯑꯗꯨꯕꯨ ꯅꯨꯄꯤ, ꯑꯩ ꯑꯃꯨꯛꯇꯪꯗꯤ ꯏꯁꯥꯁꯦ ꯅꯥꯈꯩ ꯑꯃ ꯁꯦꯡꯅ ꯑꯃꯥꯏꯕ ꯇꯦꯝꯕꯒꯤ ꯃꯐꯝꯗꯅꯦ ꯈꯣꯏꯔꯝ ꯊꯣꯛꯇꯕ ꯌꯥꯔꯣꯏ꯫" ꯁꯤ ꯍꯥꯏꯔꯒ ꯃꯇꯩ ꯃꯅꯥꯎꯗꯨꯁꯨ ꯋꯥꯔꯤ ꯁꯥꯟꯅꯔꯤ꯫ ꯁꯣꯝꯗꯅ ꯅꯨꯡꯊꯤꯜꯒꯤ ꯃꯇꯝ ꯑꯗꯨꯗ ꯈꯣꯂꯥ ꯁꯦꯝꯕ ꯂꯣꯏꯔꯒ ꯃꯈꯣꯏ ꯏꯟꯁꯥꯡ ꯍꯥꯎꯅ ꯆꯥꯔꯤ꯫ ꯕꯣꯆꯥ, ꯏꯕꯣꯇꯣꯟ, ꯇꯣꯝꯕ, ꯑꯗꯨꯒ ꯑꯃꯅ ꯂꯟꯌꯥꯏ, ꯃꯈꯣꯏ ꯃꯔꯤꯅꯤ꯫ ꯇꯣꯝꯕꯒ ꯂꯟꯌꯥꯏꯒ ꯃꯈꯣꯏꯁꯨ ꯆꯞ ꯃꯥꯟꯅꯩ, ꯍꯥꯏꯕꯗꯤ ꯆꯍꯤ ꯂꯦꯡꯒꯥ ꯑꯃꯠꯇꯒꯤ ꯅꯍꯥ ꯉꯥꯛꯇꯅꯤ꯫ ꯃꯁꯥ ꯃꯨꯔꯨ ꯐꯩ ꯂꯟꯌꯥꯏꯗꯤ, ꯇꯣꯝꯕꯁꯨ ꯑꯗꯨꯃꯛ ꯐꯩ꯫ ꯑꯗꯨꯒ ꯕꯣꯆꯥ ꯑꯃꯗꯤ ꯏꯕꯣꯇꯣꯟꯁꯨ ꯐꯕꯗꯤ ꯐꯩ ꯍꯥꯏꯕꯕꯨ ꯃꯌꯥꯏ ꯑꯣꯏꯔꯝꯅꯤ꯫ ꯂꯟꯌꯥꯏꯗꯤ ꯃꯁꯥ ꯌꯥꯝꯅ ꯐꯩ꯫ ꯖꯥꯎꯔꯦꯜ ꯊꯥꯡꯕꯗ ꯃꯍꯥꯛꯅꯗ ꯑꯗꯨꯃꯛ ꯑꯔꯨꯝꯕ ꯖꯒꯥ ꯑꯗꯨꯗꯪ ꯄꯥꯏꯔꯒ ꯊꯥꯡꯂꯤ꯫ ꯍꯧꯖꯤꯛ ꯃꯈꯣꯏ ꯍꯣꯔꯥꯏ ꯈꯥꯏꯅꯅꯕꯒꯤꯗꯃꯛꯇ ꯄꯥꯂꯣꯡ ꯁꯥꯕ ꯍꯧꯔꯔꯤ꯫ ꯄꯥꯂꯣꯡ ꯁꯥꯅ ꯁꯥꯅ ꯏꯕꯣꯇꯣꯟꯅ ꯍꯥꯏ, "ꯕꯣꯆꯥ, ꯅꯪ ꯉꯔꯥꯡꯒꯤ ꯅꯑꯣꯡꯗꯣ, ꯑꯁ, ꯑꯩꯗꯤ ꯌꯥꯝ ꯍꯩꯅꯗꯦꯕꯣ꯫ ꯑꯗꯨꯝ ꯑꯗꯨꯝ ꯇꯧꯕ꯭ꯔꯣ? ꯅꯇꯨ ꯋꯥꯔꯛꯄꯕꯨ ꯑꯗꯨꯃꯥꯏꯅ ꯋꯥꯔꯛꯄ꯭ꯔꯥ ꯍꯥꯏꯕꯅꯤꯗ꯫" ꯕꯣꯆꯥꯁꯨ ꯃꯍꯥꯛ ꯈꯪꯗ꯭ꯔꯕꯁꯨ ꯃꯍꯥꯛꯀꯤ ꯅꯨꯄꯤꯅ ꯍꯥꯏꯔꯛꯄꯗꯨꯗꯒꯤ, "ꯑꯁ, ꯅꯪꯅ ꯈꯪꯗꯕ ꯌꯥꯝ ꯂꯩꯁꯤ꯫ ꯅꯨꯄꯤꯅ ꯂꯝ ꯍꯦꯜꯂꯕꯗꯤ ꯈꯔꯁꯨ ꯆꯩ ꯉꯥꯡ ꯇꯥꯕꯅꯤ꯫ ꯑꯗꯨꯕꯨ ꯅꯣꯡꯃꯇ ꯑꯩ ꯅꯨꯄꯤꯗ ꯈꯨꯠ ꯊꯥꯅ ꯐꯨꯗꯦꯀꯣ꯫ ꯑꯁ, ꯐꯨꯔꯝꯂꯔꯣꯏ꯫ ꯉꯔꯥꯡ ꯊꯣꯡꯗ ꯀꯟꯅ ꯅꯍꯥꯛꯅ ꯌꯩꯁꯟꯈ꯭ꯔꯤꯕꯗꯨꯗꯤ, ꯃꯗꯨꯗꯒꯤ ꯃꯈꯣꯟ ꯃꯋꯥꯒ ꯑꯃꯠꯇ ꯊꯣꯛꯂꯛꯈꯤꯗ꯭ꯔꯤ꯫ ꯅꯣꯏ ꯅꯨꯄꯤꯗꯨꯕꯨ ꯃꯗꯨꯗꯒꯤ ꯑꯗꯨꯝ ꯋꯥꯟꯊꯈ꯭ꯔ ꯃꯥꯜꯂꯤꯗ꯫" ꯁꯤ ꯍꯥꯏꯕꯗꯒꯤ ꯇꯣꯝꯕ ꯑꯃꯗꯤ ꯂꯟꯌꯥꯏꯁꯨ ꯅꯣꯛꯂꯤ꯫ ꯕꯣꯆꯥꯅ, "ꯑꯁ, ꯅꯣꯏꯅ ꯃꯔꯣꯟ ꯑꯃ ꯄꯨꯡꯉꯥꯡꯗ ꯉꯥꯡ꯫ ꯌꯥꯔꯦꯁꯦ, ꯑꯗꯨꯒꯤ ꯃꯍꯨꯠꯇꯅꯦ, ꯍꯧꯖꯤꯛ ꯅꯨꯃꯤꯗꯥꯡꯁꯤꯃ ꯀꯔꯤ ꯀꯔꯤ ꯇꯧꯒꯗꯕꯅꯣ ꯍꯥꯏꯕꯗꯣ ꯈꯟꯅꯔꯁꯤ꯫ ꯑꯩꯁꯨ ꯉꯁꯥꯏꯗꯒꯤ ꯋꯥꯔꯤ꯫ ꯄꯥꯂꯣꯡ ꯁꯥꯕꯁꯤꯃꯁꯨ, ꯂꯟꯌꯥꯏ, ꯅꯪꯒ ꯇꯣꯝꯕꯒ ꯏꯕꯣꯇꯣꯟꯒꯅ ꯇꯧꯔꯣ꯫ ꯑꯩꯁꯨ ꯑꯩ ꯆꯤꯡꯃꯥꯏꯁꯤꯗ ꯂꯦꯞꯄꯒꯅꯦ ꯍꯪꯆꯤꯠ ꯂꯥꯡꯒꯦ꯫" ꯁꯤ ꯍꯥꯏꯅ ꯆꯤꯡꯃꯥꯏꯗꯨꯗ ꯂꯦꯞꯂꯔꯦ ꯍꯥꯏꯔꯒ ꯆꯧꯈꯨꯜ ꯃꯥꯏꯀꯩ ꯇꯝꯅ ꯌꯦꯡꯊꯔꯦ꯫ ꯄꯪꯂꯥꯞ ꯂꯥꯞꯇꯦ, ꯑꯗꯨꯃꯛ ꯅꯛꯅ ꯎꯔꯔꯕꯅꯤ꯫ ꯃꯥꯒꯤ ꯃꯌꯨꯝ ꯃꯥꯏꯀꯩꯗꯨ ꯇꯝꯅ ꯌꯦꯡꯊꯔꯤ꯫ ꯌꯨꯝ ꯑꯗꯨꯕꯨ ꯅꯨꯡꯁꯤꯅ ꯌꯦꯡꯂꯔꯒ ꯕꯣꯆꯥ ꯂꯩꯄꯥꯛ ꯂꯩꯕ ꯁꯣꯟꯖꯔꯤ꯫ ꯂꯩꯄꯥꯛ ꯂꯩꯁꯨ ꯑꯁꯣꯝꯗ ꯌꯦꯅꯈꯥꯗꯨꯗ ꯂꯦꯞꯂꯒ ꯆꯤꯡ ꯃꯥꯏꯀꯩ ꯇꯝꯅ ꯌꯦꯡꯂꯤꯕꯅꯤ꯫ ꯃꯈꯣꯏꯒꯤ ꯌꯨꯝ ꯑꯗꯣꯝꯗ ꯃꯨꯟꯅ ꯌꯦꯡꯂꯝꯕꯗꯒꯤ ꯃꯃꯥꯏ ꯐꯠ ꯂꯩꯊꯣꯔꯛꯄ ꯃꯇꯝꯗ ꯀꯔꯤꯒꯨꯝꯕ ꯃꯃꯤ ꯁꯥꯃꯤ ꯑꯣꯏ ꯏꯕꯣꯇꯣꯟ, ꯂꯟꯌꯥꯏ, ꯇꯣꯝꯕ ꯃꯈꯣꯏ ꯑꯍꯨꯝꯅ ꯂꯩꯔꯤꯕꯗꯨꯗ ꯐꯠ ꯂꯥꯎꯅ ꯂꯩꯁꯤꯟꯈꯤꯕꯗꯨ ꯕꯣꯆꯥꯅ ꯎꯍꯧꯔꯦ꯫ ꯍꯩꯁ ꯍꯥꯏꯗꯅ ꯃꯁꯥꯗꯤ ꯇꯨ ꯈ꯭ꯌꯥꯎ ꯆꯨꯡꯉꯤ꯫ ꯆꯥꯅꯃꯛꯀꯤ ꯃꯁꯤꯗ ꯆꯪꯂꯛꯂꯕ ꯖꯥꯠꯂꯥ ꯍꯥꯏꯗꯅ꯫ ꯁꯨꯝꯅ ꯅꯨꯃꯤꯗꯥꯡꯒꯤ ꯃꯇꯝꯗꯤ ꯑꯣꯏꯁꯤꯜꯂꯛꯈꯤ꯫ ꯅꯨꯃꯤꯗꯥꯡꯁꯤꯗ ꯑꯁꯣꯝꯗ ꯂꯩꯄꯥꯛꯂꯩ ꯉꯔꯥꯡ ꯇꯧꯈꯤꯕꯗꯨꯒ ꯃꯁꯥꯗꯨ ꯈꯤꯔꯨꯝ ꯈꯤꯔꯨꯝ ꯀꯤꯔꯗꯨꯅ ꯌꯨꯝꯊꯪꯅꯕꯒꯤ ꯃꯗꯣꯝꯆꯥ ꯊꯣꯛꯄ ꯑꯃ ꯀꯧꯔꯔꯒ ꯂꯩꯃꯤꯟꯅꯔꯤ꯫ ꯃꯗꯣꯝꯆꯥ ꯊꯥꯕ ꯑꯁꯨꯛꯀꯤ ꯃꯇꯤꯛ ꯅꯨꯡꯉꯥꯏꯕ, ꯗ꯭ꯔꯣ ꯗ꯭ꯔꯣ ꯉꯥꯡꯕ ꯅꯨꯄꯤ ꯑꯃꯈꯛ꯫ ꯃꯍꯥꯛꯅꯁꯨ ꯍꯔꯥꯎ ꯍꯔꯥꯎ ꯌꯥꯔꯛꯂꯤ꯫ ꯅꯨꯃꯤꯗꯥꯡ ꯑꯁꯤꯃ ꯆꯥꯛ ꯆꯥꯊꯣꯛꯂꯦ ꯍꯥꯏꯔꯒ ꯂꯣꯡꯈ꯭ꯔꯥꯛ ꯂꯣꯡ ꯃꯈꯩ ꯊꯥꯕꯅ ꯃꯇꯥꯏ ꯊꯪꯂꯔꯦ ꯍꯥꯏꯔꯒ ꯇꯨꯝꯂꯤ꯫ ꯋꯥꯔꯤ ꯅꯨꯡꯉꯥꯏꯅ ꯁꯥꯔꯝꯂꯒ ꯂꯩꯄꯥꯛꯂꯩꯁꯨ ꯇꯨꯝꯈ꯭ꯔꯦ꯫ ꯀꯔꯤꯁꯨ ꯇꯧꯗ꯭ꯔꯦ ꯍꯥꯏꯒꯨꯝꯗ꯫ ꯑꯗꯨꯕꯨ ꯁꯣꯝꯗꯅ ꯀꯝꯗꯧꯔꯤ? ꯁꯤꯛꯂꯔꯕ ꯅꯨꯃꯤꯗꯥꯡꯒꯤ ꯃꯇꯝꯁꯤꯗ ꯈꯣꯏ ꯃꯔꯤꯗꯣ ꯌꯥ ꯌꯥ ꯄꯥꯂꯣꯡ ꯁꯥꯔꯤꯕꯗꯨꯒꯤ ꯃꯅꯥꯛꯇ ꯃꯩ ꯍꯧꯒꯠꯂꯒ ꯆꯥꯛ ꯊꯣꯡꯂꯝꯕꯅꯤ꯫ ꯑꯗꯨꯕꯨ ꯏꯕꯣꯇꯣꯟꯅ ꯂꯩꯊꯣꯔꯛꯄꯗ ꯕꯣꯆꯥꯗꯤ ꯂꯩꯔꯝꯗ꯭ꯔꯦ, ꯃꯅꯥꯛꯇ ꯉꯥꯏꯍꯥꯛꯀꯤ ꯃꯃꯥꯡꯗ ꯐꯝꯂꯝꯕꯗꯣ꯫ ꯏꯕꯣꯇꯣꯟ, ꯇꯣꯝꯕ, ꯂꯟꯌꯥꯏ, ꯕꯣꯆꯥꯗꯨꯕꯨ ꯀꯔꯥꯏ ꯌꯧꯈ꯭ꯔꯕꯖꯥꯠꯅꯣ ꯑꯗꯨꯕꯨ? ꯈꯪꯗꯦꯅꯦ, ꯍꯧꯖꯤꯛꯇ ꯁꯤꯗ ꯐꯝꯃꯝꯕꯗꯥꯏꯅꯦ꯫ ꯀꯔꯝ ꯀꯥꯟꯗ ꯊꯣꯛꯈ꯭ꯔꯤꯕꯅꯣ? ꯏꯕꯣꯇꯣꯟ ꯍꯧꯒꯠꯂꯒ, ꯑꯍꯩ, ꯕꯣꯆꯥ, ꯕꯣꯆꯥ! ꯅꯨꯃꯤꯗꯥꯡꯁꯤꯗ ꯃꯇꯨ ꯎꯅꯤꯡꯃꯟꯗꯅ ꯃꯌꯨꯝꯗꯒ ꯆꯦꯟꯈ꯭ꯔꯕꯖꯥꯠꯂꯣ ꯃꯗꯨꯕꯨ? ꯂꯟꯌꯥꯏꯅ, ꯇꯧꯕꯨ ꯇꯧꯅꯤꯅꯦ, ꯅꯣꯏ ꯉꯁꯥꯏ ꯋꯥꯔꯤꯗꯨ ꯌꯥꯗꯦꯅꯦ꯫ ꯃꯑꯣꯡ ꯃꯥꯟꯗꯅ ꯃꯁꯤ ꯐꯤꯕꯝ ꯑꯃ ꯇꯧꯏꯀꯣ꯫ ꯑꯩ ꯅꯍꯥꯟꯗꯒꯤ ꯆꯤꯡꯅꯔꯕꯅꯤ꯫ ꯃꯊꯟꯇꯁꯨ ꯂꯝꯕꯤꯗꯩ ꯃꯨꯔꯨꯝ ꯃꯨꯔꯨꯝ ꯁꯣꯜꯂꯤ ꯅꯨꯃꯤꯠꯇꯣ꯫ ꯏꯕꯣꯇꯣꯟ, ꯅꯣꯏꯗꯤ ꯊꯣꯛꯂꯛꯄꯅꯤꯅꯦ ꯃꯥ ꯇꯧꯏꯗꯣ꯫ ꯑꯩꯁꯨ ꯊꯣꯡꯒꯥꯟꯗꯒꯤ ꯊꯣꯛꯂꯛꯄꯅꯤ꯫ ꯃꯊꯟꯇ ꯃꯨꯔꯨꯝ ꯃꯨꯔꯨꯝ ꯁꯣꯜꯂꯤ꯫ ꯑꯗꯨꯒ ꯃꯅꯤꯡ ꯑꯗꯣꯝꯗ ꯃꯤ ꯏꯟꯅꯔꯛꯄ ꯃꯑꯣꯡꯗ ꯐꯠꯀ ꯂꯩꯊꯣꯛꯏ꯫ ꯑꯩꯅ ꯈꯟꯕꯗ ꯉꯔꯥꯡꯒꯤꯗꯣ ꯂꯩꯄꯥꯛꯂꯩꯗ ꯍꯪꯂꯒ ꯈꯪꯒꯗꯕꯅꯤ꯫ ꯂꯩꯄꯥꯛꯂꯩꯅꯁꯨ ꯍꯥꯏꯗꯥꯏꯅꯦ, ꯊꯋꯥꯏ ꯐꯠꯇꯕ ꯂꯥꯏ ꯏꯃꯨꯡꯗ ꯂꯩꯌꯦꯗꯅ꯫ ꯏꯕꯣꯇꯣꯟꯅ, ꯃꯥꯅꯤ, ꯑꯁꯦꯡꯕꯅꯤ꯫ ꯑꯩꯁꯨ ꯃꯥꯏ ꯃꯃꯥꯡꯗ ꯉꯁꯥꯏ ꯍꯥꯏꯗꯕꯒꯤ ꯋꯥꯅꯤ꯫ ꯃꯗꯨꯃꯁꯨ ꯑꯩ ꯈꯜꯂꯤꯕꯅꯤ꯫ ꯅꯍꯥꯟ ꯅꯣꯡꯃꯁꯨ ꯃꯈꯣꯏ ꯊꯣꯡꯒꯥꯜꯗ ꯅꯈꯣꯏꯁꯨ ꯇꯥꯔꯤꯕ ꯅꯠꯇ꯭ꯔꯣ? ꯇꯥꯏ, ꯇꯥꯏ, ꯍꯥꯏꯅ ꯍꯥꯏꯅꯔꯤ꯫ ꯁꯨꯝꯅ ꯃꯈꯣꯏ ꯀꯤꯊꯤ ꯀꯤꯔꯨꯝ ꯂꯩꯔꯤꯉꯩꯗ ꯄꯥꯂꯣꯡ ꯃꯊꯛꯇ ꯊꯥꯡꯀꯠꯂꯤꯕ ꯎꯖꯥꯎ ꯑꯗꯨ ꯃꯊꯟꯇ ꯒ꯭ꯔꯣꯡ ꯒ꯭ꯔꯣꯡ ꯏꯟꯊꯔꯒ ꯃꯈꯣꯏꯒꯤ ꯃꯅꯥꯛꯇ ꯄꯣꯞ ꯇꯥꯔꯤ꯫ ꯃꯈꯣꯏꯔꯣꯝꯗ ꯈꯪꯄ꯭ꯔꯦꯛ ꯈꯪꯅ ꯆꯣꯡꯈꯠꯄꯅꯤ꯫ ꯃꯐꯝꯗꯨꯗꯒꯤ ꯍꯥꯏꯐꯦꯠ ꯆꯣꯡꯊꯣꯔꯛꯏ꯫ ꯑꯀꯤꯕ ꯋꯥꯔꯤꯒ ꯁꯥꯟꯅꯔꯤꯉꯥꯏ ꯇꯧꯔꯛꯄꯗꯨꯗ ꯏꯕꯣꯇꯣꯟ ꯋꯥ ꯉꯥꯡꯒꯅꯨ ꯍꯥꯏꯗꯨꯅ ꯇꯨꯃꯤꯟꯅ ꯃꯈꯣꯏ ꯂꯩꯍꯜꯂꯤ꯫ ꯃꯩ ꯉꯔꯪ ꯉꯔꯪ ꯆꯥꯛꯂꯤꯕ ꯃꯩꯅꯝ ꯑꯃ ꯄꯥꯏꯔꯒ ꯄꯥꯂꯣꯡ ꯃꯅꯥꯛ ꯑꯗꯨꯗ ꯆꯪꯁꯤꯜꯂꯒ ꯌꯦꯡꯉꯤ꯫ ꯑꯗꯨꯒꯗꯤ ꯄꯥꯂꯣꯡ ꯃꯊꯛ ꯑꯗꯨꯗꯒꯤ ꯌꯣꯡꯃꯨ ꯑꯃ ꯐꯜ ꯂꯥꯎꯅ ꯎ ꯂꯩꯔꯤꯕ ꯑꯗꯣꯝꯗ ꯆꯣꯡꯈꯤ꯫ ꯀꯤꯔꯝꯂꯤꯕꯗ ꯁ꯭ꯋꯥꯏ ꯂꯥꯎꯏ꯫ ꯍꯩ, ꯌꯣꯡꯅꯤꯅꯦꯍꯦ꯫ ꯌꯣꯡꯒꯁꯨ ꯂꯩꯔꯤꯕ ꯑꯣꯏꯔꯦ ꯑꯩꯈꯣꯏ ꯃꯅꯤꯡꯆꯤꯡꯁꯦ꯫ ꯂꯟꯌꯥꯏꯅ, ꯂꯩꯕꯅꯅꯤ ꯊꯦꯡꯅꯔꯤꯕꯁꯤ꯫ ꯑꯗꯨ ꯐꯔꯦꯅꯦ, ꯑꯃꯗꯨꯕꯨ ꯀꯥꯏ ꯌꯧꯈ꯭ꯔꯕꯖꯥꯠꯅꯣ? ꯏꯕꯣꯇꯣꯟ, ꯃꯗꯨꯒꯤ ꯋꯥ ꯑꯩꯈꯣꯏ ꯄꯜꯂꯣꯏꯁꯤ꯫ ꯑꯩꯈꯣꯏ ꯀꯤꯕ ꯌꯥꯗꯦ꯫ ꯉꯥꯏꯍꯥꯛꯇꯪ ꯂꯩꯔꯒ ꯊꯤꯁꯤ꯫ ꯃꯍꯥꯛ ꯁꯣꯏꯗꯅ ꯑꯩꯈꯣꯏꯒꯤ ꯃꯥꯡꯗ ꯊꯣꯛꯂꯛꯈꯤꯅꯤ꯫ ꯑꯩꯒꯤ ꯊꯥꯖꯕꯅꯤ꯫ ꯃꯈꯥ ꯑꯃꯨꯛ ꯇꯥꯔꯛꯏ ꯇꯣꯝꯕꯅ꯫ ꯀꯤꯗꯤ ꯌꯥꯝ ꯀꯤꯒꯟꯕ, ꯑꯗꯨꯒ ꯑꯀꯤ ꯋꯥꯔꯤ ꯁꯥꯟꯅꯕꯁꯨ ꯌꯥꯝꯅ ꯄꯥꯝꯕ ꯇꯣꯝꯕꯅꯤ꯫ ꯏꯕꯣꯇꯣꯟ, ꯉꯥꯏꯈꯣꯅꯦ꯫ ꯁꯅꯥꯃꯍꯤ ꯃꯁꯤꯕꯨ ꯂꯥꯏꯒꯤ ꯂꯦꯞꯆꯥꯠꯂꯣ? ꯑꯗꯨꯒ ꯉꯔꯥꯡ ꯅꯪꯅ ꯍꯥꯏꯈꯤꯕ ꯋꯥꯗꯨꯕꯨ, ꯑꯁ, ꯑꯩ ꯀꯤꯗꯨꯝ ꯀꯤꯁꯜꯂꯛꯂꯦꯗ꯫ ꯌꯥꯔꯦ ꯏꯕꯨꯡꯉꯣ ꯇꯣꯝꯕ, ꯀꯤ ꯀꯤꯗꯤ ꯍꯥꯏ, ꯅꯪꯅ ꯍꯦꯛꯇ ꯍꯧꯗꯣꯔꯛꯑꯦ ꯑꯀꯤꯕ ꯋꯥꯔꯤꯁꯦ꯫ ꯁꯨꯝꯅ ꯂꯩꯔꯤ ꯈꯪꯍꯧꯗꯅꯅꯤ ꯃꯈꯣꯏ ꯑꯍꯨꯝꯒꯤ ꯃꯇꯨꯡ ꯑꯗꯣꯝꯗ ꯃꯨꯁꯤꯟ ꯃꯨꯕ ꯋꯔꯪ ꯂꯥꯎꯅ ꯄꯥꯏꯁꯤꯟꯈꯤꯕꯒꯨꯝ ꯇꯧꯏ ꯄꯥꯂꯣꯡ ꯂꯩꯔꯤꯕ ꯀꯥꯆꯤꯜ ꯑꯁꯣꯝꯗ꯫ ꯃꯈꯣꯏ ꯑꯍꯨꯝ ꯑꯃꯨꯛꯀꯁꯨ ꯍꯧꯒꯠꯂꯤ꯫ ꯃꯗꯨꯗꯒꯤ ꯍꯦꯟꯁꯥꯡ ꯊꯣꯡꯂꯤꯕꯗꯨ ꯄꯥꯊꯔꯛꯂꯦ꯫ ꯂꯟꯌꯥꯏꯅ, "ꯑꯩ, ꯍꯦꯟꯖꯥꯡ ꯄꯥꯊꯔꯛꯂꯦ꯫ ꯁꯦ, ꯑꯇꯣꯝꯕ, ꯃꯇꯥꯏꯁꯦ ꯄꯥꯏꯔꯛꯑꯣ ꯈꯥꯡꯁꯤꯒꯤ꯫ ꯑꯩꯅ ꯁꯣꯝ ꯃꯇꯥꯏꯁꯦ ꯄꯥꯏꯔꯛꯂꯒꯦ꯫ ꯃꯤ ꯑꯍꯨꯝ ꯃꯔꯤꯈꯛ ꯆꯥꯕꯗ ꯈꯥꯡꯖꯥꯎ ꯑꯃ ꯌꯥꯜꯂꯒ ꯄꯨꯔꯛꯂꯕꯅꯤꯅ ꯐꯖꯔꯦ꯫ ꯆꯪꯁꯤ ꯂꯥꯛꯑꯣ, ꯏꯕꯣꯇꯣꯟ, ꯈꯣꯂꯥꯗ ꯆꯪꯁꯤ ꯂꯥꯛꯑꯣ꯫" ꯃꯈꯣꯏ ꯑꯍꯨꯝ ꯈꯣꯂꯥꯗꯨꯗ ꯆꯪꯉꯛꯄ ꯃꯇꯝꯗ ꯈ꯭ꯔꯣꯛ ꯈ꯭ꯔꯣꯛ ꯅꯥꯈꯣꯛ ꯃꯈꯩ ꯇꯨꯝꯂꯒ ꯂꯩꯔꯝꯃꯤ ꯕꯣꯆꯥꯗꯤ꯫ ꯄ꯭ꯔꯕꯞ ꯆꯪꯁꯤꯜꯂꯛꯂꯦ ꯍꯥꯏꯔꯒ ꯂꯟꯌꯥꯏꯅ ꯕꯣꯆꯥꯕꯨ ꯃꯁꯥ ꯅꯣꯝꯂꯒ ꯍꯧꯗꯣꯛꯂꯕ꯫ ꯑꯗꯨꯕꯨ ꯐꯨꯛ ꯂꯥꯎꯅ ꯈꯪꯍꯧꯗꯅ ꯍꯧꯒꯠꯂꯛꯂꯔꯦ ꯍꯥꯏꯔꯒ ꯂꯟꯌꯥꯏꯒꯤ ꯃꯅꯥꯀꯣꯡꯗꯨꯗ ꯕꯣꯆꯥꯅ ꯈꯨꯄꯥꯛꯅ ꯍꯥꯏꯖꯤꯟꯗꯨꯅ ꯊꯥꯖꯤꯜꯂꯦ꯫ ꯂꯟꯌꯥꯏ "ꯑꯩ!" ꯍꯥꯏꯗꯨꯅ ꯃꯅꯥꯀꯣꯡꯗꯨꯗ ꯊꯥꯖꯤꯜꯂꯛꯄꯗꯨꯗ ꯆꯣꯡꯊꯣꯛꯏ꯫ ꯏꯕꯣꯇꯣꯟꯅ ꯏꯪꯒꯤꯠ ꯑꯃ ꯄꯤꯈꯤ ꯇꯣꯝꯕꯗ ꯆꯪꯉꯨꯅꯨ ꯍꯥꯏꯅ꯫ ꯏꯕꯣꯇꯣꯟꯁꯨ ꯆꯪꯁꯤꯜꯂꯒ "ꯕꯣꯆꯥ, ꯕꯣꯆꯥ" ꯍꯥꯏꯗꯨꯅ ꯍꯥꯏꯔꯦ꯫ ꯕꯣꯆꯥꯅ ꯃꯉꯣꯟꯗ ꯃꯤꯠ ꯈꯥꯅ ꯌꯦꯡꯂꯝꯃꯒ ꯐꯨꯛ ꯂꯥꯎꯅ ꯍꯧꯒꯠꯂꯒ ꯃꯄꯥꯜ ꯑꯁꯣꯝꯗ ꯊꯣꯛꯈꯤ꯫ ꯂꯟꯌꯥꯏ ꯇꯔꯪ ꯆꯠꯂꯦ꯫ ꯉꯥꯏꯍꯥꯛꯀꯤ ꯃꯇꯨꯡꯗꯗꯤ ꯃꯅꯥ ꯅꯥꯕꯗꯨ ꯐꯔꯦ ꯍꯥꯏꯔꯒ ꯂꯩꯊꯣꯔꯛꯄꯗ ꯈꯣꯂꯥ ꯑꯗꯨꯗ ꯃꯊꯟꯇ ꯉꯥꯏꯔꯝꯂꯦ꯫ ꯕꯣꯆꯥ ꯀꯧꯔ ꯀꯧꯔꯒ ꯊꯣꯔꯛꯂꯤꯕꯅꯤ ꯏꯕꯣꯇꯣꯟ ꯑꯃꯗꯤ ꯇꯣꯝꯕꯗꯨꯁꯨ꯫ ꯕꯣꯆꯥꯗꯨꯗꯤ ꯃꯈꯣꯏꯅ ꯀꯧꯔꯝꯂꯤꯕ ꯉꯥꯡꯂꯝꯂꯤꯕꯗꯨ ꯇꯥꯗꯈꯩ ꯄꯥꯂꯣꯡ ꯁꯥꯔꯤꯕꯗꯨꯗ ꯆꯪꯁꯤꯜꯂꯒ ꯀꯔꯤꯁꯨ ꯃꯑꯣꯡ ꯃꯥꯟꯗꯅ ꯐꯜ ꯂꯥꯎꯅ ꯄꯥꯂꯣꯡ ꯃꯊꯛ ꯑꯗꯨꯗ ꯆꯣꯡꯈꯠꯂꯒ ꯈꯤꯜꯂꯒ ꯐꯝꯃꯒ ꯂꯩꯈꯤ꯫ ꯏꯕꯣꯇꯣꯟ ꯑꯃꯗꯤ ꯇꯣꯝꯕ ꯃꯅꯥꯛ ꯆꯪꯁꯤꯟꯗꯦ꯫ ꯁꯨꯝꯅ ꯇꯧꯔꯤꯉꯩ ꯂꯟꯌꯥꯏ ꯆꯪꯁꯤꯜꯂꯛꯂꯒ ꯃꯍꯥꯛ ꯃꯈ꯭ꯋꯥꯡꯗ ꯃꯦꯠꯂꯒ ꯁꯥꯎꯔꯤ꯫ "ꯍꯩ, ꯍꯥꯏ ꯃꯤꯐꯠꯇ ꯕꯣꯆꯥ, ꯅꯉꯣꯟꯗ ꯑꯩꯅ ꯀꯔꯤ ꯂꯥꯟꯈ꯭ꯔꯦ? ꯆꯥꯛ ꯆꯥꯅꯕ ꯍꯧꯗꯣꯛꯎꯕ꯭ꯔꯥ ꯍꯥꯏꯕꯕꯨ ꯅꯥꯁꯤꯗ ꯊꯥꯖꯤꯜꯂꯛꯂꯤꯕꯁꯤꯕꯣ?" ꯏꯕꯣꯇꯣꯟꯅ ꯈꯥꯝꯂꯤ꯫ "ꯂꯟꯌꯥꯏ, ꯂꯟꯌꯥꯏ!" ꯑꯗꯨꯕꯨ ꯇꯥꯗꯦ ꯂꯟꯌꯥꯏ꯫ "ꯉꯥꯏꯈꯣ, ꯅꯈꯣꯏ ꯃꯥꯒꯤ ꯃꯤꯆꯪ ꯆꯪꯒꯅꯨ꯫ ꯃꯁꯤ ꯃꯤꯅꯧ ꯑꯩꯈꯣꯏ ꯈꯨꯟꯗ ꯅꯧꯅ ꯂꯥꯛꯂꯒ ꯃꯥ ꯌꯥꯝꯅ ꯁꯛ ꯀꯥꯛꯏ꯫" ꯃꯇꯝ ꯑꯁꯤꯗ ꯄꯥꯂꯣꯡ ꯃꯊꯛ ꯑꯗꯨꯗ ꯇꯣꯡꯅ ꯐꯝꯂꯝꯕꯗꯒꯤ ꯕꯣꯆꯥ ꯃꯃꯥꯏ ꯐꯠ ꯂꯩꯊꯣꯔꯛꯏ꯫ ꯃꯃꯤꯠꯇꯨ ꯉꯥꯡꯁꯪ ꯉꯥꯡꯉꯤ꯫ ꯑꯗꯨꯕꯨ ꯂꯟꯌꯥꯏꯗꯤ ꯃꯗꯨꯒ ꯀꯤꯗꯦ꯫ ꯁꯥꯎꯅ ꯉꯥꯡꯂꯤ꯫ ꯏꯕꯣꯇꯣꯟ ꯑꯃꯗꯤ ꯇꯣꯝꯕ ꯃꯅꯤꯡ ꯍꯜꯂꯤ꯫ ꯁꯨꯝꯅ ꯂꯩꯔꯤꯉꯩ ꯄꯥꯂꯣꯡ ꯃꯊꯛ ꯑꯗꯨꯗ ꯃꯨꯁꯤꯟ ꯃꯨꯕ ꯃꯃꯤ ꯁꯥꯃꯤꯑꯣꯏ ꯑꯍꯨꯝ ꯑꯃꯁꯨ ꯇꯨꯡ ꯑꯗꯨꯗ ꯊꯣꯔꯛꯂꯤ ꯕꯣꯆꯥꯒꯤ꯫ ꯑꯗꯨꯒ ꯃꯃꯤꯠ ꯈꯥꯅ ꯌꯦꯡꯉꯤ ꯂꯟꯌꯥꯏꯗ꯫ ꯂꯟꯌꯥꯏꯁꯨ ꯃꯗꯨ ꯍꯥꯏꯐꯦꯠ ꯎꯔꯛꯄꯗꯨꯗ ꯈꯣꯡꯐꯝ ꯍꯜꯂꯤ꯫ ꯐꯜ ꯂꯥꯎꯅ ꯄꯥꯂꯣꯡ ꯃꯊꯛ ꯑꯗꯨꯗꯒꯤ ꯆꯣꯡꯊꯔꯛꯂꯦꯔꯦ ꯍꯥꯏꯔꯒ ꯂꯟꯌꯥꯏꯕꯨ ꯘꯤꯠ ꯂꯥꯎꯅ ꯕꯣꯆꯥꯅ ꯅꯝꯈꯤꯕꯅꯤ꯫ ꯃꯁꯥ ꯑꯗꯨꯛ ꯌꯥꯝꯅ ꯐꯔꯤꯕ ꯂꯟꯌꯥꯏ ꯂꯩꯃꯥꯏꯗꯨꯒ ꯄꯥꯅꯅ ꯕꯣꯆꯥꯒꯤ ꯃꯈꯨꯠ ꯅꯥꯝꯅ ꯅꯝꯃꯤ꯫ ꯃꯈꯨꯠꯇꯣ ꯊꯥꯗꯣꯛꯄ ꯉꯝꯗꯦ, ꯏ ꯀꯥꯏꯗꯅ ꯇꯧꯔꯦ꯫ ꯏꯕꯣꯇꯣꯟ ꯑꯃꯗꯤ ꯇꯣꯝꯕ ꯀꯤꯅ ꯆꯪꯁꯤꯜꯂꯛꯂꯒ ꯅꯝꯐꯨꯗ ꯕꯣꯆꯥꯕꯨ ꯆꯤꯡꯊꯣꯛꯂꯦ꯫ ꯃꯗꯨꯗꯒꯤ ꯕꯣꯆꯥ ꯃꯈꯣꯏꯗ ꯋꯥꯍꯩ ꯀꯔꯤꯁꯨ ꯍꯥꯏꯔꯝꯗꯅ ꯈꯣꯂꯥ ꯑꯗꯨꯗ ꯄ꯭ꯔꯞ ꯄ꯭ꯔꯞ ꯆꯪꯈꯤ꯫ ꯇꯣꯝꯕ ꯑꯃꯗꯤ ꯏꯕꯣꯇꯣꯟ ꯄꯥꯈꯠꯅ, "ꯂꯟꯌꯥꯏ, ꯂꯟꯌꯥꯏ, ꯀꯔꯤꯅꯣ, ꯀꯔꯤꯅꯣ ꯇꯧꯔꯤꯁꯤꯕꯣ ꯉꯁꯤꯒꯤꯁꯤꯕꯣ?" ꯂꯟꯌꯥꯏꯁꯨ ꯀꯤꯅ ꯃꯉꯛ ꯁꯝꯅ ꯅꯥꯔꯤ꯫ "ꯈꯪꯒꯅꯤ ꯃꯥ, ꯃꯥ ꯈꯪꯒꯅꯤꯗꯅ꯫" ꯁꯤ ꯍꯥꯏꯔꯒ ꯂꯟꯌꯥꯏꯅ ꯃꯥꯡ ꯊꯥꯔꯒ ꯈꯣꯂꯥ ꯑꯗꯨꯗ ꯆꯪꯉꯛꯏ꯫ ꯏꯕꯣꯇꯣꯟ ꯑꯃꯗꯤ ꯇꯣꯝꯕꯁꯨ ꯃꯇꯨꯡ ꯏꯟꯅꯔꯤ꯫ ꯄ꯭ꯔꯞ ꯄ꯭ꯔꯞ ꯆꯪꯀꯥ ꯑꯉꯛꯄ ꯐꯪꯅ ꯄ꯭ꯔꯞ ꯆꯪꯄꯅꯤ꯫ ꯑꯗꯨꯕꯨ ꯌꯥꯝꯅ ꯉꯛꯂꯤꯕꯗꯤ ꯈꯣꯂꯥ ꯃꯅꯨꯡ ꯑꯗꯨꯗ ꯆꯥꯛ ꯑꯦꯟꯁꯥꯡꯁꯤꯡꯗꯨ, ꯄꯨꯈꯝꯁꯤꯡꯗꯨ ꯂꯣꯏꯅ ꯆꯥꯏꯊꯣꯛꯂꯒ ꯊꯤꯔꯒ ꯂꯩꯔꯝꯂꯦꯗꯣ ꯏꯁꯩꯒ ꯉꯪ ꯉꯪꯗꯅ ꯕꯣꯆꯥꯅꯤ꯫ "ꯑꯦ, ꯅꯈꯣꯏ ꯑꯍꯨꯝ ꯆꯪꯉꯕꯣ? ꯑꯩꯅ ꯉꯁꯥꯏꯉꯩ ꯀꯧꯕ ꯇꯥꯗꯦꯅꯦ꯫ ꯂꯥꯛꯑꯣ, ꯆꯥꯛꯁꯦ ꯁꯥꯔꯤꯉꯩꯁꯤꯗ ꯆꯥꯍꯧꯔꯁꯤ꯫ ꯑꯁ, ꯑꯩꯗꯤ ꯀꯣꯛꯀꯥꯁꯦ ꯆꯤꯛꯄꯗ ꯂꯣꯏꯔꯕꯅꯤ, ꯆꯥꯛ ꯂꯥꯝꯕꯅ ꯂꯣꯏꯔꯕꯅꯤ꯫ ꯂꯥꯛꯑꯣ, ꯂꯥꯛꯑꯣ꯫" ꯂꯟꯌꯥꯏꯁꯨ ꯋꯥ ꯉꯥꯡꯗꯦ꯫ ꯉꯛꯅ ꯏꯕꯣꯇꯣꯟ ꯑꯃꯗꯤ ꯇꯣꯝꯕꯗ ꯌꯦꯡꯂꯤ꯫ ꯃꯈꯣꯏ ꯑꯅꯤꯁꯨ ꯉꯛ ꯍꯥꯏꯅꯩ꯫ ꯃꯁꯤ ꯀꯔꯤꯁꯨ ꯉꯥꯡꯅꯕ ꯌꯥꯔꯣꯏ ꯍꯥꯏꯗꯅ꯫ ꯉꯥꯏꯍꯥꯛꯀꯤ ꯃꯇꯨꯡ ꯆꯥꯛ ꯊꯣꯛꯂꯤ꯫ ꯑꯗꯨꯕꯨ ꯃꯈꯣꯏ ꯑꯍꯨꯝꯗꯤ ꯕꯣꯆꯥꯅ ꯀꯔꯤ ꯁꯛꯂꯣꯟ ꯑꯃꯨꯛ ꯂꯧꯔꯛꯄ ꯍꯥꯏꯗꯅ ꯀꯤꯅ ꯂꯩꯔꯤ꯫ ꯕꯣꯆꯥꯗꯤ ꯈ꯭ꯔꯣꯛ ꯈ꯭ꯔꯣꯛ ꯅꯥꯀꯣꯛꯅ ꯇꯨꯝꯊꯈ꯭ꯔꯦ꯫ ꯃꯈꯣꯏ ꯑꯍꯨꯝꯅ ꯁꯨꯝꯅ ꯇꯨꯝꯕ ꯌꯥꯗꯅ ꯂꯩꯔꯤꯉꯩ ꯆꯩꯔꯛꯁꯤꯗ ꯈꯣꯂꯥ ꯑꯁꯤꯒꯤ ꯍꯦꯛ ꯃꯄꯥꯟ, ꯃꯈꯣꯏꯅ ꯐꯛꯂꯣꯡ ꯑꯃꯅ ꯈꯣꯂꯥꯒꯤ ꯊꯣꯡ ꯉꯥꯛꯂꯤꯕꯗꯨꯒꯤ ꯃꯄꯥꯗꯨꯗ ꯈꯣꯟꯖꯦꯜ ꯑꯃꯗ ꯀꯧꯔꯛꯂꯤ, "ꯕꯣꯆꯥ! ꯕꯣꯆꯥ! ꯕꯣꯆꯥ! ꯊꯣꯔꯛꯂꯣ!" "ꯑꯩꯈꯣꯏ ꯂꯥꯛꯂꯦ, ꯊꯣꯔꯛꯂꯣ!" ꯃꯈꯣꯏ ꯑꯍꯨꯝ ꯈꯣꯟꯖꯦꯜ ꯑꯗꯨ ꯇꯥꯏ꯫ ꯊꯪꯅꯕ ꯃꯤꯀꯨꯞꯇ ꯃꯤꯑꯣꯏ ꯑꯃꯒꯤ ꯈꯣꯟꯖꯦꯜ ꯃꯥꯟꯕ ꯑꯍꯣꯡꯕ ꯑꯃꯗꯁꯨ ꯀꯧꯔꯛꯂꯤ꯫ ꯑꯁꯨꯝꯅ ꯊꯪꯅ ꯊꯪꯅꯅ ꯃꯤꯑꯣꯏ ꯑꯍꯨꯝꯒꯤ ꯈꯣꯟꯖꯦꯜꯗ ꯃꯄꯥꯜꯗꯒꯤ ꯀꯧꯔꯛꯂꯤ꯫ ꯉꯥꯏꯍꯥꯛꯀꯤ ꯃꯇꯨꯡꯗ ꯕꯣꯁꯥ ꯐꯠ ꯂꯥꯎꯅ ꯍꯧꯒꯠꯂꯛꯂꯤ꯫ ꯃꯍꯥꯛꯅ ꯃꯔꯨꯞ ꯑꯇꯩ ꯑꯍꯨꯝꯗꯨꯕꯨ ꯌꯦꯡꯂꯤ, ꯇꯨꯝꯂꯕ꯭ꯔꯥ ꯍꯥꯏꯗꯨꯅ꯫ ꯃꯈꯣꯏ ꯑꯍꯨꯝꯁꯨ ꯇꯨꯝꯁꯟꯅꯕ ꯁꯥꯔꯒ ꯂꯩꯔꯤꯕꯅꯤ꯫ ꯃꯗꯨꯗꯒꯤ ꯕꯣꯁꯥ ꯍꯧꯒꯠꯂꯒ ꯐꯛꯂꯣꯡ ꯑꯗꯨꯕꯨ ꯇꯞꯅ ꯍꯥꯡꯗꯣꯛꯂꯒ ꯃꯄꯥꯜ ꯊꯣꯛꯈꯤ꯫ ꯃꯍꯥꯛ ꯍꯦꯛ ꯊꯣꯛꯈꯤꯕꯒ ꯃꯈꯣꯏ ꯑꯍꯨꯝꯗꯨꯁꯨ ꯊꯣꯔꯛꯂꯤ꯫ ꯑꯗꯨꯒ ꯌꯦꯡꯂꯨꯕ ꯃꯇꯝꯗ ꯈꯣꯂꯥꯗꯨꯒꯤ ꯃꯅꯥꯛꯇ ꯕꯣꯆꯥ ꯂꯩꯔꯝꯗ꯭ꯔꯦ꯫ ꯏꯕꯣꯇꯣꯟꯅ, "ꯍꯩ, ꯂꯥꯟꯌꯥꯏ, ꯕꯣꯆꯥꯁꯤ ꯃꯑꯣꯡ ꯑꯃꯅꯤꯀꯣ꯫ ꯑꯗꯨꯕꯨ ꯑꯩꯈꯣꯏ ꯃꯁꯤꯗ ꯃꯍꯥꯛꯄꯨ ꯀꯤꯕ ꯌꯥꯗꯦ꯫ ꯇꯣꯝꯕ ꯅꯪꯁꯨꯅꯤ꯫ ꯃꯉꯣꯟꯗ ꯑꯩꯈꯣꯏꯅ ꯎꯁꯤꯠ ꯊꯑꯣꯏꯗꯕꯁꯨ ꯎꯠꯄ ꯌꯥꯗꯦ꯫ ꯃꯥꯒ ꯉꯝꯅꯅꯕ ꯃꯥꯌꯣꯡ ꯌꯥꯒꯗꯕꯅꯤ꯫ ꯂꯥꯛꯂꯣ, ꯈꯨꯠꯇ ꯂꯥꯇꯦꯟ ꯊꯥꯎꯃꯩ ꯌꯥꯎꯔꯤꯕꯕꯨ ꯀꯩꯅꯣ? ꯀꯔꯤꯗꯧꯕꯩ ꯀꯤꯗꯣꯔꯤꯕꯅꯣ? ꯏꯕꯣꯇꯣꯟꯗꯤ ꯂꯥꯏ ꯇꯤꯟ ꯈꯔ ꯀꯤꯒꯟꯗꯕꯅꯤ꯫ ꯂꯥꯟꯌꯥꯏꯁꯨ ꯃꯉꯥꯏꯔꯦ꯫ ꯇꯣꯝꯕꯗꯤ ꯌꯥꯝ ꯀꯤꯒꯜꯂꯤ꯫" ꯇꯣꯝꯕꯅ ꯃꯌꯥꯏ ꯊꯪꯂꯔꯦ ꯍꯥꯏꯔꯒ ꯃꯈꯣꯏ ꯑꯍꯨꯝ ꯂꯥꯇꯦꯟ ꯊꯥꯎꯃꯩ ꯑꯃꯗꯨ ꯄꯥꯏꯔꯒ ꯂꯥꯛꯂꯤ꯫ ꯂꯥꯟꯌꯥꯏꯗꯤ ꯆꯩ ꯑꯃ ꯁꯥꯡꯅ ꯄꯥꯏꯔꯤꯕꯅꯤ꯫ ꯀꯟꯊꯔꯒꯦ ꯍꯥꯏꯕꯒꯤ ꯃꯇꯥꯒꯨꯝ ꯃꯉꯣꯟꯗ ꯃꯅꯥꯀꯣꯡꯗ ꯊꯥꯖꯤꯜꯂꯛꯄꯒꯤ ꯁꯥꯎꯔꯗꯨꯅ꯫ ꯁꯨꯝꯅ ꯃꯈꯣꯏ ꯑꯍꯨꯝꯅ ꯂꯩꯔ ꯂꯩꯔꯒ ꯂꯥꯛꯄꯗ ꯂꯥꯟꯌꯥꯏ ꯊꯤꯌꯣ ꯌꯥꯕ ꯊꯤꯔꯦ, ꯐꯪꯉꯛꯇ꯭ꯔꯦ꯫ ꯃꯗꯨꯗꯒꯤꯗꯤ ꯃꯈꯣꯏ ꯑꯍꯨꯝꯅ ꯈꯣꯂꯥ ꯑꯗꯨꯗ ꯆꯪꯂꯁꯦꯗꯅ ꯆꯪꯉꯛꯄꯗ ꯈꯣꯂꯥ ꯑꯗꯨꯒꯤ ꯃꯅꯨꯡꯗ ꯕꯣꯆꯥꯗꯨ ꯑꯃꯨꯛ ꯏꯔꯦꯟꯖꯅ ꯇꯨꯝꯃꯒ ꯂꯩꯔꯝꯂꯦ꯫ ꯃꯈꯣꯏ ꯑꯍꯨꯝ ꯀꯤꯅ ꯄꯥꯈꯠꯅ ꯃꯅꯨꯡꯗ ꯉꯥꯏꯍꯥꯛꯇꯤ ꯆꯪꯕ ꯉꯝꯗꯦ꯫ ꯉꯥꯏꯍꯥꯛꯀꯤ ꯃꯇꯨꯡꯗ ꯃꯈꯣꯏ ꯑꯍꯨꯝꯗꯣ ꯐꯔꯞ ꯐꯔꯞ ꯆꯪꯉꯛꯏ꯫ ꯑꯗꯨꯒ ꯏꯔꯦꯟꯖꯅ ꯐꯝꯃꯒ ꯂꯩ꯫ ꯑꯁꯨꯝꯅ ꯃꯈꯣꯏ ꯑꯍꯨꯝꯗꯤ ꯇꯨꯝꯕ ꯌꯥꯗꯈꯩ ꯅꯣꯡ ꯉꯥꯟꯈ꯭ꯔꯦ꯫ ꯅꯣꯡ ꯍꯦꯛ ꯉꯥꯜꯂꯛꯄꯒ ꯏꯕꯣꯇꯣꯟ, ꯂꯥꯟꯌꯥꯏ ꯑꯃꯗꯤ ꯇꯣꯝꯕꯅ ꯊꯤꯅ ꯆꯩꯔꯝꯃꯤ ꯕꯣꯆꯥꯒꯤ ꯃꯐꯝꯗ꯫ ꯕꯣꯆꯥꯁꯨ ꯀꯔꯤ ꯍꯥꯏꯒꯗꯕꯅꯣ ꯈꯪꯗꯦ, ꯄꯥꯎꯈꯨꯝ ꯑꯃꯠꯇ ꯄꯤꯗꯦ꯫ ꯏꯕꯣꯇꯣꯟ, "ꯕꯣꯆꯥ, ꯅꯍꯥꯛ ꯃꯐꯝ ꯑꯁꯤꯗꯒꯤ ꯌꯨꯝꯗ ꯍꯟꯒꯦꯒ ꯍꯟꯈ꯭ꯔꯣ꯫ ꯅꯍꯥꯛ ꯌꯥꯎꯔꯕꯗꯤ ꯑꯩꯈꯣꯏ ꯊꯕꯛ ꯁꯨꯕ ꯉꯝꯃꯔꯣꯏ꯫ ꯑꯗꯨꯒ ꯀꯔꯤꯒꯨꯝꯕ ꯅꯍꯥꯛꯅ ꯃꯐꯝ ꯑꯁꯤꯗ ꯊꯕꯛ ꯁꯨꯍꯧꯒꯦ ꯍꯥꯏꯔꯕꯗꯤ, ꯀꯅꯥꯅꯣ? ꯅꯈꯣꯏ ꯑꯅꯤꯒꯤ ꯃꯅꯨꯡꯗ ꯀꯅꯥꯅꯣ? ꯑꯩꯗꯤ ꯃꯥꯒ ꯊꯕꯛ ꯁꯨꯃꯤꯟꯅꯕ ꯉꯝꯂꯔꯣꯏ꯫ ꯑꯩ ꯌꯨꯝꯗ ꯍꯟꯈ꯭ꯔꯅꯤ꯫" ꯇꯣꯝꯕ ꯑꯃꯗꯤ ꯂꯟꯌꯥꯏꯅꯁꯨ, "ꯀꯃꯥꯏꯅ ꯉꯝꯗꯣꯏꯅꯣ? ꯑꯩꯈꯣꯏꯁꯨ ꯍꯟꯈ꯭ꯔꯅꯤ꯫ ꯕꯣꯆꯥ, ꯅꯪ ꯁꯨꯍꯧꯒꯦ ꯍꯥꯏꯕ꯭ꯔꯣ? ꯑꯩꯈꯣꯏ ꯁꯨꯍꯧ ꯍꯥꯏꯕ꯭ꯔꯣ?" ꯕꯣꯆꯥꯗꯨ ꯅꯨꯡꯁꯨꯛ ꯅꯨꯡꯆꯥꯅꯅ ꯍꯥꯏꯐꯝ ꯇꯧꯐꯝ ꯈꯪꯗꯅ ꯂꯩꯔꯤ꯫ ꯑꯗꯨꯕꯨ ꯃꯈꯣꯏ ꯑꯍꯨꯝꯅ ꯃꯍꯥꯛꯄꯨ ꯑꯁꯨꯛꯀꯤ ꯃꯇꯤꯛ ꯂꯥꯟꯅ ꯂꯧꯈ꯭ꯔꯒꯅꯤ ꯈꯟꯗꯨꯅ ꯑꯁꯦꯡꯕ ꯋꯥꯔꯤ ꯄꯨꯝꯅꯃꯛꯇꯨ ꯃꯈꯣꯏ ꯑꯍꯨꯝꯗ ꯂꯤꯔꯛꯂꯤ꯫ ꯃꯗꯨ ꯇꯥꯔꯨꯕꯗꯒꯤ ꯃꯔꯨꯞ ꯑꯍꯨꯝ ꯑꯗꯨ ꯃꯁꯥꯗꯨ ꯊꯛ ꯊꯛ ꯅꯤꯛꯈꯤꯕꯅꯤ꯫ ꯑꯗꯨꯗꯒꯤ ꯋꯥꯔꯤꯗꯨ ꯍꯦꯛ ꯂꯤꯕ ꯂꯣꯏꯕꯒ ꯕꯣꯆꯥꯅ, "ꯐꯔꯦ, ꯏꯇꯥꯎ ꯑꯍꯨꯝ, ꯑꯩꯒꯤ ꯃꯔꯨꯞ ꯅꯨꯡꯁꯤꯔꯕ ꯑꯍꯨꯝ ꯑꯗꯨꯒꯤ ꯊꯋꯥꯏꯗꯨꯅ ꯑꯩꯕꯨ ꯍꯧꯖꯤꯛ ꯀꯣꯏꯁꯦꯟ ꯁꯦꯟꯅꯗꯨꯅ ꯂꯩꯕꯅ, ꯑꯩꯅ ꯅꯈꯣꯏꯒꯤ ꯅꯐꯝꯗꯁꯨ ꯑꯀꯤꯕ ꯑꯌꯦꯠꯄ ꯀꯌꯥ ꯄꯤꯈ꯭ꯔꯦ꯫ ꯃꯈꯣꯏ ꯑꯍꯨꯝꯒꯨꯝꯅ ꯅꯈꯣꯏ ꯑꯍꯨꯝꯒꯤ ꯊꯋꯥꯏꯗꯤ ꯄꯨꯟꯁꯤ ꯄꯤꯈꯝꯅꯍꯟꯈꯤꯕ ꯑꯩꯅ ꯄꯥꯝꯗꯦ꯫ ꯐꯔꯦ, ꯑꯩꯕꯨ ꯉꯥꯛꯄꯤꯌꯨ꯫ ꯑꯩ ꯌꯨꯝꯗ ꯍꯟꯈ꯭ꯔꯒꯦ꯫" ꯁꯤ ꯍꯥꯏꯔꯒ ꯃꯍꯥꯛ ꯉꯔꯥꯡ ꯄꯨꯔꯛꯈꯤꯕ ꯄꯣꯠꯌꯣꯝ ꯊꯥꯌꯣꯝꯗꯨ ꯄꯨꯔꯔꯦ ꯍꯥꯏꯔꯒ ꯃꯌꯨꯝ ꯇꯝꯅ ꯂꯥꯛꯂꯤ꯫ ꯈꯨꯟꯖꯤꯜ ꯌꯥꯎꯔꯛꯄꯒ ꯉꯥꯏꯍꯥꯛ ꯆꯞ ꯂꯦꯞꯂꯤ꯫ ꯑꯗꯨꯒ ꯀꯔꯤ ꯈꯜꯂꯕꯅꯣ ꯈꯪꯗꯦ, ꯈꯨꯟꯖꯤꯜ ꯑꯗꯨꯗ ꯐꯝꯂꯒ ꯃꯍꯥꯛ ꯃꯊꯃꯣꯏ ꯅꯨꯡꯁꯨꯛ ꯅꯨꯡꯖꯥꯅꯅ ꯄꯦꯟꯗꯅ ꯀꯞꯂꯤ꯫ ꯀꯔꯤꯅꯣ ꯃꯍꯥꯛꯅ ꯍꯧꯖꯤꯛ ꯇꯧꯒꯗꯧꯔꯤꯕ? ꯌꯨꯝ ꯑꯁꯣꯝꯗꯅ ꯃꯥꯡꯒꯣꯜ ꯑꯗꯨꯗ ꯂꯩꯕꯥꯛꯂꯩ ꯃꯗꯣꯝꯆꯥ ꯊꯕꯥꯗꯨꯒ ꯋꯥꯔꯤ ꯁꯥ ꯁꯥꯗꯅ ꯅꯣꯛꯂꯤ, ꯆꯥꯛꯆꯥ ꯍꯦꯛ ꯇꯣꯛꯄꯒ꯫ ꯊꯕꯥꯅꯁꯨ ꯀꯌꯥꯒꯤ ꯃꯇꯤꯛ ꯂꯨꯅ ꯇꯧꯖꯔꯤꯕ꯫ ꯑꯗꯨꯕꯨ ꯈꯨꯟꯖꯤꯜ ꯑꯗꯨꯗꯅ ꯐꯝꯂꯒ ꯀꯞꯂꯤꯗꯨ ꯕꯣꯆꯥ ꯃꯌꯨꯝꯗ ꯆꯪꯕ ꯉꯝꯗ꯭ꯔꯤ꯫ ꯁꯣꯝꯗꯁꯨ ꯁꯥꯃꯨ ꯇꯦꯝꯕꯒꯤ ꯃꯐꯝꯗ ꯂꯥꯏ ꯌꯦꯡꯕ ꯌꯥꯕ ꯌꯦꯡꯂꯦ꯫ ꯇꯦꯝꯕꯒꯤ ꯃꯐꯝꯗ ꯌꯦꯡꯕꯗꯒꯤ ꯍꯥꯏꯔꯔꯦ ꯃꯍꯥꯛꯁꯨ, "ꯏꯕꯨꯡꯉꯣ ꯁꯥꯃꯨ, ꯑꯩꯅ ꯅꯍꯥꯟ ꯅꯣꯡꯃ ꯂꯥꯏꯃꯤꯠ ꯊꯥꯜꯂꯒ ꯌꯦꯡꯕꯗ ꯃꯗꯨꯗ ꯎꯈꯤꯗꯕꯅꯤ꯫ ꯑꯗꯨꯕꯨ ꯉꯁꯤ ꯅꯁꯥꯃꯛꯀꯤ ꯃꯤꯍꯨꯟ ꯈꯨꯗꯥꯡ ꯄꯥꯏꯔꯒ ꯌꯦꯡꯕ ꯃꯇꯝꯗꯗꯤ ꯂꯣꯏꯅꯅ ꯃꯌꯦꯛ ꯁꯦꯡꯂꯦ꯫" ꯄꯥꯈꯠꯅ ꯁꯅꯥꯍꯟꯕꯤꯗꯤ ꯌꯦꯡꯂꯤ ꯑꯣꯖꯥꯗꯨꯗ꯫ "ꯇꯥꯔꯣ ꯍꯥꯏꯔꯒꯦ, ꯇꯤꯟꯌꯦꯠ ꯂꯥꯏꯌꯦꯠꯄ ꯀꯌꯥ ꯂꯩꯔꯤ ꯅꯉꯣꯟꯗꯁꯨ꯫" "ꯑꯣꯖꯥ, ꯀꯔꯝꯕ?" "ꯍꯥꯏꯔꯒꯦ, ꯅꯪꯅ ꯊꯕꯛ ꯁꯨꯔꯝꯃꯤ ꯍꯥꯏꯔꯤꯕ ꯆꯤꯡꯃꯥꯏꯗꯨꯒꯤ ꯊꯋꯥꯏ ꯀꯌꯥꯅ ꯅꯍꯥꯛꯄꯨ ꯈꯨꯂꯥꯝ ꯇꯣꯏꯅ ꯀꯧꯗꯨꯅ ꯂꯩꯔꯤ꯫" ꯁꯅꯥꯍꯟꯕꯤꯅ, "ꯃꯥꯃ, ꯑꯗꯨꯕꯨ ꯑꯣꯏꯊꯣꯛꯄ ꯌꯥꯕ꯭ꯔꯣ ꯃꯥꯃ?" "ꯉꯥꯏꯈꯣ, ꯍꯥꯏꯈꯤꯒꯦ꯫ ꯑꯩꯅ ꯍꯥꯏꯔꯤꯕꯁꯤ ꯃꯨꯟꯅ ꯇꯥꯈꯣ" ꯍꯥꯏꯔꯒ ꯑꯃꯥꯏꯕ ꯇꯦꯝꯕꯅ ꯋꯥꯐꯝ ꯀꯌꯥ ꯑꯃ ꯍꯥꯏꯈꯤꯔꯝꯃꯤ ꯁꯥꯃꯨꯒꯤ ꯃꯐꯝꯗ꯫ ꯀꯔꯤ ꯍꯥꯏꯈꯤꯕꯅꯣ ꯍꯥꯏꯕꯗꯤ ꯈꯪꯗ꯭ꯔꯦ꯫ ꯁꯣꯝꯗꯅ ꯀꯞꯅꯤꯡ ꯀꯃꯥꯡ, ꯀꯞꯅꯤꯡ ꯀꯃꯥꯡ ꯇꯧꯅ ꯃꯍꯥꯛ ꯃꯌꯨꯝꯗꯕꯨ ꯆꯪꯁꯤꯔꯥ ꯅꯠꯇ꯭ꯔꯒꯅ ꯀꯗꯥꯏꯗꯕꯨ ꯆꯠꯈ꯭ꯔꯁꯤꯅꯣ ꯈꯟꯗꯨꯅ ꯂꯩꯔꯤꯕꯅꯤ꯫ ꯀꯣꯟꯖꯤꯜ ꯑꯗꯨꯗ ꯍꯧꯖꯤꯛ ꯐꯥꯎꯕ ꯐꯝꯅ ꯆꯨꯝꯅ ꯂꯩꯔꯤꯉꯩ ꯁꯔꯛꯇ ꯃꯥꯒꯤ ꯑꯔꯣꯏꯕ ꯐꯤꯔꯦꯞ ꯑꯃ ꯂꯧꯈ꯭ꯔꯦ ꯇꯦꯝꯕ꯫ ꯐꯔꯦ, ꯑꯩꯒꯤ ꯐꯝꯗ ꯌꯦꯠꯂꯤꯕ ꯇꯤꯃꯣ ꯂꯥꯏꯃꯣ ꯅꯈꯣꯏꯅ ꯁꯨꯝꯅ ꯁꯨꯝ ꯌꯦꯠꯂꯔꯕꯅꯤ꯫ ꯑꯩ ꯃꯔꯥꯜ ꯂꯩꯇ꯭ꯔꯕ ꯂꯩꯄꯥꯛꯂꯩꯒꯤ ꯃꯐꯝꯗ ꯌꯦꯠꯍꯟꯕꯁꯨ ꯄꯥꯝꯗꯦ꯫ ꯅꯈꯣꯏꯅ ꯑꯩꯕꯨ ꯌꯦꯠꯂꯔꯕꯅꯤꯅ ꯍꯧꯖꯤꯛꯇꯤ ꯅꯈꯣꯏꯅ ꯄꯥꯝꯕ ꯃꯐꯝ ꯑꯗꯨ ꯇꯝꯅ ꯑꯩꯅ ꯄꯨꯗꯨꯅ ꯆꯠꯄ ꯇꯥꯕꯅꯤ꯫ ꯁꯤ ꯍꯥꯏꯗꯨꯅ ꯄꯣꯠꯌꯣꯝ ꯊꯥꯌꯣꯝ ꯅꯝꯕꯣ ꯄꯣꯠꯁꯜꯂꯔꯦ ꯍꯥꯏꯔꯒ ꯃꯍꯥꯛ ꯆꯠꯈꯤꯔꯝꯃꯤ꯫ ꯀꯔꯣꯝ ꯃꯥꯏꯀꯩ ꯄꯥꯡꯅ ꯆꯠꯈꯤꯕꯅꯣꯗꯤ ꯈꯪꯗꯦ꯫ ꯁꯨꯝꯅ ꯅꯨꯃꯤꯠ ꯅꯤꯅꯤꯒꯤ ꯃꯇꯨꯡꯗꯅꯤ ꯃꯁꯥꯗꯣ ꯍꯥ ꯍꯥ ꯀꯥꯝꯅ ꯋꯥꯅ ꯌꯧꯔꯛꯂꯦꯗꯣ ꯆꯤꯡ ꯑꯗꯨꯒꯤ ꯆꯤꯡꯈꯣꯡ ꯑꯗꯨꯃꯛꯇꯗ ꯀꯅꯥꯅꯣ ꯄꯣꯠꯆꯥ꯫ ꯃꯇꯝ ꯑꯁꯤꯃꯛꯇꯗ ꯆꯤꯡ ꯑꯗꯨꯗ ꯃꯍꯥꯛ ꯂꯩ ꯁꯤꯡꯂꯔꯤꯕꯗꯨꯗ ꯃꯈꯣꯡ ꯊꯥꯡꯖꯤꯟꯒꯦ ꯇꯧꯕꯒ, "ꯑꯩ, ꯕꯣꯆꯥ!" ꯇꯨꯡꯂꯣꯝꯗꯒꯤ ꯀꯧꯔꯛꯏ꯫ ꯕꯣꯆꯥ ꯃꯃꯥꯏ ꯂꯩꯊꯣꯛꯂꯨꯕꯗ ꯁꯥꯃꯨꯁꯨ ꯄꯣꯠꯌꯣꯝ ꯊꯥꯌꯣꯝ ꯄꯨꯔꯒ ꯆꯦꯜꯂꯛꯂꯤꯕꯗꯨ ꯎꯔꯦ꯫ ꯕꯣꯆꯥ ꯉꯛꯅ "ꯁꯥꯃꯨ" ꯍꯥꯏꯗꯨꯅ ꯀꯧꯔꯒ ꯌꯦꯡꯂꯦ꯫ "ꯕꯣꯆꯥ!" ꯆꯦꯟꯁꯤꯜꯂꯛꯏ ꯁꯥꯃꯨ꯫ ꯃꯥꯅꯤ, ꯃꯈꯣꯏꯅ ꯂꯥꯛꯂꯤꯕ ꯆꯤꯡ ꯑꯁꯤ ꯑꯒꯣꯔ ꯄꯥꯝꯕꯤ ꯌꯥꯟꯈꯤꯕ ꯆꯤꯡꯃꯥꯏꯗꯨꯅꯤ꯫ ꯁꯥꯃꯨꯗꯤ ꯃꯥꯏꯊꯣꯡ ꯃꯈꯥ ꯂꯥꯝꯕꯒꯨꯝ ꯇꯧꯔꯤ꯫ ꯃꯍꯥꯛ ꯃꯊꯟꯇ ꯍꯋꯥ ꯒꯥꯔꯤ ꯇꯣꯡꯗꯨꯅ ꯂꯥꯛꯈꯤꯕꯅꯤ꯫ ꯕꯣꯆꯥꯅ ꯃꯈꯣꯡꯅ ꯂꯥꯛꯈꯤꯕꯅꯤ꯫ ꯕꯣꯆꯥꯗꯤ ꯅꯨꯡꯁꯨꯛ ꯅꯨꯡꯁꯥꯅꯔꯤ꯫ ꯁꯥꯃꯨ ꯆꯪꯁꯤꯜꯂꯛꯂꯒ, "ꯅꯪꯁꯨ ꯃꯐꯝ ꯑꯁꯤꯗ ꯂꯥꯛꯂꯝꯂꯤ꯫ ꯂꯥꯛꯑꯣ, ꯀꯥꯔꯁꯤ꯫" ꯕꯣꯆꯥꯅ, "ꯅꯪꯗꯤ ꯀꯔꯤꯒꯤꯅꯣ ꯁꯥꯃꯨ? ꯅꯪ ꯃꯐꯝ ꯑꯁꯤꯗ ꯆꯪꯕ ꯌꯥꯔꯣꯏ꯫ ꯑꯩꯗꯤ ꯃꯐꯝ ꯑꯁꯤꯗ ꯂꯩꯔꯒꯦꯗꯅ ꯂꯥꯛꯂꯔꯕꯅꯤ꯫" ꯁꯥꯃꯨꯅ, "ꯕꯣꯆꯥ, ꯅꯪꯅ ꯈꯜꯂꯤꯕꯗꯨꯕꯨ ꯀꯔꯤꯅꯣ? ꯅꯪꯅ ꯄꯥꯡꯊꯣꯛꯀꯦ ꯇꯧꯔꯤꯕ ꯊꯕꯛ ꯑꯗꯨꯃꯛ ꯑꯩꯅ ꯆꯤꯛꯈꯠꯂꯝꯃꯣꯏ ꯈꯟꯕ꯭ꯔꯣ?" ꯁꯦ ꯍꯥꯏꯔꯒ ꯕꯣꯆꯥꯕꯨ ꯂꯥꯛꯇꯨꯅ ꯆꯤꯡꯁꯤꯜꯂꯒ ꯃꯊꯥꯅꯨꯡꯗ ꯆꯦꯠꯅ ꯀꯣꯜꯂꯤ꯫ ꯁꯥꯃꯨꯅ, "ꯕꯣꯆꯥ, ꯁꯤ ꯍꯥꯏꯔꯒ ꯃꯈꯨꯠꯇꯣ ꯄꯥꯏꯔꯒ ꯆꯤꯡ ꯑꯗꯨꯗ ꯕꯣꯁꯥꯕꯨ ꯆꯤꯡꯂꯒ ꯀꯥꯃꯤꯟꯅꯔꯛꯏ꯫ ꯃꯈꯣꯏꯅ ꯍꯥꯟꯅ ꯈꯣꯂꯥ ꯁꯥꯐꯝ ꯆꯤꯡ ꯑꯗꯨ ꯌꯧꯔꯛꯏ꯫ ꯈꯣꯂꯥꯃꯛꯇꯤ ꯂꯩꯔꯝꯗꯦ꯫ ꯀꯔꯤꯒꯨꯝꯕ ꯐꯤꯅ ꯄꯥꯈꯜ ꯈꯜꯂꯒ ꯂꯩꯔꯝꯃꯤ꯫ ꯃꯅꯨꯡ ꯑꯗꯨꯗꯗꯤ ꯆꯪꯅ ꯌꯦꯡꯉꯨꯗ꯭ꯔꯦ꯫ ꯍꯥꯏꯐꯦꯠ ꯁꯥꯃꯨ ꯑꯃꯗꯤ ꯕꯣꯁꯥ ꯌꯦꯡꯂꯝꯂꯒ ꯆꯤꯡꯗꯣꯜ ꯑꯗꯨ ꯇꯝꯅ ꯀꯥꯈꯠꯈꯤ꯫ ꯕꯣꯁꯥꯗꯤ ꯀꯔꯤꯁꯨ ꯍꯥꯏꯗꯦ, ꯉꯛꯅ ꯁꯥꯃꯨꯗ ꯌꯦꯡꯂꯤ꯫ ꯁꯥꯃꯨꯅꯁꯨ ꯕꯣꯁꯥꯕꯨ ꯌꯦꯡꯂꯤ꯫ ꯑꯗꯨꯒ ꯂꯥꯛꯂꯤ꯫ ꯑꯗꯨꯕꯨ ꯃꯈꯣꯏꯅ ꯎꯈꯤꯗꯕꯒꯤ ꯋꯥꯅꯤ, ꯄꯥꯈꯟ ꯁꯥꯅ ꯈꯣꯂꯥ ꯃꯆꯥ ꯂꯩꯔꯤꯕꯗꯨꯒꯤ ꯃꯅꯨꯡꯗ ꯑꯁꯤꯕ ꯍꯛꯆꯥꯡ ꯑꯅꯤ ꯀ꯭ꯔꯪ ꯀ꯭ꯔꯪ ꯂꯥꯎꯅ ꯇꯤꯟ ꯀꯥꯡ ꯀꯌꯥꯅ ꯌꯣꯝꯂꯒ ꯂꯩꯔꯤ꯫ ꯃꯥꯅꯤ, ꯃꯈꯣꯏ ꯑꯅꯤ ꯎꯁꯤꯟ ꯁꯤꯂꯝꯈꯤꯕ ꯃꯤ ꯑꯅꯤꯗꯨꯅꯤ ꯀꯪꯂꯒ ꯁꯤꯔꯒ ꯂꯩꯔꯤꯕ꯫ ꯆꯤꯡꯗꯣꯜ ꯑꯗꯨ ꯌꯧꯔꯛꯂꯤ꯫ ꯆꯤꯡꯗꯣꯜ ꯑꯗꯨ ꯌꯧꯔꯛꯄꯒ ꯅꯤꯡꯁꯥ ꯁꯣꯔ ꯐꯨꯏꯅ ꯍꯣꯜꯂꯤ꯫ ꯕꯣꯆꯥꯅ, "ꯀꯔꯤꯅꯣ ꯁꯥꯃꯨ? ꯅꯪꯅ ꯇꯧꯔꯤꯕꯁꯤ ꯀꯔꯤꯅꯣ?" "ꯕꯣꯆꯥ, ꯃꯐꯝ ꯑꯁꯤꯗ ꯑꯩꯈꯣꯏ ꯑꯅꯤꯒꯤꯁꯨ ꯊꯕꯛ, ꯑꯩꯈꯣꯏ ꯑꯅꯤꯒꯤꯁꯨ ꯑꯔꯣꯏꯕꯗꯨꯃ ꯄꯥꯡꯊꯣꯛꯅꯕꯒꯤꯗꯃꯛꯇꯅꯤ ꯑꯩꯅ ꯂꯥꯛꯂꯤꯕꯁꯤꯁꯨ꯫ ꯅꯪꯅ ꯂꯥꯛꯂꯤꯕꯗꯨꯁꯨ ꯃꯗꯨꯒꯤ ꯅꯠꯇ꯭ꯔꯥ?" ꯕꯣꯆꯥꯅ, "ꯅꯠꯇꯦ ꯁꯥꯃꯨ, ꯑꯩꯒꯤ ꯏꯐꯝꯗ ꯃꯈꯣꯏ ꯑꯍꯨꯝꯒꯤ ꯊꯋꯥꯏꯗꯨꯅ ꯌꯦꯠꯂꯔꯒꯗ ꯂꯩꯔꯕꯅꯤꯅ ꯑꯩ ꯋꯥꯈꯜꯁꯦ ꯏꯪꯕ ꯉꯝꯗ꯭ꯔꯦ, ꯌꯨꯝꯗꯁꯨ ꯂꯩꯕ ꯉꯝꯗ꯭ꯔꯦ꯫ ꯑꯗꯨꯅ ꯑꯩ ꯃꯐꯝꯁꯤꯗ ꯁꯤꯔꯒꯦꯗꯅ ꯂꯥꯛꯂꯔꯕꯅꯤ꯫" "ꯕꯣꯆꯥ, ꯅꯪꯅ ꯍꯥꯏꯔꯤꯕꯗꯨꯕꯨ ꯀꯔꯤꯅꯣ?" "ꯍꯥꯏꯔꯒꯦ ꯇꯥꯔꯣ꯫" ꯑꯩꯅ ꯃꯥꯏꯕ ꯑꯃꯗ ꯀꯨꯞꯊꯅ ꯌꯦꯡꯉꯤ꯫ ꯑꯃꯥꯏꯕꯗꯨꯒꯤ ꯃꯃꯤꯡ ꯇꯦꯝꯕ ꯀꯧꯏ꯫ ꯃꯍꯥꯛꯅ ꯂꯥꯏꯃꯤꯠ ꯊꯥꯜꯂꯒ ꯌꯦꯡꯂꯒ ꯍꯥꯏꯔꯛꯄꯅꯤ, "ꯎꯔꯕ ꯌꯦꯡꯉꯨ, ꯆꯤꯡ ꯑꯁꯤꯒꯤ ꯑꯩꯈꯣꯏꯅ ꯑꯃꯨꯛꯇ ꯐꯥꯎ ꯎꯈꯤꯗ꯭ꯔꯤꯕ, ꯑꯃꯨꯛꯇ ꯐꯥꯎꯕ ꯃꯇꯝ ꯀꯨꯏꯅ ꯂꯩꯔꯛꯄꯗꯨ ꯐꯥꯎꯕ ꯆꯪꯈꯤꯗ꯭ꯔꯤꯕ ꯆꯤꯡꯃꯥꯏ ꯅꯥꯀꯜꯁꯤ꯫" ꯁꯤ ꯍꯥꯏꯔꯒ ꯌꯦꯡꯊꯩ꯫ ꯑꯩꯅꯁꯨ ꯃꯐꯝ ꯑꯁꯤꯗ ꯆꯍꯤ 7 ꯍꯦꯟꯅ ꯂꯩꯔꯛꯈꯤꯕꯗꯣ ꯑꯃꯨꯛꯇ ꯐꯥꯎ ꯃꯐꯝ ꯑꯁꯣꯝꯗ ꯂꯥꯛꯈꯤꯗꯦ꯫ ꯕꯣꯆꯥ ꯑꯃꯗꯤ ꯁꯥꯃꯨꯅ ꯌꯦꯡꯊꯔꯨꯕ ꯃꯇꯝꯗ ꯃꯈꯣꯏꯅ ꯍꯥꯟꯅ ꯂꯩꯔꯝꯈꯤꯕ ꯆꯤꯡꯃꯥꯏꯗꯨ ꯅꯠꯇꯕ ꯃꯁꯤꯒꯤ ꯋꯥꯡꯃ ꯂꯣꯛꯆꯞ ꯂꯩꯔꯤꯕ ꯆꯤꯡꯃꯥꯏ ꯑꯗꯨꯗ ꯃꯤꯑꯣꯏꯕ ꯀꯌꯥꯒꯤ ꯃꯄꯩ ꯄꯩꯁꯜꯂꯔꯕ ꯆꯤꯡꯆꯦꯞꯇꯨꯗ ꯍꯦꯛꯇ ꯁꯔꯨ ꯄꯣꯂꯥꯡ ꯀꯌꯥ ꯂꯩꯔꯤꯕꯗꯨ ꯎꯏ꯫ ꯉꯛꯅ ꯇꯨ ꯆꯨꯡꯂꯤ ꯕꯣꯆꯥꯗꯤ ꯃꯗꯨ ꯎꯕꯗ꯫ "ꯂꯥꯛꯂꯣ, ꯃꯁꯤꯕꯨꯅꯦ ꯑꯩꯈꯣꯏꯅ ꯑꯔꯣꯏꯕ ꯃꯊꯧ ꯃꯉꯝ ꯍꯥꯏꯕꯗꯨꯃ ꯇꯧꯒꯗꯕꯅꯤ꯫ ꯑꯗꯨꯗꯗ ꯅꯪꯒꯤ ꯅꯁꯥꯗ ꯌꯦꯠꯂꯤꯕ ꯄꯨꯝꯅꯃꯛꯁꯨ ꯐꯈꯤꯒꯅꯤ꯫ ꯑꯩꯒꯤ ꯏꯁꯥꯗ ꯌꯦꯠꯂꯤꯕ ꯄꯨꯝꯅꯃꯛꯁꯨ ꯐꯈꯤꯒꯅꯤ꯫ ꯃꯁꯤ ꯑꯃꯥꯏꯕ ꯇꯦꯝꯕꯅ ꯑꯩꯒꯤ ꯏꯐꯝꯗ ꯍꯥꯏꯕꯤꯔꯛꯄꯅꯤ꯫ ꯂꯥꯛꯂꯣ꯫" ꯆꯪꯁꯤꯜꯂꯛꯂꯤ, ꯁꯔꯨ ꯄꯣꯂꯥꯡꯗꯨꯒꯤ ꯃꯅꯥꯛꯇ ꯂꯦꯞꯂꯤ꯫ ꯃꯐꯝ ꯑꯗꯨꯗ ꯁꯥꯡꯅ ꯀꯅꯥꯒꯨꯝꯕ ꯑꯃꯒꯤ ꯁꯔꯨ ꯄꯣꯂꯥꯡꯁꯨ ꯇꯥꯕ ꯎꯔꯤ꯫ ꯃꯥꯅꯤ, ꯃꯁꯤ ꯃꯍꯥꯛꯀꯤ ꯃꯔꯨꯞ ꯑꯃꯨꯊꯣꯏꯒꯤ ꯁꯔꯨ ꯄꯣꯂꯥꯡꯅꯤ ꯍꯥꯏꯕ ꯈꯪꯂꯤ, ꯐꯤꯖꯦꯠ ꯃꯇꯦꯠ ꯃꯇꯦꯠ ꯅꯞꯂꯝꯂꯤꯕꯗꯨꯗ꯫ ꯑꯃꯨꯊꯣꯏꯗꯨꯅ ꯌꯦꯡꯂꯤ꯫ ꯇꯥꯃꯣꯁꯤꯗ ꯃꯍꯥꯛꯅ ꯅꯝꯕꯣ ꯊꯥꯕꯧ ꯄꯨꯔꯒ ꯂꯥꯛꯂꯤꯕꯗꯨ ꯁꯥꯃꯨꯅ ꯃꯗꯨꯗꯒꯤ ꯀꯔꯤꯒꯨꯝꯕ ꯄꯥꯇ꯭ꯔ ꯑꯃꯈꯛ ꯂꯧꯊꯣꯔꯛꯂꯤ꯫ ꯃꯥꯅꯤ, ꯄꯥꯇ꯭ꯔꯁꯤ ꯊꯥꯎ ꯉꯥꯛꯇꯅꯤ꯫ ꯂꯧꯊꯣꯔꯛꯄꯒ ꯁꯔꯨ ꯄꯣꯂꯥꯡ ꯃꯌꯣꯡ ꯄꯩꯉꯣꯏ ꯂꯩꯔꯤꯕꯗꯨꯗ ꯖꯣꯔꯣ ꯖꯣꯔꯣ ꯍꯩꯖꯤꯜꯂꯤ ꯀꯣꯏꯅ꯫ ꯍꯦꯛ ꯊꯨꯡꯕꯒ ꯅꯣꯡ ꯃꯤꯀꯨꯞꯇ ꯃꯩꯈꯦꯠ ꯈꯦꯠꯄꯒ ꯃꯩ ꯕ꯭ꯔꯪ ꯆꯥꯛꯂꯛꯏ꯫ ꯑꯗꯨꯒ ꯑꯀꯣꯏꯕꯁꯤꯗ ꯅꯨꯡꯁꯤꯠ ꯍꯨꯔꯨ ꯍꯨꯔꯨꯁꯨ ꯂꯩꯅ ꯁꯤꯠꯂꯤ꯫ ꯁꯥꯃꯨꯗ ꯕꯣꯆꯥꯕꯨ ꯃꯈꯨꯠ ꯁꯝꯂꯒ ꯈꯔ ꯂꯥꯞꯊꯣꯛꯂꯤ꯫ ꯉꯥꯏꯍꯥꯛꯀꯤ ꯃꯇꯨꯡꯗ ꯃꯩꯅ ꯇꯨꯝꯅ ꯆꯥꯛꯈ꯭ꯔꯤ ꯁꯔꯨꯗꯣ꯫ ꯃꯗꯨꯗꯒꯤ ꯁꯥꯃꯨ ꯅꯣꯛꯐꯦꯠ ꯇꯧꯔꯒ, "ꯕꯣꯆꯥ, ꯍꯧꯖꯤꯛꯇꯒꯤ ꯄꯨꯝꯅꯃꯛ ꯐꯔꯒꯗꯕꯅꯤ꯫ ꯂꯥꯛꯂꯣ, ꯆꯠꯂꯁꯤ꯫" ꯕꯣꯆꯥꯗꯤ ꯇꯌꯥꯡ ꯇꯌꯥꯡ ꯁꯥꯃꯨꯅ ꯇꯧꯔꯤꯕꯁꯤꯕꯨ ꯀꯔꯤꯅꯣ ꯍꯥꯏꯗꯨꯅ ꯍꯥꯏ꯫ ꯑꯗꯨꯕꯨ ꯊꯥꯖ ꯊꯥꯖꯗꯅ ꯁꯥꯃꯨꯅ ꯅꯣꯛꯅ ꯅꯣꯛꯅ ꯋꯥ ꯉꯥꯡꯂꯒ ꯂꯩ ꯂꯩꯔꯤꯕꯗꯨꯒꯤ ꯃꯄꯥꯟ ꯂꯥꯟꯊꯣꯔꯛꯄꯗ ꯃꯈꯣꯏꯗ ꯀꯔꯤꯁꯨ ꯇꯧꯈꯤꯗ꯭ꯔꯦ꯫ ꯕꯣꯆꯥꯁꯨ ꯉꯛꯂꯤ꯫ "ꯁꯥꯃꯨ, ꯑꯁꯤꯕꯨ?" "ꯃꯥꯅꯤ ꯕꯣꯆꯥ, ꯑꯁꯦꯡꯕꯅꯤ ꯃꯁꯤ ꯄꯨꯝꯅꯃꯛ꯫ ꯑꯩꯈꯣꯏꯅ ꯈꯪꯂꯨꯗꯕꯒꯤ ꯋꯥꯅꯤ꯫ ꯍꯧꯖꯤꯛꯇꯤ ꯑꯩꯉꯣꯟꯗ ꯌꯦꯠꯂꯝꯕꯗꯨꯁꯨ ꯐꯔꯒꯅꯤ, ꯑꯗꯨꯒ ꯅꯪꯉꯣꯟꯗ ꯌꯦꯠꯂꯝꯂꯤꯕꯗꯨꯁꯨ ꯐꯔꯒꯅꯤ꯫ ꯑꯩꯅ ꯑꯃꯥꯏꯕ ꯇꯦꯝꯕꯒꯤ ꯃꯐꯝꯗ ꯐꯖꯅ ꯍꯪꯂꯛꯂꯕꯅꯤ꯫ ꯊꯥꯖꯗ꯭ꯔꯒ ꯂꯥꯛꯂꯣ, ꯆꯠꯂꯁꯤ꯫ ꯀꯅꯥ ꯀꯅꯥꯒꯨꯝꯕꯗꯤ ꯂꯩ ꯑꯁꯤ ꯍꯦꯟꯗꯣꯛꯈꯤꯕꯒ ꯃꯁꯥꯗ ꯑꯗꯨꯃꯛ ꯑꯍꯣꯡꯕ ꯀꯌꯥ ꯂꯥꯛꯅ ꯈꯨꯗꯛꯇ ꯁꯤꯅꯕ ꯉꯥꯛꯇꯅꯤ꯫ ꯑꯗꯨꯕꯨ ꯑꯩꯈꯣꯏꯅꯤ ꯆꯠꯂꯁꯤ ꯂꯥꯛꯑꯣ꯫" ꯁꯤ ꯍꯥꯏꯔꯒ ꯁꯥꯃꯨ ꯑꯃꯗꯤ ꯕꯣꯆꯥ ꯅꯣꯛ ꯅꯣꯛꯇꯨꯅ ꯆꯤꯡꯈꯣꯡꯗꯨꯗꯒꯤ ꯆꯠꯈꯤ꯫ ꯃꯈꯣꯏ ꯑꯅꯤꯅ ꯂꯝꯕꯤ ꯂꯝꯖꯥꯎ ꯌꯧꯅ ꯆꯠꯈꯤꯕꯒ ꯆꯤꯡ ꯑꯗꯨꯒꯤ ꯎꯖꯥꯎꯔꯦꯜ ꯅꯣꯡ ꯃꯈꯣꯏꯒꯤ ꯈꯨꯂꯥ ꯂꯩꯔꯤꯕꯗ ꯇꯨꯊꯔꯛꯂꯒ ꯎꯖꯥꯎꯔꯦꯜꯗꯨꯅ ꯆꯦꯟꯊꯔꯒ ꯄꯨꯈꯤꯕ ꯀꯅꯥꯕꯨ? ꯏꯔꯦꯞꯄꯒꯤ ꯑꯁꯤꯕ ꯍꯛꯆꯥꯡ ꯂꯩꯔꯤꯕ ꯃꯐꯝ ꯑꯗꯨꯃꯗꯤ ꯃꯈꯣꯏꯅ ꯀꯥꯎꯊꯣꯛꯂꯝꯂꯦꯗꯣ, ꯑꯔꯣꯏꯕ ꯃꯊꯧ ꯃꯉꯝ ꯇꯧꯔꯝꯗ꯭ꯔꯦ꯫ ꯍꯔꯥꯎ ꯇꯌꯥꯝꯅ ꯁꯥꯃꯨꯁꯨ ꯃꯍꯥꯛꯀꯤ ꯃꯈꯣꯜꯗ ꯍꯟꯈꯤ꯫ ꯕꯣꯆꯥꯁꯨ ꯑꯆꯧ ꯈꯣꯜꯗ ꯍꯔꯥꯎꯅ ꯃꯍꯥꯛꯀꯤ ꯅꯨꯄꯤꯒ ꯂꯩꯃꯤꯟꯅꯔꯤ꯫ ꯅꯨꯃꯤꯠ ꯑꯁꯤꯒꯤ ꯅꯨꯃꯤꯗꯥꯡꯒꯤ ꯃꯇꯝꯅꯤ꯫ ꯆꯥꯎꯔꯕ ꯄꯥꯛꯂꯔꯕ ꯆꯤꯡꯃꯥꯏꯗꯨꯗ ꯃꯈꯣꯡ ꯁꯥꯡꯅ ꯇꯤꯡꯊꯣꯛꯂꯒ ꯎꯖꯥꯎꯗꯨꯒꯤ ꯃꯅꯥꯛꯇ ꯉꯥꯊꯔꯒ ꯃꯄꯤ ꯇꯥꯅ ꯑꯣ ꯈꯣꯡꯒꯩ ꯀꯞꯂꯔꯤꯗꯣ ꯀꯅꯥꯕꯨ? ꯐꯤꯔꯦꯞꯄꯒꯤ ꯊꯋꯥꯏꯗꯨ "ꯕꯣꯆꯥ, ꯕꯣꯆꯥ" ꯍꯥꯏꯗꯨꯅꯁꯨ ꯀꯧꯔꯤ꯫ ꯑꯗꯨꯕꯨ ꯑꯁꯣꯝꯗ ꯅꯨꯡꯉꯥꯏꯅ ꯃꯇꯩ ꯃꯅꯥꯎ ꯑꯗꯨꯗꯤ ꯑꯍꯤꯡ ꯑꯁꯤꯗ ꯈ꯭ꯔꯣꯛ ꯈ꯭ꯔꯣꯛ ꯅꯈꯣꯛꯅ ꯇꯨꯝꯂꯔꯤ, ꯕꯣꯆꯥ ꯑꯃꯗꯤ ꯂꯩꯕꯥꯛꯂꯩ꯫ ꯃꯇꯥꯡ ꯑꯁꯤꯗ ꯑꯆꯤꯛꯄ ꯑꯍꯤꯡꯒꯤ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯑꯃꯨꯛꯀ ꯍꯟꯅ ꯕꯤꯀꯥꯁ NBSꯅ ꯃꯌꯥꯝꯕꯨ ꯈꯨꯔꯨꯝꯖꯔꯤ꯫